ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡ ꯃꯅꯤꯡꯒꯤ ꯎꯃꯪ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯍꯧꯖꯤꯛ ꯑꯃꯨꯛ ꯇꯥꯃꯤꯟꯅꯔꯁꯤ ꯃꯅꯤꯡꯒꯤ ꯎꯃꯪ꯫ ꯋꯥꯗꯤ ꯑꯣꯟꯊꯣꯛꯅ ꯋꯥꯈ꯭ꯔꯦꯗꯀꯣ ꯑꯩꯁꯦ꯫ ꯃꯁꯤꯒꯤ ꯎꯖꯥꯎ ꯎꯔꯦꯜꯁꯤꯃꯇꯪ ꯌꯥꯜꯂꯒ ꯃꯁꯤꯗꯒꯤ ꯆꯤꯡꯊꯣꯛꯂꯕꯗꯤ ꯀꯌꯥꯗ ꯐꯈ꯭ꯔꯒꯅꯤ ꯑꯩꯁꯦ꯫ ꯍꯩ, ꯌꯥ, ꯍꯩ, ꯁꯤꯡꯖꯪꯅꯦꯅ ꯇꯧꯔꯤꯕꯗꯨꯁꯨ ꯃꯌꯥꯁꯦ ꯌꯥꯎ ꯌꯥꯎꯗ꯭ꯔꯕꯒꯨꯝꯅ ꯇꯧꯔꯤꯅꯤ ꯃꯁꯦ꯫ ꯍꯩ, ꯃꯁꯤꯗꯗꯤ ꯇꯨꯞꯍꯜꯂꯒꯦꯗ, ꯍꯩ, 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 ꯍꯥꯏꯗꯨꯅ ꯎꯗꯣ ꯀꯟꯅ ꯀꯟꯅ ꯌꯥꯜꯂꯤ꯫ ꯎꯗꯣ ꯑꯁꯨꯛꯀꯤ ꯃꯇꯤꯛ ꯃꯔꯤꯛ ꯃꯑꯣꯡ ꯆꯨꯝꯅ ꯍꯧꯏ꯫ ꯀꯔꯤ ꯎꯅꯣ? ꯎꯌꯨꯡ꯫ ꯃꯁꯤꯇꯃꯨꯛ ꯌꯥꯜꯂꯕꯗꯤ ꯍꯥꯏꯗꯅ ꯉꯁꯥꯏꯗꯒꯤ ꯃꯁꯤꯡꯈꯥ ꯐꯨꯗꯣꯛꯉꯩ ꯍꯣꯠꯅꯔꯤ꯫ ꯃꯃꯩ ꯊꯪꯗꯗꯤ ꯎꯗꯨ ꯌꯥꯜꯂꯤ꯫ ꯃꯗꯨꯗꯒꯤ ꯃꯀꯛ ꯑꯃ ꯐꯖꯅ ꯀꯛꯂꯦ ꯍꯥꯏꯔꯒ ꯃꯌꯨꯝ ꯇꯥꯕ ꯁꯣꯝꯗ ꯂꯥꯛꯂꯝꯃꯤ꯫ ꯑꯇꯩꯁꯤꯗꯤ ꯀꯣꯟꯅ ꯂꯧꯔꯒꯦ, ꯃꯁꯤ ꯍꯥꯟꯅ ꯄꯨꯔꯒꯦꯗ ꯑꯩ꯫ ꯄꯔ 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 ꯃꯍꯥꯛ ꯂꯥꯛꯄꯅ ꯃꯌꯨꯝ ꯌꯧꯔꯦꯗꯣ꯫ ꯃꯌꯨꯝꯗꯗꯤ ꯃꯦꯝꯃ ꯃꯍꯥꯛ ꯃꯃꯥꯏ ꯃꯃꯤꯠꯀꯗꯨ ꯁꯪꯇ꯭ꯔꯤꯛ ꯁꯪꯉꯩ ꯂꯝꯌꯥꯏꯗꯨꯗ ꯍꯦꯛꯇ ꯂꯣꯡꯊ꯭ꯔꯥꯛ ꯂꯣꯡꯅ ꯇꯥꯔꯒ ꯐ꯭ꯔꯤꯡ ꯐ꯭ꯔꯤꯡ ꯆꯣꯡꯗꯨꯅ ꯂꯩꯔꯝꯂꯦꯗꯣ ꯃꯁꯥꯗꯣ꯫ ꯃꯦꯝꯃ, ꯀꯔꯤꯅꯣ ꯅꯪ ꯇꯧꯔꯤꯕꯁꯤꯕꯣ? ꯑꯁ, ꯑꯁ, ꯑꯩ ꯁꯔꯝꯗ꯭ꯔꯕꯁꯨ ꯐꯗꯧꯅꯤ ꯇꯧꯔꯤꯁꯦ꯫ ꯃꯄꯥ, ꯑꯩ ꯌꯥꯝ ꯋꯥꯔꯦ꯫ ꯑꯩ ꯌꯥꯝ ꯋꯥꯔꯦ, ꯃꯄꯥ꯫ ꯀꯔꯤ ꯇꯧꯔꯒꯦ ꯍꯥꯏꯕꯅꯤ ꯅꯪꯕꯣ? ꯅꯪꯁꯨ ꯎꯃꯟꯈꯤꯗ꯭ꯔꯕ ꯍꯥꯏꯕꯗꯨꯅꯤ, ꯃꯄꯥ꯫ ꯑꯩꯒꯤ ꯃꯇꯝ ꯌꯧꯔꯛꯂꯦ꯫ ꯆꯠꯂꯣ, ꯃꯥꯌꯣꯛꯅꯕꯤ ꯑꯃꯥꯏꯕꯤ ꯑꯃꯨꯛꯇ ꯀꯧꯔꯨꯆꯣ꯫ ꯕꯣꯆꯧꯁꯦ ꯊꯥꯏꯅꯗꯒꯤ ꯍꯧꯅ ꯈꯔ ꯄꯪꯕ, ꯃꯤꯔꯣꯜ ꯈꯔ ꯋꯥꯠꯄ ꯃꯤꯑꯣꯏ ꯑꯃꯅꯤ꯫ ꯑꯗꯨꯃꯛꯅ ꯃꯍꯥꯛ ꯃꯍꯥꯛꯀꯤ ꯅꯨꯄꯤꯁꯤꯗ ꯑꯃꯨꯛ ꯍꯪꯂꯤꯕꯅꯤ꯫ ꯄꯔꯞ ꯄꯔꯞ ꯆꯦꯜꯂꯛꯂꯤꯗꯣ꯫ ꯑꯗꯨꯒ ꯃꯥꯌꯣꯛꯅꯕꯤ ꯑꯃꯥꯏꯕꯤ ꯊꯪꯅꯕ ꯂꯩꯀꯥꯏꯗ ꯂꯩꯕꯗꯨ ꯄꯨꯔꯒ ꯂꯥꯛꯄ ꯃꯇꯝꯗꯗꯤ ꯍꯦꯛꯇ ꯃꯌꯥꯏ ꯀꯥꯗꯨꯗ ꯑꯩꯅ ꯄꯨꯡꯆꯥꯏ ꯆꯥꯏꯈꯩ ꯂꯩꯔꯝꯂꯤ꯫ ꯈꯣꯏꯔꯤ ꯅꯥꯎꯐꯝꯃꯣ ꯀꯔꯤꯌꯣ ꯑꯉꯥꯡ ꯑꯃꯁꯨ ꯄꯣꯞ ꯇꯥꯗꯨꯅ ꯂꯩꯔꯝꯕꯅꯤ꯫ ꯃꯦꯝꯃꯁꯨ ꯃꯗꯨꯗ ꯃꯁꯥꯗꯨ ꯇꯔꯪ ꯃꯔꯪ ꯑꯃꯗ ꯃꯍꯥꯛ ꯒ꯭ꯌꯥꯟ ꯃꯦꯟ ꯇꯥꯗꯅ ꯂꯩꯔꯝꯂꯦ꯫ ꯃꯥꯌꯣꯛꯅꯕꯤ ꯑꯃꯥꯏꯕꯤꯗꯨꯅ, "ꯂꯣꯏꯔꯦꯗꯅ, ꯁꯤꯗꯤ ꯂꯣꯏꯔꯦꯗꯅ꯫ ꯏꯕꯨꯡꯉꯣ, ꯆꯠꯂꯨꯅꯦ ꯅꯪꯕꯣ, ꯑꯉꯥꯡꯒꯤ ꯅꯤꯡꯊꯥ ꯀꯔꯤ ꯀꯔꯤ ꯐꯤꯖꯦꯠ ꯌꯣꯝ ꯐꯨꯌꯣꯝꯗꯣ ꯄꯨꯔꯛꯎꯅꯦ꯫ ꯑꯉꯥꯡꯁꯤ ꯁꯣꯏꯗꯅ ꯕꯦꯔꯥ ꯀꯥꯕ ꯇꯥꯔꯦ꯫" ꯕꯣꯆꯧ ꯄꯔꯞ ꯄꯔꯞ ꯆꯪꯁꯟꯈꯤ꯫ ꯑꯁꯨꯝ ꯇꯧꯅ ꯃꯦꯝꯃ ꯃꯥꯌꯣꯛꯅꯕꯤ ꯑꯃꯥꯏꯕꯤ ꯅꯪꯗ꯭ꯔꯤꯉꯩꯗ ꯃꯌꯥꯏ ꯀꯥꯗꯨꯗ ꯃꯊꯟꯅꯇ ꯑꯉꯥꯡ ꯎꯅꯔꯝꯈꯤ꯫ ꯑꯗꯨꯕꯨ ꯅꯨꯃꯤꯠꯇꯨꯗꯒꯤ ꯃꯦꯝꯃ ꯃꯍꯥꯛꯀꯤ ꯃꯄꯨꯔꯣꯏꯕꯁꯤꯕꯨ ꯑꯁꯨꯛꯀꯤ ꯃꯇꯤꯛ ꯋꯥꯔꯧꯈꯤ꯫ ꯃꯍꯥꯛ ꯐꯅ ꯀꯨꯏꯅ ꯋꯥꯈꯜ ꯇꯥꯔꯨꯗ꯭ꯔꯕꯅꯤ꯫ ꯅꯨꯃꯤꯠꯇꯨꯒꯤ ꯌꯥꯆꯪꯂꯛꯄ ꯃꯇꯝꯗ ꯋꯥꯈꯜ ꯂꯥꯛꯈꯤꯕꯅꯤ꯫ ꯃꯄꯨꯔꯣꯏꯕ ꯕꯣꯆꯧꯁꯤꯕꯨ ꯃꯃꯥꯡꯒꯤ ꯃꯇꯝꯗ ꯃꯍꯥꯛꯅ ꯌꯥꯝꯅ ꯅꯨꯡꯁꯤꯅ ꯂꯩꯈꯤꯕꯅꯤ꯫ ꯑꯗꯨꯕꯨ ꯃꯦꯝꯃ ꯍꯥꯟꯅꯒ ꯏꯃꯥꯟ ꯃꯥꯟꯅꯗ꯭ꯔꯦ꯫ ꯃꯍꯥꯛ ꯕꯣꯆꯧꯗꯗ ꯁꯧꯔꯥꯡꯅꯗꯨꯅꯇ ꯂꯩꯔꯝꯃꯤ꯫ ꯑꯁꯨꯝꯅ ꯊꯥꯕꯨꯝ ꯑꯃ ꯆꯞ ꯆꯥꯅ ꯐꯥꯔꯛꯄ ꯃꯇꯝꯗ ꯅꯣꯡꯃꯗꯤ ꯑꯌꯨꯛ ꯉꯟꯇꯥ ꯑꯉꯟꯕ ꯍꯧꯒꯠꯂꯛꯄꯗ ꯑꯉꯥꯡꯗꯨ ꯀꯟꯅ ꯀꯟꯅ ꯀꯞꯈꯠꯂꯛꯑꯦ ꯍꯥꯏꯗꯅ ꯕꯣꯆꯧꯅ ꯌꯦꯡꯂꯨꯕꯗꯗꯤ ꯃꯦꯝꯃ ꯂꯩꯔꯝꯈꯤꯗꯦ꯫ ꯃꯍꯥꯛꯀꯤ ꯃꯆꯥꯅꯨꯄꯤ ꯑꯗꯨ ꯃꯊꯟꯇ ꯊꯔꯣ ꯃꯥꯔꯣ ꯐꯃꯨꯡ ꯑꯗꯨꯗ ꯑꯣꯟꯗꯨꯅ ꯂꯩꯔꯝꯃꯤ꯫ ꯕꯣꯆꯧ ꯃꯍꯥꯛꯀꯤ ꯅꯨꯄꯤ ꯂꯩꯇ꯭ꯔꯤꯕꯗꯨꯒ ꯃꯍꯥꯛ ꯊꯧꯁꯥꯗꯕꯤ ꯑꯉꯥꯡ ꯑꯗꯨ ꯄꯝꯂꯦ ꯍꯥꯏꯔꯒ ꯃꯅꯝꯗ ꯄꯣꯞ ꯄꯣꯞ ꯊꯥꯔꯦ ꯍꯥꯏꯔꯒ ꯊꯦꯝꯃꯤ꯫ "ꯆꯥꯊꯣꯏꯕꯤ, ꯆꯥꯊꯣꯏꯕꯤ, ꯁꯦ, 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 ꯇꯣꯛꯑꯣ, ꯇꯣꯛꯑꯣ, ꯇꯣꯛꯑꯣ꯫ ꯀꯔꯤꯒꯤ ꯀꯞꯂꯤꯕꯅꯣꯅꯦ? ꯅꯃꯥꯗꯨꯕꯨ ꯑꯌꯨꯛ ꯉꯟꯇꯥꯁꯤꯗ ꯀꯗꯥꯏꯗ ꯆꯠꯈ꯭ꯔꯕꯅꯣ ꯈꯪꯗꯦꯅꯦ꯫ ꯉꯟꯅꯒ ꯍꯧꯒꯠꯂꯒ ꯆꯥꯛ ꯑꯃꯨꯛ ꯊꯣꯡꯗꯨꯅ ꯂꯩꯔꯝꯗꯅ꯫" ꯅꯨꯡꯊꯤꯜꯒꯤ ꯃꯇꯝ ꯌꯧꯁꯤꯜꯂꯛꯂꯕ ꯐꯥꯎꯕ ꯃꯦꯝꯃ ꯍꯟꯖꯤꯜꯂꯛꯄ ꯀꯧꯕ ꯂꯩꯈꯤꯗ꯭ꯔꯦ꯫ ꯕꯣꯆꯧꯁꯨ ꯑꯉꯥꯡ ꯑꯗꯨꯕꯨ ꯁꯦꯟꯅꯅꯕ ꯍꯣꯠꯅꯕꯗ ꯑꯁꯨꯛꯀꯤ ꯃꯇꯤꯛ ꯋꯥꯔꯝꯃꯤ꯫ "ꯏꯄꯥꯒꯤ ꯏꯕꯦꯝꯃ, ꯅꯃꯥꯗꯨꯁꯨ ꯅꯪꯕꯨ ꯂꯪꯊꯣꯛꯂꯝꯂꯒ ꯁꯤꯈ꯭ꯔꯕ꯭ꯔꯥ ꯈꯪꯗꯦ꯫ ꯏꯆꯥꯕꯨ ꯀꯔꯤꯅꯣ ꯇꯧꯔꯤꯕꯁꯤꯕꯣ? ꯉꯁꯥꯏꯗꯒꯤ ꯃꯕꯨꯛꯁꯨ ꯀꯔꯤꯃꯠꯇ ꯄꯤꯊꯛꯇ꯭ꯔꯤ꯫ ꯐꯔꯦ꯫ ꯑꯩ ꯀꯔꯤꯒꯨꯝꯕ ꯑꯃ ꯅꯤꯡꯁꯤꯡꯂꯛꯂꯦ꯫ ꯊꯥꯏꯅꯒꯤ ꯈꯝꯕ ꯈꯝꯅꯨꯒꯤ ꯋꯥꯔꯤꯗ ꯃꯗꯨ ꯇꯧꯔꯒꯦ꯫" ꯁꯤ ꯍꯥꯏꯔꯒ ꯂꯪꯖꯝꯒꯤ ꯐꯤꯗꯨ ꯏꯁꯤꯡꯗ ꯆꯨꯞꯂꯦ ꯍꯥꯏꯔꯒ ꯈꯔ ꯁꯨꯝꯇꯣꯛꯂꯒ ꯑꯉꯥꯡ ꯑꯗꯨꯒꯤ ꯃꯆꯤꯜꯗ ꯆꯨꯞꯍꯜꯂꯤ꯫ ꯃꯕꯨꯛ ꯂꯥꯝꯂꯕ ꯀꯧꯕꯅꯤꯅ ꯑꯉꯥꯡꯗꯨꯁꯨ ꯆꯨꯔꯨꯞ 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 ꯆꯨꯞꯂꯤ꯫ ꯑꯁꯨꯝꯅ ꯕꯣꯆꯧꯅ ꯑꯉꯥꯡ ꯑꯗꯨ ꯅꯨꯃꯤꯠ ꯑꯗꯨꯃꯗꯤ ꯏꯁꯤꯡ ꯄꯤꯊꯛꯂꯦ ꯍꯥꯏꯔꯒ ꯀꯞꯄꯗꯨꯕꯨ ꯊꯦꯝ ꯊꯦꯝꯗꯨꯅ ꯂꯩꯔꯝꯃꯤ꯫ ꯃꯊꯪꯒꯤ ꯅꯨꯃꯤꯠꯀꯤ ꯅꯣꯡꯉꯥꯜꯂꯛꯄꯗ ꯕꯣꯆꯧ ꯑꯉꯥꯡ ꯑꯗꯨ ꯊꯦꯝꯕ ꯉꯝꯗꯕꯗꯒꯤ ꯃꯁꯥꯗꯣ ꯍꯦꯛꯇ ꯀꯞꯄꯗ ꯋꯥꯟꯊꯪꯉꯩ ꯀꯞꯂꯛꯄꯗꯒꯤ ꯑꯉꯥꯡ ꯑꯗꯨꯕꯨ ꯄꯝꯂꯦ ꯍꯥꯏꯔꯒ ꯃꯌꯣꯛꯅꯕꯤ ꯑꯃꯥꯏꯕꯤ ꯍꯣꯏꯗ ꯂꯥꯛꯂꯝꯃꯤ꯫ ꯃꯌꯣꯛꯅꯕꯤ ꯑꯃꯥꯏꯕꯤ ꯇꯝꯐꯥꯁꯨ ꯃꯌꯨꯝ ꯑꯗꯨꯗ ꯂꯩꯔꯝꯃꯤ, ꯂꯥꯏꯊꯧ ꯑꯃ ꯆꯠꯀꯗꯕꯒꯤ꯫ "ꯏꯃꯥ ꯃꯥꯏꯕꯤꯌꯥ, ꯏꯆꯥꯁꯤ ꯀꯞꯄꯅ ꯂꯣꯏꯔꯦ, ꯂꯥꯏꯑꯣꯛ ꯇꯤꯟꯑꯣꯛꯄꯒ ꯌꯥꯎꯕ꯭ꯔꯥ ꯑꯃꯨꯛꯇ ꯌꯦꯡꯕꯤꯌꯨ꯫ ꯑꯉꯥꯡꯁꯤ ꯑꯩ ꯁꯦꯟꯅꯕ ꯉꯝꯗ꯭ꯔꯦ꯫" "ꯕꯣꯆꯧ, ꯅꯪꯕꯨ ꯑꯩ ꯍꯧꯖꯤꯛ ꯊꯕꯛ ꯆꯠꯀꯗꯧꯔꯤꯅꯦ꯫ ꯃꯃꯥ ꯂꯩꯍꯧꯗꯕ꯭ꯔꯥ? ꯃꯃꯥꯗ ꯊꯦꯝꯍꯜꯂꯨꯗꯅ꯫ ꯑꯉꯥꯡꯗꯣ ꯂꯥꯏꯑꯣꯛ ꯇꯤꯟꯑꯣꯛꯄꯗꯤ ꯌꯥꯎꯔꯝꯗꯧ ꯃꯥꯟꯗꯦꯅꯦ ꯅꯪꯕꯣ꯫" ꯕꯣꯆꯧꯅ, "ꯏꯃꯥ ꯃꯥꯏꯕꯤꯌꯥ, ꯃꯃꯥꯗꯣ ꯉꯔꯥꯡꯗꯒꯤ ꯊꯤꯕ ꯈꯪꯈꯤꯗ꯭ꯔꯦ, ꯍꯟꯖꯤꯜꯂꯛꯈꯤꯗ꯭ꯔꯦ꯫ ꯑꯗꯨꯅ ꯑꯉꯥꯡꯁꯦ ꯑꯩꯅ ꯂꯪꯖꯝꯒꯤ ꯐꯤꯗꯅꯦ ꯏꯁꯤꯡ ꯂꯨꯞ ꯂꯨꯞꯇꯅ ꯁꯨꯝ ꯁꯨꯝꯂꯒ ꯄꯤꯊꯛ ꯂꯩꯔꯕꯅꯤ꯫" "ꯀꯔꯤ ꯍꯥꯏꯕ? ꯑꯁ, ꯑꯣꯟꯊꯣꯛꯏꯗꯀꯣ, ꯃꯁꯤ ꯅꯨꯄꯥꯁꯤꯃ ꯃꯤꯔꯣꯜ ꯊꯨꯡꯈꯤꯗ꯭ꯔꯦ꯫ ꯄꯤꯔꯣ, ꯄꯤꯔꯣ, ꯀꯗꯥꯏꯅꯣ ꯑꯉꯥꯡꯗꯣ?" ꯑꯉꯥꯡ ꯑꯗꯨ ꯂꯧꯏ꯫ ꯍꯦꯛꯇ ꯑꯉꯥꯡ ꯑꯗꯨ ꯃꯈꯣꯏ ꯃꯔꯤꯜ ꯊꯤꯟꯉꯣꯏ ꯀꯞꯂꯤ, ꯋꯥꯟꯊꯉꯩ, ꯃꯃꯥꯏ ꯃꯃꯤꯠꯀ ꯑꯗꯨ ꯃꯨꯁꯤ ꯃꯨꯁꯜꯂꯒ꯫ ꯃꯗꯨꯗꯒꯤꯗꯤ ꯃꯍꯥꯛ ꯏꯃꯨꯡꯗ ꯄꯨꯁꯟꯈ꯭ꯔꯦ꯫ ꯃꯍꯥꯛꯀꯤ ꯃꯃꯧ ꯅꯨꯄꯤ ꯆꯥꯕꯣꯛꯄꯤ ꯑꯃ ꯂꯩꯔꯤꯕꯗꯨꯒꯤ ꯃꯅꯥꯛ ꯆꯪꯁꯤꯜꯂꯒ ꯑꯉꯥꯡ ꯃꯆꯥ ꯑꯗꯨꯕꯨ ꯃꯕꯨꯛ ꯄꯤꯊꯛꯂꯝꯃꯤ꯫ ꯕꯣꯆꯧꯅ ꯃꯄꯥꯜ ꯑꯗꯨꯗ ꯁꯨꯃꯥꯡꯗꯨꯗ ꯍꯪꯒꯠ ꯍꯟꯗ ꯆꯠꯇꯅ ꯉꯥꯏ꯫ ꯑꯌꯨꯛꯅꯕꯤ ꯑꯃꯥꯏꯕꯤꯗꯨ ꯊꯣꯔꯛꯂꯦ ꯍꯥꯏꯔꯒ, "ꯏꯕꯨꯡꯉꯣ ꯕꯣꯆꯧ, ꯆꯠꯂꯣ, ꯆꯠꯂꯣ, ꯅꯪ ꯌꯨꯝꯗ ꯆꯠꯂꯣ꯫" "ꯑꯉꯥꯡꯗꯤ, ꯏꯃꯥ ꯃꯥꯏꯕꯤꯌꯥ, ꯑꯩꯒꯤ ꯑꯉꯥꯡꯗꯣ ꯄꯤꯌꯨꯗꯅ꯫" "ꯍꯣ, ꯑꯉꯥꯡꯗꯣ ꯀꯞꯄꯗꯣ ꯊꯦꯝꯅꯕ ꯍꯣꯠꯅꯕꯗꯅꯦ ꯍꯧꯖꯤꯛ ꯍꯦꯛꯇ ꯌꯥꯔꯣꯏꯗꯧꯔꯤ꯫ ꯍꯣꯔꯦꯟ ꯐꯔꯦ ꯍꯥꯏꯔꯒ ꯄꯨꯔꯛꯂꯒꯦꯀꯣ꯫ ꯆꯠꯂꯣ, ꯆꯠꯂꯣ꯫" "ꯍꯣꯏ, ꯏꯃꯥ ꯃꯥꯏꯕꯤ꯫ ꯐꯔꯦꯗ, ꯏꯆꯥ ꯀꯞꯄ ꯐꯔꯕꯗꯤ ꯑꯩꯗꯤ ꯍꯣꯔꯦꯟ ꯌꯨꯝꯗ ꯉꯥꯏꯔꯕꯁꯨ ꯉꯥꯏꯒꯦ" ꯍꯥꯏꯗꯅ ꯕꯣꯆꯧꯗꯣ ꯄꯔꯞ ꯄꯔꯞ ꯆꯦꯟꯈꯤ꯫ ꯃꯌꯨꯝ ꯌꯧꯔꯦ꯫ ꯃꯌꯨꯝ ꯍꯦꯛ ꯌꯧꯕꯒ ꯆꯥꯛꯇꯣ ꯍꯥꯎꯅ ꯊꯣꯡꯒꯠꯂꯒ ꯆꯥꯊꯣꯛꯂꯝꯃꯤ꯫ ꯅꯨꯡꯊꯤꯜꯒꯤ ꯃꯇꯝ ꯑꯗꯨꯗ ꯃꯕꯨꯛ ꯄꯦꯟꯅ ꯄꯤꯊꯛꯂꯗꯨꯅ ꯑꯉꯥꯡꯗꯨ ꯄꯨꯔꯛꯂꯦꯗꯣ ꯑꯃꯥꯏꯕꯤ ꯇꯝꯐꯥꯅ꯫ "ꯕꯣꯆꯧ, ꯕꯣꯆꯧ!" ꯕꯣꯆꯧ ꯄ꯭ꯔꯞ ꯄ꯭ꯔꯞ ꯆꯦꯟꯊꯣꯔꯛꯏ꯫ ꯃꯕꯨꯛ ꯑꯗꯨ ꯇꯍꯤ ꯇꯍꯤ ꯈꯪ ꯃꯕꯨꯛꯇꯒ ꯆꯥꯛꯀ ꯄꯛꯈꯩ꯫ "ꯏꯃꯥ ꯃꯥꯏꯕꯤꯌꯥ, ꯀꯔꯤ ꯇꯧꯔꯦ?" "ꯁꯦ, ꯁꯦ, ꯅꯪꯒꯤ ꯑꯉꯥꯡꯁꯤ ꯄꯨꯔꯛꯂꯕꯅꯤ꯫" "ꯍꯣꯏ, ꯏꯃꯥ ꯃꯥꯏꯕꯤ꯫ ꯑꯁꯤ ꯀꯗꯥꯏ?" "ꯑꯗꯣ ꯏꯕꯨꯡꯉꯣ ꯕꯣꯆꯧ, ꯑꯉꯥꯡꯁꯤꯅ ꯍꯦꯛ ꯑꯦꯛ ꯂꯥꯎꯅ ꯀꯞꯄ ꯍꯧꯔꯛꯂꯕ, ꯑꯩꯈꯣꯏ ꯌꯨꯝꯗ ꯍꯦꯛꯇ ꯆꯦꯜꯂꯛꯀꯗꯕꯅꯤꯀꯣ꯫" "ꯀꯩꯒꯤꯅꯣ ꯏꯃꯥ ꯃꯥꯏꯕꯤ ꯑꯗꯨꯗꯤ?" "ꯍꯣ, ꯑꯉꯥꯡꯁꯦ ꯍꯦꯛ ꯀꯞꯄꯛꯑꯕ ꯃꯕꯨꯛ ꯂꯥꯝꯃꯛꯑꯕꯅꯤ꯫" "ꯑꯗꯨꯒꯤꯗꯤ ꯐꯗꯤꯁꯣꯝ ꯑꯗꯨꯝ ꯄꯤꯊꯛꯀꯦ꯫" "ꯌꯥꯔꯣꯏꯅꯦꯍꯦ ꯑꯉꯥꯎꯕ ꯅꯪꯕꯣ, ꯃꯗꯨꯅ ꯑꯣꯏꯔꯣꯏꯅꯦ꯫ ꯍꯣ, ꯑꯩꯒꯤꯗ ꯄꯨꯔꯛꯎ꯫ ꯑꯩꯒꯤ ꯏꯃꯧ ꯅꯨꯄꯤꯅꯅꯦ ꯑꯉꯥꯡꯒꯤ ꯄꯤꯊꯛꯅꯕꯅꯦ ꯁꯟꯒꯤ ꯁꯪꯒꯣꯝ ꯃꯌꯥꯝ ꯊꯝꯃꯤ꯫ ꯃꯗꯨ ꯄꯤꯊꯛꯂꯒ ꯐꯗꯧꯔꯤꯕꯅꯤ꯫ ꯅꯪꯉꯣꯟꯗ ꯄꯤꯊꯛꯑꯣꯏꯗꯅ ꯄꯤꯔꯕꯁꯨ ꯅꯪꯅ ꯍꯦꯛ ꯂꯣꯏꯅ ꯆꯥꯊꯣꯛꯑꯝꯅꯤꯗꯣ꯫" "ꯍꯣꯏ ꯏꯃꯥ ꯃꯥꯏꯕꯤ, ꯑꯗꯨꯗꯤ ꯑꯉꯥꯡꯁꯤꯅ ꯍꯦꯛ ꯀꯞꯄꯛꯑꯕ ꯑꯩꯗꯤ ꯑꯗꯨꯃꯛ ꯆꯦꯜꯂꯛꯂꯒꯦ꯫" "ꯑꯗꯣ ꯏꯕꯨꯡꯉꯣ, ꯅꯤꯡꯊꯥꯗꯣ ꯈꯔ ꯈꯔ ꯇꯣꯏ ꯇꯣꯏꯅ ꯁꯤꯜꯂꯨꯀꯣ꯫ ꯃꯊꯤ ꯃꯌꯨꯡꯅ ꯑꯃꯨꯛꯇ ꯑꯣꯏꯕ ꯂꯣꯏꯔꯦ꯫" "ꯍꯣꯏ, ꯏꯃꯥ ꯃꯥꯏꯕꯤ꯫" "ꯁꯦ, ꯁꯦ, ꯁꯦ, ꯅꯤꯡꯊꯥ ꯈꯔꯁꯤꯁꯨ ꯄꯨꯔꯛꯄꯅꯤ, ꯃꯁꯤꯁꯨ ꯂꯧꯁꯜꯂꯨ꯫" "ꯍꯣꯏ, ꯌꯥꯝꯅ ꯅꯨꯡꯉꯥꯏꯔꯦꯗ ꯑꯩꯗꯤ" ꯇꯧꯔꯒ ꯅꯤꯡꯊꯥꯗꯨꯒ ꯑꯉꯥꯡꯗꯨꯒ ꯄꯨꯂꯞ ꯀꯣꯜꯂꯒ ꯏꯃꯨꯡꯗ ꯆꯪꯈꯤꯒꯦ ꯇꯧꯏ꯫ ꯃꯌꯣꯛꯅꯕꯤ ꯑꯃꯥꯏꯕꯤ ꯇꯝꯐꯥꯅ, "ꯉꯥꯏꯈꯣꯅꯦ ꯅꯪꯕꯨ, ꯄ꯭ꯔꯞ ꯄ꯭ꯔꯞ ꯍꯦꯛꯇ ꯆꯪꯈꯤꯒꯦ ꯇꯧꯏꯅꯦ꯫ ꯀꯩ ꯋꯥꯠꯂꯤꯒꯦ ꯏꯃꯥ? ꯑꯩ ꯑꯉꯥꯡꯁꯦ ꯁꯨꯝꯃꯒ ꯇꯨꯝꯃꯨꯒꯦ ꯇꯧꯅꯤ꯫" "ꯅꯠꯇꯦꯅꯦ ꯅꯪꯕꯣ, ꯅꯪꯒꯤ ꯅꯨꯄꯤ ꯃꯦꯝ ꯑꯗꯨꯕꯨ ꯀꯔꯥꯏꯗ ꯆꯠꯈ꯭ꯔꯤꯕꯅꯣꯒ ꯅꯪꯉꯣꯟꯗ ꯍꯥꯏꯔꯝꯗꯕ꯭ꯔꯣ?" "ꯍꯥꯏꯔꯝꯗꯦꯗ, ꯌꯥꯍꯧꯔꯛꯄꯗ ꯂꯩꯔꯝꯗꯦ꯫ ꯑꯩꯗꯤ ꯆꯥꯛ ꯊꯣꯡꯉꯤꯕꯣꯏ ꯈꯟꯅ ꯂꯩꯕꯅꯤ, ꯆꯥꯛꯁꯨ ꯂꯣꯏꯔꯛꯇꯕꯗꯨꯗ ꯌꯦꯡꯉꯨꯕꯗ ꯆꯥꯛꯈꯨꯝꯁꯨ ꯄꯨꯡꯍꯥꯡ꯫" "ꯑꯗꯨꯗꯤ ꯏꯕꯨꯡꯉꯣ, ꯃꯄꯥꯝꯗꯒ ꯂꯥꯏ ꯂꯥꯛꯄ꯭ꯔꯥ ꯍꯥꯏꯗꯅ ꯌꯦꯡꯂꯨꯆꯣꯗꯅ꯫" "ꯑꯁ, ꯀꯗꯥꯏꯗꯒꯤ ꯏꯅꯦ? ꯃꯄꯥꯝꯗꯨꯗꯤ, ꯑꯁ, ꯍꯧꯖꯤꯛ ꯃꯦꯟ ꯃꯥꯟꯒ ꯇꯥꯈꯤꯗ꯭ꯔꯕꯅꯤꯗ꯫ ꯌꯨꯝ ꯍꯣꯡꯈ꯭ꯔꯦ ꯍꯥꯏꯕ꯭ꯔꯥ? ꯅꯠꯇ꯭ꯔꯒꯅ ꯃꯈꯣꯏꯒꯤ ꯃꯄꯥꯝꯒꯤ ꯃꯤꯁꯤꯡꯗꯣ ꯂꯣꯏꯅ ꯁꯤꯈ꯭ꯔꯦ ꯍꯥꯏꯕ꯭ꯔꯥ ꯀꯩꯅꯣꯝ ꯇꯧꯕꯅꯤꯗ꯫ ꯃꯥꯏ ꯃꯄꯥꯝꯗꯨꯃ ꯑꯩ ꯀꯥꯎꯕꯨ ꯀꯥꯎꯔꯦꯗ꯫" ꯊꯧ ꯑꯣꯟꯊꯣꯛꯄꯅꯤꯗ ꯃꯁꯦ꯫ ꯐꯔꯦ, ꯐꯔꯦ, ꯆꯠꯆꯈꯤꯁꯅꯨ꯫ ꯅꯨꯄꯤꯗꯨꯁꯨ ꯃꯁꯤꯒꯤ ꯅꯨꯄꯥꯁꯤꯒ ꯂꯩꯃꯤꯟꯅꯕꯗ ꯑꯣꯟꯊꯣꯛꯅ ꯋꯥꯒꯅꯤ꯫ ꯑꯉꯥꯡꯁꯤꯒꯤ ꯈꯜꯂꯨꯔꯒꯗꯤ ꯅꯨꯡꯉꯥꯏꯖꯗꯦ꯫ ꯍꯣꯏꯗ, ꯃꯥꯁꯨ ꯅꯨꯄꯥꯅꯤ, ꯃꯆꯥꯅꯤ, ꯑꯉꯥꯎꯕ ꯑꯣꯏꯁꯨ ꯃꯆꯥ ꯅꯨꯡꯁꯤꯔꯤꯕꯅꯤ꯫ ꯉꯝꯅꯕ ꯌꯣꯛꯆꯁꯅꯤ꯫ ꯍꯣ, ꯆꯠꯂꯦ, ꯆꯠꯂꯦ꯫ "ꯍꯣꯏ, ꯏꯃꯥ ꯃꯥꯏꯕꯤ꯫" ꯁꯤ ꯍꯥꯏꯔꯒ ꯕꯣꯆꯧ ꯑꯉꯥꯡꯗꯨ ꯀꯣꯜꯂꯒ ꯏꯃꯨꯡꯗ ꯄꯨꯁꯤꯟꯈꯤ꯫ ꯑꯁꯨꯝ ꯇꯧꯅ ꯅꯨꯃꯤꯠ ꯆꯥꯔꯦ ꯌꯨꯡꯉꯤ ꯈꯪꯗꯦ, ꯑꯍꯤꯡꯅꯤ ꯈꯪꯗꯦ, ꯕꯣꯆꯧ ꯑꯉꯥꯡ ꯑꯄꯤꯛꯄꯗꯨꯕꯨ ꯉꯥꯏꯍꯥꯛ ꯂꯩꯇ ꯍꯨꯃꯥꯡ ꯇꯥꯕ ꯃꯈꯩ ꯃꯌꯣꯛꯅꯕꯤ ꯑꯃꯥꯏꯕꯤ ꯍꯣꯏꯗ ꯆꯠ ꯆꯠꯇꯅ ꯊꯤꯜꯂꯝꯃꯤ꯫ ꯑꯍꯤꯡ ꯑꯣꯏꯔꯕꯁꯨ ꯑꯃ ꯑꯣꯏꯔꯕꯁꯨ ꯃꯌꯣꯛꯅꯕꯤ ꯑꯃꯥꯏꯕꯤ ꯇꯝꯐꯥꯅꯁꯨ ꯑꯉꯥꯡ ꯑꯁꯤꯕꯨ ꯑꯁꯨꯛꯀꯤ ꯃꯇꯤꯛ ꯂꯨꯅ ꯇꯧꯖꯩ꯫ ꯑꯗꯨꯅ ꯃꯍꯥꯛꯁꯨ ꯀꯞꯄꯨ ꯀꯞꯂꯒ ꯊꯤꯜꯂꯛꯂꯕꯗꯤ ꯃꯃꯧ ꯅꯨꯄꯤꯒꯤ ꯃꯅꯥꯛ ꯆꯪꯂꯒ ꯍꯦꯛꯇ ꯃꯕꯨꯛ ꯄꯤꯊꯛꯏ꯫ ꯁꯨꯝꯅ ꯃꯇꯝꯗꯤ ꯍꯧꯈꯤꯕꯅ ꯍꯧꯖꯤꯛꯇꯤ ꯑꯉꯥꯡ ꯑꯁꯤ ꯆꯍꯤ 2 ꯐꯥꯔꯛꯂꯤ꯫ ꯑꯗꯨꯕꯨ ꯑꯉꯥꯎꯕ ꯕꯣꯆꯧ ꯑꯉꯥꯡ ꯃꯆꯥꯅꯨꯄꯤ ꯑꯁꯤꯒꯤ ꯃꯃꯤꯡ ꯍꯧꯖꯤꯛ ꯐꯥꯎꯕ ꯊꯣꯟꯗ꯭ꯔꯤꯕꯅꯤ꯫ ꯄꯨꯡꯂꯩ ꯃꯔꯩꯕ ꯃꯤꯑꯣꯏ ꯑꯃꯅꯤ꯫ ꯅꯣꯡꯃꯗꯤ ꯃꯍꯥꯛ ꯑꯉꯥꯡ ꯑꯗꯨ ꯐꯛꯇ ꯐꯤ ꯊꯥꯔꯒ ꯍꯤꯞꯍꯜꯂꯦ ꯍꯥꯏꯔꯒ ꯉꯁꯥꯏ ꯃꯈꯩ ꯁꯥꯟꯅꯔꯨꯕꯒꯤ ꯃꯪꯒꯣꯜ ꯑꯗꯨꯗ ꯃꯍꯥꯛꯅ ꯃꯅꯥꯛꯇ ꯐꯝꯂꯒ ꯍꯩ ꯃꯦꯠꯄ ꯆꯥꯔꯒ ꯂꯩꯔꯤ꯫ ꯃꯇꯝ ꯑꯁꯤꯗ ꯃꯌꯣꯛꯅꯕꯤ ꯑꯃꯥꯏꯕꯤ ꯇꯝꯐꯥ ꯑꯗꯨꯁꯨ ꯂꯥꯛꯂꯤ꯫ ꯄ꯭ꯔꯞ ꯄ꯭ꯔꯞ ꯀꯥꯈꯠꯂꯛꯂꯒ ꯕꯣꯆꯧꯅ ꯍꯩ ꯃꯦꯠꯄ ꯆꯥꯔꯤꯕꯗꯨꯗ ꯃꯇꯤꯟ ꯀꯨꯠ ꯌꯣꯠꯇꯅ ꯌꯦꯡꯂꯤ꯫ "ꯕꯣꯆꯧ!" "ꯍꯥꯎ, ꯏꯃꯥ ꯃꯥꯏꯕꯤ꯫" ꯍꯟꯅꯒ ꯌꯦꯡꯄꯣꯠꯇꯤ ꯃꯤ ꯂꯥꯛꯂꯤꯕꯗꯣ ꯃꯍꯥꯛꯀꯤ ꯊꯣꯛꯄ ꯑꯗꯨꯃꯛ ꯆꯥꯔꯤꯕꯅꯤ꯫ "ꯅꯪꯕꯨ ꯍꯩ ꯃꯦꯠꯄꯗꯨꯕꯨ ꯑꯃꯠꯇ ꯂꯩꯇ꯭ꯔꯕ꯭ꯔꯅꯦ?" "ꯂꯩꯇ꯭ꯔꯦ, ꯏꯃꯥ ꯃꯥꯏꯕꯤ꯫ ꯏꯃꯥ ꯃꯥꯏꯕꯤꯕꯨ ꯆꯥꯅꯤꯡꯕ꯭ꯔꯣ?" "ꯇꯤꯟꯁꯦ ꯁꯨꯝ ꯆꯨꯡꯕ꯫" "ꯑꯗꯨꯗꯤ ꯉꯥꯏꯍꯥꯛ ꯉꯥꯏꯕꯤꯌꯣ, ꯑꯩ ꯃꯦꯠꯂꯛꯀꯦ, ꯍꯩꯗꯤ ꯌꯥꯝ ꯂꯩ꯫" "ꯍꯣꯏꯅꯦ, ꯃꯦꯠꯂꯛꯎꯅꯦ, ꯑꯗꯨꯃꯥꯏꯅ ꯍꯥꯏꯌꯨꯗꯅ ꯏꯕꯨꯡꯉꯣ꯫" ꯄ꯭ꯔꯞ ꯄ꯭ꯔꯞ ꯕꯣꯆꯧ ꯆꯦꯟꯁꯤꯟꯈꯤ꯫ ꯑꯗꯨꯒ ꯍꯦꯛꯇ ꯄꯨꯊꯣꯔꯛꯂꯒ ꯅꯣꯕꯥꯞ ꯃꯁꯨꯡ 10ꯃꯨꯛꯇꯣ ꯄꯦꯔꯦ ꯄꯦꯔꯦ ꯃꯦꯠꯊꯠꯄꯅꯤ꯫ ꯃꯗꯨꯗ ꯊꯥꯡꯒꯠꯂꯦ ꯍꯥꯏꯔꯒ ꯑꯃꯥꯏꯕꯤ ꯇꯝꯐꯥꯅ ꯀꯨꯠ ꯀꯨꯠ ꯆꯤꯡꯗꯅ ꯍꯥꯎꯅ ꯆꯥꯔꯤ꯫ ꯍꯩꯗꯣ ꯆꯥꯕ ꯂꯣꯏꯔꯛꯄꯗ ꯃꯍꯥꯛꯁꯨ ꯕꯣꯆꯧꯅ ꯍꯩ ꯃꯦꯠꯄꯗꯨ ꯆꯥꯕꯗ ꯄꯦꯟꯃꯟꯈ꯭ꯔꯗꯨꯅ, "ꯏꯕꯨꯡꯉꯣ ꯕꯣꯆꯧ꯫" "ꯍꯥꯎꯅꯤ ꯏꯃꯥ ꯃꯥꯏꯕꯤ꯫" "ꯅꯆꯥꯅꯨꯄꯤ ꯑꯁꯤꯒꯤ ꯃꯤꯡꯕꯨ ꯀꯔꯤ ꯀꯧꯔꯕ ꯅꯪꯗꯤ? ꯑꯩꯁꯨ ꯅꯍꯥꯟ ꯃꯈꯩ ꯍꯪꯕꯨ ꯍꯪꯗꯦꯅꯦ꯫ ꯑꯩꯅꯗꯤ ꯑꯕꯦꯝꯆꯥ, ꯑꯕꯦꯝꯆꯥ ꯍꯥꯏꯗꯅ ꯀꯧꯏꯅꯦ꯫" "ꯏꯃꯥ ꯃꯥꯏꯕꯤ, ꯃꯃꯤꯡꯒ ꯈꯪꯗꯦꯗ, ꯑꯃꯅꯁꯨ ꯑꯃ ꯀꯧꯏ, ꯑꯃꯅꯁꯨ ꯑꯃ ꯀꯧꯏ꯫ ꯑꯩꯅꯗꯤ ꯏꯆꯥ ꯊꯣꯏꯕꯤ ꯍꯥꯏꯗꯅ ꯀꯧꯏ꯫ ꯏꯆꯥ ꯊꯣꯏꯕꯤꯁꯨ ꯑꯣꯏꯅ ꯃꯃꯤꯡ ꯑꯣꯏꯍꯜꯂꯁꯤꯗꯅ, ꯏꯃꯥ ꯃꯥꯏꯕꯤ꯫" "ꯑꯉꯥꯎꯕꯁꯤꯗꯤ, ꯑꯗꯨꯕꯨ ꯀꯔꯝꯅ ꯃꯃꯤꯡ ꯑꯣꯏꯍꯟꯗꯧꯔꯤꯕꯅꯣꯅꯦ? ꯁꯦ, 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 ꯑꯩꯅ ꯃꯨꯟꯅ ꯇꯔꯦꯠ ꯇꯔꯥ ꯈꯜꯂꯕ ꯃꯇꯨꯡꯗꯅꯦ, ꯅꯆꯥꯅꯨꯄꯤ ꯑꯁꯤꯒꯤ ꯃꯃꯤꯡꯁꯦ꯫" "ꯍꯧ, ꯏꯃꯥ ꯃꯥꯌꯣꯛꯅꯕꯤ ꯃꯥꯏꯕꯤ꯫" "ꯂꯣꯏꯇꯥꯡ ꯍꯥꯏꯗꯅ ꯊꯣꯜꯂꯁꯤ꯫" "ꯀꯔꯤ? ꯂꯣꯏꯇꯥꯡ ꯍꯥꯏꯕ? ꯂꯣꯏꯇꯥꯡ, ꯂꯣꯏꯇꯥꯡ꯫" "ꯑꯗꯨꯃꯥꯏꯅ ꯊꯣꯜꯂꯒꯗꯕꯅꯤ꯫ ꯉꯁꯤꯗꯒꯤꯗꯤꯅꯦ, ꯅꯆꯥ ꯂꯣꯏꯇꯥꯡꯁꯦ ꯅꯪꯅ ꯑꯃꯨꯛꯀ ꯍꯦꯟꯅ ꯆꯦꯛꯁꯤꯟꯅ ꯁꯦꯟꯅꯒꯗꯕꯅꯤꯀꯣ꯫ ꯍꯧꯖꯤꯛꯇꯤ ꯌꯥꯝꯅ ꯌꯥꯎꯈꯠꯂꯛꯄ ꯃꯇꯝꯅꯤ꯫ ꯃꯩ ꯏꯁꯤꯡ ꯁꯦꯟꯅꯒꯗꯕꯅꯤ꯫ ꯃꯅꯥꯛꯇꯒꯅꯦ ꯐꯠꯇ ꯍꯥꯎꯗꯤꯒ ꯇꯥꯍꯜꯂꯨꯅꯨ꯫ ꯃꯌꯥꯗ ꯍꯦꯛꯇ ꯅꯝꯁꯤꯟꯕꯅꯤ ꯃꯣꯏꯁꯤꯗꯤ꯫" "ꯍꯣꯏ, ꯏꯃꯥ ꯃꯥꯏꯕꯤ꯫" "ꯑꯗꯨ ꯏꯕꯨꯡꯉꯣ, ꯑꯩꯁꯨ ꯌꯧꯔꯒꯦ꯫ ꯑꯉꯥꯡꯒꯤ ꯃꯤꯡꯁꯦ ꯍꯥꯏꯒꯦꯗꯅ ꯂꯥꯛꯄꯅꯤ꯫" "ꯍꯣꯏ, ꯏꯃꯥ ꯃꯥꯏꯕꯤ꯫" ꯁꯨꯝ ꯇꯧꯗꯅ ꯂꯣꯏꯇꯥꯡꯒꯤ ꯃꯤꯡ ꯊꯣꯜꯂꯝꯂꯒ ꯃꯥꯏꯕꯤ ꯇꯝꯐꯥꯁꯨ ꯆꯠꯈꯤꯔꯝꯃꯤ꯫ ꯁꯨꯝꯅ ꯑꯗꯨꯃꯛ ꯍꯧꯈꯤ꯫ ꯍꯧꯖꯤꯛ ꯂꯣꯏꯇꯥꯡꯅ ꯆꯍꯤ 5 ꯍꯥꯏꯕꯗꯨ ꯍꯥꯏꯔꯛꯂꯤ꯫ ꯃꯇꯝ ꯑꯁꯤꯗꯅꯤ ꯀꯔꯤꯒꯨꯝꯕ ꯑꯍꯣꯡꯕ ꯈꯔꯗꯤ ꯎꯕ ꯐꯪꯂꯤꯕ, ꯂꯥꯛꯄ ꯍꯧꯔꯤꯕ ꯃꯈꯣꯏꯒꯤ ꯌꯨꯝ ꯏꯪꯈꯣꯜ ꯑꯁꯤꯗ꯫ ꯅꯨꯃꯤꯠꯇꯣ ꯕꯣꯆꯧꯁꯨ ꯋꯥ ꯈꯔ ꯃꯈꯣꯏꯒꯤ ꯃꯅꯤꯡ ꯑꯁꯣꯝꯗꯒꯤ ꯌꯥꯜꯂꯦ ꯍꯥꯏꯔꯒ ꯆꯤꯡꯊꯣꯔꯛꯂꯒ ꯁꯨꯃꯥꯡ ꯃꯇꯣꯜꯗꯨꯗ ꯋꯥꯗꯨ ꯍꯦꯛꯏ꯫ ꯄꯣꯂꯥꯡ ꯊꯨꯝꯃꯣꯛ ꯁꯥꯅꯅꯕꯅꯤ ꯍꯥꯏꯗꯅ꯫ ꯂꯣꯏꯇꯥꯡꯅ ꯃꯥꯡꯒꯣꯜ ꯑꯗꯨꯗ ꯅꯨꯡ ꯈꯔ ꯄꯨꯈꯠꯂꯦ ꯍꯥꯏꯔꯒ ꯈꯨꯂꯣꯛꯄꯤ ꯁꯥꯟꯅꯔꯤ꯫ ꯃꯇꯥꯡ ꯑꯁꯤꯗ ꯄ꯭ꯔꯞ ꯄ꯭ꯔꯞ ꯆꯦꯜꯂꯛꯂꯤꯗꯣ ꯊꯣꯡꯒꯥꯜ ꯑꯁꯣꯝ ꯅꯤꯄꯥ ꯅꯍꯥ ꯑꯃ꯫ ꯑꯗꯨꯒ, "ꯇꯥꯕꯣꯆꯧ, ꯇꯥꯕꯣꯆꯧ!" "ꯀꯔꯤꯅꯣꯅꯦ ꯏꯕꯨꯡꯉꯣ?" "ꯇꯥꯕꯣꯖꯥꯎ, ꯑꯁꯣꯝ ꯃꯅꯤꯡꯒꯤ ꯎꯃꯪꯗꯅꯦ ꯐꯤꯕꯝ ꯃꯑꯣꯡ ꯆꯥꯗꯅ ꯇꯥ ꯁꯅꯥꯗꯣ ꯁꯤꯔꯒ ꯂꯩꯔꯝꯃꯦꯗꯅ ꯃꯌꯥꯝ ꯋꯥ ꯋꯥ ꯂꯥꯎꯍꯧꯏ꯫ ꯃꯌꯥꯝꯁꯨ ꯎꯃꯪ ꯑꯗꯣꯝꯗ ꯆꯪꯕꯗꯣ ꯃꯍꯩ ꯃꯍꯩ ꯀꯤꯅꯍꯧꯔꯦ꯫ ꯂꯥꯛꯂꯣ ꯇꯥꯕꯣꯖꯥꯎ, ꯑꯃꯨꯛꯇ ꯆꯠꯂꯨꯁꯤ꯫" "ꯀꯔꯤ ꯍꯥꯏꯕ? ꯑꯩꯕꯨ ꯍꯦꯛꯇ ꯆꯠꯂꯨꯔꯒꯗ꯭ꯔꯅꯦ? ꯏꯆꯥꯅꯨꯄꯤ ꯑꯁꯤꯕꯨ꯫ ꯏꯄꯥꯒꯤ ꯏꯕꯦꯝꯃ!" "ꯍꯧ ꯄꯥꯕ꯫" "ꯅꯪ ꯑꯗꯨꯝ ꯃꯥꯡꯒꯣꯜꯁꯤꯗ ꯁꯥꯟꯅꯔꯝꯃꯨꯀꯣ, ꯑꯇꯩ ꯒꯥꯔꯤꯗ ꯆꯠꯄ ꯌꯥꯔꯣꯏ꯫ ꯑꯣ, ꯆꯠꯂꯁꯤ ꯂꯥꯛꯑꯣ ꯏꯕꯨꯡꯉꯣ꯫" ꯑꯁꯨꯝ ꯇꯧꯅ ꯕꯣꯆꯧꯕꯨ ꯄꯨꯗꯨꯅ ꯂꯥꯛꯂꯤ꯫ ꯀꯔꯤꯒꯤꯗꯃꯛ ꯕꯣꯆꯧꯕꯨ ꯍꯛꯊꯦꯡꯅꯅ ꯀꯧꯕ ꯂꯥꯛꯂꯤꯕ? ꯊꯥꯏꯅꯗꯒꯤ ꯍꯧꯅ ꯕꯣꯆꯧ ꯃꯅꯤꯡꯒꯤ ꯎꯃꯪꯁꯤꯗ ꯑꯗꯨꯃꯛ ꯎ ꯌꯥꯜꯂꯒ ꯎ ꯌꯣꯜꯂꯗꯨꯅ ꯍꯤꯡꯂꯛꯄ ꯃꯤꯑꯣꯏ ꯑꯃꯈꯛꯅꯤ꯫ ꯃꯗꯨꯃꯛꯅꯅꯤ ꯃꯍꯥꯛꯄꯨ ꯀꯧꯗꯨꯅ ꯂꯥꯛꯂꯔꯤꯕ꯫ ꯑꯇꯩ ꯃꯤꯑꯣꯏꯁꯤꯡꯅꯗꯤ ꯃꯅꯤꯡꯒꯤ ꯎꯃꯪꯁꯤꯗ ꯆꯪꯕ ꯑꯗꯨꯃꯛ ꯈꯧꯇꯛ ꯆꯥꯅꯩ, ꯈꯤꯕꯁꯨ ꯌꯥꯎꯅꯔꯕꯅꯤ꯫ ꯑꯗꯨꯕꯨ ꯕꯣꯆꯧꯗꯗꯤ ꯅꯣꯡꯃꯇꯁꯨ ꯀꯔꯤꯃꯇ ꯇꯧꯔꯛꯇ꯭ꯔꯤ꯫ ꯕꯣꯆꯧ ꯄ꯭ꯔꯕꯨ ꯂꯥꯛꯏ꯫ ꯕꯣꯆꯧꯅ ꯑꯁꯤꯕꯗꯨ ꯎꯕ ꯃꯇꯝꯗ ꯃꯅꯥꯇꯣꯟ ꯈꯟꯖꯤꯜꯂꯒ ꯃꯈꯨꯠ ꯑꯗꯨꯅ ꯍꯌꯦꯡ ꯇꯣꯡꯂꯦ ꯃꯅꯝ ꯅꯝꯊꯤ ꯍꯥꯏꯕꯒꯤ ꯃꯇꯥꯒꯨꯝ ꯍꯥꯏꯔꯤ꯫ ꯑꯗꯨꯒ, "ꯑꯁ, ꯃꯁꯤꯗꯤ ꯇꯣꯔꯕꯣꯠ ꯈꯣꯡꯗ꯭ꯔꯨꯝ ꯀꯥꯏꯕꯁꯦ ꯃꯉꯥꯏꯔꯦ, ꯄꯨꯡꯂꯣꯏ ꯂꯣꯏꯔꯦꯗꯅ꯫" ꯃꯌꯥꯝ ꯑꯗꯨ ꯃꯉꯣꯟꯗ ꯌꯦꯡꯅꯩ꯫ ꯂꯩꯈꯤꯗ꯭ꯔꯕ ꯏꯃꯨꯡ ꯑꯗꯨꯒꯤ ꯃꯤꯑꯣꯏꯁꯨ ꯌꯥꯎꯔꯤꯕꯅꯤ꯫ ꯕꯣꯆꯧꯗꯤ ꯍꯥꯟꯅꯗꯒꯤ ꯍꯧꯅ ꯋꯥꯈꯜ ꯈꯖꯤꯛ ꯑꯇꯩꯒ ꯃꯥꯟꯅꯗꯦ ꯍꯥꯏꯕꯗꯨ ꯈꯪꯕꯅ ꯋꯥ ꯑꯃꯠꯇꯗꯤ ꯉꯥꯡꯅꯗꯦ꯫ ꯕꯣꯆꯧꯅ, "ꯅꯈꯣꯏ ꯅꯍꯥ ꯈꯔ ꯆꯪꯂꯒꯅꯦ, ꯑꯁꯤꯕꯁꯤ ꯊꯥꯡꯇꯣꯛꯎ꯫ ꯅꯠꯇ꯭ꯔꯕꯗꯤ ꯑꯁꯤꯕꯁꯦ ꯍꯌꯦꯡ ꯋꯥ ꯋꯥ ꯏꯟꯗꯅ ꯃꯐꯝ ꯑꯁꯤ ꯄꯨꯡꯂꯣꯏ ꯂꯣꯏꯕ ꯇꯥꯔꯦ꯫ ꯆꯠꯂꯣ, ꯆꯠꯂꯣ꯫ ꯃꯀꯣꯛꯁꯤꯗꯤ ꯇꯪꯈꯥꯏ ꯃꯄꯨꯡ ꯇꯣꯏ ꯇꯣꯏꯔꯦꯅꯦ ꯁꯤꯗꯤ꯫" "ꯇꯥꯕꯣꯆꯧ, ꯇꯥꯕꯣꯆꯧꯁꯨ ꯌꯥꯎꯁꯤꯗꯅ꯫" "ꯑꯩꯗꯤ ꯊꯦꯡꯕ ꯅꯨꯡꯉꯥꯏꯇ꯭ꯔꯦ꯫ ꯑꯉꯥꯡ ꯃꯆꯥꯁꯨ ꯂꯩꯍꯧꯕꯅꯤꯅꯅꯦ, ꯌꯨꯝꯗ ꯆꯪꯕꯗꯣ ꯍꯦꯛ ꯅꯨꯡꯉꯥꯏꯇ꯭ꯔꯦ꯫ ꯏꯔꯨꯖꯕꯁꯨ ꯌꯥꯝ ꯇꯜꯂꯦꯕ꯫" ꯁꯤ ꯍꯥꯏꯗꯨꯅ ꯃꯤꯑꯣꯏꯁꯤꯡ ꯑꯗꯨꯅ ꯊꯥꯡꯇꯣꯛꯈ꯭ꯔꯦ꯫ ꯅꯨꯄꯥ ꯑꯍꯜ ꯑꯃꯅ, "ꯏꯕꯨꯡꯉꯣ ꯕꯣꯆꯧ, ꯀꯔꯝ ꯇꯧꯅ ꯂꯩꯇꯕꯅꯣꯅꯦ ꯃꯥꯒꯤꯁꯤꯕꯣ? ꯍꯥꯏꯕꯗꯤ ꯃꯀꯣꯛꯁꯦ ꯍꯦꯛꯇꯃꯛ ꯃꯊꯟꯇ ꯀꯥꯏꯔꯒꯗꯤ ꯁꯤꯕ ꯑꯣꯏꯔꯣꯏꯗꯅ, ꯀꯔꯤꯅ ꯇꯧꯕꯒ ꯃꯥꯟꯒꯦꯅꯦ ꯏꯕꯨꯡꯉꯣ?" "ꯃꯥꯃ ꯃꯅꯤꯁꯪ, ꯃꯁꯤꯗꯤ ꯑꯩꯅ ꯁꯨꯝ ꯈꯟꯕꯗ ꯎꯃꯪꯁꯤꯗ ꯂꯩꯕ ꯁꯍꯤꯡ ꯆꯥꯕ ꯁꯥꯅ, ꯂꯝꯒꯤ ꯁꯥꯅꯒ ꯇꯧꯕ ꯃꯥꯜꯂꯤ꯫ ꯑꯗꯨꯕꯨ ꯏꯕꯨꯡꯉꯣ, ꯅꯪꯅ ꯅꯨꯡꯇꯤꯒꯤ ꯑꯗꯨꯃꯛ ꯎ ꯌꯥꯟꯕ ꯆꯪꯂꯤꯕ ꯃꯐꯝ ꯑꯁꯤꯗꯗꯤ ꯁꯍꯤꯡ ꯆꯥꯕ ꯁꯥꯒ ꯊꯦꯡꯅꯕ꯭ꯔꯅꯦ?" "ꯑꯗꯨꯗꯤ ꯊꯦꯡꯅꯗꯦꯕꯣ ꯃꯥꯃ꯫ ꯑꯗꯨꯗꯤ ꯀꯗꯥꯏꯗꯒꯤ ꯁꯍꯤꯡ ꯆꯥꯕ ꯁꯥꯅ ꯑꯣꯏꯗꯧꯔꯤꯕ? ꯆꯨꯝꯃꯤꯅꯦ ꯃꯥꯃꯅ ꯍꯥꯏꯕꯁꯨ꯫ "ꯑꯗꯨꯗꯤ ꯀꯅꯥꯅ ꯂꯥꯛꯇꯅ ꯇꯧꯗꯣꯔꯤꯕ? ꯑꯩꯉꯣꯟꯗꯒ ꯆꯤꯡꯅꯕꯤꯔꯤꯔꯣ ꯃꯥꯃ ꯍꯣꯏꯒꯤꯁꯦ?" "ꯅꯠꯇꯦ, ꯅꯠꯇꯦ ꯏꯕꯨꯡꯉꯣ, ꯅꯠꯇꯦ, ꯅꯠꯇꯦ꯫ ꯑꯩꯗꯤꯅꯦ ꯃꯥꯃ, ꯉꯁꯤꯒ ꯊꯥꯅ ꯅꯨꯃꯤꯠ 5ꯅꯤ ꯁꯨꯔꯦ꯫ ꯃꯅꯤꯡꯒꯤ ꯋꯥ ꯃꯌꯥꯝ ꯍꯧꯔꯤꯕꯗꯨ ꯌꯥꯜꯂꯒꯅꯦ, ꯊꯨꯝꯃꯣꯛ ꯄꯣꯂꯥꯡ ꯁꯥꯅꯤꯅ ꯁꯥꯔꯤꯕ꯫ ꯎꯃꯪꯁꯤꯗꯒꯤ ꯆꯠꯂꯒ ꯎ ꯌꯥꯟꯕꯁꯦ, ꯏꯆꯥꯅꯨꯄꯤ ꯃꯊꯟꯗ ꯌꯨꯝꯗ ꯂꯪꯊꯣꯛꯂꯝꯕꯗꯣ ꯍꯟꯗꯛꯇꯤ ꯅꯨꯡꯉꯥꯏꯇ꯭ꯔꯦ, ꯃꯪ ꯍꯥꯁꯨ ꯀꯌꯥ ꯅꯨꯡꯉꯥꯏꯇꯦꯗꯅ ꯑꯩꯁꯤ ꯌꯨꯝꯗ ꯑꯗꯨꯃꯛ ꯋꯥ ꯌꯥꯜꯂꯒ ꯄꯩꯌꯥ ꯁꯤꯗꯨꯅ ꯂꯩꯔꯕꯅꯤ꯫" ꯃꯌꯥꯝ ꯑꯗꯨ ꯂꯈꯛ ꯂꯈꯛ ꯌꯦꯡꯅꯩ꯫ ꯕꯣꯆꯧꯅ ꯍꯥꯏꯔꯤꯕꯁꯤꯃꯛ ꯃꯈꯣꯏꯅꯁꯨ ꯈꯪꯉꯤ꯫ ꯕꯣꯆꯧ ꯍꯟꯗꯛꯇꯤ ꯎꯃꯪꯁꯤꯗ ꯆꯠꯇ꯭ꯔꯦ ꯍꯥꯏꯕ꯫ ꯃꯍꯥꯛꯅ ꯎꯃꯪꯗ ꯆꯠꯂꯤꯉꯩ ꯃꯇꯝꯗꯗꯤ ꯑꯁꯨꯝꯅ ꯅꯣꯡꯃꯇ ꯃꯤꯑꯣꯏ ꯑꯃꯠꯇ ꯎꯃꯪꯗ ꯆꯪꯕꯗ ꯇꯧꯗꯕꯅꯤ꯫ "ꯏꯕꯨꯡꯉꯣ, ꯂꯥꯎ ꯂꯥꯎꯊꯣꯛꯑꯁꯤ, ꯑꯁ꯭ꯋꯥꯏꯗꯒ ꯀꯨꯏꯅ ꯂꯩꯔꯒꯅꯨ꯫ ꯅꯪꯒꯤ ꯁꯍꯤꯡ ꯆꯥꯕ ꯁꯥꯗꯣ ꯑꯃꯨꯛ ꯊꯣꯛꯂꯛꯄ ꯇꯥꯔꯦ꯫" "ꯍꯣꯏ ꯃꯥꯃ, ꯑꯗꯨꯅ ꯐꯔꯅꯤ꯫ ꯑꯩꯅ ꯎꯃꯪꯁꯤꯗ ꯍꯟꯗꯛ ꯆꯪꯗꯕꯁꯤꯗ ꯂꯝꯒꯤ ꯁꯥ ꯌꯥꯝꯅ ꯆꯪꯂ ꯃꯥꯜꯂꯦ꯫ ꯊꯣꯛꯑꯁꯤ ꯂꯥꯎ꯫" ꯁꯨꯝꯅ ꯃꯈꯣꯏꯁꯨ ꯊꯣꯛꯂꯛꯅꯔꯦ꯫ ꯅꯨꯃꯤꯠꯁꯤꯗꯒꯤ ꯍꯧꯅ ꯃꯈꯣꯏꯒꯤ ꯈꯨꯜ ꯑꯁꯤꯒꯤ ꯍꯦꯛ ꯃꯅꯤꯡꯗ ꯂꯩꯔꯤꯕ ꯃꯅꯤꯡ ꯎꯃꯪ ꯍꯥꯏꯗꯅ ꯈꯪꯅꯕꯁꯤꯗ ꯃꯤ ꯆꯪꯅꯕ ꯈꯧꯇꯛ ꯆꯥꯅꯔꯦ꯫ ꯀꯌꯥ ꯆꯪꯅꯈꯤꯗ꯭ꯔꯦ꯫ ꯅꯨꯃꯤꯠꯁꯤꯒꯤ ꯅꯨꯃꯤꯗꯥꯡꯒꯤ ꯃꯇꯝꯅꯤ꯫ ꯅꯧꯖꯔꯤꯕꯤ ꯑꯉꯥꯡ ꯃꯆꯥ ꯂꯣꯏꯇꯥꯡ ꯃꯄꯥꯒꯤ ꯃꯅꯥꯛꯇ ꯑꯗꯨꯃꯛ ꯆꯥꯛꯈꯨꯝ ꯑꯗꯨꯗ ꯁꯥꯟꯅꯖꯗꯨꯅ ꯂꯩꯔꯤ꯫ ꯕꯣꯆꯧꯅ ꯆꯥꯛ ꯍꯦꯟꯁꯥꯡ ꯊꯥꯒꯠꯂꯤ꯫ ꯃꯇꯝ ꯑꯁꯤꯗ ꯈꯪꯍꯧꯗꯅ ꯀꯔꯤꯒꯨꯝꯕ ꯆꯤꯅꯥꯔ ꯃꯅꯝ ꯑꯣꯏ ꯀꯔꯤ ꯑꯣꯏ ꯇꯧꯕ ꯃꯅꯝ ꯑꯃ ꯃꯈꯣꯏꯒꯤ ꯌꯦꯅꯈꯥꯗꯒꯤ ꯋꯪ ꯋꯪ ꯅꯝꯃꯛꯏ꯫ ꯕꯣꯆꯧ ꯃꯇꯤꯟꯒꯗꯨ ꯀꯨꯠ ꯌꯣꯠꯂꯤ꯫ "ꯆꯤꯅꯥꯔ ꯑꯃꯨꯟꯕ ꯐꯣꯡ ꯐꯣꯡ ꯀꯥꯏꯕꯒꯤ ꯃꯅꯝꯅꯤꯅ ꯅꯝꯃꯛꯏꯁꯤꯗꯤ꯫ ꯏꯄꯥꯒꯤ ꯏꯕꯦꯝꯃ, ꯅꯪꯗꯤ ꯀꯩꯝꯇ ꯅꯝꯗꯕ꯭ꯔꯥ ꯃꯅꯝꯁꯦ?" "ꯀꯩꯕꯨꯅꯣ ꯄꯥꯕ? ꯑꯩ ꯆꯥꯛ ꯌꯥꯝ ꯂꯥꯝꯃꯤ꯫ ꯍꯦꯟꯁꯥꯡꯒꯤ ꯃꯅꯝꯁꯤꯗꯤ ꯌꯥꯝ ꯅꯨꯡꯁꯤꯌꯦ꯫" "ꯐꯪꯉꯔꯣꯏ ꯃꯁꯤꯒꯤ ꯑꯉꯥꯡꯁꯤ꯫ ꯂꯩꯔꯝꯃꯨꯀꯣ, ꯄꯥꯕ ꯆꯤꯅꯥꯔ ꯊꯠꯂꯨꯒꯦ꯫" "ꯀꯗꯥꯏꯗꯒꯤ ꯆꯤꯅꯥꯔꯅꯣ ꯄꯥꯕ?" "ꯂꯩ, ꯆꯤꯅꯥꯔ ꯊꯠꯂꯨꯒꯦ, ꯂꯩꯔꯝꯃꯨꯀꯣ꯫" "ꯄꯥꯕ, ꯑꯩꯁꯨ ꯂꯥꯛꯀꯦ, ꯏꯊꯟꯇ ꯂꯩꯕ ꯀꯤꯌꯦ꯫" "ꯀꯩꯁꯨ ꯇꯧꯔꯣꯏꯅꯦ ꯅꯪꯕꯣ꯫ ꯇꯨ, ꯆꯥꯛꯈꯨꯝꯒꯤ ꯌꯦꯅꯈꯥꯁꯤꯗꯅꯤꯅꯦ꯫" "ꯍꯣꯏ ꯄꯥꯕ, ꯈꯔ ꯊꯨꯔꯛꯎ꯫" ꯕꯣꯆꯧ ꯂꯥꯔꯇꯦꯟ ꯊꯥꯎꯃꯩ ꯑꯃ ꯄꯥꯏꯔꯒ ꯊꯣꯛꯂꯛꯂꯦ꯫ "ꯀꯗꯥꯏꯗꯒꯤꯅꯣꯅꯦ ꯍꯧꯖꯤꯛꯀꯤ ꯆꯤꯅꯥꯔ ꯃꯅꯝꯗꯨꯕꯣ? ꯑꯩꯅꯒ ꯆꯥꯅꯤꯡꯉꯀꯥꯟꯁꯤꯗ ꯆꯤꯅꯥꯔ ꯆꯥꯒꯦ, ꯆꯤꯅꯥꯔ ꯆꯥꯒꯦ ꯃꯆꯤꯜ ꯑꯗꯨꯗ ꯁꯣꯜꯂꯤ꯫" ꯑꯁꯨꯝ ꯑꯁꯨꯝ ꯈꯣꯡꯒꯨꯜ ꯂꯤꯔꯛꯄꯗ ꯆꯥꯛꯈꯨꯝꯒꯤ ꯌꯦꯅꯈꯥꯗꯨꯗꯒꯤ ꯊꯩꯗꯣꯔꯛꯂꯤ꯫ ꯑꯗꯨꯒ ꯃꯈꯣꯏꯒꯤ ꯋꯥꯈꯣꯡ ꯃꯄꯥꯗꯨꯗ ꯅꯨꯄꯤꯒꯤ ꯁꯑꯣꯡ ꯁꯕꯥꯟꯗꯧꯅ ꯇꯧꯏ꯫ ꯐꯅꯦꯛꯁꯨ ꯃꯨꯔꯩꯅꯔꯕ ꯐꯅꯦꯛ ꯑꯃꯁꯨ ꯁꯦꯠꯂꯤ꯫ ꯑꯗꯨꯒ ꯃꯃꯥꯏꯗꯨ ꯋꯥꯄꯜ ꯑꯗꯣꯝꯗ ꯑꯣꯟꯁꯤꯜꯂꯒ ꯀꯔꯤꯒꯨꯝꯕ ꯑꯃ ꯆꯥꯕꯒꯨꯝ ꯆ꯭ꯔꯣꯞ ꯆ꯭ꯔꯣꯞ ꯂꯥꯎꯕ ꯃꯈꯣꯜ ꯑꯃꯁꯨ ꯇꯥꯔꯤ꯫ ꯏ, ꯀꯅꯥꯅꯣ ꯁꯤꯗꯤ? ꯍꯩ, ꯍꯩꯅꯦ ꯍꯩ, ꯀꯅꯥꯅꯣꯅꯦ ꯑꯗꯨ ꯂꯩꯔꯤꯕꯗꯨꯕꯣ?" ꯕꯣꯆꯧꯅ ꯍꯥꯏꯔꯤꯕꯗꯣ ꯃꯅꯥ ꯃꯊꯨꯟꯗ ꯍꯥꯞꯇꯕꯒꯤ ꯃꯑꯣꯡꯗ ꯍꯟꯅ ꯐꯥꯎꯕ ꯌꯦꯡꯂꯛꯇꯦ꯫ ꯀꯅꯥꯒꯤ ꯃꯤꯅꯣꯅꯦ ꯁꯤꯕꯣ? ꯂꯩꯇꯨꯝ ꯑꯃ ꯇꯣꯞ ꯈꯨꯜꯂꯒ ꯂꯪꯒꯦ ꯍꯥꯏꯗꯨꯅ ꯇꯧꯕꯒ ꯇꯨꯡ ꯑꯁꯣꯝꯗꯒꯤ ꯃꯍꯥꯛꯀꯤ ꯃꯈꯣꯡꯗ ꯇꯥꯞ ꯀꯣꯜꯂꯛꯏ꯫ "ꯏꯃꯥ, ꯏꯃꯥ" ꯍꯥꯏꯗꯨꯅ ꯈꯪꯂꯒ ꯂꯩꯇꯨꯝꯗ ꯂꯩꯃꯥꯏ ꯊꯥꯗꯈꯤ꯫ "ꯕꯥꯕꯥ!" ꯃꯆꯥꯅꯨꯄꯤ ꯂꯣꯏꯇꯥꯡ꯫ ꯑꯁ, ꯄꯥꯈꯠꯂꯨꯔꯦꯗꯅ꯫ "ꯉꯥꯏꯈꯣꯀꯣ", ꯂꯥꯔꯇꯦꯟꯗꯣ ꯑꯃꯨꯛ ꯊꯥꯡꯒꯠꯂꯒ ꯌꯦꯡꯂꯨꯕꯗ ꯀꯅꯥꯁꯨ ꯂꯩꯔꯝꯗ꯭ꯔꯦ꯫ ꯍꯩꯁ, ꯀꯗꯥꯏ ꯆꯠꯈ꯭ꯔꯕꯖꯥꯠꯅꯣꯅꯦ? ꯂꯥꯏ ꯀꯥꯏꯊꯣꯛ ꯑꯣꯏꯔꯕꯖꯥꯠꯂꯥ? ꯑꯩꯈꯣꯏꯒꯤ ꯋꯥꯄꯟꯁꯤꯗꯗꯤ ꯂꯥꯏ ꯂꯩꯔꯣꯏꯗ꯫ ꯀꯔꯤꯒꯤꯅꯣ ꯏꯕꯦꯝꯃ ꯅꯪꯅ ꯄ꯭ꯔꯞ ꯄ꯭ꯔꯞ ꯊꯣꯛꯂꯛꯂꯤꯁꯤꯅ? "ꯕꯥꯕꯥ, ꯌꯨꯝꯗꯅꯦ ꯃꯤ ꯑꯃ ꯂꯩꯍꯧꯋꯤ, ꯑꯗꯨꯒꯤ ꯀꯤꯗꯅ ꯆꯦꯟꯊꯣꯔꯛꯏꯅꯦ꯫" "ꯀꯅꯥꯒꯤ ꯃꯤ? ꯂꯥꯎ, ꯏꯄꯥ ꯊꯤꯛ ꯇꯧꯒꯦ ꯂꯥꯎ, ꯍꯦꯔꯥ!" ꯀꯥꯏꯅ ꯃꯐꯨ ꯐꯨꯔꯤꯠꯀꯗꯨ ꯈꯨꯗꯥꯡ ꯇꯥꯈꯠꯂꯦ ꯍꯥꯏꯔꯒ ꯃꯍꯥꯛꯅ ꯃꯥꯡ ꯊꯥꯗꯨꯅ ꯆꯪꯉꯤ꯫ ꯃꯆꯥꯅꯨꯄꯤꯗꯨ ꯇꯨꯡꯗ "ꯄꯥꯕ, ꯄꯥꯕ" ꯍꯥꯏꯗꯨꯅ ꯀꯤꯅ ꯇꯥꯟꯅꯔꯛꯂꯤ꯫ ꯏꯃꯨꯡ ꯌꯧꯕꯒ ꯊꯣꯡꯗꯨ ꯂꯣꯟꯁꯤꯜꯂꯒ, "ꯀꯗꯥꯏꯗꯅꯣ ꯃꯤ ꯍꯥꯏꯕꯗꯤ?" "ꯕꯥꯕꯥ, ꯇꯨ, ꯃꯌꯥꯏ ꯀꯥ ꯑꯁꯤꯗꯅꯦ ꯂꯦꯞꯄꯝꯃꯤ꯫ ꯑꯩꯉꯣꯟꯗ ꯃꯃꯤꯠꯇꯨ ꯃꯨꯟꯅ ꯌꯦꯡꯉꯝꯃꯒꯅꯦ, ꯕꯥꯕꯥꯒꯤ ꯇꯨꯝꯐꯝ ꯀꯥꯗ ꯆꯪꯈ꯭ꯔꯤꯕ꯫" ꯁ꯭ꯋꯥꯏ ꯂꯥꯎꯏ ꯃꯆꯥꯅꯨꯄꯤꯅ ꯍꯥꯏꯔꯛꯂꯤꯕꯗꯨꯗ꯫ "ꯀꯔꯤꯅꯣꯅꯦ ꯃꯁꯤꯕꯣ? ꯆꯪꯉꯒ ꯌꯦꯡꯒꯦꯀꯣ꯫ ꯂꯩꯔꯝꯃꯨ ꯅꯪ ꯁꯤꯗ꯫" "ꯕꯥꯕꯥ ꯇꯜꯂꯤ, ꯑꯩ ꯀꯤꯖꯩ, ꯑꯩꯁꯨ ꯂꯥꯛꯀꯦ꯫" ꯄ꯭ꯔꯞ ꯄ꯭ꯔꯞ ꯃꯆꯥꯅꯨꯄꯤꯅ ꯂꯥꯔꯇꯦꯟ ꯊꯧꯃꯩꯗꯣ ꯄꯥꯏꯔꯒ, ꯃꯍꯥꯛꯅ ꯃꯈꯨꯠꯇ ꯁꯤꯡꯒꯩꯕꯥꯛ ꯑꯃ ꯄꯥꯏꯔꯒ, ꯃꯈꯣꯡ ꯇꯞꯂꯤ ꯇꯞꯂꯤ ꯊꯥꯡꯂꯒ ꯀꯥꯗ ꯆꯪꯉꯛꯏ꯫ ꯍꯩ ꯍꯥꯏꯗꯅ ꯀꯥꯗꯨ ꯆꯣꯡꯁꯤꯜꯂꯒ ꯁꯤꯡꯒꯩꯕꯥꯛ ꯑꯗꯨꯅ ꯕꯣꯞ ꯂꯥꯎꯅ ꯊꯣꯝꯕꯅꯤ꯫ ꯑꯗꯨꯒꯗꯤ ꯀꯔꯤꯗꯅꯣ ꯃꯍꯥꯛꯅ ꯊꯣꯝꯂꯤꯕ? ꯃꯍꯥꯛꯀꯤ ꯀꯥꯗ ꯄꯨꯟ ꯑꯅꯤ ꯂꯣꯟꯈꯠꯅꯔꯒ ꯊꯝꯂꯤꯕꯗꯨꯗ ꯑꯣꯏꯅ ꯊꯣꯝꯂꯨꯔꯦ꯫ ꯃꯆꯥꯅꯨꯄꯤꯅ ꯃꯅꯤꯡꯗ ꯏꯟꯅꯔꯛꯄꯅꯤ꯫ ꯃꯩꯉꯥꯜ ꯑꯗꯨ ꯐꯪꯗ꯭ꯔꯤꯉꯩ ꯃꯃꯤ ꯈꯔ ꯇꯥꯔꯛꯄꯗꯨꯗ ꯃꯍꯥꯛꯇꯤ ꯆꯪꯂꯤꯕ ꯃꯤꯗꯨ ꯑꯣꯏꯔꯕꯣꯏ ꯅꯤꯡꯗꯅ ꯊꯣꯝꯂꯨꯕꯅꯤ꯫ ꯑꯗꯨꯒ ꯄꯨꯟꯗꯨꯗ ꯑꯣꯏꯔꯝꯂꯦ꯫ ꯄꯨꯜ ꯑꯅꯤꯃꯛ ꯄꯣꯞ ꯀꯥꯏ ꯄꯨꯡꯆꯥꯏ ꯆꯥꯏꯕꯅꯤ꯫ "ꯐꯔꯦꯅꯦ ꯁꯦ꯫ ꯏꯄꯥꯒꯤ ꯏꯕꯦꯝꯃ", ꯃꯃꯥꯏ ꯂꯩꯊꯣꯔꯛꯏ꯫ ꯃꯆꯥꯅꯨꯄꯤꯁꯨ ꯀꯤ ꯅꯤꯛꯂꯒ ꯂꯩꯔꯤ꯫ ꯃꯉꯣꯟꯗ ꯇꯥꯏꯅꯔꯛꯂꯒꯅꯤ ꯍꯥꯏꯗꯅ ꯃꯄꯥꯁꯤꯅꯒ ꯃꯤꯔꯣꯜꯒ ꯊꯨꯡꯗ꯭ꯔꯦ꯫ "ꯀꯔꯤ ꯁꯥꯔꯦꯁꯦ? ꯍꯥ? ꯄꯨꯟ ꯀꯥꯏꯔꯒ ꯇꯣꯛꯂꯦꯗꯅ꯫" "ꯕꯥꯕꯥ, ꯇꯨ, ꯌꯦꯡꯉꯣ, ꯀꯥꯡꯈꯗ꯫" ꯀꯥꯡꯈꯗꯨꯗ ꯐꯠ ꯃꯃꯥꯏ ꯂꯩꯔꯒ ꯌꯦꯡꯕ ꯃꯇꯝꯗ ꯀꯔꯤꯒꯨꯝꯕ ꯑꯃꯈꯛ ꯂꯩꯁꯟꯈꯤꯕꯒꯨꯝ ꯇꯧꯏ꯫ ꯃꯗꯨꯗꯒꯤ ꯄꯣꯆꯧ ꯂꯥꯔꯇꯦꯟ ꯊꯥꯎꯃꯩꯗꯨ ꯃꯥꯅ ꯑꯣꯏꯅ ꯄꯥꯏꯔꯒ ꯀꯥꯡꯈꯗꯨꯗ ꯄꯥꯛꯊꯔꯒ ꯌꯦꯡꯂꯨꯕꯗ, ꯉ꯭ꯌꯥꯎ ꯍꯥꯏꯗꯅ ꯍꯧꯗꯣꯡ ꯑꯃꯨꯕꯤ ꯑꯃ ꯕꯣꯆꯧꯒꯤ ꯃꯃꯥꯏ ꯇꯝꯅ ꯆꯣꯡꯁꯤꯜꯂꯛꯂꯒ ꯃꯃꯥꯏꯗ ꯈꯣꯠꯂꯤ ꯍꯥꯏꯔꯒ ꯀꯥꯗꯨꯗꯒꯤ ꯆꯦꯟꯊꯣꯛꯈ꯭ꯔꯦ꯫ "ꯃꯥꯏ ꯄꯦꯝꯃ, ꯃꯥꯏ ꯄꯦꯝꯃ, ꯂꯣꯏꯔꯦꯗꯅ!" ꯃꯄꯥꯅ ꯑꯃꯨꯛ ꯐꯨꯔꯛꯄ ꯇꯥꯔꯦ ꯈꯜꯂꯗꯅ ꯂꯣꯏꯇꯥꯡ ꯆꯦꯟꯊꯣꯔꯛꯂꯦ꯫ ꯀꯗꯥꯏ ꯋꯥꯏꯗꯅꯣ ꯆꯦꯟꯊꯣꯔꯛꯂꯤꯕ? ꯃꯃꯥꯡ ꯊꯣꯡꯗꯣ ꯍꯥꯡꯗꯣꯛꯂꯒ ꯆꯦꯟꯊꯣꯔꯛꯂꯤꯕꯅꯤ꯫ ꯃꯄꯥꯁꯤꯅ ꯍꯦꯛ ꯍꯦꯛ ꯃꯉꯣꯟꯗ ꯇꯥꯏꯅꯕꯤꯕꯗꯨ ꯈꯪꯂꯗꯨꯅ꯫ ꯑꯗꯨꯒ ꯀꯗꯥꯏ ꯋꯥꯏꯗꯨꯅ ꯂꯩꯔꯤꯕ? ꯌꯦꯅꯈꯥꯗꯨꯗ ꯂꯨꯝꯗꯨꯅ ꯂꯩꯔꯤ꯫ ꯕꯣꯆꯧꯁꯨ ꯃꯈ꯭ꯌꯥ ꯆꯤꯛꯂꯒ ꯊꯣꯛꯂꯛꯏ, ꯂꯥꯔꯇꯦꯟ ꯊꯥꯎꯃꯩꯗꯨ ꯄꯥꯏꯔꯤ ꯍꯥꯏꯔꯒ꯫ "ꯀꯗꯥꯏ ꯆꯠꯈ꯭ꯔꯦ ꯃꯁꯤ ꯑꯉꯥꯡꯁꯦ? ꯊꯣꯡ ꯍꯥꯡꯗꯣꯛꯂꯒ ꯆꯦꯟꯊꯣꯛꯈ꯭ꯔꯦꯅꯦ ꯃꯁꯦ꯫ ꯅꯪ ꯉꯁꯤꯗꯤ ꯈꯪꯒꯅꯤꯗꯅ, ꯅꯈꯣꯡꯅ ꯅꯈꯨꯠ ꯑꯃ ꯊꯨꯗꯦꯛꯂꯒ ꯊꯝꯒꯗꯕꯅꯤ꯫ ꯏꯔꯥ, ꯍꯧꯗꯣꯡ ꯆꯪꯈ꯭ꯔꯒ ꯑꯩꯉꯣꯟꯗ ꯃꯤ ꯆꯪꯉꯦ ꯍꯥꯏꯗꯨꯅ ꯄꯨꯟ ꯐꯪꯉꯦ꯫ ꯋꯥꯅ ꯑꯩꯅ ꯊꯨꯝꯃꯣꯛ ꯁꯥꯔꯒ ꯂꯩꯖꯕ ꯄꯨꯟꯁꯨ ꯊꯨꯒꯥꯏꯔꯕ꯫ ꯍꯧꯗꯣꯡꯅꯁꯨ ꯃꯥꯏꯗ ꯈꯣꯠꯄ ꯂꯩꯔꯝꯃꯗꯅ ꯈꯪꯒꯅꯤꯗꯅ" ꯍꯥꯏꯗꯨꯅ ꯂꯥꯔꯇꯦꯟ ꯊꯥꯎꯃꯩꯗꯨ ꯄꯥꯏꯔꯒ ꯃꯍꯥꯛꯇꯤ ꯊꯣꯡꯒꯥꯜ ꯑꯗꯣꯝꯗ ꯊꯣꯡꯒ ꯁꯕꯥꯛ ꯐꯪꯉꯩ ꯆꯦꯟꯊꯣꯛꯈ꯭ꯔꯦ꯫ ꯃꯄꯥꯅ ꯊꯣꯛꯈ꯭ꯔꯤꯕꯗꯨꯗ ꯃꯁꯥꯒ ꯊꯛ ꯊꯛ ꯅꯤꯛꯄ ꯃꯈꯩ ꯂꯣꯏꯇꯥꯡ ꯌꯦꯅꯈꯥꯗꯨꯗ ꯃꯨꯟꯅ ꯌꯦꯡꯂꯒ ꯂꯩꯍꯧꯔꯤ꯫ ꯃꯇꯝꯁꯤꯗ ꯈꯪꯍꯧꯗꯅ ꯂꯣꯏꯇꯥꯡꯒꯤ ꯇꯨꯡꯂꯣꯝꯗ ꯃꯃꯤꯠ ꯈꯪꯁꯪ ꯉꯥꯡꯉ ꯃꯈꯩ, ꯃꯈ꯭ꯌꯥꯠꯀꯥꯗꯣ ꯅꯥꯔꯨꯝ ꯌꯧꯅ ꯁꯥꯡꯉ ꯃꯈꯩ ꯌꯦꯡꯂꯒ ꯂꯣꯏꯇꯥꯡꯗꯨꯗ ꯃꯈꯣꯜ ꯊꯣꯛꯅꯕꯤ ꯃꯥꯏꯊꯣꯡ ꯑꯗꯨ ꯃꯀꯥ ꯂꯥꯝꯅ ꯅꯣꯛꯂꯒ ꯂꯩꯔꯤ꯫ ꯂꯣꯏꯇꯥꯡꯁꯨ ꯇꯨꯡ ꯑꯁꯣꯝꯗ ꯕꯣꯡ ꯕꯣꯡ ꯁꯥꯕ ꯃꯅꯤꯜ ꯑꯃ ꯐꯪꯂꯛꯄꯗꯨꯗ ꯃꯃꯥꯏ ꯐꯠ ꯂꯩꯊꯣꯛꯂꯨꯕꯅꯤ꯫ ꯑꯗꯨꯒꯗꯤ ꯂꯩꯔꯝꯂꯤꯕ ꯐꯤꯕꯝ ꯑꯗꯨꯗ ꯂꯣꯏꯇꯥꯡ ꯎꯔꯗꯨꯅ "ꯏꯃꯥ!" ꯍꯥꯏꯗꯅ ꯂꯥꯎꯔꯒ ꯌꯦꯅꯈꯥꯗꯨꯗ ꯂꯨꯝꯗꯨꯅ ꯂꯩꯔꯝꯕꯗꯣ ꯋꯥꯈꯜ ꯇꯥꯅꯉꯩ ꯂꯦꯛꯊꯔꯛꯂꯒ ꯖꯨꯔꯤ ꯃꯈꯥꯗꯨꯗ ꯎꯞꯁꯤꯜꯂꯒ ꯃꯁꯥꯗꯣ ꯇꯥꯈ꯭ꯔꯦ꯫ ꯊꯣꯡꯒꯥꯜ ꯌꯧꯔꯨꯔꯕ ꯕꯣꯆꯧꯁꯨ ꯃꯆꯥꯒꯤ ꯂꯥꯎꯔꯛꯈꯤꯕꯒꯤ ꯃꯈꯣꯜ ꯇꯥꯕꯗꯨꯗ ꯑꯃꯨꯛ ꯆꯦꯟꯁꯤꯜꯂꯛꯂꯤ꯫ ꯎꯔꯦ ꯃꯆꯥꯅꯨꯄꯤꯅ ꯂꯨꯞꯁꯜꯂꯒ ꯇꯥꯔꯒ ꯂꯩꯔꯝꯂꯤꯕꯗꯨ꯫ "ꯏꯕꯦꯝꯃ, ꯏꯕꯦꯝꯃ!" ꯍꯥꯏꯗꯅ ꯈꯨꯟꯒꯠꯂꯒ ꯏꯃꯨꯡꯗ ꯄꯨꯁꯤꯜꯂꯤ꯫ ꯃꯆꯥꯗꯣ ꯏꯁꯤꯡ ꯊꯥꯗꯅ ꯂꯥꯏꯀꯠꯅꯩ꯫ ꯑꯗꯨꯕꯨ ꯐꯅ ꯀꯟꯅ ꯍꯣꯠꯅꯔꯕꯁꯨ ꯂꯣꯏꯇꯥꯡ ꯋꯥꯈꯜ ꯇꯥꯔꯛꯈꯤꯗ꯭ꯔꯦ꯫ ꯃꯊꯪꯒꯤ ꯑꯌꯨꯛ ꯌꯦꯟꯗꯥ ꯑꯉꯟꯕꯅꯤ꯫ ꯉꯁꯤꯗꯤ ꯃꯥꯌꯣꯛꯅꯕꯤ ꯑꯃꯥꯏꯕꯤ ꯇꯝꯐꯥꯗꯣ ꯂꯥꯛꯂꯝꯃꯤ꯫ "ꯏꯕꯨꯡꯉꯣ, ꯅꯪꯒꯤꯁꯤꯕꯨ ꯀꯔꯝ ꯇꯧꯔꯤꯕꯅꯣꯅꯦ ꯑꯉꯥꯡꯁꯤꯕꯣ? ꯅꯪꯅꯒ ꯎꯇꯨꯞꯅꯒ ꯃꯀꯣꯛꯇꯒ ꯊꯣꯝꯂꯨꯔꯕ꯭ꯔꯥ ꯍꯥꯏꯕꯅꯤꯅꯦ ꯑꯉꯥꯎꯕ ꯅꯪꯕꯣ?" "ꯅꯠꯇꯤꯌꯦ ꯏꯅꯦ, ꯉꯔꯥꯡ" ꯍꯥꯏꯗꯅ ꯉꯔꯥꯡ ꯊꯣꯛꯈꯤꯕ ꯊꯧꯗꯣꯛꯁꯤꯡꯗꯨ ꯂꯤꯔꯛꯏ꯫ ꯃꯗꯨ ꯇꯥꯕꯗ ꯇꯝꯐꯥ ꯃꯁꯥꯗ ꯁ꯭ꯋꯥꯏ ꯂꯥꯎꯏ꯫ ꯀꯔꯤꯒꯨꯝꯕ ꯑꯃꯗꯤ ꯂꯩꯔꯦ ꯍꯥꯏꯕꯗꯣ ꯃꯍꯥꯛꯅ ꯈꯪ ꯏꯪꯈꯣꯜꯅꯨꯡ ꯑꯁꯤꯗ꯫ ꯑꯗꯨꯅ ꯇꯝꯐꯥꯅ, "ꯏꯕꯨꯡꯉꯣ, ꯑꯉꯥꯡꯁꯤ ꯃꯇꯝ ꯈꯔꯗꯤꯅꯦ, ꯃꯁꯥꯁꯤ ꯃꯄꯨꯡ ꯐꯥꯅ ꯐꯔꯛꯇ꯭ꯔꯤ ꯐꯥꯎꯕꯗꯤ ꯑꯩꯒꯤ ꯌꯨꯝꯗ ꯑꯣꯏꯅ ꯊꯝꯂꯒꯦ꯫" "ꯏꯃꯥ ꯃꯥꯏꯕꯤ, ꯑꯗꯨ ꯑꯉꯥꯡꯁꯤꯗꯤ ꯋꯥꯈꯜꯁꯨ ꯇꯥꯔꯛꯇ꯭ꯔꯤ, ꯀꯃꯥꯏꯅ ꯏꯃꯥꯒꯤ ꯅꯥꯛꯇ ꯊꯝꯗꯣꯏꯕ?" "ꯑꯩꯒꯤ ꯅꯥꯛꯇ ꯊꯝꯃꯒꯦꯅꯦ ꯏꯕꯨꯡꯉꯣ, ꯑꯗꯨꯒ ꯐꯔꯛꯀꯗꯧꯅꯤꯅꯦ꯫ ꯅꯪꯒꯤ ꯌꯨꯝꯁꯤꯗ ꯊꯝꯂꯕꯗꯤ ꯍꯦꯟꯅ ꯃꯁꯥꯁꯤ ꯅꯪꯗꯧꯅ ꯉꯥꯎꯔꯛꯂꯒꯅꯤꯅꯦ꯫" "ꯍꯣꯏ, ꯆꯨꯝꯃꯤꯅꯦ ꯏꯅꯦ, ꯑꯩꯗꯧꯅ ꯉꯥꯎꯔꯗꯤ ꯃꯥꯁꯨ ꯅꯨꯡꯉꯥꯏꯔꯣꯏꯗ꯫" "ꯊꯤꯗ ꯑꯉꯥꯎꯕꯁꯤꯗꯤ꯫ ꯑꯩ ꯄꯨꯔꯒꯦꯀꯣ꯫ ꯑꯩ ꯄꯝꯃꯒ ꯑꯗꯨꯃꯛ ꯄꯨꯈ꯭ꯔꯒꯦ꯫" "ꯑꯗꯨ ꯑꯩ ꯂꯥꯛꯀꯦꯀꯣ ꯑꯗꯨꯝ꯫" "ꯂꯥꯛꯄ ꯌꯥꯗꯦ, ꯂꯥꯛꯄ ꯌꯥꯗꯦ꯫ ꯑꯩꯅꯅꯦ, ꯂꯥꯛꯑꯣ ꯍꯥꯏꯔꯛꯇ꯭ꯔꯤ ꯐꯥꯎ ꯅꯪ ꯂꯥꯛꯄ ꯌꯥꯗꯦꯀꯣ꯫ ꯌꯨꯝꯗ ꯆꯪꯉꯛꯄ ꯌꯥꯗꯦ꯫ ꯑꯩꯅ ꯂꯥꯛꯑꯣ ꯍꯥꯏꯗ꯭ꯔꯤꯉꯩꯗ ꯅꯪꯅ ꯂꯥꯛꯂꯗꯤꯅꯦ, ꯅꯆꯥꯁꯦ ꯅꯪꯒꯨꯝꯅ ꯉꯥꯎꯗꯧꯔꯤꯕ, ꯈꯪꯉꯕ? ꯅꯪꯗꯧꯅ ꯉꯥꯎꯔꯗꯤ, ꯅꯪꯒꯤ ꯅꯨꯄꯤ ꯃꯦꯝꯃꯅ ꯅꯍꯥꯟꯋꯥꯏ ꯅꯪ ꯂꯪꯊꯣꯛꯂꯒ ꯆꯠꯈꯤꯕꯗꯣ, ꯑꯗꯨꯃꯥꯏꯅ ꯅꯆꯥꯅꯨꯄꯤꯁꯤꯅ ꯅꯪ ꯂꯪꯊꯣꯛꯂꯒ ꯆꯠꯈꯤꯒꯗꯧꯔꯤꯕꯅꯤꯅꯦ꯫" "ꯍꯣ, ꯑꯗꯨꯗꯤ ꯑꯩ ꯍꯥꯏꯔꯛꯇ꯭ꯔꯤꯐꯥꯎ ꯂꯥꯛꯑꯔꯣꯏꯒꯦ꯫" "ꯐꯔꯦ, ꯐꯔꯦ, ꯑꯩ ꯆꯠꯂꯦꯀꯣ꯫" ꯃꯆꯤꯟꯗ ꯃꯨꯔꯨꯝ ꯃꯨꯔꯨꯝ ꯁꯣꯜꯂꯒ ꯋꯥꯈꯜ ꯇꯥꯗ꯭ꯔꯕ ꯂꯣꯏꯇꯥꯡꯕꯨ ꯄꯨꯔꯒ ꯆꯠꯈ꯭ꯔꯦ꯫ ꯇꯨꯝꯕꯒꯨꯝꯅ ꯇꯧꯔꯤꯕꯅꯤ, ꯍꯧꯗꯣꯛꯄ ꯇꯥꯗ꯭ꯔꯕꯁꯨ, ꯋꯥꯈꯜ ꯇꯥꯔꯛꯇ꯭ꯔꯕꯁꯨ꯫ ꯇꯝꯐꯥ ꯃꯆꯤꯜ ꯑꯗꯨꯗ, "ꯃꯁꯤꯒꯤ ꯑꯉꯥꯎꯕꯁꯤꯅ ꯀꯗꯥꯏꯗꯒꯤ ꯅꯨꯄꯤ ꯊꯤꯔꯨꯔꯤꯕꯅꯣ ꯍꯥꯏꯕꯅꯤꯗ꯫ ꯍꯧꯖꯤꯛꯇꯤ ꯑꯉꯥꯡ ꯑꯁꯤꯁꯨ ꯌꯥꯎꯔꯦ꯫ ꯀꯌꯥꯗ ꯅꯨꯡꯁꯤꯈ꯭ꯔꯦ ꯑꯉꯥꯡꯁꯦ꯫ ꯃꯤꯔꯣꯜ ꯐꯪꯉꯦ ꯊꯨꯡꯗꯦ, ꯒ꯭ꯌꯥꯟ ꯐꯪꯉꯦ ꯇꯥꯗꯦ꯫ ꯑꯁ, ꯑꯉꯥꯡꯁꯦ ꯑꯣꯟꯊꯣꯛꯅ ꯃꯥꯡꯕ ꯇꯥꯔꯦꯗꯅ꯫ ꯉꯁꯤꯗꯒꯤꯗꯤ ꯃꯄꯥꯒꯤ ꯃꯅꯥꯛꯇꯒ ꯊꯥꯔꯔꯣꯏ꯫ ꯑꯩꯒꯤ ꯏꯅꯥꯛꯇ ꯑꯩꯅ ꯊꯝꯕꯤꯔꯒꯗꯕꯅꯤ꯫ ꯑꯦꯔꯥ, ꯃꯁꯣꯡ ꯄꯥꯛ ꯅꯥꯏꯗꯕ ꯃꯄꯥ ꯑꯉꯥꯎꯕꯁꯤꯗꯤ꯫" ꯁꯤ ꯍꯥꯏꯗꯅ ꯇꯝꯐꯥꯅ ꯂꯣꯏꯇꯥꯡ ꯑꯁꯤꯕꯨ ꯃꯌꯨꯝꯗ ꯄꯨꯔꯒ ꯂꯥꯛꯂꯝꯃꯤ꯫ ꯑꯁꯨꯝꯅ ꯃꯇꯝꯗꯤ ꯑꯗꯨꯃꯛ ꯍꯧꯖꯤꯟꯈꯤ꯫ ꯆꯌꯣꯜ ꯑꯃ ꯐꯥꯖꯤꯜꯂꯛꯂꯦ ꯑꯉꯥꯡ ꯑꯗꯨꯕꯨ ꯄꯨꯈꯤꯕ ꯇꯝꯐꯥꯅ꯫ ꯑꯗꯨꯕꯨ ꯇꯝꯐꯥꯅ ꯅꯣꯡꯃꯇ ꯕꯣꯆꯧꯕꯨ ꯂꯥꯛꯎ ꯍꯥꯏꯕ ꯍꯥꯏꯔꯛꯈꯤꯗꯦ꯫ ꯕꯣꯆꯧꯗꯤ ꯃꯈꯣꯏ ꯌꯨꯝꯗꯗꯤ ꯆꯪꯉꯛꯇꯕꯤ ꯊꯣꯡꯒꯥꯜ ꯑꯗꯨꯗ ꯍꯪꯒꯠ ꯍꯟꯗꯥ ꯆꯠꯇꯅ ꯆꯪꯉꯛꯎ ꯍꯥꯏꯅꯅꯕ ꯍꯥꯏꯗꯅ ꯆꯦꯞꯊ ꯆꯦꯞꯊ ꯌꯦꯡꯉꯤ꯫ ꯑꯗꯨꯕꯨ ꯇꯝꯐꯥꯅ ꯆꯪꯉꯛꯀꯅꯨ ꯍꯥꯏꯗꯅ, ꯆꯠꯈ꯭ꯔꯣ, ꯆꯠꯈ꯭ꯔꯣ ꯍꯥꯏꯗꯅ ꯁꯥꯎꯅ ꯏꯪꯒꯤꯠ ꯇꯧꯏ꯫ ꯃꯗꯨꯗꯒꯤ ꯕꯣꯆꯧ ꯍꯦꯛꯇꯃꯛ ꯆꯠꯈꯤ꯫ ꯃꯇꯣꯏꯅꯅ ꯑꯁꯨꯝꯅ ꯇꯣꯏꯅ ꯕꯣꯆꯧ ꯂꯥꯛꯂꯦ꯫ ꯑꯗꯨꯕꯨ ꯇꯝꯐꯥꯅ ꯑꯗꯨꯃꯛ ꯃꯥꯒꯤ ꯃꯆꯥ ꯃꯁꯨ ꯁꯛꯅ ꯂꯣꯏꯇꯥꯡ ꯑꯁꯤꯕꯨ ꯌꯣꯛꯈ꯭ꯔꯤꯗꯣ꯫ ꯕꯣꯆꯧꯁꯨ ꯃꯊꯟꯅꯇ ꯌꯨꯝꯗꯨꯗ ꯂꯩꯕꯗꯨꯗ ꯃꯥꯒꯤ ꯃꯤꯔꯣꯜ ꯊꯨꯡꯗꯕ ꯑꯉꯥꯎꯕ ꯂꯥꯏꯅꯥꯗꯣ ꯍꯦꯟꯅ ꯍꯦꯟꯅ ꯍꯦꯟꯖꯜꯂꯛꯇꯨꯅ ꯍꯧꯖꯤꯛꯇꯤ ꯋꯥꯈꯜ ꯆꯣꯏꯔꯕ ꯃꯤꯑꯣꯏ ꯑꯃ ꯍꯥꯏꯕꯗꯨꯁꯨ ꯑꯣꯏꯈꯤ꯫ ꯁꯨꯝꯅ ꯃꯇꯝꯗꯤ ꯍꯧꯖꯤꯟꯈꯤ꯫ ꯆꯍꯤ ꯀꯌꯥ ꯍꯧꯈ꯭ꯔꯦ꯫ ꯂꯣꯏꯇꯥꯡꯅ ꯆꯍꯤ 18 ꯁꯨꯔꯛꯄ ꯃꯇꯝ ꯍꯥꯏꯕꯗꯣ ꯍꯧꯖꯤꯛꯇꯤ ꯑꯣꯏꯔꯛꯂꯦꯗꯣ꯫ ꯂꯩꯁꯥꯕꯤ ꯃꯄꯨꯡ ꯃꯔꯩ ꯐꯥꯔꯦ꯫ ꯍꯦꯛ ꯌꯦꯡꯕꯗ ꯐꯤꯕꯝ ꯃꯨꯔꯇꯤ ꯑꯁꯨꯛꯀꯤ ꯃꯇꯤꯛ ꯐꯖꯔꯦ ꯂꯣꯏꯇ꯫ ꯑꯗꯨꯒꯤꯁꯨ ꯃꯊꯛꯇ ꯃꯁꯛ ꯃꯑꯣꯡꯗ ꯌꯦꯡꯂꯨꯔꯦ, ꯀꯅꯥꯗꯒꯤꯁꯨ ꯅꯣꯞꯇꯦ꯫ ꯁꯥꯏ ꯀꯛꯄ ꯁꯝꯂꯥꯡ ꯑꯗꯨꯅ ꯖ꯭ꯋꯥꯏ ꯖ꯭ꯋꯥꯏ ꯃꯈꯣꯏꯒꯤ ꯈꯨꯜꯒꯤ ꯄꯨꯈ꯭ꯔꯤꯗꯒꯤ ꯏꯁꯤꯡ ꯁꯣꯛꯄ ꯂꯥꯛꯄꯁꯤꯗꯤ ꯈꯨꯜ ꯊꯪꯅꯕꯒꯤ ꯄꯥꯈꯪ ꯐꯥꯎꯕ ꯅꯨꯡꯇꯤꯒꯤ ꯂꯨꯝꯕ ꯃꯔꯥꯛꯂꯤꯕꯅꯤ꯫ ꯑꯗꯨꯕꯨ ꯂꯣꯏꯇꯥꯡ ꯄꯤꯛꯂꯤꯉꯩꯒꯤ ꯃꯍꯥꯛꯀꯤ ꯋꯥꯟꯊꯈꯤꯕ ꯌꯦꯅꯈꯥꯗ ꯎꯄ꯭ꯔꯥꯡ ꯎꯞꯅ ꯇꯨꯈꯤꯕ ꯊꯧꯗꯣꯛꯇꯨꯗꯒꯤ ꯃꯃꯥꯡꯒꯤ ꯃꯍꯥꯛꯀꯤ ꯃꯇꯝꯒꯤ ꯄꯨꯝꯅꯃꯛ ꯀꯥꯎꯈ꯭ꯔꯕꯅꯤ꯫ ꯃꯗꯨꯗꯒꯤ ꯃꯍꯥꯛꯀꯤ ꯑꯅꯧꯕ ꯄꯨꯟꯁꯤ ꯑꯃ ꯑꯣꯟꯅ ꯂꯥꯛꯈ꯭ꯔꯕꯅꯤ ꯇꯝꯐꯥꯅ ꯌꯣꯛꯄꯤꯔꯛꯄꯗꯒꯤ꯫ ꯃꯗꯨꯅ ꯇꯝꯐꯥ ꯑꯁꯤꯒꯤ ꯃꯃꯧ ꯅꯨꯄꯤ ꯑꯗꯨꯗ ꯏꯃꯥ, ꯏꯃꯥ ꯍꯥꯏꯗꯨꯅ ꯀꯧꯏ꯫ ꯇꯝꯐꯥꯒꯤ ꯃꯆꯥꯅꯤꯄꯥꯗꯅ ꯄꯥꯕ, ꯄꯥꯕ ꯍꯥꯏꯗꯨꯅ ꯀꯧꯏ꯫ ꯋꯥꯈꯜ ꯆꯣꯏꯔꯕ ꯕꯣꯆꯧꯗꯤ ꯃꯆꯥ ꯂꯩ ꯍꯥꯏꯕꯒ ꯈꯪꯗꯈꯩ ꯑꯉꯥꯎꯕꯒꯨꯝꯅ ꯃꯍꯥꯛꯇꯤ ꯀꯣꯏꯆꯠ ꯆꯠ ꯀꯣꯏꯍꯥ ꯍꯥꯗꯨꯅ ꯂꯩꯔꯔꯕꯅꯤ ꯍꯧꯖꯤꯛ꯫ ꯂꯣꯏꯇꯥꯡꯗꯨꯅ ꯁꯦꯡꯇꯛ ꯇꯧꯔꯕ ꯈ꯭ꯋꯥꯡꯗꯨꯗ ꯁꯅꯥꯕꯨꯜ ꯑꯗꯨ ꯌꯦꯞꯂꯒ ꯄꯨꯈ꯭ꯔꯤꯗꯒꯤ ꯏꯁꯤꯡ ꯁꯣꯛꯂꯒ ꯀꯥꯔꯛꯄꯗ ꯈꯨꯜ ꯊꯪꯅꯕꯒꯤ ꯄꯥꯈꯪ ꯀꯌꯥ ꯃꯇꯨꯡ ꯑꯗꯨꯗ ꯖꯔ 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 ꯏꯟꯅꯔꯛꯂꯤ꯫ ꯂꯣꯏꯇꯥꯡꯅ ꯍꯦꯛ ꯃꯅꯤꯡ ꯂꯩꯊꯣꯛꯂꯨꯕꯗ ꯄꯥꯈꯪꯁꯤꯡꯗꯨ ꯏꯟꯅꯔꯛꯇꯕ ꯁꯥꯗꯅ ꯅꯥꯀꯜ ꯅꯥꯀꯜꯗ ꯂꯩꯊꯣꯛꯂꯒ ꯂꯩ꯫ "ꯁꯛꯇꯥꯁꯤꯡꯁꯤꯒ ꯃꯤꯠ ꯑꯣꯟꯊꯣꯛꯅ ꯅꯥꯈ꯭ꯔꯦꯗ" ꯍꯥꯏꯔꯒ ꯄꯔꯞ ꯄꯔꯞ ꯂꯥꯛꯏ꯫ ꯍꯥꯊꯨ ꯍꯥꯊꯨ ꯄꯥꯈꯪꯁꯤꯡꯅꯒ ꯇꯥꯟꯅꯔꯛꯄꯅꯤ ꯂꯥꯛꯄꯁꯤꯗ ꯁꯥꯏꯀꯜ ꯊꯧꯕ ꯂꯥꯛꯄ ꯃꯤꯑꯣꯏ ꯑꯃꯅ ꯂꯣꯏꯇꯥꯡꯗ ꯒ꯭ꯔꯣꯡ ꯂꯥꯎꯅ ꯁꯨꯔꯨꯔꯤ꯫ ꯂꯣꯏꯇꯥꯡꯅ ꯄꯨꯔꯛꯂꯤꯕ ꯁꯅꯥꯕꯣꯜꯗꯣ ꯂꯩꯃꯥꯏꯗ ꯇꯥꯔꯒ ꯀꯣꯞꯄꯤ꯫ "ꯁꯣꯛꯄ꯭ꯔꯥ?" ꯄ꯭ꯔꯞ ꯄ꯭ꯔꯞ ꯁꯥꯏꯀꯜ ꯀꯥꯇꯨ ꯂꯪꯊꯣꯛꯂꯝꯂꯤ ꯍꯥꯏꯔꯒ ꯂꯣꯏꯇꯥꯡꯕꯨ ꯍꯧꯒꯠꯂꯤ꯫ ꯃꯇꯝ ꯑꯁꯤꯗ ꯂꯣꯏꯇꯥꯡꯒꯤ ꯃꯇꯨꯡꯗ ꯏꯟꯅꯔꯛꯂꯤꯕ ꯄꯥꯈꯪ ꯃꯌꯥꯝꯗꯨꯅ ꯆꯦꯟꯁꯤꯜꯂꯒ, "ꯍꯩ, ꯍꯩ, ꯅꯪꯅ ꯑꯗꯨꯃꯥꯏꯅ ꯇꯧꯕ ꯌꯥꯕ꯭ꯔꯥ? ꯍꯥ, ꯅꯪꯅ ꯅꯃꯤꯠꯇꯨ ꯎꯗꯕ꯭ꯔꯥ?" ꯆꯦꯟꯁꯤꯜꯂꯛꯂꯒ ꯇꯞ ꯇꯥꯏꯉꯣꯏ ꯁꯦꯜꯂꯪꯕꯕꯨ ꯐꯨꯊꯔꯤ꯫ ꯃꯃꯩ ꯊꯪꯗ ꯂꯣꯏꯇꯥꯡꯅ, "ꯌꯥꯔꯦ, ꯇꯣꯛꯑꯣ꯫ ꯅꯣꯏ ꯑꯃꯠꯇ ꯌꯦꯡꯅꯤꯡꯗꯦ, ꯆꯠꯈ꯭ꯔꯣ, ꯆꯠꯂꯣ꯫ ꯃꯤꯁꯨ ꯇꯧꯒꯦꯅ ꯇꯧꯕ ꯅꯠꯇꯦ, ꯁꯣꯏꯕꯅꯤ꯫" ꯋꯥꯍꯩ ꯑꯗꯨ ꯍꯦꯛ ꯍꯥꯏꯕꯒ ꯄꯥꯈꯪꯁꯤꯡ ꯑꯗꯨ ꯏꯌꯥ ꯏꯌꯥ ꯇꯧꯔꯒ ꯂꯣꯏꯅꯃꯛ ꯊꯣꯛꯅꯈ꯭ꯔꯦ꯫ ꯏꯍꯤꯡ ꯅꯥꯍꯤꯡ ꯇꯥꯔꯦꯗꯣ ꯅꯨꯄꯥꯗꯨ꯫ ꯅꯨꯄꯥꯗꯨꯒꯤ ꯃꯥꯏꯊꯣꯡꯗꯣ ꯃꯍꯥꯛ ꯉꯁꯥꯏ ꯃꯈꯩ ꯎꯔꯗꯕꯅꯤ꯫ ꯍꯧꯖꯤꯛ ꯐꯠ ꯌꯦꯡꯂꯨꯕꯗꯨꯗ ꯃꯁꯥꯗꯨ ꯁ꯭ꯋꯥꯏ ꯂꯥꯎꯕ ꯑꯃꯒꯨꯝ ꯄꯣꯛꯏ, ꯃꯔꯝꯗꯤ ꯈꯪꯗꯈꯩ꯫ "ꯁꯣꯛꯄꯤꯕ꯭ꯔꯣ?" "ꯁꯣꯛꯇꯦꯗ꯫ ꯏꯁꯥ ꯏꯃꯨ ꯅꯥꯏꯃꯨ ꯈꯔ ꯇꯥꯕꯒꯤ ꯋꯥꯅꯤ꯫" "ꯑꯁ, ꯑꯩꯁꯨ ꯈꯪꯅ ꯈꯪꯅ ꯍꯦꯛ ꯍꯪꯖꯤꯜꯂꯨꯏ, ꯁꯣꯛꯄꯤꯗ꯫ ꯑꯗꯣ ꯑꯩꯅ ꯁꯥꯏꯀꯜꯅ ꯊꯦꯡꯖꯤꯟꯕꯗꯨꯗꯤ ꯑꯩ ꯆꯨꯝꯅ ꯊꯧꯖꯔꯛꯄꯅꯤ꯫ ꯅꯪꯅ ꯁꯅꯥꯕꯨꯜꯗꯣ ꯄꯨꯔꯒ ꯇꯨꯡꯗ ꯌꯦꯡ ꯌꯦꯡꯗꯨꯅ ꯂꯥꯛꯄꯗ ꯅꯪꯅ ꯁꯣꯏꯕꯅꯤꯀꯣ꯫ ꯑꯩꯅ ꯁꯣꯏꯈꯤꯕꯗꯤ ꯅꯠꯇꯦ꯫" "ꯑꯣ, ꯑꯗꯨ ꯐꯔꯦꯁꯦ꯫ ꯅꯪ ꯌꯥꯝ ꯁꯣꯛꯂꯕꯗꯤ ꯌꯨꯝꯐꯥꯎꯗꯪ ꯆꯠꯂꯨꯁꯤ꯫" "ꯍꯥ? ꯀꯔꯤꯒꯤ? ꯌꯨꯝꯗ ꯆꯠꯂꯒ ꯑꯃꯨꯛ ꯅꯕꯨꯡ ꯅꯧꯄꯥꯅ ꯑꯃꯨꯛ ꯐꯨꯍꯟꯒꯦ ꯍꯥꯏꯔꯣ? ꯉꯝꯃꯣꯏ, ꯉꯝꯃꯣꯏ꯫ ꯑꯩ ꯅꯈꯣꯏꯒꯤ ꯌꯨꯝꯗꯒ ꯆꯪꯕ ꯉꯝꯃꯣꯏꯀꯣ꯫" "ꯑꯗꯨꯒꯤ ꯅꯠꯇꯤꯌꯦ꯫ ꯑꯩꯈꯣꯏꯒꯤ ꯏꯕꯣꯛ ꯑꯃ ꯂꯩꯌꯦ꯫ ꯃꯥꯗꯤ ꯃꯅꯥ ꯃꯁꯤꯡ ꯍꯤꯗꯥꯛ ꯂꯥꯡꯊꯛꯁꯨ ꯌꯥꯝꯅ ꯁꯦꯝꯃꯤ꯫ ꯑꯃꯥꯏꯕꯤ ꯑꯃꯁꯨ ꯑꯣꯏꯔꯤꯕꯅꯤ, ꯃꯥꯌꯣꯛꯅꯕꯤ ꯑꯃꯥꯏꯕꯤ꯫ ꯑꯗꯨꯗ ꯆꯠꯂꯒꯅꯦ, ꯑꯅꯥꯕꯁꯦ ꯍꯤꯗꯥꯛ ꯈꯔ ꯊꯣꯝꯍꯟꯁꯤ꯫" "ꯑꯁꯦꯡꯕꯒꯤꯔꯣ? ꯑꯗꯨꯗꯤ ꯂꯥꯎꯅꯦ ꯆꯠꯁꯤ꯫" ꯑꯁꯨꯝꯅ ꯂꯣꯏꯇꯥꯡꯅ ꯄꯨꯔꯛꯂꯒ ꯃꯕꯣꯛ ꯇꯝꯐꯥꯅ ꯑꯅꯥꯕꯗꯨ ꯐꯅꯕꯅꯤ ꯍꯥꯏꯗꯨꯅ ꯍꯤꯗꯥꯛ ꯊꯣꯝꯍꯜꯂꯤ꯫ "ꯏꯕꯦꯝꯃ, ꯅꯪꯁꯨ ꯃꯨꯟꯅ ꯃꯨꯟꯅ ꯌꯦꯡꯂꯒ ꯆꯠꯂꯨꯅꯦ꯫ ꯑꯩꯅꯗꯤ ꯍꯥꯏꯕꯅꯤ ꯏꯕꯣꯛ, ꯏꯁꯤꯡ ꯁꯣꯛꯄꯁꯦ ꯑꯩ ꯁꯣꯛꯂꯣꯏꯒꯦ ꯇꯜꯂꯤꯗꯅ꯫ ꯑꯗꯨꯕꯨ ꯀꯔꯤꯒꯤꯅꯣ ꯍꯥꯏꯕꯅꯤꯅꯦ꯫ ꯍꯣ, ꯈꯨꯜ ꯊꯪꯅꯕꯒꯤ ꯄꯥꯈꯪ ꯃꯌꯥꯝ ꯂꯥꯛꯂꯒꯅꯦ, ꯅꯨꯡꯇꯤꯒꯤ ꯑꯩꯉꯣꯟꯗ ꯂꯛꯅꯩ꯫ ꯉꯁꯤꯁꯨ ꯃꯈꯣꯏꯅ ꯇꯥꯟꯅꯔꯛꯄꯗꯅꯤ ꯑꯩꯅ ꯇꯨꯡ ꯑꯣꯟꯊꯣꯛꯂꯒ ꯄꯔꯞ ꯄꯔꯞ ꯂꯥꯛꯄꯗ ꯁꯥꯏꯀꯜ ꯊꯧꯔꯛꯂꯤꯕ ꯏꯕꯨꯡꯁꯤꯒ ꯊꯦꯡꯖꯤꯟꯅꯔꯨꯔꯤꯕꯁꯤ꯫ ꯊꯤꯗ ꯑꯉꯥꯎꯕꯤꯁꯤꯗꯤ꯫" ꯁꯦꯂꯨꯡꯕꯗꯣ ꯌꯦꯡꯂꯤ ꯂꯣꯏꯇꯥꯡꯗ꯫ "ꯃꯁꯛꯁꯤꯒ ꯏꯐ ꯍꯦꯛ ꯐꯖꯈꯩ꯫ ꯄꯥꯈꯪ ꯃꯌꯥꯝꯅ ꯇꯥꯟꯅꯔꯤ ꯀꯀꯥꯏꯅꯁꯨ ꯍꯥꯏꯔꯤ꯫ ꯅꯣꯡꯃꯇ ꯑꯩꯅꯗꯤ ꯇꯥꯟꯅꯔꯨꯕ ꯂꯩꯇꯦꯅꯦ꯫ ꯄꯥꯈꯪ ꯑꯅꯤ ꯑꯍꯨꯝꯅ ꯁꯛꯇꯥ ꯊꯤꯁꯤꯡꯗꯨꯅ ꯀꯣꯏꯏꯟ ꯏꯟꯅꯔꯒ ꯁꯤ ꯌꯥꯝꯅꯒ ꯄꯥꯈꯪꯁꯤꯡꯅꯒ ꯇꯥꯟꯅꯍꯟꯕꯒꯁꯨ ꯁꯥꯔꯤ꯫ ꯁꯛꯇꯥ ꯊꯤ ꯍꯥꯏꯁꯤ ꯃꯆꯤꯟꯗꯨꯗ ꯃꯨꯔꯨꯝ ꯃꯨꯔꯨꯝ ꯁꯣꯟꯕꯒꯤ ꯋꯥꯅꯤ꯫" "ꯏꯕꯨꯡꯉꯣ, ꯅꯪꯅ ꯉꯥꯡꯂꯤꯕꯗꯨꯅ ꯀꯔꯤꯅꯣꯅꯦ? ꯅꯪꯒꯤꯗꯨꯕꯨ ꯏꯁꯧ ꯂꯥꯡꯂꯤꯕ ꯀꯥꯏꯗꯨꯔꯣ?" "ꯅꯠꯇꯦꯗ ꯏꯕꯣꯛ, ꯅꯥꯕꯒꯤꯅꯦ ꯑꯩ ꯁꯨꯝ ꯆꯤꯟꯗ ꯁꯣꯜꯂꯤꯕ ꯍꯥꯏꯗꯨꯅꯤꯗ꯫ ꯍꯤꯗꯥꯛ ꯇꯩꯔꯛꯄꯗꯨ ꯌꯥꯝꯅ ꯊꯨꯞꯄꯦꯕ꯫" "ꯊꯨꯞꯇ꯭ꯔꯗꯤ꯫ ꯑꯗꯨꯅꯗꯤ ꯐꯗꯣꯔꯤꯕꯅꯤꯅꯦ ꯊꯨꯅ꯫ ꯑꯣ, ꯐꯔꯦ, ꯐꯔꯦ, ꯌꯥꯔꯦꯁꯦ꯫ ꯅꯪꯒꯤ ꯃꯤꯡꯅ ꯀꯔꯤ ꯀꯧꯕ?" "ꯏꯕꯣꯛ, ꯑꯩꯒꯤ ꯁꯦꯂꯨꯡꯕ ꯀꯧꯏ꯫ ꯑꯩ ꯊꯪꯅꯕ ꯀꯦꯀ꯭ꯔꯨ ꯈꯨꯟꯗꯒꯤꯅꯤ꯫" "ꯍꯥ, ꯀꯦꯀ꯭ꯔꯨ ꯈꯨꯟꯗꯒꯤ ꯁꯦꯂꯨꯡꯕ ꯀꯧꯏ ꯍꯥꯏꯕ? ꯐꯔꯦꯁꯦ, ꯅꯪꯁꯨ ꯊꯕꯛ ꯑꯔꯨꯕ ꯂꯩꯍꯧꯋꯤ ꯍꯥꯏꯕꯅꯤꯅꯅꯦ, ꯆꯠꯂꯣ, ꯆꯠꯂꯣ꯫" "ꯑꯗꯨ ꯏꯆꯟ, ꯅꯪꯒꯤ ꯃꯤꯡꯗꯤ?" "ꯑꯩꯒꯤꯅ ꯂꯣꯏꯇꯥꯡ ꯀꯧꯏ꯫ ꯑꯗꯨꯅꯤ, ꯑꯗꯨꯅꯤ, ꯉꯁꯤꯗꯒꯤ ꯅꯆꯤꯟ ꯅꯧꯄꯥ ꯐꯖꯅ ꯈꯪꯅꯒꯗꯕꯅꯤꯀꯣ꯫ ꯂꯝꯕꯤ ꯂꯝꯈꯥꯡꯗ ꯊꯦꯡꯅꯔꯕꯁꯨ ꯑꯃꯅ ꯑꯃ ꯃꯤꯡꯒꯧ ꯊꯥꯅꯗꯨꯅ ꯀꯧꯅꯒꯗꯕ꯫" "ꯍꯣꯏ ꯑꯕꯣꯛ, ꯑꯗꯨꯗꯤ ꯑꯩ ꯑꯃꯨꯛ ꯌꯧꯖꯔꯨꯈꯤꯒꯦ꯫" ꯑꯁꯨꯝꯅ ꯁꯦꯂꯨꯡꯕ ꯁꯥꯏꯀꯜꯗꯨ ꯏꯟꯊꯣꯛꯂꯒ ꯊꯧꯔꯒ ꯆꯠꯈꯤ꯫ ꯃꯇꯝꯗꯤ ꯍꯧꯈꯤ꯫ ꯆꯌꯣꯜꯃꯨꯛꯀꯤ ꯃꯇꯨꯡꯗꯅꯤ꯫ ꯁꯦꯂꯨꯡꯕ ꯉꯁꯤꯁꯨ ꯁꯥꯏꯀꯜ ꯊꯧꯔꯒ ꯂꯥꯛꯂꯤ ꯅꯍꯥꯟ ꯂꯥꯛꯄ ꯂꯝꯕꯤ ꯑꯗꯨꯗ꯫ ꯄꯥꯈꯪ ꯈꯔꯅꯁꯨ ꯂꯣꯏꯇꯥꯡꯒꯤ ꯃꯇꯨꯡꯗ ꯏꯟꯅꯔꯒ ꯂꯥꯛꯂꯤꯕꯗꯨ ꯁꯦꯂꯨꯡꯕꯅ ꯎꯔꯤ꯫ ꯁꯥꯏꯀꯜꯗꯨ ꯈꯥꯝꯂꯦ ꯍꯥꯏꯔꯒ ꯂꯣꯏꯇꯥꯡꯅ ꯂꯥꯛꯂꯤꯕ ꯂꯝꯕꯤ ꯑꯗꯨꯗ ꯂꯦꯞꯂꯒ ꯂꯩꯔꯤ꯫ "ꯉꯁꯤꯁꯨ ꯑꯃꯨꯛ ꯁꯣꯏꯖꯤꯜꯂꯛꯂꯕꯗꯤ ꯑꯩ ꯑꯃꯨꯛꯀꯁꯨ ꯁꯣꯛꯄ ꯉꯝꯂꯔꯣꯏ꯫ ꯍꯥꯏꯁꯨ ꯍꯥꯏꯕꯅꯤ, ꯄꯥꯈꯪ ꯇꯔꯦꯠꯃꯨꯛꯇꯤ ꯁꯨ ꯃꯥꯜꯂꯦꯅꯦ ꯃꯥ ꯏꯟꯅꯔꯛꯏꯁꯦ꯫ ꯃꯁꯤꯕꯨ ꯈꯨꯜ ꯊꯪꯅꯕꯒꯤ ꯆꯥꯟ ꯍꯣꯏ, ꯃꯅꯤ ꯍꯣꯏ, ꯆꯟꯗ꯭ꯔ ꯍꯣꯏ ꯑꯣꯏꯔꯕ ꯅꯠꯇ꯭ꯔꯣ? ꯃꯥꯅꯤꯅꯦ꯫ ꯀꯌꯥꯗ ꯃꯆꯣꯡ ꯄꯥꯛ ꯅꯥꯏꯗꯦ꯫ ꯑꯁꯣꯝꯗꯅ ꯃꯃꯥꯗꯨꯅ ꯀꯩꯊꯦꯜ ꯐꯝꯗꯨꯅ ꯋꯥꯅ ꯌꯨꯝ ꯄꯨꯔꯤ꯫ ꯃꯄꯥꯡꯒꯜ ꯐꯔꯕ ꯃꯈꯣꯏꯅ ꯊꯕꯛ ꯁꯨꯗꯨꯅ ꯏꯃꯨꯡ ꯄꯨꯕꯗ ꯂꯩꯇꯦ꯫ ꯅꯨꯄꯤ ꯑꯉꯥꯡ ꯀꯣꯏꯇꯥꯟ ꯇꯥꯟꯅꯗꯨꯅ ꯂꯩꯅꯤ꯫ ꯉꯁꯤꯗꯤ ꯈꯪꯒꯅꯤꯗꯅ꯫" ꯂꯣꯏꯇꯥꯡꯁꯨ ꯄ꯭ꯔꯞ ꯄ꯭ꯔꯞ ꯂꯥꯛꯏ꯫ ꯂꯥꯛꯄ ꯎꯕꯗꯨꯗ ꯃꯅꯤꯡꯗ ꯏꯟꯅꯔꯛꯂꯤꯕ ꯅꯤꯄꯥꯁꯤꯡ ꯑꯗꯨꯁꯨ ꯑꯃꯨꯛ ꯇꯥꯟꯅꯔꯛꯏ꯫ ꯁꯦꯂꯨꯡꯕꯅ, "ꯍꯣꯏ, ꯃꯅꯤ, ꯆꯟꯗ꯭ꯔ, ꯆꯥꯟ, ꯅꯈꯣꯏꯗꯤ ꯁꯤꯗ ꯀꯩꯗꯧꯔꯤꯕ?" "ꯏꯇꯥꯎ, ꯏꯇꯥꯎꯗꯤ ꯁꯤꯗ ꯀꯩꯗꯧꯔꯤꯕ ꯁꯥꯏꯀꯜꯗꯨꯒ?" "ꯁꯛꯇꯥꯁꯤꯒ ꯌꯦꯡꯉꯨꯅꯦ, ꯁꯥꯏꯀꯜꯁꯤꯃꯒ꯫ ꯑꯩꯈꯣꯏꯅ ꯀꯣꯏꯕ ꯆꯠꯁꯤꯗꯤ ꯌꯥꯗꯦꯅꯦ꯫" "ꯍꯣꯏ, ꯌꯥꯔꯦ, ꯍꯟꯈ꯭ꯔꯣ, ꯆꯠꯂꯣ꯫ ꯁꯦ, ꯑꯩꯒꯤ ꯀꯣꯏꯅꯕ ꯅꯨꯄꯤꯅꯤ꯫ ꯅꯈꯣꯏꯅ ꯀꯔꯟ ꯇꯥꯔꯤ ꯀꯩꯒꯤꯅꯣ?" ꯋꯥꯍꯩꯗꯣ ꯍꯥꯏꯔꯛꯄꯗꯨꯗ, "ꯑꯁ, ꯆꯣꯞꯄꯤꯍꯦ, ꯆꯣꯞꯄꯤ" ꯍꯥꯏꯗꯨꯅ ꯃꯈꯣꯏꯁꯤꯡꯒ ꯃꯅꯤꯡ ꯍꯟꯅꯔꯒ ꯆꯦꯟꯕꯣꯏ ꯆꯠꯄꯣꯏ ꯇꯧꯅꯈꯤ꯫ ꯂꯣꯏꯇꯥꯡ ꯄ꯭ꯔꯣꯞ ꯆꯪꯁꯤꯜꯂꯒ ꯅꯨꯄꯤ ꯅꯨꯄꯥꯁꯤꯡꯗꯨ ꯆꯦꯟꯈꯤꯕ ꯎꯕꯗꯨꯗ ꯑꯃꯨꯛꯁꯨ ꯅꯣꯛꯏ꯫ ꯑꯗꯨꯒ ꯑꯃꯨꯛꯁꯨ ꯁꯦꯂꯨꯡꯕꯗ ꯑꯣꯟꯁꯤꯜꯂꯒ ꯑꯁꯥꯎꯕ ꯃꯤꯠꯌꯦꯡ ꯌꯦꯡꯉꯒ, "ꯍꯧꯖꯤꯛꯀꯤꯗꯣ ꯅꯪꯒꯤ ꯀꯔꯤ ꯍꯥꯏꯕ? ꯑꯩꯕꯨ ꯅꯪꯒꯤ ꯀꯣꯏꯅꯕ ꯅꯨꯄꯤꯅꯦꯕ? ꯀꯔꯝ ꯀꯥꯟꯗ ꯏꯕꯥꯅꯤ ꯀꯣꯏꯅꯔꯤꯕ?" "ꯍꯩ, ꯅꯪꯒꯤ ꯃꯇꯨꯡ ꯏꯟꯅꯔꯒ ꯂꯩꯕꯗꯣ ꯅꯨꯡꯇꯤꯒꯤ ꯂꯛꯅꯕꯗ ꯅꯨꯡꯉꯥꯏꯇꯦꯅ ꯑꯩꯁꯨ ꯍꯦꯛ ꯍꯥꯏꯕꯅꯤ ꯀꯩꯅꯣ꯫" "ꯑꯗꯨ ꯑꯣꯏꯔꯕꯗꯤ ꯃꯈꯣꯏꯁꯤ ꯑꯃꯨꯛ ꯍꯟꯅ ꯂꯥꯛꯂꯔꯣꯏꯗꯧꯅꯤ, ꯑꯩꯒ ꯀꯣꯏꯅꯕꯅꯦꯅ ꯍꯥꯏꯔꯕꯗꯤ꯫" "ꯍꯣ, ꯑꯗꯨꯗꯤ ꯅꯨꯡꯇꯤꯒꯤ ꯑꯩꯉꯣꯟꯗ ꯂꯥꯛꯂꯤꯕ, ꯀꯣꯏꯒꯦꯗꯅ ꯍꯥꯏꯔꯤꯕ ꯅꯨꯄꯥ ꯃꯈꯜ ꯃꯈꯜꯁꯤꯡꯁꯤꯗ ꯅꯨꯡꯇꯤꯒꯤ ꯅꯪꯅ ꯁꯪꯕꯤꯔꯣ, ꯑꯗꯨꯒ ꯅꯪꯒꯤ ꯀꯣꯏꯅꯕꯅꯦꯅ ꯍꯦꯛ ꯍꯥꯏꯔꯣ꯫ ꯑꯗꯨ ꯑꯣꯏꯔꯕꯗꯤ ꯑꯩꯒꯤꯁꯨ ꯃꯇꯨꯡ ꯏꯟꯅꯔꯛꯇ꯭ꯔꯦꯅ ꯃꯈꯣꯏꯁꯦ꯫" "ꯍꯣꯏꯅꯦ, ꯐꯔꯤꯅꯦ꯫ ꯑꯗꯨ ꯍꯌꯦꯡꯋꯥꯏ ꯅꯪ ꯄꯥꯈꯪ ꯑꯃꯠꯇꯅ ꯀꯣꯏꯒꯦ ꯍꯥꯏꯔꯛꯇ꯭ꯔꯕꯗꯤ ꯅꯪꯗꯤ ꯅꯌꯨꯝ ꯄꯥꯟ ꯈꯪꯈꯤꯗ꯭ꯔꯣ?" ꯇꯨꯃꯤꯟꯅ ꯂꯩ ꯂꯣꯏꯇꯥꯡꯗꯣ꯫ ꯃꯁꯤ ꯃꯁꯤ ꯍꯥꯏꯗꯨꯅ ꯃꯆꯤꯜꯗ ꯁꯣꯜꯂꯤ꯫ "ꯍꯣ, ꯌꯨꯝ ꯄꯥꯟ ꯈꯪꯗ꯭ꯔꯒꯅ ꯅꯪꯉꯣꯟꯗ ꯍꯦꯛ ꯂꯩꯁꯜꯂꯒ ꯂꯣꯏꯔꯦꯗꯅ꯫" "ꯍꯩ, ꯍꯩ, ꯍꯩ, ꯑꯩ ꯀꯇꯤ ꯉꯝꯃꯣꯏꯀꯣ꯫ ꯁꯅꯥꯕꯨꯟ ꯄꯨꯕꯤ, ꯏꯁꯤꯡ ꯁꯣꯛꯄꯤ ꯅꯨꯄꯤꯗꯤ ꯑꯩ ꯂꯧꯅꯤꯡꯗꯦ꯫" "ꯏꯁ, ꯏꯁ, ꯏꯁ, ꯁꯅꯥꯕꯨꯟ ꯄꯨꯕꯤ ꯏꯁꯤꯡ ꯁꯣꯛꯄꯤ ꯂꯧꯅꯤꯡꯗ꯭ꯔꯕꯗꯤ ꯊꯤꯕꯥꯏꯀꯣꯟ ꯄꯥꯏꯕꯤ, ꯈꯣꯡꯉꯥꯝꯕꯣꯟ ꯂꯣꯟꯕꯤ ꯅꯨꯄꯤ ꯑꯣꯏꯅ ꯂꯧꯗꯣꯏꯔꯣ? ꯑꯗꯨꯗꯤ ꯍꯅꯨ ꯍꯟꯊꯤ ꯑꯣꯏꯅ ꯊꯤꯔꯣ꯫" ꯁꯤ ꯍꯥꯏꯔꯝꯂꯒ ꯄꯔꯞ ꯄꯔꯞ ꯂꯣꯏꯇꯥꯡꯗꯣ ꯃꯃꯥꯡ ꯊꯥꯡꯒꯠꯈꯤ꯫ ꯁꯦꯂꯨꯡꯕꯅ, "ꯑꯩ, ꯉꯥꯏꯈꯣꯅꯦꯍꯦ, ꯁꯣꯏꯗꯅ ꯁꯦꯔꯥꯟ ꯇꯨꯔꯥꯟ ꯈꯟꯈꯤ ꯇꯥꯔꯦ꯫ ꯂꯣꯏꯇꯥꯡ, ꯉꯥꯏꯈꯣ ꯍꯥꯏꯕꯅꯤ ꯅꯪꯕꯣ꯫" "ꯍꯣ, ꯅꯪꯒꯤ ꯆꯠꯇꯧꯗꯣ ꯑꯗꯨꯝ ꯆꯠꯂꯣ, ꯇꯥ ꯁꯦꯂꯨꯡꯕ꯫ ꯑꯩ ꯅꯪꯒ ꯑꯣꯟꯖꯟꯅꯅꯤꯡꯗꯦ꯫ ꯑꯩꯒꯤꯁꯨ ꯊꯕꯛ ꯂꯩꯍꯧꯏ꯫ ꯅꯨꯄꯤꯗꯒꯤ ꯍꯦꯟꯅ ꯃꯆꯤꯟ ꯍꯦꯛ ꯀꯜꯂꯗꯨꯅ꯫ ꯍꯣ, ꯆꯤꯟ ꯀꯥꯡꯖꯩ꯫ ꯑꯩ ꯆꯠꯂꯦ, ꯑꯩ ꯆꯠꯂꯦ꯫" ꯄ꯭ꯔꯞ ꯄ꯭ꯔꯞ ꯆꯠꯈꯤ꯫ ꯁꯦꯂꯨꯡꯕ ꯃꯀꯣꯛ ꯈꯣꯠꯂꯒ ꯁꯥꯏꯀꯜꯗꯨꯃꯒ ꯃꯈꯨꯠ ꯑꯣꯏ ꯊꯪꯕꯗꯨꯅ ꯄꯥꯏꯔꯒ ꯂꯩꯍꯧꯏ꯫ "ꯑꯁ, ꯀꯔꯤꯅꯨꯡꯒꯤ ꯍꯥꯏꯖꯔꯨꯕꯅꯣ ꯑꯩꯗꯣ ꯍꯦꯛ ꯊꯣꯛꯏ꯫ ꯃꯁꯛꯅꯒ ꯃꯁꯛ ꯐꯖꯔꯤꯕ꯫ ꯑꯩꯅ ꯉꯁꯤ ꯁꯥꯎꯅꯤꯡꯗꯅꯀꯣ, ꯀꯣꯛ ꯀꯣꯏꯁꯤꯟꯅꯤꯀꯣ ꯃꯁꯦ꯫ ꯀꯣꯛ ꯀꯣꯏꯁꯤꯜꯂꯒ ꯄ꯭ꯔꯞ ꯄ꯭ꯔꯞ ꯌꯨꯝꯗ ꯄꯨꯁꯜꯂꯒ ꯃꯧ ꯍꯦꯛ ꯑꯣꯏꯍꯟꯕ꯫ ꯑꯗꯨ ꯑꯣꯏꯔꯕꯗꯤ ꯑꯩꯉꯣꯟꯗꯒꯁꯦ ꯉꯁꯤ ꯇꯥ ꯁꯦꯂꯨꯡꯕ ꯀꯥꯏ ꯀꯧꯔꯤꯁꯤ, ꯃꯣꯏ ꯇꯥꯗ ꯀꯥꯏ ꯀꯧꯔꯛꯀꯅꯤ꯫ ꯑꯗꯨꯗꯒꯤ ꯆꯍꯤ ꯑꯃꯅꯤ ꯂꯩꯔꯕꯗꯤ ꯃꯣꯏ ꯃꯄꯥ ꯀꯥꯏꯗꯨ ꯀꯧꯔꯛꯇꯣꯏꯅꯤꯅꯦ꯫ ꯑꯁ, ꯋꯥꯈꯜꯁꯤꯁꯨꯀꯣ ꯑꯩꯗꯤ ꯁꯨꯝꯅ ꯍꯥꯏꯔꯤꯉꯩ ꯃꯃꯥꯏ ꯂꯩꯊꯣꯔꯛꯄ ꯃꯇꯝꯗ ꯅꯨꯃꯤꯠꯇꯤ ꯑꯥ ꯌꯧꯔꯒ ꯂꯩꯔꯝꯃꯤ꯫ ꯃꯇꯝꯁꯤ ꯊꯦꯡꯖꯤꯟꯈꯤꯕ ꯇꯥꯔꯦ꯫ ꯏꯃꯥꯅ ꯊꯥꯔꯛꯄ ꯄꯥꯈꯣꯟꯒ ꯂꯣꯏ ꯀꯥꯎꯏ꯫ ꯃꯁꯤꯒꯤ ꯅꯨꯄꯤꯁꯤ ꯊꯦꯡꯅꯕꯁꯤꯗꯤ꯫ ꯁꯥꯏꯀꯜ ꯈꯣꯡꯅꯦꯠꯇꯣ ꯑꯣꯠꯂꯦ ꯍꯥꯏꯔꯒ ꯀꯟꯅ ꯊꯧꯔꯒ ꯆꯠꯈꯤ꯫ ꯊꯪꯅꯕ ꯅꯨꯃꯤꯠꯀꯤ ꯅꯣꯡꯉꯥꯟꯕꯗꯅꯤ꯫ ꯉꯁꯤꯗꯤ ꯁꯦꯂꯨꯡꯕ ꯃꯁꯥ ꯈꯔ ꯅꯥꯟꯇꯛꯅ ꯂꯥꯛꯂꯦ꯫ ꯉꯔꯥꯡ ꯃꯍꯥꯛꯅ ꯃꯆꯤꯜꯗ ꯁꯣꯟꯈꯤꯕꯗꯨꯃꯛ ꯇꯧꯒꯦ ꯈꯜꯂꯤꯕ꯭ꯔꯥ ꯈꯪꯗꯦ꯫ ꯂꯣꯏꯇꯥꯡꯁꯨ ꯁꯅꯥꯕꯨꯜ ꯑꯗꯨꯒ ꯂꯣꯏꯅꯔꯒ ꯂꯥꯛꯂꯦ꯫ ꯃꯁꯤꯒꯤ ꯅꯨꯄꯥꯁꯦ ꯉꯔꯥꯡ ꯑꯩꯅ ꯐꯥꯒꯤ ꯑꯣꯏ ꯍꯥꯏꯈꯤꯕꯗꯨꯗ ꯑꯃꯨꯛ ꯂꯥꯛꯂꯤ ꯃꯥꯜꯂꯤꯅꯦ꯫ ꯑꯩꯒꯤ ꯇꯨꯡꯗ ꯏꯟꯅꯔꯛꯄ ꯄꯥꯈꯪꯁꯤꯡ ꯑꯁꯤꯗ ꯃꯥꯒꯤ ꯀꯣꯏꯅꯕꯅꯦ ꯑꯃꯨꯛ ꯍꯥꯏꯗꯣꯏ ꯖꯥꯠꯂꯣ? ꯅꯨꯄꯤ ꯀꯅꯥꯅꯕꯨ ꯃꯇꯨꯡꯗ ꯄꯥꯈꯪ ꯏꯟꯅꯔꯛꯂꯒ ꯂꯛꯅꯕ ꯄꯥꯝꯃꯣꯏꯗꯣꯏꯅꯣ? ꯂꯩꯁꯥꯕꯤ ꯀꯅꯥꯅꯕꯨ? ꯑꯗꯨꯕꯨ ꯄꯥꯝꯗꯕ ꯁꯥꯕ ꯉꯥꯛꯇꯅꯤ꯫ ꯉꯁꯤꯗꯤ ꯈꯪꯅꯤꯗꯅ ꯅꯪ꯫ ꯃꯤꯌꯥꯝ ꯃꯥꯡꯗ ꯃꯁꯤ ꯑꯃꯨꯛꯇ ꯐꯨꯍꯟꯒꯦ꯫ ꯑꯩꯉꯣꯟꯗ ꯀꯥꯔꯟ ꯇꯥꯔꯒ ꯂꯩꯕ ꯅꯨꯄꯥꯅꯤ ꯁꯥꯏꯀꯜ ꯊꯧꯔꯤꯕꯁꯦꯗꯅ ꯐꯨꯍꯟꯒꯦ ꯈꯪꯅꯤꯗꯅ꯫ ꯁꯤ ꯍꯥꯏꯔꯒ ꯁꯦꯂꯨꯡꯕꯅ ꯁꯥꯏꯀꯜ ꯈꯥꯝꯂꯤꯕ ꯃꯄꯥꯗꯣ ꯂꯥꯟꯗꯨꯅ ꯆꯠꯀꯦ ꯇꯧꯕꯒ ꯁꯦꯂꯨꯡꯕꯅ ꯁꯥꯏꯀꯜꯒꯗꯣ ꯃꯍꯥꯛ ꯃꯈꯨꯠꯅ ꯄꯥꯏꯗꯕꯤ ꯙꯣꯝ ꯂꯥꯎꯅ ꯂꯩꯃꯥꯏꯗ ꯏꯟꯊꯣꯔꯒ, "ꯂꯣꯏꯇꯥꯡ, ꯉꯥꯏꯈꯣ, ꯑꯝꯇ ꯉꯥꯏꯈꯣ꯫" "ꯀꯔꯤ ꯍꯥꯏꯒꯦ ꯍꯥꯏꯕꯅꯣ?" ꯁꯅꯥꯕꯨꯜꯗꯣ ꯊꯥꯡꯒꯠꯂꯦ ꯍꯥꯏꯔꯒꯅꯤ ꯃꯥꯅ ꯏꯁꯧ ꯂꯥꯡꯂꯒ ꯁꯥꯇ꯭ꯔ ꯑꯃꯗ ꯍꯥꯏꯔꯛꯂꯤꯕꯗꯣ꯫ "ꯉꯥꯏꯈꯣ ꯍꯥꯏꯕꯅꯤ ꯑꯃꯨꯛꯇ꯫ ꯃꯤ ꯑꯔꯨꯕ ꯋꯥ ꯑꯃ ꯍꯥꯏꯔꯝꯗꯥꯏꯁꯤꯗ ꯏꯁꯧꯒ ꯂꯥꯡꯁꯤꯜꯂꯛꯏ꯫ ꯑꯁ, ꯕꯤꯠꯀ ꯇꯦꯛꯏ꯫ ꯂꯣꯏ ꯍꯪꯒꯠꯈ꯭ꯔꯦ ꯍꯥꯏꯅꯤꯡꯕ ꯋꯥꯍꯩꯒ꯫" "ꯀꯔꯤ ꯋꯥꯍꯩꯅꯣ ꯍꯥꯏꯅꯤꯡꯉꯤꯕꯗꯣ ꯀꯣꯛ ꯍꯥꯏꯕ ꯌꯥꯗ꯭ꯔꯣ? ꯑꯗꯨꯃꯛ ꯒꯤꯔꯤ ꯒꯤꯔꯤ ꯇꯛꯂꯒ ꯂꯩ꯫ ꯌꯦꯡꯉꯨ ꯇꯨ, ꯑꯥ ꯄꯨꯈ꯭ꯔꯤ ꯄꯥꯟꯗ ꯂꯩꯔꯤꯕ ꯐꯝꯂꯒ ꯂꯨꯝꯃꯒ ꯂꯩꯔꯤꯁꯤꯡꯁꯦ ꯑꯩ ꯉꯥꯏꯔꯤꯕꯅꯦ ꯁꯤ꯫ ꯑꯩꯗꯤ ꯍꯩꯅꯔꯣꯏꯗꯧꯔꯤꯕꯅꯤ꯫" "ꯍꯣ, ꯑꯗꯨꯕꯨ ꯐꯅꯕꯅꯦ ꯑꯩꯅ ꯉꯁꯤ ꯋꯥꯍꯩ ꯑꯃ ꯍꯥꯏꯒꯦ ꯈꯜꯂꯤꯕꯁꯤ꯫ ꯐꯅ ꯐꯖꯕ ꯂꯩꯔꯥꯡ ꯑꯣꯏꯔꯕꯁꯨ ꯁꯝꯕꯜ ꯈꯥꯕꯤꯗ꯭ꯔꯕꯗꯤ ꯑꯉꯥꯎꯕ ꯈꯣꯏꯃꯨ ꯂꯥꯛꯂꯒ ꯉꯝꯈ꯭ꯔꯕ ꯇꯥꯕꯅꯤ꯫ ꯁꯝꯕꯜ ꯆꯦꯛꯁꯤꯟꯅ ꯈꯥꯔꯕ ꯂꯩꯔꯥꯡ ꯑꯗꯨꯗꯗꯤ ꯀꯅꯥꯅꯁꯨ ꯂꯝꯍꯦꯟꯕ ꯈꯣꯏꯃꯨꯅ ꯀꯥ ꯍꯦꯟꯖꯤꯟꯕ ꯉꯝꯂꯣꯏꯗ꯫ ꯃꯗꯨꯗ ꯍꯦꯟꯖꯤꯜꯂꯛꯂꯕꯗꯤ ꯃꯅꯝ ꯇꯦꯛꯂꯒ ꯇꯣꯛꯀꯗꯧꯗꯅꯤꯗ꯫ ꯅꯣ, ꯁꯝꯕꯜ ꯈꯥꯕꯤꯅꯕꯗꯣ ꯍꯧꯖꯤꯛ ꯂꯩꯇ꯭ꯔꯤꯕ, ꯑꯗꯨꯅꯅꯤ꯫ ꯂꯩꯇꯕꯗꯨꯅꯦ ꯂꯩꯍꯟꯅꯕ ꯍꯥꯏꯔꯤꯁꯦ꯫ ꯍꯥ? ꯀꯅꯥꯕꯣ? ꯂꯣꯏꯇꯥ, ꯑꯩ ꯅꯪꯕꯨ ꯊꯃꯣꯏ ꯁꯦꯡꯅ ꯅꯨꯡꯁꯤꯔꯨꯔꯦ꯫ ꯀꯔꯤ? ꯑꯁꯦꯡꯕꯅꯤ ꯂꯣꯏꯇꯥ, ꯑꯩ ꯅꯪꯕꯨ ꯑꯩꯒꯤ ꯇꯥꯂꯣꯏ ꯑꯣꯏꯔꯒꯦꯗꯅ ꯈꯜꯂꯤ꯫ ꯇꯥꯂꯣꯏ ꯂꯣꯏꯇꯥ꯫ ꯏꯁ! ꯁꯅꯥꯕꯨꯟꯁꯤꯅ ꯃꯀꯣꯛꯁꯤꯗ ꯍꯦꯛ ꯁꯨꯒꯦ ꯍꯩ ꯍꯥꯏꯗꯅ ꯃꯍꯥꯛꯀꯤ ꯁꯅꯥꯕꯨꯟꯗꯨ ꯊꯥꯡꯒꯠꯂꯒ ꯃꯀꯣꯛꯇꯨ ꯀꯣꯛ ꯂꯥꯎꯅ ꯁꯨꯏ꯫ ꯑꯩ, ꯅꯥꯏꯅꯦꯍꯦ, ꯑꯁꯤ ꯅꯨꯡꯁꯤ ꯐꯣꯡꯗꯣꯛꯂꯒ ꯁꯅꯥꯕꯨꯟꯅ ꯁꯨꯏꯅꯦ ꯃꯁꯤ ꯅꯨꯄꯤꯁꯦ꯫ ꯁꯨꯗ꯭ꯔꯗꯤ ꯅꯪꯒꯤ ꯈꯥꯏꯕ ꯃꯇꯝꯂꯣ ꯍꯧꯖꯤꯛ, ꯍꯥ? ꯅꯇꯨ ꯐꯪꯉꯦ, ꯀꯣꯏꯌꯨ ꯌꯥꯗꯦ, ꯑꯗꯨꯒ ꯑꯩꯉꯣꯟꯗꯒ ꯑꯃꯨꯛ ꯈꯥꯏꯔꯗꯅ꯫ ꯁꯤꯁ, ꯑꯩ ꯅꯨꯄꯤ ꯀꯣꯏꯌꯨ ꯌꯥꯗꯕꯩ ꯅꯠꯇ꯭ꯔꯣ ꯅꯪ ꯉꯁꯤ ꯑꯩꯅ ꯀꯣꯏꯗꯣꯔꯤꯁꯦ? ꯑꯗꯨ ꯑꯣꯏꯔꯕꯁꯨ, ꯀꯥꯔꯟ ꯇꯨꯔꯟ ꯇꯧꯅꯨ, ꯑꯩ ꯈꯥꯏꯕꯒꯤ ꯃꯇꯝꯒ ꯂꯩꯇꯦꯀꯣ꯫ ꯈꯥꯏꯕ ꯅꯠꯇꯤꯌꯦ, ꯑꯁꯦꯡꯕꯒꯤꯅꯦ ꯑꯩꯅ ꯍꯥꯏꯔꯤꯁꯦ꯫ ꯑꯗꯣ ꯃꯨꯟꯅ ꯍꯣꯔꯦꯟ ꯈꯜꯂꯣ꯫ ꯍꯧꯖꯤꯛ ꯏꯇꯥꯎ ꯇꯥꯎ ꯄꯥꯎꯈꯨꯝ ꯄꯤꯕ ꯑꯩ ꯃꯋꯥ ꯂꯧꯗꯦ꯫ ꯍꯌꯦꯡꯅꯦ, ꯁꯪꯕ ꯂꯥꯛꯀꯅꯤ꯫ ꯑꯗꯨꯗ ꯄꯥꯎꯈꯨꯝ ꯐꯪꯒꯗꯧꯅꯤꯀꯣ꯫ ꯍꯥꯏꯔꯝꯂꯒ ꯂꯣꯏꯇꯥꯡꯗꯣ ꯏꯇꯥꯎ ꯇꯥꯃꯣꯏ ꯁꯅꯥꯕꯨꯟꯗꯣ ꯃꯈꯨꯠꯅ ꯄꯥꯏꯔ ꯐ꯭ꯔꯦ ꯐ꯭ꯔꯦ ꯍꯥꯏꯔꯒ ꯆꯪꯈꯤ꯫ ꯅꯨꯄꯥ ꯑꯃꯒ ꯀꯨꯏꯅ ꯋꯥꯔꯤ ꯁꯥꯟꯅꯔꯒ ꯂꯩꯕꯗꯨꯗ ꯂꯣꯏꯇꯥꯡꯁꯤꯒꯤ ꯀꯣꯏꯅꯕ ꯅꯤꯄꯥ ꯑꯃ ꯑꯣꯏꯔꯝꯂꯒꯅꯤ ꯈꯟꯗꯅ ꯄꯨꯈ꯭ꯔꯤ ꯄꯥꯟꯗ ꯂꯨꯝ ꯂꯨꯝꯗꯅ ꯋꯥꯔꯤ ꯁꯥꯟꯅꯔꯝꯕ ꯉꯥꯏꯔꯝꯕ ꯅꯨꯄꯥꯁꯤꯡ ꯑꯗꯨꯁꯨ ꯏꯁꯤꯡ ꯁꯣꯛꯂꯒ ꯆꯠꯈ꯭ꯔꯤꯕ ꯂꯣꯏꯇꯥꯡꯒꯤ ꯃꯅꯤꯡꯗ ꯏꯟꯅꯈꯤꯗ꯭ꯔꯤ꯫ ꯑꯁꯥ ꯀꯥꯏꯅ ꯂꯣꯏꯅꯃꯛ ꯃꯌꯨꯝ ꯃꯌꯨꯝꯗ ꯍꯟꯅꯈꯤꯔꯝꯃꯤ꯫ ꯃꯍꯥꯛꯅ ꯍꯜꯂꯛꯄꯗꯗꯤ ꯁꯦꯂꯨꯡꯕꯁꯨ ꯁꯥꯏꯀꯜ ꯊꯧꯔꯒ ꯆꯠꯈꯤꯔꯝꯃꯤ꯫ ꯂꯣꯏꯇꯥꯡꯁꯨ ꯃꯃꯣꯟ ꯃꯃꯣꯟ ꯅꯣꯛꯇꯅ ꯃꯌꯨꯝꯂꯣꯝꯗ ꯍꯜꯂꯛꯂꯝꯃꯤ꯫ ꯅꯨꯃꯤꯠꯇꯨꯒꯤ ꯅꯨꯃꯤꯗꯥꯡꯅꯤ꯫ ꯂꯣꯏꯇꯥꯡ ꯆꯥꯛ ꯇꯣꯛꯂꯦ ꯍꯥꯏꯔꯒ ꯋꯥꯈꯜ ꯃꯣꯟ ꯃꯣꯟ ꯈꯜꯂꯤ꯫ ꯇꯁꯦꯡꯅ ꯇꯥ ꯁꯦꯂꯨꯡꯕꯗꯨꯅ ꯉꯁꯥꯏ ꯍꯥꯏꯕꯗꯨꯕꯨ ꯑꯁꯦꯡꯕꯒꯤꯔꯅꯦ? ꯃꯥꯗꯤ ꯂꯝꯕꯤ ꯂꯝꯈꯥꯡꯗ ꯊꯦꯡꯅꯕꯗ ꯅꯣꯡꯃꯇ ꯑꯗꯨꯃꯛ ꯑꯁꯦꯡꯕꯁꯤ ꯉꯥꯡꯒꯟꯗꯕꯅꯤ, ꯐꯥꯒꯤꯗ ꯇꯧꯔꯒ ꯂꯩꯕꯅꯤ꯫ ꯑꯗꯨꯕꯨ ꯃꯥ ꯉꯁꯥꯏꯒꯤꯗꯨꯗꯤ ꯃꯣꯃꯣꯟ ꯅꯣꯛꯂꯒ ꯍꯥꯏꯕ ꯅꯠꯇꯦ, ꯑꯁꯦꯡꯕ ꯑꯣꯏꯔꯝꯒꯅꯤꯗ꯫ ꯐꯔꯦꯅꯦ, ꯑꯁꯦꯡꯕ ꯑꯣꯏꯔꯝꯂꯦ ꯈꯜꯂꯣꯅꯦ꯫ ꯑꯩꯕꯨ, ꯑꯩꯅꯁꯨ ꯃꯥꯁꯦ ꯅꯨꯡꯗꯤ ꯅꯨꯡꯁꯤꯔꯤꯕ꯫ ꯍꯣꯏꯗ, ꯀꯣꯛ ꯌꯥꯊꯣꯛꯈ꯭ꯔꯒ ꯂꯣꯏꯔꯦꯗ꯫ ꯑꯁꯨꯝꯅ ꯂꯣꯏꯇꯥꯡꯁꯨ ꯁꯦꯂꯨꯡꯕꯅ ꯍꯥꯏꯔꯛꯄꯗꯨꯃꯛ ꯃꯊꯪꯒꯤ ꯅꯨꯃꯤꯠꯇ ꯌꯥꯔꯦ ꯍꯥꯏꯗꯅ ꯍꯥꯏꯔꯗꯨꯅ ꯍꯧꯖꯤꯛꯇꯤ ꯁꯦꯂꯨꯡꯕ ꯃꯈꯣꯏ ꯑꯅꯤ ꯐꯖꯅ ꯅꯨꯡꯁꯤꯅꯕ ꯍꯥꯏꯕꯗꯨ ꯑꯣꯏꯔꯛꯂꯝꯃꯤ꯫ ꯆꯍꯤ ꯑꯃ ꯃꯄꯨꯡ ꯐꯥꯖꯤꯜꯂꯛꯄꯗ ꯉꯁꯤꯗꯤ ꯁꯦꯂꯨꯡꯕꯅ ꯂꯣꯏꯇꯥꯡꯕꯨ ꯆꯦꯜꯂꯔꯦ꯫ ꯃꯗꯨꯗꯒꯤ ꯊꯪꯅꯕ ꯊꯥꯗ ꯍꯥꯏꯅ ꯁꯤꯡꯅꯔꯗꯨꯅ ꯂꯣꯏꯇꯥꯡꯕꯨ ꯂꯨꯍꯣꯡꯕꯤꯔꯝꯃꯤ, ꯑꯍꯣꯡ ꯑꯋꯨꯟ ꯆꯥꯎꯅ ꯇꯝꯐꯥꯅ ꯇꯝꯕꯤꯗꯨꯅ꯫ ꯍꯧꯖꯤꯛꯇꯤ ꯂꯣꯏꯇꯥꯡ ꯀꯦꯀ꯭ꯔꯨ ꯈꯨꯜꯗ ꯃꯈꯣꯏ ꯂꯩꯔꯦ꯫ ꯀꯦꯀ꯭ꯔꯨ ꯈꯨꯜ ꯑꯁꯤꯒꯤꯁꯨ ꯎꯃꯪ ꯑꯗꯣ ꯃꯈꯣꯏꯒꯤꯁꯨ ꯃꯅꯤꯡ ꯎꯃꯪ ꯆꯤꯡꯂꯤꯕꯅꯤ꯫ ꯈꯨꯜ ꯑꯁꯦ ꯀꯣꯔꯤꯛ ꯀꯣꯏꯅ ꯃꯅꯤꯡ ꯎꯃꯪ ꯑꯁꯤꯒꯤ ꯑꯀꯣꯏꯕꯗ ꯊꯪꯅꯅ ꯇꯥꯕ ꯈꯨꯜ ꯉꯥꯛꯇꯅꯤ꯫ ꯃꯗꯨꯃꯛꯅ ꯀꯦꯀ꯭ꯔꯨ ꯈꯨꯜꯒꯤꯁꯨ ꯎꯃꯪ ꯑꯗꯣ ꯃꯅꯤꯡ ꯎꯃꯪ ꯍꯥꯏꯗꯨꯅ ꯑꯗꯨꯃꯛ ꯈꯪꯅꯩ꯫ ꯂꯨꯍꯣꯡꯂꯕ ꯊꯥꯕꯨꯝ ꯑꯅꯤ ꯁꯨꯔꯛꯂꯕꯅꯤ꯫ ꯂꯣꯏꯇꯥꯡ ꯉꯁꯤꯗꯤ ꯃꯀꯣꯛꯇꯨ ꯏꯅꯨꯡ ꯅꯨꯡꯉꯥꯏꯇꯦ ꯍꯥꯏꯗꯅ ꯆꯥꯛꯇꯨ ꯊꯣꯡꯕ ꯂꯣꯏꯔꯝꯂꯦ ꯍꯥꯏꯔꯒ ꯐꯃꯨꯡ ꯉꯥꯏꯍꯥꯛ ꯍꯤꯞꯇꯨꯅ ꯂꯩꯔꯝꯃꯤ꯫ ꯑꯌꯨꯛꯀꯤ ꯃꯇꯝ ꯑꯁꯤꯗ ꯃꯃꯤꯠꯇꯨꯗ ꯃꯆꯦꯟ ꯃꯔꯥꯡ ꯑꯣꯏ ꯂꯧꯁꯤꯟꯐꯝ ꯈꯪꯗ꯭ꯔꯕ ꯁꯛꯇꯝ ꯈꯔ ꯃꯃꯪ ꯑꯣꯏ ꯃꯍꯥ ꯑꯣꯏ ꯎꯔꯛꯂꯝꯃꯤ꯫ ꯁꯛꯇꯝ ꯑꯗꯨ ꯁꯨꯃꯛ ꯃꯌꯦꯛ ꯇꯞꯅ ꯇꯞꯅ ꯁꯦꯡꯗꯣꯔꯛꯂꯤ꯫ ꯃꯃꯩꯊꯪꯗꯗꯤ ꯃꯍꯥꯛꯅ ꯑꯉꯥꯡ ꯑꯣꯏꯔꯤꯉꯩ ꯃꯇꯝꯗ ꯌꯦꯅꯈꯥꯗ ꯎꯈꯤꯕ ꯁꯛꯇꯝ ꯑꯗꯨ ꯍꯛꯊꯦꯡꯅꯅ ꯑꯣꯟꯊꯣꯔꯛꯂꯤ꯫ "ꯌꯥ!" ꯍꯥꯏꯗꯅ ꯃꯃꯥꯏ ꯃꯃꯤꯠꯀ ꯉꯥꯡꯁꯪ ꯉꯥꯡꯉꯩ, ꯃꯈ꯭ꯌꯥꯠꯇꯨ ꯅꯥꯎꯔꯤꯝ ꯌꯧꯅ ꯁꯥꯡꯂꯦ ꯍꯥꯏꯔꯒ ꯂꯣꯏꯇꯥꯡꯒꯤ ꯃꯃꯥꯏ ꯇꯝꯅ ꯆꯣꯡꯁꯤꯜꯂꯛꯄꯅꯤ꯫ ꯑꯗꯨꯒ ꯂꯣꯏꯇꯥꯡꯅ ꯘꯤꯠ ꯂꯥꯎꯅ ꯅꯝꯃꯤ꯫ "ꯏꯃꯥ!" ꯍꯥꯏꯗꯨꯅ ꯀꯧꯔꯒ ꯂꯣꯏꯇꯥꯡ ꯐꯨꯛ ꯍꯧꯒꯠꯂꯛꯏ꯫ ꯃꯍꯥꯛꯀꯤ ꯐꯃꯥꯡ ꯑꯗꯨꯗ ꯂꯦꯞꯂꯒ ꯂꯩꯔꯝꯂꯦꯗꯨ ꯁꯦꯂꯨꯡꯕ꯫ "ꯀꯔꯤ ꯇꯧꯔꯒꯦꯅꯦ ꯅꯪꯕꯣ? ꯑꯩꯗꯤ ꯑꯃꯨꯛꯇꯪ ꯅꯉꯣꯟꯗ ꯂꯣꯏꯇꯥꯡ ꯍꯥꯏꯅ ꯀꯧꯗ ꯉꯥꯏꯔꯤ꯫" "ꯗꯥꯗꯥ, ꯑꯩ ꯃꯪ ꯃꯪꯂꯨꯔꯦ꯫ ꯑꯩ ꯇꯨꯝꯊꯔꯨꯔꯕ ꯃꯥꯜꯂꯦ꯫" "ꯑꯣ, ꯐꯔꯦꯁꯦ꯫ ꯑꯩꯁꯨ ꯆꯥꯛ ꯌꯥꯝ ꯂꯥꯝꯃꯦ꯫ ꯏꯃꯥꯁꯨꯅꯦ ꯆꯥꯛ ꯂꯥꯝꯃꯦ ꯍꯥꯏꯍꯧꯔꯕꯅꯤ꯫ ꯆꯥꯛꯇꯣ ꯅꯪ ꯊꯤꯗꯣꯛꯂꯨꯔꯣꯗꯅ꯫" "ꯑꯩ ꯐꯤꯖꯣꯜ ꯑꯃꯨꯛꯇ ꯍꯣꯡꯈꯤꯒꯦ, ꯑꯗꯨꯒ ꯆꯥꯛ ꯊꯤꯔꯨꯔꯒꯦ꯫" ꯁꯨꯝꯅ ꯆꯥꯛ ꯊꯤꯔꯒ ꯆꯥꯊꯣꯛꯂꯝꯃꯤ꯫ ꯂꯣꯏꯇꯥꯡ ꯑꯁꯤ ꯅꯨꯃꯤꯠ ꯅꯤꯅꯤ ꯍꯨꯝꯅꯤ ꯁꯨꯔꯕꯅꯤ ꯃꯁꯥ ꯀꯌꯥ ꯅꯨꯡꯉꯥꯏꯇꯦ ꯅꯨꯡꯉꯥꯏꯇꯦ ꯍꯥꯏꯔꯛꯂꯤꯕꯁꯤ꯫ ꯍꯥꯟꯅꯒ ꯃꯥꯟꯅꯗꯕ ꯃꯑꯣꯡ ꯑꯃꯗꯤ ꯃꯍꯥꯛ ꯇꯧꯔꯛꯂꯕꯅꯤ꯫ ꯇꯝꯐꯥꯒꯤ ꯃꯅꯥꯛꯇ ꯂꯩꯔꯤꯉꯩ ꯃꯇꯝꯗ ꯅꯣꯡꯃꯗ ꯇꯧꯔꯛꯈꯤꯗꯦ꯫ ꯑꯗꯨꯕꯨ ꯀꯔꯤꯒꯨꯝꯕ ꯃꯇꯝꯗ ꯃꯍꯥꯛꯅ ꯑꯉꯥꯡ ꯑꯣꯏꯔꯤꯉꯩꯒꯤ ꯊꯧꯗꯣꯛ ꯈꯔ ꯅꯤꯡꯁꯤꯡꯂꯛꯄꯒꯨꯝꯅꯁꯨ ꯃꯔꯛ ꯃꯔꯛꯇ ꯍꯦꯛ ꯌꯥꯎꯏ꯫ ꯀꯔꯤꯅꯣ ꯈꯟꯗ ꯈꯟꯖꯤꯜꯂꯨꯔꯒ ꯅꯤꯡꯁꯤꯡꯂꯛꯂꯤꯕꯗꯣ ꯃꯪꯒꯨꯝꯅ ꯍꯦꯛꯇ ꯑꯣꯏ꯫ ꯇꯁꯦꯡ ꯇꯁꯦꯡꯅ ꯇꯥꯏꯕꯪꯗ ꯊꯣꯛꯈꯤꯕꯅꯤ ꯍꯥꯏꯕꯗꯤ ꯃꯁꯥꯅꯁꯨ ꯈꯪꯖꯗꯕ ꯑꯁꯤꯒꯨꯝꯕ ꯃꯇꯣꯏꯅ ꯂꯣꯏꯇꯥꯡ ꯇꯧꯔꯝꯃꯤ꯫ ꯅꯨꯃꯤꯠꯁꯤꯒꯤ ꯅꯨꯃꯤꯗꯥꯡꯒꯤ ꯃꯇꯝꯅꯤ꯫ ꯇꯨꯝꯈ꯭ꯔꯦ꯫ ꯁꯤꯂꯨꯡꯕꯁꯨ ꯂꯣꯏꯇꯥꯡꯁꯨ ꯇꯨꯝꯅꯅꯕ ꯍꯥꯏꯗꯅ ꯊꯕꯛ ꯏꯪꯈꯥꯡ ꯏꯃꯨꯡꯒꯤ ꯂꯣꯏꯅꯃꯛ ꯂꯣꯏꯁꯤꯜꯂꯝꯂꯦ ꯍꯥꯏꯔꯒ ꯃꯍꯥꯛꯀꯤ ꯀꯥꯗ ꯆꯪꯂꯛꯄ ꯃꯇꯝ ꯑꯁꯤꯗ, "ꯕꯦꯝꯃ" ꯍꯥꯏꯗꯅ ꯈꯪꯀꯧ ꯀꯧꯔꯤ꯫ ꯂꯣꯏꯇꯥꯡ ꯈꯪꯄ꯭ꯔꯦꯛ ꯈꯪꯅ ꯌꯦꯡꯊꯣꯛꯂꯨꯕꯗ ꯃꯃꯥꯏ ꯃꯃꯤꯠ ꯇꯥꯏꯐꯦꯠ ꯇꯥꯔꯕ, ꯃꯁꯝꯒ ꯄꯨꯡꯉꯧ ꯉꯧꯔꯕ ꯃꯅꯦꯝꯕꯣꯛ ꯑꯗꯣ ꯆꯨꯝꯗ꯭ꯔꯤꯡꯅ ꯃꯤꯠꯐꯝ ꯑꯃꯗ ꯃꯉꯣꯟꯗ ꯌꯦꯡꯂꯒ ꯊꯣꯡꯖꯤꯟ ꯄꯥꯗꯨꯗ ꯂꯦꯞꯄꯒ ꯂꯩꯔꯝꯃꯤ꯫ "ꯏꯃꯥ, ꯏꯃꯥꯗꯤ ꯉꯁꯥꯏꯅ ꯇꯨꯝꯈ꯭ꯔꯕꯗꯥꯏꯅ? ꯀꯔꯤ ꯂꯩꯔꯦ ꯏꯃꯥ?" "ꯏꯃꯥ ꯇꯨꯝꯕ ꯌꯥꯗꯦ꯫ ꯂꯥꯛꯑꯣ, ꯏꯃꯥꯒꯅꯦ ꯃꯅꯤꯡ ꯐꯥꯎꯗꯪ ꯆꯪꯉꯨꯁꯤ꯫ ꯏꯃꯥ ꯄꯨꯛꯁꯤ ꯌꯥꯝ ꯅꯨꯡꯉꯥꯏꯇ꯭ꯔꯦ, ꯈꯣꯡ ꯍꯥꯝꯅꯤꯡꯉꯦꯗꯅ ꯊꯣꯔꯛꯂꯤꯕꯅꯤ ꯏꯃꯥꯒꯤ ꯏꯕꯦꯝꯃ꯫" "ꯍꯣꯏ ꯏꯃꯥ꯫ ꯍꯥꯏꯐꯦꯠꯇꯪ ꯍꯥꯏꯔꯝꯈꯤꯒꯦ ꯇꯥꯗꯗ꯫" "ꯍꯥꯏꯔꯝꯂꯒꯅꯨ꯫ ꯃꯤ ꯑꯗꯨꯛ ꯅꯨꯡꯉꯥꯏꯅ ꯇꯨꯝꯂꯤꯕꯗꯨꯕꯨ꯫ ꯂꯥꯛꯑꯣ, ꯏꯃꯥ ꯏꯆꯥ ꯆꯪꯉꯨꯔꯁꯤ꯫" ꯑꯁꯨꯝꯅ ꯂꯣꯏꯇꯥꯡ ꯑꯃꯗꯤ ꯃꯅꯦꯝꯕꯣꯛꯇꯨꯒ ꯂꯣꯏꯅꯅ ꯆꯪꯉꯛꯏ꯫ ꯂꯥꯔꯇꯦꯟ ꯊꯃꯣꯏ ꯄꯥꯏꯒꯦ ꯍꯥꯏꯔꯕꯁꯨ ꯄꯥꯏꯔꯛꯂꯅꯨ, ꯊꯥꯕꯜ ꯌꯥꯝꯅ ꯐꯩ ꯍꯥꯏꯗꯅ ꯂꯣꯏꯇꯥꯡꯕꯨ ꯄꯨꯔꯦ ꯍꯥꯏꯔꯒ ꯁꯨꯝ ꯁꯨꯝ ꯆꯪꯉꯛꯂꯤ꯫ ꯃꯈꯣꯏꯒꯤ ꯃꯅꯤꯡ ꯑꯃꯥꯡ ꯁꯪ ꯑꯗꯨ ꯌꯧꯔꯦ꯫ "ꯂꯩꯔꯝꯃꯨꯀꯣ, ꯏꯃꯥ ꯆꯪꯒꯦ꯫" "ꯍꯣꯏ ꯏꯃꯥ꯫" ꯂꯣꯏꯇꯥꯡ ꯃꯁꯥꯗꯤ ꯈꯤꯔꯨꯝ ꯈꯤꯔꯨꯝ ꯑꯀꯤ ꯄꯥꯈꯠꯄꯅꯗꯤ ꯃꯁꯥꯗ ꯂꯣꯏ꯫ ꯑꯗꯨꯕꯨ ꯃꯅꯦꯝꯕꯣꯛꯅ ꯆꯪꯈ꯭ꯔꯤꯕꯗꯨꯕꯨ ꯃꯍꯥꯛ ꯉꯥꯏꯗꯅ ꯂꯩ꯫ ꯐꯅ ꯀꯨꯏꯔꯦ ꯆꯪꯈꯤꯕ, ꯊꯣꯛꯂꯛꯃꯟꯗꯦ꯫ ꯁꯨꯝꯅ ꯂꯩꯔꯤꯉꯩ ꯃꯇꯝꯗ ꯂꯣꯏꯇꯥꯡ ꯃꯍꯥꯛꯀꯤ ꯄꯤꯛꯂꯤꯉꯩꯒꯤ ꯃꯇꯝꯗ ꯎꯈꯤꯕ ꯁꯛꯇꯝ ꯑꯗꯨ ꯃꯃꯤꯠꯇ ꯑꯃꯨꯛ ꯁꯪ ꯁꯪꯅ ꯎꯔꯛꯏ꯫ "ꯏꯃꯥ, ꯏꯃꯥ ꯂꯣꯏꯗ꯭ꯔꯤꯕ꯭ꯔꯣ? ꯑꯩ ꯏꯁꯥꯁꯤ ꯀꯩꯅꯣꯝꯃ ꯇꯧꯔꯛꯂꯦ꯫ ꯑꯩ ꯌꯥꯝꯅ ꯀꯤꯔꯦ꯫" ꯁꯨꯡꯈꯨꯝ ꯈꯨꯝꯂꯛꯇꯦ꯫ ꯃꯅꯤꯡꯗ ꯁꯥꯕꯨꯡ ꯁꯥꯕꯨꯡꯕ ꯁꯥꯃꯤꯜ ꯑꯃꯁꯨ ꯐꯪꯉꯛꯏ꯫ ꯂꯣꯏꯇꯥꯡ ꯀꯤ ꯄꯥꯈꯠꯄꯒ ꯂꯣꯏꯅꯅ ꯃꯃꯥꯏ ꯍꯨꯠ ꯂꯥꯎꯅ ꯂꯩꯊꯣꯛꯂꯨꯕꯒ ꯈꯪꯍꯧꯗꯅ ꯄꯤꯛꯂꯤꯉꯩꯗ ꯎꯈꯤꯕ ꯁꯛꯇꯝ ꯑꯗꯨ ꯃꯅꯤꯡꯗ ꯂꯦꯞꯄꯒ ꯂꯩꯔꯝꯃꯤ꯫ "ꯏꯃꯥ!" ꯍꯥꯏꯗꯨꯅ ꯂꯥꯎꯕ ꯍꯧꯕꯒ ꯂꯥꯎꯕ ꯂꯣꯏꯁꯤꯟꯗ꯭ꯔꯤꯉꯩ ꯃꯍꯥꯛꯀꯤ ꯃꯁꯥꯗ ꯐꯜ ꯂꯥꯎꯅ ꯆꯣꯡꯁꯤꯟꯈꯤ꯫ ꯀ꯭ꯋꯥꯛ ꯀ꯭ꯋꯥꯛ ꯍꯥꯏꯗꯅ ꯃꯈꯣꯏꯒꯤ ꯃꯅꯤꯡ ꯑꯁꯣꯝꯗ ꯀꯟꯅ ꯈꯣꯡꯏ꯫ ꯃꯇꯝ ꯑꯁꯤꯗ ꯁꯦꯂꯨꯡꯕꯗꯨꯁꯨ ꯀ꯭ꯋꯥꯛ ꯈꯨꯈꯣꯡ ꯂꯈꯣꯡ ꯀꯟꯅ ꯀꯟꯅ ꯈꯣꯡꯕꯗꯨꯗ ꯃꯃꯤꯠ ꯁꯤꯡꯉꯛꯂꯤ꯫ "ꯑꯁ, ꯀꯗꯥꯏꯗꯒꯤ ꯀ꯭ꯋꯥꯛꯅꯣꯅꯦ? ꯃꯇꯝꯁꯤꯗꯤ ꯑꯍꯤꯡꯒꯤ ꯃꯇꯝ ꯍꯥꯏꯕꯗꯨꯅꯤ꯫ ꯂꯣꯏꯇꯥꯡ, ꯂꯣꯏꯇꯥꯡ, ꯃꯍꯥꯛꯀꯤ ꯅꯨꯄꯤꯒꯤ ꯇꯨꯝꯐꯝꯗ ꯃꯥꯔꯨꯕ ꯃꯇꯝꯗ ꯂꯣꯏꯇꯥꯡꯗꯤ ꯂꯩꯔꯝꯗ꯭ꯔꯦ꯫ "ꯍꯩ, ꯂꯣꯏꯇꯥꯡ!" ꯐꯨꯛ ꯍꯧꯒꯠꯂꯛꯏ꯫ ꯄꯔꯞ ꯄꯔꯞ ꯊꯣꯛꯂꯛꯏ꯫ ꯃꯍꯥꯛꯀꯤ ꯅꯨꯄꯤ ꯃꯁꯥ ꯅꯨꯡꯉꯥꯏꯇꯦ ꯍꯥꯏꯈꯤꯕꯗꯨꯗ ꯇꯨꯝꯐꯝꯁꯤꯗ ꯂꯩꯔꯝꯗꯕꯁꯤꯗꯅꯤ ꯄꯥꯈꯠꯅ ꯊꯣꯛꯂꯛꯄ꯫ ꯃꯃꯥꯡ ꯊꯣꯡꯁꯨ ꯂꯣꯜꯂꯝꯃꯤ꯫ "ꯏꯃꯥ, ꯏꯃꯥ" ꯀꯧꯏ꯫ "ꯏꯕꯨꯡꯉꯣ, ꯀꯩꯗꯧꯔꯒꯦꯅꯦ ꯅꯪꯕꯣ? ꯂꯥꯛꯀꯧ ꯂꯥꯛꯀꯧ ꯀꯧꯔꯤꯕꯗꯨꯕꯣ?" "ꯅꯃꯧ ꯅꯨꯄꯤ ꯂꯣꯏꯇꯥꯡ ꯂꯩꯔꯝꯗ꯭ꯔꯦ꯫" "ꯍꯥ, ꯏꯃꯧꯕꯣ?" ꯄꯔꯞ ꯄꯔꯞ ꯊꯣꯛꯂꯛꯏ꯫ "ꯀꯗꯥꯏꯗ ꯆꯠꯈ꯭ꯔꯕ ꯃꯍꯥꯛꯇꯤ?" "ꯈꯪꯗꯦ ꯏꯃꯥ, ꯅꯃꯧ ꯅꯨꯄꯤꯗꯣ ꯂꯩꯔꯝꯗ꯭ꯔꯦ꯫" "ꯍꯩ, ꯃꯃꯥꯡ ꯊꯣꯡꯗꯒ ꯍꯥꯡꯇꯣꯛꯑꯒ ꯌꯦꯡꯉꯨꯅꯦ꯫" "ꯃꯃꯥꯡ ꯊꯣꯡꯗꯁꯨ ꯂꯩꯔꯝꯗ꯭ꯔꯦ ꯏꯃꯥ꯫ ꯅꯃꯧ ꯅꯨꯄꯤꯗꯣ ꯀꯗꯥꯏꯗꯒ ꯊꯣꯛꯀꯅꯤ ꯍꯥꯏꯔꯝꯒꯦ? ꯑꯩꯉꯣꯟꯗꯗꯤ ꯀꯔꯤꯁꯨ ꯍꯥꯏꯔꯝꯗꯦꯅꯦ꯫ ꯂꯥ, ꯃꯅꯤꯡ ꯆꯥꯛꯈꯨꯝꯗꯒ ꯂꯩꯕ꯭ꯔꯥ ꯌꯦꯡꯁꯤ꯫" ꯊꯥꯎꯃꯩ ꯄꯨꯇꯣꯜ ꯄꯥꯏꯔꯒ ꯊꯣꯛꯂꯛꯏ꯫ ꯆꯥꯛꯈꯨꯝꯒꯤ ꯊꯣꯡ ꯑꯗꯨ ꯁꯕꯥꯛ ꯐꯥꯛꯂꯒ ꯍꯥꯡꯇꯣꯛꯂꯒ ꯂꯩꯔꯝꯂꯦ꯫ ꯄꯔꯞ ꯄꯔꯞ ꯊꯣꯛꯂꯛꯄ ꯃꯇꯝꯗ ꯊꯣꯡ ꯑꯁꯤꯗ ꯀꯅꯥꯒꯨꯝꯕ ꯑꯃ ꯊꯣꯛꯈꯤꯕꯒꯤ ꯃꯑꯣꯡꯗ ꯃꯈꯣꯏꯅ ꯈꯪꯂꯤ꯫ ꯊꯣꯡ ꯈꯨꯍꯥꯡ ꯊꯣꯡ ꯑꯗꯨ ꯄꯣꯅꯥꯛ ꯂꯣꯟꯕ ꯀꯥꯎꯔꯝꯗꯨꯅ ꯅꯨꯡꯁꯤꯠꯅ ꯍꯥꯏꯗꯣꯛꯄ ꯅꯠꯇꯦ, ꯁꯕꯥꯛ ꯐꯥꯛꯂꯒ ꯍꯥꯡꯇꯣꯛꯂꯒ ꯂꯩꯔꯝꯃꯤ꯫ ꯃꯃꯥꯡꯒꯤ ꯁꯪꯂꯣꯝꯗ ꯆꯪꯉꯛꯄ ꯃꯇꯝꯗꯁꯨ ꯀꯅꯥꯁꯨ ꯂꯩꯔꯝꯗ꯭ꯔꯤ꯫ "ꯂꯣꯏꯇꯥꯡ, ꯂꯣꯏꯇꯥꯡ" ꯍꯥꯏꯗꯨꯅ ꯅꯨꯃꯤꯗꯥꯡꯁꯤꯗ ꯀꯧꯏ꯫ "ꯏꯕꯨꯡꯉꯣ, ꯃꯁꯤꯗꯤ ꯃꯑꯣꯡ ꯑꯃꯅꯤ꯫ ꯏꯃꯥꯁꯨꯅꯤ ꯃꯪꯍꯥ ꯌꯥꯝ ꯅꯨꯡꯉꯥꯏꯔꯝꯗꯦ꯫ ꯑꯗꯨꯕꯨ ꯏꯃꯥ ꯏꯁꯥ ꯅꯨꯡꯉꯥꯏꯃꯟꯗꯗꯅ ꯍꯧꯒꯠꯇꯗꯅ ꯇꯨꯝꯁꯤꯜꯂꯕꯅꯤ꯫ ꯃꯁꯤꯗꯤ ꯂꯥꯏ ꯇꯤꯟꯅꯒ ꯆꯦꯟꯕ ꯑꯣꯏꯔꯤꯕ꯭ꯔꯥ? ꯀꯅꯥ ꯀꯅꯥꯅꯣ? ꯑꯃꯨꯛꯇꯪ ꯍꯧꯗꯣꯛꯂꯒ ꯌꯦꯡꯁꯤꯅꯤ ꯏꯃꯥꯒꯤ ꯏꯕꯨꯡꯉꯣ꯫" "ꯏꯃꯥ, ꯅꯃꯧ ꯅꯨꯄꯤꯗꯨꯕꯨ ꯀꯔꯤ ꯑꯣꯏꯔꯝꯒꯗꯕꯅꯣ? ꯀꯔꯤ ꯊꯣꯛꯂꯝꯒꯗꯕꯅꯣ?" "ꯀꯥꯟꯅꯗꯦ ꯏꯕꯨꯡꯉꯣ, ꯀꯥꯟꯅꯗꯦ꯫ ꯅꯨꯃꯤꯗꯥꯡꯒꯤ ꯃꯇꯝꯅꯤ꯫ ꯑꯩꯈꯣꯏ ꯅꯣꯡꯉꯥꯟ ꯐꯥꯎꯕ ꯉꯥꯏꯔꯁꯤ, ꯑꯗꯨꯒ ꯂꯥꯏ ꯇꯤꯟ ꯌꯦꯡꯊꯣꯛꯅꯕ ꯇꯧꯁꯤ꯫" "ꯏꯃꯥ, ꯅꯃꯧ ꯅꯨꯄꯤꯗꯨ ꯅꯨꯄꯤꯅꯤꯅꯦ, ꯅꯨꯃꯤꯗꯥꯡꯁꯤꯗ ꯑꯩꯈꯣꯏꯅ ꯊꯤꯗ꯭ꯔꯕꯗꯤ?" "ꯂꯥꯎꯅꯤ ꯏꯃꯥꯒꯤ ꯏꯕꯨꯡꯉꯣ, ꯀ꯭ꯋꯥꯛꯁꯨ ꯃꯅꯤꯡ ꯑꯁꯣꯝꯗ ꯀꯟꯅ ꯀꯟꯅ ꯈꯣꯡꯉꯤꯅꯦ꯫ ꯍꯣꯔꯦꯟ ꯅꯣꯡꯉꯥꯜꯂꯛꯂꯒꯅꯦ, ꯃꯄꯥꯝꯗ ꯄꯥꯎ ꯄꯤꯈ꯭ꯔꯒ ꯑꯃꯨꯛꯇꯪꯗꯤ ꯑꯩꯈꯣꯏ ꯌꯦꯡꯊꯣꯛꯅꯕ ꯇꯧꯁꯤ꯫ ꯌꯦꯡꯊꯣꯛꯇꯕ ꯌꯥꯔꯣꯏꯗꯧꯔꯤ ꯏꯕꯨꯡꯉꯣ꯫" ꯑꯁꯨꯝꯅ ꯅꯣꯡꯉꯥꯟ ꯐꯥꯎ ꯉꯥꯏꯔꯤ꯫ ꯑꯗꯨꯕꯨ ꯅꯣꯡꯉꯥꯜꯂꯗꯨ ꯐꯥꯎꯕ ꯂꯣꯏꯇꯥꯡꯒꯤ ꯃꯋꯥꯈꯣꯜ ꯃꯅꯦꯜꯈꯣꯜ ꯀꯅꯥꯅꯁꯨ ꯇꯥꯔꯝꯗꯦ꯫ ꯃꯄꯥꯝꯗꯁꯨ ꯄꯥꯎ ꯄꯤꯔꯤ, ꯇꯝꯐꯥꯅꯁꯨ ꯄꯥꯎ ꯇꯥꯔꯤ꯫ ꯇꯝꯐꯥꯗꯤ ꯆꯨꯝꯅꯇꯪꯒꯤ ꯃꯥꯌꯣꯛꯅꯕꯤ ꯑꯃꯥꯏꯕꯤ ꯑꯣꯏꯕꯒꯤ ꯋꯥꯅꯤ, ꯂꯥꯏ ꯇꯤꯟ ꯌꯦꯡꯕ ꯍꯩꯕꯤ ꯑꯃꯥꯏꯕꯤꯗꯤ ꯅꯠꯇꯦ꯫ ꯃꯍꯥꯛꯁꯨ ꯑꯁꯨꯛꯀꯤ ꯃꯇꯤꯛ ꯅꯨꯡꯉꯥꯏꯔꯝꯗꯦ ꯃꯍꯥꯛꯀꯤ ꯃꯁꯨ ꯅꯨꯄꯤ ꯂꯣꯏꯇꯥꯡꯒꯤ ꯄꯥꯎꯗꯨ ꯇꯥꯕꯗ꯫ ꯀꯦꯀ꯭ꯔꯨ ꯈꯨꯜ ꯑꯗꯨꯃ ꯁꯤꯟꯕ ꯊꯨꯡꯅ ꯑꯌꯨꯛꯁꯤꯗ ꯁꯦꯂꯨꯡꯕ ꯑꯃꯗꯤ ꯃꯍꯥꯛꯀꯤ ꯃꯃꯥꯅ ꯊꯤꯔꯝꯃꯤ꯫ ꯀꯣꯟꯅꯊꯪꯗ ꯋꯥꯏꯊꯧ ꯍꯥꯏꯗꯅ ꯅꯧꯅ ꯐꯥꯎꯒꯠꯂꯛꯄ ꯑꯃꯥꯏꯕ ꯀꯦꯀ꯭ꯔꯨ ꯈꯨꯜꯒꯤ ꯊꯪꯅꯕ ꯈꯨꯜꯗꯒꯤ ꯃꯗꯨ ꯃꯈꯣꯏꯅ ꯐꯪꯂꯤ꯫ ꯋꯥꯏꯊꯧꯒꯤ ꯃꯌꯨꯝꯗ ꯂꯥꯛꯂꯤ꯫ ꯋꯥꯏꯊꯧꯁꯨ ꯃꯍꯥꯛ ꯑꯃꯥꯏꯕꯒꯤ ꯁꯤꯟꯐꯝ ꯑꯣꯏꯅ ꯑꯇꯣꯞꯄ ꯃꯤꯑꯣꯏ ꯀꯌꯥꯁꯨ ꯌꯦꯡꯗꯨꯅ ꯂꯩꯔꯝꯃꯤ꯫ ꯋꯥꯏꯊꯧꯒꯤ ꯃꯐꯝꯗ ꯀꯟꯅ ꯍꯥꯏꯖꯕꯗꯒꯤꯗꯤ ꯍꯧꯖꯤꯛ ꯋꯥꯏꯊꯧꯅ ꯌꯦꯡꯂꯕ ꯃꯇꯝꯗ ꯏꯉꯛ ꯉꯛꯅ ꯁꯦꯂꯨꯡꯕ ꯑꯃꯗꯤ ꯃꯃꯥꯏꯕꯤ ꯑꯃꯗ ꯍꯥꯏꯔꯝꯃꯤ, "ꯏꯕꯨꯡꯉꯣ, ꯏꯅꯦꯁꯨ ꯇꯥꯕꯤꯌꯨ꯫ ꯅꯈꯣꯏꯅ ꯊꯤꯔꯤꯕꯤ ꯅꯃꯧ ꯅꯨꯄꯤꯗꯨꯗꯤ ꯍꯧꯖꯤꯛ ꯌꯨꯝꯗ ꯂꯦꯡꯗꯅ ꯂꯩꯅ꯫ ꯆꯠꯂꯨ, ꯆꯠꯂꯨ, ꯌꯨꯝꯗ ꯁꯣꯏꯗꯅ ꯂꯩꯔꯝꯒꯅꯤ꯫ ꯃꯁꯤꯗ ꯊꯣꯏꯗꯣꯛꯅ ꯃꯈꯥ ꯇꯥꯅ ꯌꯦꯡꯂꯨꯕꯒꯤ ꯃꯊꯧ ꯇꯥꯗꯦ꯫ ꯌꯨꯝꯗ ꯂꯩꯔꯤꯕ ꯅꯃꯧ ꯅꯨꯄꯤꯗꯨ, ꯅꯪꯒꯤ ꯅꯨꯄꯤꯗꯨ ꯏꯕꯨꯡꯉꯣ, ꯅꯈꯣꯏꯅ ꯉꯔꯥꯡ ꯑꯍꯤꯡ ꯊꯤꯕ ꯐꯪꯗ꯭ꯔꯦ, ꯍꯧꯖꯤꯛ ꯐꯥꯎꯕ ꯂꯩꯍꯧꯗꯦ ꯍꯥꯏꯔꯦꯗꯅ꯫ ꯑꯗꯣ ꯍꯧꯖꯤꯛ ꯂꯩꯔꯝꯕ ꯇꯥꯔꯕꯗꯤ ꯂꯩꯗꯤ ꯂꯩꯔꯕꯅꯤ꯫ ꯃꯍꯥꯛ ꯄꯨꯗꯨꯅ ꯑꯩꯒꯤ ꯅꯥꯛꯁꯤꯗ ꯂꯥꯛꯎ, ꯃꯁꯥ ꯌꯥꯎꯔꯒ ꯌꯦꯡꯒꯗꯕꯅꯤ꯫ ꯃꯈꯥ ꯇꯥꯕꯗꯤ ꯆꯠꯂꯨ, ꯈꯔ ꯊꯨꯅ ꯆꯠꯂꯨ" ꯍꯥꯏꯗꯅ ꯑꯍꯜ ꯑꯣꯏꯔꯤꯕ ꯃꯃꯥꯗꯨꯒ ꯁꯦꯂꯨꯡꯕꯒ ꯃꯌꯨꯝ ꯂꯣꯝꯗ ꯍꯥꯊꯨ ꯍꯥꯊꯨ ꯂꯥꯛꯂꯝꯃꯤ꯫ ꯃꯌꯨꯝ ꯍꯦꯛ ꯌꯧꯕꯒ ꯏꯃꯨꯡꯗ ꯋꯥꯏꯔꯝ ꯁꯤꯠ ꯁꯦꯡꯗꯅ ꯋꯥꯏ ꯇꯩꯊꯣꯛꯂꯒ ꯂꯩꯔꯝꯃꯤ꯫ "ꯑꯦ, ꯏꯃꯥꯒ ꯇꯥꯗꯒꯗꯤ ꯀꯔꯣꯝ ꯆꯠꯄꯤꯔꯨꯕ?" ꯃꯈꯣꯏꯅꯤꯗꯤ ꯉꯛꯄꯅ ꯂꯣꯏꯈ꯭ꯔꯦ꯫ ꯃꯃꯥ ꯃꯆꯥꯗꯨ ꯇꯉꯛ ꯇꯉꯛ ꯌꯦꯡꯉꯤ꯫ ꯁꯦꯂꯨꯡꯕꯅ ꯄ꯭ꯔꯞ ꯆꯪꯉꯛꯑꯒ ꯃꯍꯥꯛꯀꯤ ꯅꯨꯄꯤꯒꯤ ꯈꯨꯗꯥꯡꯗꯣ ꯄꯥꯏꯔꯒ ꯆꯤꯡꯈꯠꯂꯒ, "ꯂꯣꯏꯇꯥꯡ, ꯅꯪꯒꯤ ꯊꯕꯛꯇꯣ ꯑꯃꯨꯛꯇ ꯊꯝꯂꯝꯃꯣ꯫ ꯂꯥꯎ, ꯑꯁꯤꯗ ꯑꯃꯨꯛꯇ ꯆꯠꯂꯨꯁꯤ꯫" "ꯀꯗꯥꯏꯗꯅꯣ ꯇꯥꯗ? ꯑꯌꯨꯛ ꯉꯟꯇꯥ ꯑꯁꯤꯗ ꯑꯩ ꯏꯁꯥ ꯏꯔꯨꯁꯨ ꯁꯦꯡꯗꯣꯛꯇ꯭ꯔꯤꯕꯅꯤ꯫ ꯌꯥꯍꯧꯅ ꯃꯔꯣꯜ ꯑꯃ ꯊꯦꯡꯉꯤꯕ꯫ ꯉꯁꯤꯗꯤ ꯑꯩꯅ ꯈꯔ ꯊꯦꯡꯕꯁꯤꯗ ꯅꯍꯥꯛꯅ ꯉꯟꯕ ꯁꯥꯔꯤꯕꯅꯤꯅꯦ꯫" "ꯏꯕꯦꯝꯃ, ꯅꯁꯥ ꯅꯔꯨꯗꯣ ꯁꯦꯡꯗꯣꯛꯂꯣ, ꯂꯥꯛꯑꯣ꯫ ꯋꯥꯏꯊꯧ ꯑꯃꯥꯏꯕ ꯍꯣꯏꯗ ꯆꯠꯂꯨꯁꯤ, ꯈꯨꯜ ꯊꯪꯅꯕꯒꯤ꯫" "ꯏꯃꯥ, ꯀꯔꯤꯒꯤ ꯑꯃꯥꯏꯕꯅꯣ? ꯑꯁ, ꯏꯃꯥꯒ ꯇꯥꯗꯒꯁꯤꯗꯤ ꯌꯥꯝꯅ ꯇꯜꯂꯤ ꯍꯩ꯫ ꯏꯃꯨꯡꯒꯤ ꯊꯕꯛ ꯏꯪꯈꯥꯡꯅ ꯏꯀꯣꯛ ꯀꯣꯛꯉꯩ ꯇꯥꯔꯒ ꯂꯩꯔꯕꯁꯤꯗ꯫" ꯁꯦꯂꯨꯡꯕꯅ, "ꯑꯗꯨꯕꯨ ꯉꯥꯏꯈꯣꯅꯦ ꯅꯪꯕꯣ, ꯑꯍꯤꯡꯗ ꯀꯗꯥꯏ ꯆꯠꯂꯨꯒꯦ ꯍꯥꯏꯕꯅꯤꯗ? ꯑꯗꯨꯒ ꯑꯌꯨꯛꯇꯁꯨ ꯀꯗꯥꯏꯗ ꯂꯩꯔꯨꯒꯦ ꯍꯥꯏꯕꯅꯤꯗ?" "ꯏꯁ, ꯇꯥꯗꯗ ꯑꯩꯅ ꯑꯍꯤꯡꯗ ꯍꯥꯏꯔꯝꯂꯤꯕꯗꯨꯗꯤ ꯇꯥꯗꯗꯤ ꯍꯧꯒꯠꯂꯨꯁꯨ ꯌꯥꯗꯅ꯫ ꯍꯣ, ꯑꯩ ꯃꯅꯤꯡꯗ ꯆꯪꯂꯨꯏꯌꯦ, ꯃꯅꯤꯡ ꯑꯃꯥꯡ ꯁꯪꯗ, ꯈꯣꯡ ꯍꯥꯝꯅꯤꯡꯃꯟꯈ꯭ꯔꯗꯅ꯫" "ꯑꯗꯨꯒ ꯅꯣꯡꯉꯥꯟ ꯐꯥꯎꯕꯅ ꯀꯗꯥꯏꯗ ꯂꯩꯕ? ꯑꯩꯈꯣꯏꯅ ꯀꯣꯏꯀꯧ ꯀꯧꯕꯗꯨꯅ ꯇꯥꯗ꯭ꯔꯤꯕꯅ ꯀꯔꯤꯒꯤ?" "ꯍꯣ, ꯑꯩ ꯑꯃꯥꯡꯁꯪ ꯃꯅꯨꯡꯗ ꯂꯩꯅ ꯂꯩꯅ ꯇꯥꯕ꯫ ꯄꯨꯛꯁꯦ ꯅꯨꯡꯉꯥꯏꯃꯟꯗꯗꯅꯅꯦ, ꯏꯁꯥꯕꯨ ꯃꯣꯠꯆꯤ ꯂꯦꯡꯅꯤꯡꯗ꯭ꯔꯕ꯫" "ꯑꯗꯨꯒ ꯅꯈꯣꯡ ꯍꯥꯝꯕꯕꯨ ꯅꯣꯡꯉꯥꯟꯕꯧ ꯍꯥꯝꯕ꯭ꯔꯥ ꯍꯥꯏꯕꯅꯤ ꯅꯨꯄꯤ ꯅꯪꯕꯣ? ꯇꯥꯟ ꯆꯥꯅꯗꯕ, ꯅꯥꯞ ꯆꯥꯗꯕ ꯋꯥ ꯉꯥꯡꯒꯅꯨꯗ꯫" "ꯍꯣ, ꯑꯩꯁꯨꯅꯦ, ꯑꯃꯨꯛ ꯍꯥꯝꯂꯒ ꯊꯣꯛꯂꯛꯂꯦ꯫ ꯑꯃꯨꯛ ꯍꯦꯛ ꯊꯣꯛꯂꯛꯄ ꯑꯃꯨꯛ ꯍꯥꯝꯅꯤꯡꯕ, ꯑꯃꯨꯛ ꯍꯥꯝꯅꯤꯡꯕ꯫ 14ꯔꯛ ꯁꯨꯔꯦ ꯑꯩꯅ ꯂꯦꯇ꯭ꯔꯤꯟꯗ ꯆꯪꯂꯒ ꯈꯣꯡ ꯍꯥꯝꯂꯤꯕꯁꯦ꯫ ꯅꯣꯡꯉꯥꯜꯂꯦ ꯑꯩꯅ ꯊꯣꯛꯂꯛꯄꯗꯗꯤ ꯇꯥꯗꯒ ꯏꯃꯥꯒ ꯂꯩꯔꯝꯗ꯭ꯔꯦ꯫ ꯄꯨꯡꯈꯥꯏꯃꯨꯛꯀꯤ ꯆꯥꯡꯗ ꯑꯩꯗꯤ ꯃꯤꯀꯞ ꯑꯃ ꯎꯏꯊꯔꯨꯔꯦ꯫ ꯃꯗꯨꯗꯒꯤ ꯍꯧꯒꯠꯂꯛꯄ ꯐꯥꯎꯕ ꯇꯥꯗꯒ ꯏꯃꯥꯒ ꯂꯩꯔꯝꯗꯕꯗꯒꯤꯅꯦ, ꯑꯩ ꯋꯥꯏꯔꯝ ꯁꯤꯠ ꯁꯦꯡꯗꯨꯅ ꯊꯕꯛ ꯇꯧꯔꯤꯕꯁꯤꯅꯤ꯫" ꯋꯥꯗꯨ ꯇꯥꯕꯗ ꯁꯦꯂꯨꯡꯕ ꯈꯪꯌꯥꯡ ꯌꯥꯡꯏ꯫ ꯃꯥꯒꯤ ꯅꯨꯄꯤꯒꯤ ꯇꯥꯏꯐꯦꯠ ꯇꯥꯔꯕ ꯆꯣꯛꯊꯔꯕ ꯃꯥꯏꯊꯣꯡ ꯑꯗꯨꯗ ꯈꯣꯡ ꯍꯥꯝꯊꯔꯨꯕꯒꯤ ꯃꯁꯥ ꯆꯣꯛꯊꯕꯅꯤꯗꯨ ꯈꯪꯂꯤ꯫ ꯑꯗꯨꯕꯨ ꯃꯅꯦꯝ, ꯃꯍꯥꯛꯀꯤ ꯃꯃꯥ ꯑꯣꯏꯔꯤꯕꯤ ꯑꯍꯜ ꯑꯗꯨꯅꯗꯤ ꯌꯥꯗ꯭ꯔꯤ꯫ ꯃꯃꯧ ꯑꯁꯤ ꯍꯥꯟꯅꯒ ꯃꯥꯟꯅꯗꯕ ꯃꯑꯣꯡ ꯑꯃ ꯇꯧꯔꯤ ꯍꯥꯏꯗꯨꯅ ꯃꯃꯤꯠꯇꯨ ꯃꯃꯧꯗꯨꯗ ꯀꯨꯞꯊꯅ ꯌꯦꯡꯂꯤ꯫ ꯁꯦꯂꯨꯡꯕꯅ, "ꯐꯔꯦ, ꯑꯗꯨꯗꯤ ꯂꯥꯛꯂꯣ꯫ ꯋꯥꯏꯁꯤ ꯃꯇꯦꯛ ꯑꯃ ꯇꯩꯔꯕꯗꯤ ꯌꯥꯅꯤ꯫ ꯅꯁꯥꯗꯣ ꯄꯣꯊꯥꯔꯨ ꯂꯥꯛꯑꯣ꯫ ꯏꯃꯥ, ꯏꯃꯥꯅ ꯑꯣꯏꯅ ꯏꯔꯦꯟꯖꯅ ꯉꯁꯤꯒꯤ ꯆꯥꯛꯇꯣ ꯊꯣꯡꯕꯤꯔꯒꯦꯔꯥ?" "ꯏꯃꯥꯁꯨ ꯏꯁꯥ ꯅꯨꯡꯉꯥꯏꯇ꯭ꯔꯕꯅꯤꯅ ꯐꯔꯦ꯫ ꯅꯆꯥꯅ ꯑꯣꯏꯅ ꯉꯁꯤꯒꯤ ꯆꯥꯛꯇꯣ ꯊꯣꯡꯖꯔꯒꯦ꯫" "ꯏꯕꯨꯡꯉꯣ, ꯅꯪꯕꯨ ꯃꯥꯏꯕꯅ ꯍꯥꯏꯔꯛꯂꯤꯕꯗꯨꯒ ꯃꯥꯏꯕꯒꯤ ꯃꯅꯥꯛꯇ ꯌꯧꯔꯨꯕꯅꯗꯤ ꯐꯒꯅꯤꯗ꯫" "ꯌꯥꯔꯦ ꯏꯃꯥ, ꯅꯃꯧ ꯅꯨꯄꯤꯁꯦ ꯈꯣꯡ ꯍꯥꯝꯊꯗꯅ ꯃꯁꯥ ꯆꯣꯛꯊꯔꯤꯕꯅꯤ꯫ ꯃꯁꯤꯗꯕꯨ ꯃꯥꯏꯕꯗꯨꯒꯤ ꯃꯅꯥꯛꯇ ꯆꯠꯂꯒ ꯈꯣꯡ ꯍꯥꯝꯊꯕ ꯊꯤꯡꯕ ꯉꯝꯒꯗꯧꯔꯤꯕ꯭ꯔꯣ? ꯃꯗꯨꯒꯤ ꯃꯍꯨꯠꯄꯨꯗꯤ ꯏꯃꯥ, ꯈꯣꯡ ꯍꯥꯝꯊꯕ ꯐꯅꯕ ꯍꯤꯗꯥꯛꯇꯨ, ꯃꯅꯥ ꯃꯁꯤꯡꯅ ꯏꯃꯥꯅ ꯍꯦꯛ ꯅꯍꯥꯟꯋꯥꯏ ꯁꯦꯝꯕꯗꯣ, ꯑꯗꯨ ꯈꯔ ꯁꯦꯝꯃꯛꯎ, ꯅꯃꯧ ꯅꯨꯄꯤꯁꯦ ꯈꯔ ꯄꯤꯊꯛꯁꯤ꯫" "ꯏꯕꯨꯡꯉꯣ꯫" "ꯏꯃꯥ, ꯑꯩ ꯆꯥꯛ ꯊꯣꯡꯕ ꯆꯪꯉꯦꯀꯣ꯫" ꯄꯔꯞ ꯄꯔꯞ ꯆꯪꯈ꯭ꯔꯦ ꯁꯦꯂꯨꯡꯕ꯫ ꯅꯣꯛꯐꯦꯠ ꯇꯧꯔꯝꯂꯒ ꯃꯅꯦꯝꯗ ꯍꯥꯏꯔꯞ ꯌꯦꯡꯂꯝꯂꯒ ꯂꯣꯏꯇꯥꯡꯁꯨ ꯏꯃꯨꯡꯗ ꯆꯪꯈꯤ, ꯃꯍꯥꯛꯀꯤ ꯀꯥꯗ ꯄꯣꯊꯥꯅꯅꯕꯅꯤ ꯁꯥꯗꯅ꯫ ꯍꯅꯨꯕꯤ ꯑꯗꯨꯗꯤ ꯌꯨꯝꯗ ꯆꯪꯒꯗꯕ ꯐꯥꯎ ꯃꯍꯥꯛ ꯇꯜꯂꯤ, ꯃꯃꯧ ꯅꯨꯄꯤ ꯑꯁꯤ ꯃꯑꯣꯡ ꯃꯔꯤꯜ ꯑꯃ ꯇꯧꯕꯗꯨꯗ꯫ ꯑꯗꯨꯕꯨ ꯃꯆꯥꯅꯤꯄꯥꯁꯤꯅ ꯍꯥꯏꯃꯟꯕꯗꯨꯗ ꯃꯍꯥꯛꯇꯨ ꯇꯨꯃꯤꯟꯅ ꯆꯪꯂꯒ ꯃꯆꯤꯟ ꯃꯔꯥ ꯁꯦꯡꯗꯣꯛꯂꯦ ꯍꯥꯏꯔꯒ ꯈꯣꯡ ꯍꯥꯝꯗꯅꯕ ꯍꯤꯗꯥꯛ ꯊꯤꯔꯤ꯫ ꯂꯣꯏꯇꯥꯡꯗꯤ ꯃꯌꯥ ꯏꯍꯤ ꯍꯤꯒꯠꯉꯩ ꯈꯤ ꯈꯤ ꯅꯣꯛꯂꯦ ꯍꯥꯏꯔꯒ ꯐꯃꯨꯡꯗꯨꯗ ꯂꯣꯡꯈ꯭ꯔꯥꯛ ꯂꯣꯡꯅ ꯍꯤꯞꯇꯨꯅ ꯂꯩꯔꯤ꯫ ꯉꯔꯥꯡ ꯑꯍꯤꯡ ꯃꯅꯤꯡꯒꯤ ꯁꯛꯇꯝ ꯂꯥꯡꯗꯨꯅ ꯂꯥꯛꯂꯤꯕꯗꯨ ꯃꯅꯦꯝꯕꯣꯛꯁꯤ ꯅꯠꯇꯦ꯫ ꯐꯠꯇ꯭ꯔꯕ ꯃꯍꯥꯛꯄꯨ ꯄꯤꯛꯂꯤꯉꯩꯗꯒꯤ ꯁꯦꯟꯅꯔꯒ ꯂꯩꯔꯕ ꯂꯥꯏꯗꯨꯅꯤ꯫ ꯄꯤꯛꯂꯤꯉꯩ ꯃꯇꯝꯗꯨ ꯑꯣꯛꯅꯈꯤꯕꯗꯣ꯫ ꯑꯗꯨꯕꯨ ꯃꯍꯥꯛ ꯇꯝꯐꯥꯒꯤ ꯌꯨꯝꯗ ꯂꯩꯕꯗꯒꯤ ꯃꯗꯨ ꯄꯨꯝꯅꯃꯛ ꯀꯣꯛꯂꯨꯔꯕꯅꯤ꯫ ꯑꯗꯨꯒ ꯑꯃꯨꯛ ꯍꯧꯖꯤꯛ ꯁꯦꯂꯨꯡꯕꯒꯤ ꯃꯌꯨꯝꯗ ꯂꯩꯔꯕ ꯃꯌꯨꯝ ꯄꯥꯜꯂꯛꯄ ꯃꯇꯝ ꯑꯁꯤꯗ ꯑꯃꯨꯛ ꯃꯊꯤ ꯐꯣꯡꯂꯛꯇꯨꯅ ꯂꯣꯏꯇꯥꯡꯒꯤ ꯃꯁꯥꯗ ꯌꯦꯠꯄ ꯍꯧꯔꯛꯂꯤꯕꯅꯤ꯫ ꯃꯗꯨ ꯄꯨꯝꯅꯃꯛ ꯈꯪꯈꯤꯗ꯭ꯔꯦꯗꯣ ꯁꯦꯂꯨꯡꯕꯅꯗꯤ꯫ ꯅꯨꯡꯊꯤꯜꯒꯤ ꯃꯇꯝ ꯑꯗꯨꯗꯒꯤ ꯍꯧꯅ ꯃꯅꯦꯝ ꯑꯣꯏꯔꯤꯕꯤ, ꯑꯍꯜ ꯑꯣꯏꯔꯕꯤ ꯃꯍꯥꯛꯇꯤ ꯃꯃꯧ ꯅꯨꯄꯤꯒꯤ ꯃꯑꯣꯡ ꯃꯇꯧ ꯑꯍꯣꯡꯕ ꯀꯌꯥ ꯑꯗꯨꯕꯨ ꯈꯜꯂꯨ ꯈꯜꯂꯨꯔꯒ ꯃꯁꯥꯁꯤ ꯌꯨꯝ ꯑꯁꯤꯗ ꯂꯩꯇꯥꯅ ꯂꯩꯕ ꯉꯝꯗ꯭ꯔꯦ꯫ ꯉꯁꯥꯏ ꯑꯌꯨꯛꯁꯨ ꯃꯉꯥꯏꯔꯦ, ꯆꯥꯛ ꯆꯥꯕ ꯃꯇꯝꯗ ꯃꯅꯦꯝꯄꯣꯛ ꯑꯗꯨꯅ ꯆꯥꯛꯇꯣ ꯈꯣꯠꯊ ꯈꯣꯠꯊꯔꯒ ꯆꯥꯕ ꯃꯇꯝꯗ ꯆꯥꯛꯂꯨꯛ ꯃꯌꯥꯏꯗꯨꯗ ꯃꯨꯁꯤꯟ ꯃꯨꯕ ꯃꯩꯇꯥꯜ ꯑꯃ ꯐꯨꯝꯗꯨꯅ ꯂꯩꯔꯝꯈꯤ꯫ ꯃꯩꯇꯥꯜ ꯑꯗꯨꯕꯨ ꯃꯈꯨꯠ ꯑꯗꯨꯅ ꯄꯥꯏꯔꯒ ꯂꯧꯈꯠꯂꯦ ꯍꯥꯏꯔꯒ ꯃꯃꯧ ꯅꯨꯄꯤ ꯂꯣꯏꯇꯥꯡꯗ ꯋꯥ ꯍꯪꯒꯦꯗꯅ ꯌꯦꯡꯂꯨꯕ ꯃꯇꯝꯗ ꯃꯃꯤꯠ ꯈꯥꯅ ꯃꯃꯧ ꯅꯨꯄꯤ ꯃꯉꯣꯟꯗ ꯅꯣꯛꯈꯤ ꯅꯣꯛꯈꯤ ꯇꯧꯔꯒ ꯌꯦꯡꯂꯒ ꯂꯩꯔꯝꯃꯤ꯫ ꯃꯗꯨ ꯎꯕꯗ ꯃꯍꯥꯛꯇꯤ ꯃꯈꯨꯠꯅ ꯄꯥꯏꯔꯤꯕ ꯃꯩꯇꯥꯟꯗꯣ ꯈꯪꯍꯧꯗꯅ ꯄꯨꯈꯝ ꯄꯥꯟꯗ ꯊꯥꯗꯈꯤ꯫ ꯑꯗꯨꯒ ꯌꯦꯡꯁꯤꯟꯅꯗꯕ ꯎꯁꯤꯟꯅꯗꯕ ꯁꯥꯗꯨꯅ ꯆꯥꯛ ꯑꯗꯨ ꯈꯔ ꯆꯥꯔꯦ ꯍꯥꯏꯔꯒ ꯍꯧꯒꯠꯂꯛꯈꯤꯕꯅꯤ꯫ ꯄꯨꯝꯅꯃꯛ ꯑꯁꯤ ꯃꯆꯥꯅꯤꯄꯥꯗ ꯍꯥꯏꯔꯨꯔꯕꯁꯨ ꯀꯥꯟꯅꯔꯣꯏ, ꯋꯥꯊꯤ ꯇꯥꯗꯅ ꯇꯣꯛꯀꯅꯤ ꯈꯜꯂꯗꯅ ꯍꯥꯏꯗ꯭ꯔꯦꯗꯣ ꯃꯍꯥꯛꯇꯤ꯫ ꯑꯩꯕꯨ ꯑꯁꯨꯝꯅ ꯑꯗꯨꯃꯛ ꯂꯩꯔꯒꯗ꯭ꯔꯅꯦ? ꯉꯁꯥꯏ ꯃꯥꯏꯕ ꯋꯥꯡꯊꯧꯅ ꯍꯥꯏꯔꯛꯂꯤꯕꯗꯨꯗꯤ ꯑꯃꯨꯛꯇꯪꯗꯤ ꯃꯅꯥꯛꯇ ꯄꯨꯔꯛꯎ ꯍꯥꯏꯕꯅꯤ꯫ ꯑꯗꯨꯕꯨ ꯑꯩꯒꯤ ꯏꯆꯥ ꯅꯤꯄꯥꯁꯤꯅ ꯌꯥꯗ꯭ꯔꯦꯗꯣ꯫ ꯀꯔꯤꯕꯨ ꯊꯣꯛꯂꯒꯕ ꯍꯦ ꯇꯥꯏꯕꯪ ꯁꯦꯝꯕꯤꯕ ꯃꯄꯨ? ꯑꯐ ꯐꯠꯇꯕ ꯄꯨꯝꯅꯃꯛ ꯅꯍꯥꯛꯅ ꯇꯝꯕꯤꯕ ꯉꯥꯛꯇꯅꯤ꯫ ꯑꯐꯕꯇ ꯑꯣꯏꯍꯟꯕꯤꯌꯨꯀꯣ ꯏꯃꯧ ꯅꯨꯄꯤꯒꯤ ꯄꯨꯟꯁꯤꯗ꯫ ꯁꯤ ꯍꯥꯏꯗꯅ ꯃꯥꯡꯒꯣꯜ ꯑꯗꯨꯗ ꯐꯝꯅ ꯃꯍꯥꯛ ꯅꯨꯡꯊꯤꯜ ꯑꯗꯨꯗ ꯂꯩꯔꯤ꯫ ꯃꯇꯝ ꯑꯁꯤꯗ "ꯏꯃꯥ" ꯍꯥꯏꯗꯅ ꯈꯪꯀꯧ ꯀꯧꯔꯛꯏ꯫ ꯃꯃꯥꯏꯗꯨ ꯅꯣꯡꯈꯠꯂꯒ ꯌꯦꯡꯂꯨꯕ ꯃꯇꯝꯗ ꯃꯃꯧ ꯅꯨꯄꯤꯗꯣ ꯃꯅꯥꯛꯇ ꯂꯦꯞꯂꯒ ꯂꯩꯔꯝꯃꯤ꯫ ꯈꯪꯕꯣꯏ ꯀꯩꯕꯣꯏ ꯄꯥꯈꯠꯅ, "ꯑꯍꯥ, ꯀꯔꯤ ꯍꯥꯏꯕ ꯏꯕꯦꯝꯃ?" "ꯏꯃꯥ, ꯏꯃꯥꯕꯨ ꯏꯁꯥ ꯌꯥꯝ ꯅꯨꯡꯉꯥꯏꯇ꯭ꯔꯕꯗꯤ ꯄꯣꯊꯥꯕꯤꯔꯣ ꯂꯥꯎꯗꯅ, ꯅꯃꯧꯅ ꯈꯣꯡ ꯈꯨꯠ ꯅꯝꯂꯒ ꯁꯦꯕꯥ ꯇꯧꯖꯒꯦ꯫" "ꯏꯕꯦꯝꯃ, ꯑꯩ ꯌꯥꯔꯅꯤꯗ꯫" "ꯌꯥꯔꯣꯏꯌꯦ, ꯂꯥꯛꯑꯣ ꯏꯃꯥ꯫" ꯁꯤ ꯍꯥꯏꯔꯒ ꯃꯅꯦꯝꯕꯣꯛꯀꯤ ꯃꯈꯨꯠ ꯁꯝꯂꯒ ꯏꯃꯨꯡꯗ ꯄꯨꯁꯤꯜꯂꯛꯏ꯫ ꯃꯇꯝ ꯑꯁꯤꯗ ꯁꯤꯂꯨꯡꯕꯁꯨ, "ꯍꯥ, ꯏꯃꯥꯒꯤ ꯁꯦꯕꯥ ꯇꯧꯕꯤꯒꯦ ꯍꯥꯏꯔꯤꯕ꯭ꯔꯣ? ꯇꯧ, ꯇꯧ, ꯏꯃꯥꯗꯣ ꯃꯁꯥ ꯅꯨꯡꯉꯥꯏꯇꯦꯗꯅ ꯍꯥꯏꯕꯅꯤ꯫ ꯃꯈꯣꯡ ꯃꯈꯨꯠ ꯈꯔ ꯈꯔ ꯅꯣꯏꯕꯤꯌꯨ꯫ ꯑꯗꯣ, ꯏꯃꯥ, ꯑꯩꯁꯨ ꯁ꯭ꯋꯥꯏꯐꯥꯎꯇꯪ ꯁꯨꯝ ꯏꯃꯥꯟꯅꯕ ꯑꯝꯇꯪ ꯎꯅꯔꯨꯈꯤꯒꯦ꯫ ꯀꯨꯏꯔꯦ ꯏꯃꯥꯟꯅꯕꯁꯤꯡ ꯎꯅꯗꯕ꯫ ꯑꯗꯣ ꯀꯨꯏꯔꯛꯂꯣꯏ ꯏꯃꯥ, ꯅꯃꯧ ꯅꯨꯄꯤꯒ ꯂꯩꯕꯤꯔꯝꯃꯨꯀꯣ꯫" "ꯏꯕꯨꯡꯉꯣ, ꯆꯠꯂꯨꯔꯣ, ꯆꯠꯂꯨꯔꯣ ꯃꯣꯏ ꯇꯥꯗ꯫ ꯑꯩ ꯏꯃꯥꯒ ꯁꯨꯝ ꯂꯩꯖꯔꯝꯒꯦ꯫" ꯃꯅꯦꯝꯒꯤ ꯋꯥꯗꯨ ꯊꯠꯂꯒ ꯍꯥꯏꯈ꯭ꯔꯦ꯫ "ꯍꯣꯏ ꯏꯃꯥ, ꯑꯩ ꯀꯨꯏꯔꯛꯂꯣꯏꯗ" ꯍꯥꯏꯔꯒ ꯁꯦꯂꯨꯡꯕꯁꯨ ꯊꯣꯛꯈ꯭ꯔꯦ꯫ ꯃꯅꯦꯝꯕꯣꯛ ꯑꯗꯨꯕꯨ ꯃꯅꯦꯝꯕꯣꯛꯀꯤ ꯐꯃꯨꯡꯗ ꯄꯨꯁꯤꯜꯂꯛꯂꯦ ꯍꯥꯏꯔꯒ ꯂꯣꯡꯈ꯭ꯔꯥꯛ ꯂꯣꯡꯅ ꯍꯤꯞꯍꯜꯂꯒ ꯈꯨꯌꯥ ꯑꯗꯨꯗ ꯐꯝ ꯃꯈꯣꯡ ꯑꯗꯨꯕꯨ ꯅꯣꯏꯕꯤꯔꯤ꯫ ꯀꯤꯔꯨꯝ ꯀꯤꯔꯨꯝ ꯃꯁꯥꯒ ꯅꯤꯛꯄ ꯃꯈꯩ ꯍꯅꯨꯕꯤ ꯑꯗꯨꯗꯤ ꯃꯃꯧ ꯅꯨꯄꯤ ꯂꯣꯏꯇꯥꯡꯗ ꯌꯦꯡꯂꯤ꯫ ꯂꯣꯏꯇꯥꯡꯁꯨ ꯅꯣꯛꯈꯤ ꯅꯣꯛꯈꯤ ꯃꯅꯦꯝꯗ ꯌꯦꯡꯅ ꯋꯥꯍꯩ ꯈꯔ ꯍꯥꯏꯔꯛꯂꯤ꯫ "ꯏꯃꯥ, ꯅꯃꯧꯅ ꯏꯁꯥ ꯅꯣꯏꯕꯁꯤꯕꯨ ꯅꯨꯡꯉꯥꯏꯇ꯭ꯔꯕ꯭ꯔꯥꯅꯦ? ꯏꯃꯥꯒꯤ ꯈꯣꯡ ꯈꯨꯠ ꯁꯥꯖꯤꯡ ꯇꯣꯏꯅ ꯍꯧꯕꯤꯗꯣ ꯁꯨꯃꯛ ꯇꯧꯔꯤꯕ꯭ꯔꯥ? ꯏꯕꯦꯝꯃ, ꯑꯩ ꯌꯥꯔꯅꯤ꯫ ꯅꯪꯒꯤ ꯇꯧꯗꯧꯕ ꯇꯧꯖꯔꯨꯔꯣ꯫ ꯑꯩ ꯃꯄꯥꯜꯗ ꯑꯣꯏꯅ ꯐꯝꯒꯦꯗꯅ꯫" "ꯌꯥꯔꯣꯏ ꯏꯃꯥ, ꯅꯝꯕ ꯍꯧꯕꯗ ꯉꯥꯏꯔꯤ꯫ ꯉꯥꯏꯍꯥꯛꯇꯪꯒ ꯅꯃꯧ ꯅꯝꯖꯈꯤꯒꯦ꯫" "ꯏꯕꯦꯝꯃ, ꯌꯥꯔꯅꯤ ꯑꯩꯕꯣ꯫" ꯃꯈꯨꯠ ꯑꯗꯨꯅ ꯐꯃꯨꯡ ꯅꯥꯀꯜꯗ ꯅꯝꯂꯒ ꯍꯧꯒꯠꯂꯛꯏ꯫ ꯑꯗꯨꯒ ꯃꯃꯧ ꯅꯨꯄꯤꯗ ꯌꯦꯡꯂꯨꯕ ꯃꯇꯝꯗ ꯃꯃꯧ ꯅꯨꯄꯤꯗꯨ ꯃꯃꯤꯠ ꯉꯥꯡꯁꯪ ꯉꯥꯡꯉꯩ ꯃꯉꯣꯟꯗ ꯁꯪꯅ ꯌꯦꯡꯂꯒ ꯂꯩꯔꯝꯃꯤ꯫ ꯊꯛ ꯊꯛ ꯅꯤꯛꯂꯦ ꯀꯤꯅ꯫ ꯃꯃꯧ ꯅꯨꯄꯤꯒꯤ ꯈꯣꯟꯖꯦꯜꯗꯨ ꯑꯅꯤ ꯑꯍꯨꯝ ꯊꯣꯛꯅ ꯑꯃꯨꯛ ꯑꯁꯨꯝꯅ, "ꯑꯩꯅ ꯌꯥꯔꯣꯏ ꯍꯥꯏꯔꯕꯗꯤ ꯌꯥꯔꯣꯏ꯫ ꯍꯤꯞꯄꯨ, ꯐꯖꯅ ꯍꯤꯞꯄꯨ꯫" "ꯏꯕꯦꯝꯃ, ꯅꯪꯅ ꯇꯧꯔꯤꯕꯁꯤꯕꯨ ꯀꯔꯤꯅꯣ? ꯏꯃꯥ!" ꯍꯥꯏꯗꯅ ꯀꯟꯅ ꯍꯦꯛ ꯂꯥꯎꯔꯛꯏ꯫ ꯃꯗꯨꯗꯒꯤ ꯈꯪꯍꯧꯗꯅ ꯍꯅꯨꯕꯤꯗꯣ ꯐꯝꯂꯝꯕꯗꯒꯤ ꯕꯝ ꯂꯥꯎꯅ ꯃꯁꯥꯗꯨ ꯇꯨꯊꯈꯤ꯫ ꯃꯁꯥꯅ ꯇꯨꯊꯒꯦꯅ ꯇꯨꯊꯕ ꯅꯠꯇꯦ, ꯁꯥꯐꯨ ꯑꯃꯒ ꯂꯣꯏꯅꯅ ꯃꯁꯥꯗ ꯏꯜꯂꯛꯄꯒꯨꯝ ꯇꯧꯔꯛꯄꯗꯒꯤ ꯐꯃꯨꯡꯗ ꯂꯣꯡꯈ꯭ꯔꯥꯛ ꯂꯣꯡꯈꯤꯕꯅꯤ꯫ ꯃꯁꯥ ꯊꯛ ꯊꯛ ꯅꯤꯛꯉꯩ ꯃꯄꯤ ꯏꯔꯥ ꯆꯦꯟꯅ ꯃꯃꯧ ꯅꯨꯄꯤꯗꯨꯗ ꯌꯦꯡꯉꯤ꯫ ꯃꯇꯝ ꯑꯁꯤꯗ ꯃꯃꯧ ꯅꯨꯄꯤ ꯈꯨꯌꯥꯗ ꯐꯝꯅ ꯃꯍꯥꯛꯀꯤ ꯃꯈꯣꯡ ꯅꯣꯏꯔꯝꯕꯗꯣ ꯇꯞꯅ ꯇꯞꯅ ꯃꯁꯥ ꯇꯥꯎꯈꯠꯂꯛꯄꯒꯨꯝ ꯃꯥꯂꯪ ꯑꯗꯨꯗ ꯇꯧꯈꯠꯂꯛꯏ꯫ ꯍꯅꯨꯕꯤ ꯑꯗꯨ ꯃꯈꯣꯜ ꯊꯣꯛꯅ ꯂꯥꯎꯕ ꯉꯝꯗꯈꯩ "ꯏ, ꯏ, ꯏ" ꯍꯥꯏꯗꯅ ꯅꯥꯍꯦꯔꯒ ꯌꯦꯡꯂꯒ ꯂꯩꯔꯤ ꯀꯤꯅ꯫ ꯂꯣꯏꯇꯥꯡꯒꯤ ꯃꯁꯥꯗꯨ ꯃꯝꯂꯤ ꯃꯝꯂꯤ ꯇꯧꯔꯕ ꯂꯥꯏꯀꯥ ꯑꯁꯤꯗ ꯍꯤꯞꯂꯤꯔꯤꯕꯤ ꯑꯍꯜ ꯑꯗꯨꯒꯤ ꯃꯃꯥꯏ ꯃꯄꯥ ꯑꯗꯨꯗ ꯄꯥꯏꯁꯤꯜꯂꯛꯂꯦꯗꯣ, ꯃꯁꯝ ꯏꯐꯥ ꯐꯥ ꯃꯈꯩ ꯃꯥꯂꯪꯗꯨꯗ ꯃꯈꯨꯠꯀꯗꯣ ꯐꯜꯂꯒ "ꯏ" ꯍꯥꯏꯗꯨꯅ ꯍꯅꯨꯕꯤꯗꯨꯗ ꯅꯥꯍꯦꯔꯤ ꯃꯃꯧ ꯅꯨꯄꯤꯒꯤ ꯐꯤꯕꯝꯗꯨ ꯎꯕꯗꯨꯗ꯫ "ꯏꯕꯦꯝꯃ, ꯏꯕꯦꯝꯃ, ꯑꯩ ꯀꯤ, ꯑꯩ ꯀꯤ!" ꯃꯃꯤꯠꯇꯨ ꯎꯏꯁꯜꯂꯒ ꯃꯁꯥꯗꯨ ꯅꯤꯛꯄꯗ ꯂꯣꯏꯔꯦ꯫ ꯃꯇꯝ ꯑꯁꯤꯗ, "ꯏꯃꯥ, ꯀꯩꯗꯧꯔꯒꯦ?" ꯃꯃꯤꯠ ꯈꯪꯄꯥꯡ ꯄꯥꯡꯂꯛꯄꯗ ꯃꯃꯧ ꯅꯨꯄꯤꯗꯨꯗꯤ ꯉꯁꯥꯏꯒꯤ ꯐꯤꯕꯝ ꯑꯗꯨꯗ ꯂꯩꯅ ꯃꯈꯣꯡ ꯑꯗꯨꯃꯛ ꯃꯦꯠꯂꯒ ꯂꯩꯔꯝꯃꯤ꯫ "ꯏꯃꯥꯕꯨ ꯀꯩꯗꯧꯕꯤꯔꯒꯦ?" ꯄ꯭ꯔꯞ ꯄ꯭ꯔꯞ ꯆꯪꯉꯛꯏ, ꯃꯃꯥꯒꯤ ꯃꯀꯣꯛꯇꯣ ꯅꯥꯟꯊꯕꯤꯔꯤ꯫ "ꯏꯃꯥ, ꯏꯃꯥꯁꯤ ꯍꯨꯃꯥꯡ ꯉꯥꯛꯇ ꯉꯥꯏꯔꯦ꯫ ꯑꯩ ꯏꯁꯤꯡ ꯈꯔ ꯄꯨꯊꯣꯛꯆꯔꯛꯀꯦꯀꯣ, ꯏꯁꯤꯡ ꯂꯧꯔꯨꯈꯤꯒꯦ" ꯍꯥꯏꯔꯒ ꯂꯣꯏꯇꯥꯡ ꯆꯥꯛꯈꯨꯝꯂꯣꯝꯗ ꯆꯪꯈꯤ꯫ ꯇꯥꯟꯖꯥꯗꯨ ꯂꯧꯔꯦ ꯍꯥꯏꯔꯒ ꯍꯅꯨꯕꯤ ꯑꯗꯨ ꯐꯨꯛ ꯂꯥꯎꯅ ꯃꯍꯥꯛ ꯍꯧꯒꯠꯂꯦ ꯍꯥꯏꯔꯒ ꯃꯣꯂꯤ ꯃꯣꯂꯤ ꯊꯣꯛꯂꯛꯂꯦ꯫ ꯑꯗꯨꯒ ꯃꯥꯡꯒꯣꯜꯒꯤ ꯐꯛ ꯑꯗꯨꯗ ꯇꯨꯃꯤꯟꯅ ꯐꯝꯂꯒ ꯏꯃꯨꯡ ꯑꯗꯨꯗ ꯀꯤꯔꯨꯝ ꯀꯤꯔꯨꯝ ꯌꯦꯡꯂꯤ꯫ ꯃꯁꯤꯗ ꯃꯃꯧ ꯅꯨꯄꯤ ꯈꯨꯖꯥꯏ ꯑꯃꯗ ꯏꯁꯤꯡ ꯄꯤꯛ ꯊꯟꯅ ꯀꯜꯂꯤ ꯍꯥꯏꯔꯒ ꯊꯣꯛꯂꯛꯏ꯫ ꯃꯅꯦꯝꯒꯤ ꯃꯅꯥꯛꯇ ꯉꯦꯛ ꯐꯝꯂꯒ, "ꯁꯤ ꯏꯃꯥ, ꯏꯁꯤꯡꯁꯤ ꯑꯃꯨꯛꯇ ꯊꯛꯎ꯫ ꯀꯔꯝꯅꯅꯣ ꯏꯃꯥꯗꯤ ꯃꯐꯝ ꯑꯁꯤꯗ ꯂꯩꯔꯝꯂꯤꯕ? ꯑꯩꯅꯗꯤ ꯈꯣꯡꯁꯦ ꯅꯣꯏꯈꯤꯒꯦ ꯍꯥꯏꯔꯒ꯫ ꯂꯥꯛꯎ ꯏꯃꯥ, ꯆꯪꯁꯤ ꯂꯥꯛꯎ꯫" ꯃꯅꯦꯝꯒꯤ ꯈꯨꯗꯥꯡ ꯇꯥꯞ ꯄꯥꯏ꯫ "ꯏꯕꯦꯝꯃ, ꯑꯩ ꯁꯤꯗ ꯁꯨꯝ ꯂꯩꯔꯒꯦ꯫ ꯏꯃꯨꯡꯗ ꯆꯪꯕꯗ ꯑꯩ ꯏꯁꯥꯁꯦ ꯍꯨꯃꯥꯡ ꯌꯥꯝ ꯀꯥꯡꯉꯤ꯫ ꯑꯩ ꯂꯩꯔꯒꯦ, ꯏꯕꯨꯡꯉꯣꯁꯨ ꯂꯥꯛꯑꯅꯤꯗ꯫" ꯃꯃꯤꯠꯇꯣ ꯁꯪꯅ ꯁꯥꯎꯔꯞ ꯃꯅꯦꯝꯗꯨꯗ ꯃꯨꯟꯅ ꯌꯦꯡꯂꯤ꯫ ꯃꯈꯨꯠꯀꯗꯣ ꯊꯛ ꯊꯛ ꯅꯤꯛꯄ ꯃꯈꯩ ꯈꯨꯖꯥꯏꯗꯣ ꯊꯥꯡꯒꯠꯂꯦ ꯍꯥꯏꯔꯒ ꯏꯁꯤꯡ ꯊꯛꯂꯤ ꯍꯅꯨꯕꯤꯗꯣ꯫ ꯃꯇꯝ ꯑꯁꯤꯗ ꯈꯪꯍꯧꯗꯅ ꯅꯨꯄꯥ ꯃꯆꯥ ꯑꯃꯈꯛ ꯃꯈꯣꯡꯗꯣ ꯐꯟ ꯐꯟ ꯆꯣꯡꯂꯦ ꯍꯥꯏꯔꯒ ꯂꯥꯛꯂꯤ꯫ ꯑꯗꯨꯒ "ꯏꯕꯣꯛ, ꯏꯕꯣꯛ" ꯍꯥꯏꯗꯨꯅ ꯀꯧꯔꯛꯏ꯫ ꯃꯨꯟꯅ ꯌꯦꯡꯂꯝꯕ ꯂꯣꯏꯇꯥꯡ ꯃꯤꯠꯐꯝ ꯍꯣꯡꯈ꯭ꯔꯦ꯫ ꯍꯅꯨꯕꯤꯗꯨꯅ, "ꯀꯔꯤ, ꯀꯔꯤ ꯏꯕꯨꯡꯉꯣ?" "ꯏꯕꯣꯛ, ꯑꯩꯈꯣꯏ ꯃꯥꯅꯅꯦ, ꯏꯕꯣꯛꯇꯒꯤꯅꯦ, ꯇꯔꯦꯡ ꯂꯧꯔꯨꯆꯣꯅ ꯂꯥꯛꯏꯅꯦ꯫" "ꯍꯥ? ꯇꯔꯦꯡ? ꯅꯃꯥ ꯀꯕꯣꯛ ꯂꯩꯅ ꯇꯔꯦꯡ ꯄꯣꯔꯛꯑꯣ ꯍꯥꯏꯕ? ꯏꯌꯣ, ꯉꯍꯥꯟꯁꯨ ꯍꯥꯏꯔꯝꯕꯅꯤꯅꯦ꯫ ꯏꯕꯣꯛꯇꯤ ꯀꯨꯏꯔꯦ ꯇꯔꯦꯡꯒ ꯁꯤꯖꯤꯟꯅꯗꯕ꯫ ꯌꯦꯅꯈꯥꯗ ꯌꯥꯜꯂꯒ ꯊꯝꯕꯅꯤ꯫ ꯅꯪꯕꯨ ꯇꯔꯦꯡꯗꯨꯕꯨ ꯄꯨꯕ ꯉꯝꯒꯗꯣꯔꯤꯕ꯭ꯔꯥꯅꯦ?" "ꯉꯝꯒꯅꯤ ꯑꯕꯣꯛ, ꯑꯗꯨꯗꯤ ꯑꯃꯨꯛꯇ ꯂꯧꯊꯕꯤꯌꯣ꯫" ꯍꯧꯒꯠꯀꯦ ꯇꯧꯏ ꯍꯅꯨꯕꯤꯗꯣ꯫ "ꯌꯥꯔꯅꯤ ꯏꯃꯥ, ꯅꯃꯧ ꯑꯣꯏꯅ ꯂꯧꯊꯣꯛꯆꯔꯨꯔꯒꯦ꯫" ꯄ꯭ꯔꯞ ꯄ꯭ꯔꯞ ꯌꯦꯅꯈꯥꯗ ꯆꯪꯈꯤ꯫ ꯑꯉꯥꯡ ꯑꯗꯨ ꯂꯣꯏꯇꯥꯡ ꯑꯁꯤꯗ ꯀꯤꯔꯨꯝ ꯀꯤꯔꯨꯝ ꯌꯦꯡꯂꯤ꯫ ꯀꯔꯤꯒꯤꯅꯣꯗꯤ ꯈꯪꯗꯕꯤꯗ꯫ ꯌꯥꯜꯂꯤꯕ ꯇꯔꯦꯡꯗꯣ ꯂꯣꯏꯇꯥꯡꯅ ꯀꯤꯁꯤ ꯊꯥꯔꯦ ꯍꯥꯏꯔꯒ ꯂꯧꯊꯣꯛꯄꯤꯔꯤ꯫ ꯑꯗꯨꯒ ꯑꯉꯥꯡ ꯑꯗꯨꯗ ꯁꯦꯗꯨꯅ ꯄꯤ꯫ "ꯅꯪꯗꯤ ꯀꯅꯥꯒꯤ ꯅꯨꯄꯤꯅꯣ?" ꯑꯉꯥꯡꯗꯨ ꯏꯔꯤ ꯂꯤꯈꯩ ꯍꯪꯉꯤ꯫ "ꯑꯩꯃ, ꯑꯕꯨꯡꯉꯣ ꯃꯆꯥ, ꯑꯩꯗꯤ ꯅꯪꯒꯤ ꯀꯀꯥꯅꯦ, ꯀꯀꯥ ꯁꯦꯂꯨꯡꯕꯒꯤ ꯅꯨꯄꯤꯅꯦ꯫ ꯅꯪꯗꯤ ꯅꯁꯛ ꯌꯥꯝ ꯐꯖꯩꯅ꯫" "ꯑꯁꯦꯡꯕꯒꯤꯔꯅꯦ?" "ꯌꯥꯝꯅ ꯐꯖꯩꯌꯦ꯫ ꯑꯗꯨꯗꯤ ꯁꯦ," ꯍꯥꯏꯗꯨꯅ ꯐꯤꯖꯤꯗꯒꯤ ꯁꯦꯟ ꯑꯆꯣꯏꯕ ꯂꯨꯄꯥ 2 ꯆꯞꯄꯤ ꯑꯃ ꯂꯧꯊꯣꯛꯂꯦ ꯍꯥꯏꯔꯒ ꯑꯉꯥꯡ ꯑꯗꯨꯗ ꯄꯤ꯫ "ꯁꯦ, ꯑꯗꯨꯗꯤ ꯑꯁꯤꯅꯅꯦ, ꯉꯥꯃꯣꯛ ꯆꯥꯔꯨꯔꯣ꯫" "ꯑꯁꯦꯡꯕꯩꯔꯣ? ꯁꯦꯜꯁꯤꯗꯤ ꯌꯥꯝꯅ ꯌꯥꯝꯃꯤꯍꯦ꯫" "ꯆꯥꯖꯔꯨꯔꯣ, ꯆꯥꯖꯔꯨꯔꯣ, ꯆꯠꯂꯣ꯫" ꯁꯨꯝꯅ ꯑꯉꯥꯡ ꯑꯗꯨꯁꯨ ꯀꯤꯔꯨꯝ ꯀꯤꯔꯨꯝ ꯂꯩꯔꯝꯕꯗꯣ ꯁꯦꯜ ꯄꯤꯔꯛꯂꯕꯗꯨꯗ ꯇꯩꯔꯦꯡ ꯑꯗꯨ ꯄꯨꯔꯒ ꯍꯔꯥꯎ ꯍꯔꯥꯎ ꯆꯦꯟꯈꯤ꯫ ꯑꯍꯜ ꯑꯣꯏꯔꯕꯤ ꯃꯅꯦꯝꯗꯨꯗꯤ ꯀꯔꯤꯅꯣ ꯉꯁꯥꯏ ꯃꯍꯥꯛꯅ ꯎꯈ꯭ꯔꯤꯕꯗꯨꯕꯨ ꯍꯥꯏꯗꯅ ꯅꯤꯡꯁꯤꯡꯂꯒ ꯂꯩꯔꯤ꯫ ꯃꯃꯧ ꯅꯨꯄꯤꯒꯤ ꯃꯅꯥꯛꯇ ꯐꯝꯅ ꯃꯉꯣꯟꯗ ꯌꯦꯡꯂꯝꯕ ꯃꯤꯠꯌꯦꯡ ꯀꯔꯤꯒꯨꯝꯕ ꯑꯃꯗꯤ ꯇꯧꯔꯦ ꯍꯥꯏꯕꯁꯤ ꯈꯪꯂꯤ꯫ ꯑꯗꯨꯅ ꯃꯍꯥꯛ ꯋꯥꯡꯊꯧꯒꯤ ꯃꯅꯥꯛꯇ ꯆꯠꯅꯤꯡꯕꯅꯗꯤ ꯂꯣꯏꯔꯝꯃꯤ꯫ ꯃꯃꯧ ꯅꯨꯄꯤꯗꯨ ꯃꯅꯥꯛꯇ ꯐꯝꯂꯦ ꯍꯥꯏꯔꯒ ꯑꯃꯨꯛ ꯂꯩꯔꯤ꯫ ꯀꯤꯅ ꯀꯤꯅ ꯍꯅꯨꯕꯤ ꯑꯗꯨꯅ, "ꯕꯦꯝꯃ, ꯑꯩ ꯀꯩꯅꯣꯝꯇꯪ ꯍꯥꯏꯒꯦꯗꯅ꯫" "ꯍꯥꯏꯌꯣ ꯏꯃꯥ, ꯀꯔꯤꯅꯣ ꯂꯀꯛ ꯂꯀꯛ ꯇꯧꯔꯒ ꯂꯩꯔꯤꯕꯗꯤ?" "ꯕꯦꯝꯃ, ꯅꯪꯕꯨ ꯑꯃꯥꯏꯕ ꯋꯥꯡꯊꯧꯒꯤ ꯃꯅꯥꯛꯇ ꯑꯃꯨꯛꯇꯪꯗꯤ꯫" "ꯀꯔꯤꯒꯤꯅꯣ ꯏꯃꯥ, ꯑꯃꯥꯏꯕ ꯑꯃꯥꯏꯕ ꯍꯥꯏꯗꯅ ꯍꯥꯏꯔꯤꯕꯁꯤꯕꯣ? ꯅꯆꯥꯕꯨ ꯀꯩꯗꯧꯔꯕꯒꯦ?" "ꯑꯗꯨꯒꯤ ꯋꯥꯗꯨ ꯑꯃꯨꯛ ꯍꯟꯅ ꯄꯜꯂꯛꯀꯅꯨ꯫ ꯑꯩꯅ ꯍꯥꯏꯔꯤꯕꯁꯤꯅꯤꯀꯣ, ꯑꯃꯥꯏꯕꯒꯤ ꯋꯥ ꯄꯜꯂꯛꯂꯕꯗꯤ ꯏꯃꯥ, ꯑꯩꯗꯤ ꯀꯌꯥ ꯅꯨꯡꯉꯥꯏꯔꯣꯏꯗꯧꯅꯤ꯫" "ꯀꯔꯤꯅꯣꯅꯦ ꯏꯕꯦꯝꯃ, ꯅꯪꯒꯤ ꯋꯥꯉꯥꯡꯗꯨꯕꯨ ꯍꯥꯟꯅꯒ ꯃꯥꯟꯅꯗꯕ ꯑꯃ ꯏꯇꯧ ꯇꯧꯏꯅꯦ ꯅꯪꯕꯣ꯫ ꯅꯁꯥꯁꯤꯗ ꯇꯤꯟꯌꯦꯠ ꯂꯥꯌꯦꯠꯄꯁꯨ ꯃꯥꯜꯂꯤ꯫ ꯑꯃꯨꯛꯇꯪꯗꯤ ꯏꯃꯥꯒ ꯑꯣꯏꯔꯕꯁꯨ ꯆꯠꯂꯨꯁꯤꯗꯅ꯫" "ꯏꯃꯥ, ꯋꯥ ꯃꯈꯥ ꯇꯥꯅꯒꯨꯝꯁꯤ" ꯍꯥꯏꯗꯅ ꯍꯧꯒꯠꯂꯒ ꯏꯃꯨꯡ ꯑꯗꯣꯝꯗ ꯁꯨꯛꯇꯣꯛꯂꯒ ꯆꯪꯈꯤ꯫ ꯃꯥꯅ ꯏꯃꯨꯡꯗ ꯆꯪꯈꯤꯕꯗꯨꯗ ꯈꯖꯤꯛꯇꯪꯗꯤ ꯑꯍꯜ ꯑꯣꯏꯕꯤꯗꯨ ꯁꯥꯐꯩ ꯋꯥꯈꯟꯗꯨ ꯃꯅꯥꯛꯇ ꯐꯝꯂꯗ꯭ꯔꯦ ꯍꯥꯏꯗꯅ꯫ ꯌꯥꯆꯪꯂꯛꯄꯒꯤ ꯃꯇꯝꯅꯤ꯫ ꯁꯦꯂꯨꯡꯕꯁꯨ ꯁꯤꯡ ꯈꯔ ꯈꯥꯏꯔꯤ꯫ ꯑꯋꯥꯡ ꯊꯪꯕ ꯁꯨꯃꯥꯡ ꯃꯇꯣꯜꯗ ꯄꯨꯊꯣꯛꯂꯦ ꯍꯥꯏꯔꯒ, ꯃꯩꯇꯥꯡꯁꯨ ꯏꯃꯨꯡꯒꯤ ꯊꯕꯛ ꯏꯪꯈꯥꯡ ꯂꯣꯏꯁꯤꯜꯂꯤꯕꯅꯤ ꯍꯥꯏꯗꯨꯅ ꯏꯁꯩ ꯉꯪ ꯉꯪꯗꯨꯅ ꯏꯁꯩ ꯂꯣꯏꯁꯤꯜꯂꯤ꯫ ꯍꯅꯨꯕꯤ ꯑꯗꯨꯗꯤ ꯉꯁꯥꯏ ꯅꯨꯡꯊꯤꯜꯗꯒꯤ ꯏꯃꯨꯡꯗꯒ ꯆꯪꯕ ꯀꯤꯗꯅ ꯃꯥꯡꯒꯣꯜ ꯑꯗꯨꯗ ꯑꯗꯨꯃꯛ ꯐꯝꯃꯒ ꯂꯩꯔꯤꯕꯅꯤ꯫ ꯁꯦꯂꯨꯡꯕꯅ ꯁꯤꯡ ꯈꯥꯏꯅ ꯈꯥꯏꯅ, "ꯏꯃꯥ, ꯏꯇꯥꯎ ꯆꯥꯎꯕꯤꯍꯜꯗꯣ, ꯃꯗꯨꯕꯨ ꯃꯁꯥꯗꯨꯕꯨ ꯍꯟꯗꯛꯁꯦ ꯏꯅꯨꯡ ꯅꯨꯡꯉꯥꯏꯇꯦꯅꯦ ꯍꯥꯏꯅꯦ꯫ ꯅꯍꯥꯟ ꯅꯣꯡꯃ ꯃꯅꯤꯡꯒꯤ ꯎꯃꯪꯗ ꯆꯪꯂꯨꯕꯗ ꯀꯔꯤꯅꯣ ꯃꯁꯛ ꯃꯑꯣꯡ ꯈꯪꯗꯕ ꯃꯤꯑꯣꯏꯕꯁꯨ ꯃꯥꯟꯒꯨꯝ ꯇꯧꯕ ꯑꯃꯅ ꯇꯥꯟꯅꯔꯦ ꯍꯥꯏꯅꯦ꯫ ꯑꯗꯨꯗꯒꯤꯅꯦ, ꯃꯥ ꯉꯁꯤ ꯐꯥꯎ ꯃꯁꯥ ꯅꯨꯡꯉꯥꯏꯇꯦꯅ ꯇꯧꯍꯧꯏ꯫ ꯏꯔꯤꯗꯅ ꯂꯩꯍꯧꯔꯤꯅꯦ ꯃꯁꯥꯗꯣ꯫ ꯉꯁꯥꯏ ꯏꯇꯥꯎ ꯈꯔꯒ ꯆꯪꯂꯒ ꯑꯅꯥꯕ ꯍꯪꯕꯤꯔꯨꯕꯅꯤ꯫ ꯑꯩꯈꯣꯏ ꯃꯅꯤꯡꯒꯤ ꯎꯃꯪꯁꯤꯕꯨ ꯏꯃꯥ ꯊꯥꯏꯅꯉꯩꯗꯒ ꯀꯔꯤ ꯀꯔꯤꯒ ꯇꯧꯈꯤꯕꯒ ꯂꯩꯕꯒꯦꯅꯦ?" "ꯏꯕꯨꯡꯉꯣ, ꯁꯤꯡꯗꯣ ꯈꯥꯏꯕ ꯂꯣꯏꯁꯤꯜꯂꯣ, ꯑꯗꯨꯒ ꯁꯤꯗ ꯏꯃꯥꯒ ꯋꯥꯔꯤ ꯁꯥꯁꯤ ꯂꯥꯎ꯫" "ꯍꯣꯏ, ꯍꯣꯏ, ꯏꯃꯥ꯫" ꯁꯤꯡꯈꯥꯏꯕ ꯂꯣꯏꯁꯤꯜꯂꯦ ꯍꯥꯏꯔꯒ ꯃꯃꯥꯒꯤ ꯃꯅꯥꯛꯇ ꯆꯪꯉꯒ ꯐꯝꯃꯤ꯫ ꯃꯇꯝ ꯑꯁꯤꯗ ꯌꯨꯝꯒꯤ ꯅꯈꯥ ꯂꯨꯈꯥꯗ ꯍꯔꯤꯅ ꯉꯪꯈꯠꯂꯛꯄ ꯈꯣꯟꯕꯨꯁꯨ ꯍꯧꯔꯛꯂꯦꯗꯣ ꯌꯥꯆꯪꯂꯛꯄ ꯃꯇꯝꯒꯤ꯫ ꯎꯆꯦꯛ ꯋꯥꯌꯥꯁꯤꯡꯁꯨ ꯃꯀꯣꯜꯗ ꯆꯪꯅꯔꯛꯂꯕ ꯃꯇꯝꯅꯤ꯫ ꯍꯥꯏꯌꯨꯅꯦ ꯏꯃꯥ, ꯃꯅꯤꯡꯒꯤ ꯎꯃꯪꯁꯤꯕꯨ ꯀꯔꯤ ꯀꯔꯤꯒ ꯍꯥꯏꯅꯈꯤꯕ ꯂꯩꯕꯒꯦ? ꯃꯃꯥꯡꯗꯁꯨ ꯑꯩꯈꯣꯏꯒꯤ ꯂꯣꯏꯇꯥꯡꯈꯣꯏꯒꯤ ꯈꯨꯟꯗꯒꯤꯁꯨ ꯅꯨꯄꯥ ꯑꯃ ꯅꯍꯥꯟꯋꯥꯏ ꯂꯩꯈꯤꯗꯦꯗꯅ ꯍꯥꯏꯐꯦꯠ ꯍꯥꯏꯒꯨꯝ ꯇꯧꯏ, ꯀꯨꯏꯔꯕꯒꯤ ꯃꯃꯥꯡꯗ꯫ ꯏꯕꯨꯡꯉꯣ, ꯃꯅꯤꯡꯒꯤ ꯎꯃꯪꯁꯦ ꯑꯐꯕ ꯅꯠꯇꯦꯅꯦ, ꯐꯠꯇꯕ ꯂꯥꯏꯒꯤ ꯀꯥꯏꯗꯣꯡꯐꯝꯅꯤꯅꯦ꯫ ꯃꯁꯤꯗꯕꯨ ꯑꯣꯛꯅꯔꯨꯔꯕ ꯃꯤꯗꯣ ꯍꯤꯡꯂꯔꯣꯏ ꯏꯕꯨꯡꯉꯣ, ꯍꯤꯡꯂꯔꯣꯏ꯫ ꯑꯗꯨꯗꯤ ꯏꯃꯥ, ꯏꯇꯥꯎ ꯆꯥꯎꯕꯤꯍꯟꯗꯨꯕꯣ? ꯏꯕꯨꯡꯉꯣ, ꯌꯥꯔꯔꯣꯏꯗꯧꯅꯤ ꯑꯗꯣ꯫ ꯑꯁ, ꯑꯗꯨꯗꯤ ꯀꯃꯥꯏꯅ ꯇꯧꯅꯤ? ꯍꯧꯖꯤꯛ ꯐꯥꯎꯒꯤꯗꯤ ꯃꯁꯥꯗꯨ ꯏꯔꯤ ꯍꯧꯕ ꯈꯛꯇꯅꯤ, ꯌꯥꯝ ꯀꯥ ꯍꯦꯟꯅꯗꯤ ꯍꯦꯟꯖꯟꯍꯧꯗ꯭ꯔꯤ꯫ ꯃꯥꯒꯤꯁꯤꯕꯨ ꯃꯥꯏꯕ ꯃꯥꯏꯕꯤ ꯍꯥꯟꯅꯒ ꯑꯝꯇ ꯇꯥꯟꯅꯗ꯭ꯔꯕ꯭ꯔꯗꯤ ꯈꯪꯗꯦ꯫ ꯍꯥꯏꯕꯤꯔꯨꯕꯅ ꯐꯔꯣꯏꯗ꯭ꯔꯥ ꯏꯃꯥ? ꯌꯥꯆꯪꯂꯛꯄꯒꯤ ꯃꯇꯝ ꯑꯁꯤꯗ ꯃꯆꯥ ꯁꯦꯂꯨꯡꯕꯁꯤ ꯌꯨꯝ ꯑꯁꯤꯗꯒꯤ ꯍꯦꯟꯗꯣꯛꯍꯟꯅꯤꯡꯗ꯭ꯔꯦꯗꯣ ꯃꯃꯥ ꯑꯣꯏꯕꯤ ꯃꯍꯥꯛꯅ꯫ ꯃꯔꯝ ꯑꯗꯨꯅ, ꯏꯕꯨꯡꯉꯣ, ꯆꯠꯈ꯭ꯔꯒꯅꯨꯗ꯫ ꯅꯪ ꯌꯨꯝꯗꯒꯤ ꯍꯦꯟꯗꯣꯛꯂꯨꯔꯅꯨ꯫ ꯅꯪꯗ ꯃꯗꯨ ꯍꯪꯖꯜꯍꯧ, ꯅꯪꯅ ꯆꯠꯄꯤꯗ꯭ꯔꯒ ꯂꯣꯏꯔꯦ꯫ ꯑꯇꯩꯗꯤ ꯀꯔꯤꯃꯠꯇ ꯍꯦꯛ ꯈꯜꯂꯨꯅꯨꯀꯣ, ꯏꯃꯥꯅ ꯍꯥꯏꯔꯤꯕꯁꯤꯅꯤ꯫ ꯃꯈꯣꯏꯅ ꯆꯠꯂꯨꯔꯕꯗꯨꯒꯤ ꯗꯁꯥꯗꯣ ꯑꯗꯨꯃꯛ ꯐꯪꯖꯕꯅꯤ꯫ ꯏꯆꯥꯗꯤ ꯑꯗꯨ ꯌꯥꯗꯦꯀꯣ꯫ ꯆꯠꯄ ꯌꯥꯗꯦ, ꯏꯆꯥ ꯏꯕꯨꯡꯉꯣ, ꯆꯠꯄ ꯌꯥꯗꯦ꯫ ꯑꯗꯨꯕꯨ ꯏꯃꯥ, ꯏꯇꯥꯎ ꯆꯥꯎꯕꯤꯍꯜꯗꯨ ꯌꯥꯝ ꯐꯕꯅꯤꯅꯦ꯫ ꯑꯁ, ꯃꯇꯨ ꯐꯪꯉꯦ, ꯊꯤꯖꯤꯟꯕꯗ ꯉꯥꯏꯔꯤ꯫ ꯃꯆꯥ ꯐꯪꯉꯦ, ꯍꯧꯖꯤꯛ ꯐꯪꯗ꯭ꯔꯤꯕꯅꯤ꯫ ꯑꯁ, ꯑꯩꯁꯨ ꯅꯨꯡꯉꯥꯏꯇꯦꯗ꯫ ꯐꯔꯦ, ꯐꯔꯦ, ꯏꯕꯨꯡꯉꯣ, ꯆꯠꯂꯣ꯫ ꯑꯗꯨ ꯉꯥꯏꯈꯣ, ꯏꯃꯧ ꯅꯨꯄꯤꯁꯤꯕꯨ ꯑꯃꯨꯛꯇꯪꯗꯤ ꯑꯃꯥꯏꯕ ꯋꯥꯡꯊꯧꯒꯤ ꯃꯅꯥꯛꯇ ꯄꯨꯅꯤꯡꯉꯤꯗ꯫ ꯏꯃꯥꯅꯅꯦ, ꯃꯍꯧꯁꯥꯒ ꯃꯥꯟꯅꯗꯕ꯫ ꯋꯥꯍꯩꯗꯣ ꯍꯥꯏꯕ ꯂꯣꯏꯗ꯭ꯔꯤꯉꯩ ꯁꯦꯂꯨꯡꯕꯅ, "ꯏꯃꯥ, ꯃꯗꯨꯒꯤ ꯋꯥꯊꯤꯗꯨ ꯇꯧꯕꯤꯔꯅꯨ꯫ ꯅꯅꯥꯎ ꯅꯨꯄꯤꯁꯦ ꯍꯧꯖꯤꯛ ꯀꯔꯤꯁꯨ ꯇꯧꯗ꯭ꯔꯕꯅꯤ꯫ ꯃꯈꯣꯡ ꯍꯥꯝꯗꯕꯒꯤꯅꯦꯗꯅ ꯑꯗꯨꯛ ꯐꯖꯅ ꯍꯥꯏꯔꯦꯗꯅ꯫ ꯍꯧꯖꯤꯛ ꯌꯦꯡꯉꯣ, ꯅꯨꯡꯁꯤꯗ꯭ꯔꯣ ꯅꯃꯧ ꯅꯨꯄꯤꯅ ꯏꯁꯩ ꯉꯪ ꯉꯪꯗꯅ ꯏꯃꯨꯡꯒꯤ ꯊꯕꯛ ꯏꯪꯈꯥꯡ ꯃꯊꯟꯇ ꯂꯣꯏꯁꯤꯟꯖꯔꯤꯕꯁꯦ? ꯃꯤꯔꯣꯜꯅꯒ ꯂꯩꯇꯕꯅꯤ꯫ ꯑꯃꯥꯏꯕꯗꯨꯒꯤ ꯋꯥꯗꯣ ꯏꯃꯥ, ꯂꯥꯞꯅ ꯊꯝꯈꯤꯁꯤꯀꯣ꯫ ꯃꯥꯏꯕ ꯍꯥꯏꯕꯁꯤꯗꯤ ꯏꯃꯥ, ꯀꯔꯤꯒꯨꯝꯕ ꯀꯥꯟꯗꯁꯨ ꯍꯦꯛ ꯊꯥꯖꯒꯗꯕꯅꯤ, ꯑꯗꯨꯒ ꯀꯔꯤꯒꯨꯝꯕ ꯀꯥꯟꯗꯁꯨ ꯍꯥꯏꯗꯅ ꯀꯔꯤꯁꯨ ꯊꯋꯥ ꯁꯥꯗꯕꯒꯤ ꯃꯑꯣꯡꯗ ꯃꯆꯥꯅꯤꯄꯥ ꯁꯦꯂꯨꯡꯕꯅꯁꯨ ꯍꯥꯏꯔꯝꯂꯒ ꯏꯃꯨꯡꯗ ꯆꯪꯈꯤ꯫ ꯃꯃꯤꯠꯇ ꯃꯄꯤ ꯏꯔꯥ ꯆꯦꯜꯂꯤ꯫ ꯃꯃꯧ ꯅꯨꯄꯤ ꯑꯁꯤꯒ ꯃꯍꯥꯛ ꯂꯩꯃꯤꯟꯅꯒꯅꯤ ꯈꯟꯕꯗ ꯀꯔꯤꯒꯨꯝꯕ ꯑꯃꯗꯤ ꯇꯧꯔꯛꯀꯗꯧꯔꯦ ꯍꯥꯏꯕꯁꯤ ꯃꯊꯃꯣꯏꯗꯨꯗ ꯆꯤꯡꯅꯗꯕꯗꯤ ꯅꯠꯇꯦ꯫ ꯃꯇꯝꯗꯤ ꯁꯨꯃꯛ ꯍꯧꯖꯤꯟꯈꯤ꯫ ꯅꯨꯃꯤꯗꯥꯡꯒꯤ ꯆꯥꯛ ꯇꯣꯛꯂꯕ ꯃꯇꯨꯡꯅꯤ꯫ ꯐꯅ ꯀꯨꯏꯅ ꯍꯅꯨꯕꯤ ꯑꯗꯨꯁꯨ ꯃꯌꯥꯏ ꯀꯥ ꯑꯗꯨꯗ ꯐꯝꯗꯅ ꯂꯩꯔꯤ꯫ ꯃꯥꯒꯤ ꯇꯨꯝꯐꯝ ꯀꯥꯗ ꯆꯪꯗꯦ꯫ ꯁꯤꯂꯨꯡꯕꯁꯨ ꯃꯥꯒꯤ ꯇꯨꯝꯐꯝ ꯀꯥꯗ ꯆꯪꯈ꯭ꯔꯦ꯫ ꯃꯃꯧ ꯅꯨꯄꯤꯗꯨꯅ ꯊꯕꯛ ꯏꯪꯈꯥꯡ ꯂꯣꯏꯁꯤꯜꯂꯦ ꯍꯥꯏꯔꯒ ꯃꯉꯣꯟꯗ, "ꯏꯃꯥ, ꯇꯨꯝꯕꯤꯔꯨꯔꯣꯗꯅ꯫ ꯏꯃꯥꯕꯨ ꯏꯁꯥ ꯀꯌꯥꯝ ꯅꯨꯡꯉꯥꯏꯕꯤꯗ꯭ꯔꯕꯒꯦꯅꯦ? ꯇꯨꯝꯕꯤꯔꯨꯔꯣ ꯏꯃꯥ, ꯇꯨꯝꯕꯤꯔꯨꯔꯣ꯫" "ꯏꯕꯦꯝꯃ, ꯑꯩ ꯉꯥꯏꯍꯥꯛꯇꯪ ꯐꯝꯈꯤꯒꯦꯗ꯫ ꯃꯣꯏ ꯇꯥꯗ, ꯃꯣꯏ ꯇꯥꯗ꯫" "ꯍꯥꯎꯅꯦ, ꯑꯁ ꯑꯩꯗꯤ ꯎꯏꯔꯨꯝ ꯎꯏꯔꯨꯝꯕꯨ ꯇꯧꯔꯕꯅꯤꯅꯦ, ꯂꯥꯛꯀꯧ ꯂꯥꯛꯀꯧ ꯀꯧꯔꯛꯏꯕꯨ ꯀꯩꯅꯣꯅꯦ ꯅꯪꯕꯣ?" "ꯍꯣꯏ, ꯏꯃꯥꯁꯦ ꯃꯁꯥ ꯅꯨꯡꯉꯥꯏꯇ꯭ꯔꯦ꯫ ꯏꯃꯥꯒ ꯉꯁꯤꯗꯤ ꯑꯩ ꯄꯣꯊꯥꯃꯤꯟꯅꯔꯒꯦ꯫" "ꯍꯣ, ꯍꯣ, ꯐꯔꯦ, ꯐꯔꯦ꯫ ꯏꯃꯥꯗꯣ ꯈꯔ ꯁꯦꯟꯅꯕꯤꯌꯨꯀꯣ꯫ ꯑꯩ ꯇꯨꯝꯅꯤꯡꯕꯅ ꯉꯥꯎꯔꯦ, ꯇꯨꯝꯃꯤ꯫" "ꯏꯕꯦꯝꯃ, ꯀꯔꯤ? ꯑꯩ ꯌꯥꯔꯅꯤ꯫ ꯑꯩ ꯏꯁꯥꯅ ꯑꯗꯨꯝ ꯇꯨꯝꯖꯔꯒꯦ꯫ ꯑꯩ ꯆꯪꯉꯦ, ꯆꯪꯉꯦ꯫ ꯅꯪꯁꯨ ꯆꯪꯉꯨꯀꯣ꯫" ꯐꯨꯛ ꯍꯧꯒꯠꯂꯛꯄꯒ ꯃꯍꯥꯛ ꯃꯍꯥꯛꯀꯤ ꯀꯥꯗꯨꯗ ꯆꯪꯒꯦ ꯇꯧꯕꯒ ꯃꯃꯧ ꯅꯨꯄꯤꯅ ꯃꯈꯨꯗꯥꯡꯗꯣ ꯇꯥꯞ ꯄꯥꯏ꯫ ꯃꯁꯥ ꯊꯛ ꯊꯛ ꯅꯤꯛꯄꯅ ꯂꯣꯏꯈ꯭ꯔꯦ꯫ ꯑꯍꯜ ꯑꯣꯏꯔꯤꯕ ꯃꯍꯥꯛꯇꯤ ꯃꯃꯥꯏ ꯇꯞꯅ ꯂꯩꯊꯣꯔꯛꯏ꯫ ꯃꯇꯝ ꯑꯁꯤꯗ ꯃꯌꯥꯏ ꯀꯥ ꯑꯁꯤꯗ ꯊꯥꯜꯂꯤꯕ ꯊꯥꯎꯃꯩꯗꯨꯁꯨ ꯃꯩ ꯐꯨꯠ ꯂꯥꯎꯅ ꯃꯨꯠꯈ꯭ꯔꯦ꯫ ꯏꯃꯝꯒ ꯃꯝꯕꯅꯤ, ꯍꯦꯟꯅ ꯍꯦꯟꯅ ꯃꯤꯍꯨꯜ ꯆꯣꯡꯕ ꯍꯧꯔꯛꯂꯦꯗꯣ, ꯍꯨꯃꯥꯡꯒ ꯑꯔ ꯇꯥꯕ ꯃꯈꯩ꯫ "ꯏꯃꯥ, ꯏꯃꯥ ꯏꯊꯟ ꯇꯨꯝꯕꯗꯨ ꯅꯨꯡꯉꯥꯏꯔꯣꯏꯌꯦ꯫ ꯅꯃꯧꯗꯤ ꯏꯁꯥ ꯀꯔꯤꯁꯨ ꯇꯧꯗ꯭ꯔꯦ꯫ ꯏꯃꯥꯕꯨ ꯁꯪꯖꯒꯦ꯫ ꯈꯣꯡ ꯈꯨꯠ ꯅꯃꯧꯅ ꯅꯣꯏꯖꯒꯦ꯫ ꯏꯃꯥ ꯑꯗꯨꯃꯛ ꯇꯨꯝꯕꯤꯌꯨ꯫" "ꯏꯕꯦꯝꯃ, ꯃꯩꯁꯨ ꯃꯨꯠꯈ꯭ꯔꯦ ꯇꯧꯔꯤꯁꯤ꯫ ꯃꯩ ꯆꯨꯈꯠꯆꯔꯛꯀꯦ꯫" ꯁꯤ ꯍꯥꯏꯔꯒ ꯃꯍꯥꯛꯅ ꯃꯩꯗꯨ ꯆꯨꯈꯠꯂꯛꯏ꯫ ꯃꯩꯈꯦꯠꯇꯣ ꯍꯟꯖꯤꯟ ꯍꯟꯖꯤꯟ ꯈꯦꯠꯂ ꯐꯥꯎꯕ ꯌꯥꯗꯦ꯫ ꯇꯔꯨꯛꯂꯛ ꯁꯨꯕꯗꯗꯤ ꯃꯩ ꯕ꯭ꯔꯪ ꯂꯥꯎꯅ ꯍꯧꯔꯛꯂꯒ ꯊꯥꯎꯃꯩꯗꯨꯗ ꯃꯩ ꯆꯨꯈꯠꯂꯤ꯫ ꯑꯗꯨꯒ ꯃꯅꯦꯝꯕꯣꯛꯇꯨꯕꯨ ꯁꯝꯂꯒ ꯄꯨꯁꯤꯜꯂꯛꯂꯤ꯫ ꯀꯤꯕꯅꯗꯤ ꯂꯣꯏꯔꯦ ꯍꯅꯨꯕꯤ ꯑꯗꯨ꯫ ꯃꯍꯥꯛꯇꯤ ꯃꯃꯧ ꯑꯁꯤ ꯀꯤꯕꯒꯤ ꯉꯁꯥꯏ ꯃꯈꯩ ꯇꯨꯝꯕ ꯆꯪꯂꯝꯗ꯭ꯔꯤꯕꯅꯤ꯫ ꯑꯗꯨꯕꯨ ꯑꯋꯣꯏꯅꯗꯣ ꯃꯃꯧꯁꯤꯒ ꯃꯍꯥꯛ ꯇꯨꯝꯃꯤꯟꯅꯒꯗꯧꯔꯦ꯫ ꯐꯃꯨꯡ ꯑꯗꯨꯗ ꯂꯣꯡꯈ꯭ꯔꯥꯛ ꯂꯣꯡꯅ ꯍꯤꯞꯍꯜꯂꯦ ꯃꯃꯧ ꯅꯨꯄꯤ ꯑꯗꯨꯅ꯫ ꯑꯗꯨꯒ ꯃꯈꯣꯡ ꯈꯨꯌꯥ ꯑꯗꯨꯗ ꯐꯝꯂꯤ ꯍꯥꯏꯔꯒ ꯃꯈꯣꯡꯗꯨ ꯇꯥꯡ ꯊꯦꯛꯅ ꯅꯣꯏꯔꯤ꯫ "ꯏꯃꯥ, ꯈꯔ ꯌꯥꯡꯒꯗ꯭ꯔꯥ ꯌꯦꯡꯉꯣ ꯁꯨꯃꯥꯏꯅ ꯇꯧꯕꯁꯤꯅ꯫ ꯏꯕꯦꯝꯃ, ꯑꯩꯕꯨ ꯌꯥꯔꯅꯤꯗ꯫ ꯅꯪꯕꯨ ꯄꯣꯊꯥꯖꯔꯨꯔꯣꯗ, ꯅꯁꯥꯗꯨꯁꯨ ꯋꯥꯔꯝꯂꯒꯅꯤ꯫" "ꯑꯩ ꯋꯥꯗꯦ ꯏꯃꯥ, ꯏꯃꯥꯒꯤ ꯁꯦꯕꯥ ꯇꯧꯖꯒꯦ ꯏꯃꯥ, ꯏꯃꯥ ꯏꯁꯥ ꯅꯥꯕ ꯌꯥꯗꯦ꯫" "ꯀꯔꯤꯅꯣꯅꯦ ꯇꯧꯔꯤꯁꯤꯕꯨ ꯉꯁꯤꯕꯨ? ꯑꯩꯕꯨ ꯉꯁꯤꯁꯤꯅ ꯑꯔꯣꯏꯕ ꯑꯣꯏꯔꯗ꯭ꯔꯅꯦ?" "ꯏꯃꯥ, ꯏꯃꯥ ꯇꯨꯝꯕꯤꯔꯣ꯫ ꯏꯃꯥꯒꯤꯁꯦ ꯇꯨꯝꯕ ꯌꯥꯗꯕ ꯃꯥꯜꯂꯤ꯫ ꯑꯩꯅꯦ ꯏꯃꯥꯒꯤ ꯂꯋꯥꯏ ꯂꯥꯏꯕꯛꯁꯦ ꯅꯝꯖꯒꯦ" ꯍꯥꯏꯔꯒ ꯂꯥꯛꯂꯦꯒ ꯃꯃꯥꯒꯤ ꯂꯨꯈꯨꯝ ꯃꯄꯥꯗꯨꯗ ꯐꯝꯂꯒ ꯑꯃꯨꯛ ꯅꯝꯂꯤ꯫ ꯃꯃꯤꯠꯇꯨꯅ ꯃꯃꯥꯒꯤ ꯃꯃꯥꯏꯗꯨꯗ ꯃꯨꯟꯅ ꯌꯦꯡꯂꯒ ꯀꯤꯕꯅ ꯂꯣꯏꯔꯦ꯫ ꯃꯍꯥꯛꯀꯤ ꯀꯥꯁꯤꯗ ꯂꯩꯃꯤꯟꯅꯔꯕ ꯃꯇꯝꯁꯤꯗꯗꯤ ꯃꯃꯧ ꯅꯨꯄꯤ ꯑꯁꯤꯒꯤ ꯋꯥꯉꯥꯡ ꯁꯉꯥꯡꯁꯨ ꯇꯣꯞ ꯇꯣꯞꯄ ꯀꯔꯤꯒꯨꯝꯕ ꯑꯃꯗꯤ ꯇꯧꯔꯛꯂꯕꯅꯤ꯫ ꯑꯗꯨꯕꯨ ꯑꯍꯜꯒꯤ ꯃꯇꯝꯒ ꯑꯣꯏꯁꯤꯜꯂꯛꯄꯅꯤ꯫ ꯃꯀꯣꯛꯀ ꯅꯣꯏꯕꯤꯔꯛꯄꯗꯨꯗ, ꯂꯥꯏꯕꯛꯀ ꯅꯩꯕꯤꯔꯛꯄꯗꯨꯗ ꯎꯏꯔꯨꯝ ꯎꯏꯔꯨꯝꯗꯤ ꯃꯍꯥꯛꯁꯨ ꯇꯧꯊꯔꯛꯂꯕꯅꯤ꯫ ꯉꯥꯏꯍꯥꯛꯀꯤ ꯃꯤꯀꯨꯞꯇ ꯃꯃꯤꯠ ꯎꯏꯔꯨꯝ ꯎꯏꯔꯨꯝ ꯇꯥꯔꯛꯄꯒ ꯉꯁꯥꯏ ꯅꯨꯡꯊꯤꯜ ꯃꯍꯥꯛꯀꯤ ꯃꯃꯥꯡꯃꯛꯇꯗ ꯃꯥꯂꯪꯗ ꯇꯥꯎꯅ ꯃꯁꯝ ꯏꯐ ꯐꯥꯉꯩ ꯄꯥꯏꯁꯤꯜꯂꯛꯈꯤꯕꯗꯨ ꯈꯪꯎ ꯎꯔꯛꯏ꯫ "ꯏꯃꯥ!" ꯍꯥꯏꯗꯨꯅ ꯃꯆꯤꯜ ꯑꯗꯨꯗ ꯁꯣꯜꯂꯒ ꯍꯅꯨꯕꯤꯗꯨ ꯃꯃꯤꯠ ꯁꯤꯡꯉꯛꯏ꯫ ꯃꯃꯧ ꯅꯨꯄꯤꯗꯨꯅ ꯃꯃꯥꯏꯗꯨ ꯃꯉꯣꯟꯗ ꯊꯥꯟꯖꯤꯜꯂꯒ ꯃꯨꯟꯅ ꯅꯣꯛꯈꯤ ꯅꯣꯛꯈꯤ ꯌꯦꯡ ꯂꯩꯔꯝꯕꯗꯨꯗ ꯑꯃꯨꯛꯀꯁꯨ ꯈꯪꯉꯤ꯫ "ꯏꯃꯥ!" ꯍꯥꯏꯗꯨꯅ ꯂꯥꯎꯏ꯫ ꯃꯆꯥꯅꯤꯄꯥꯁꯨ ꯈꯪꯄ꯭ꯔꯦꯛ ꯈꯪꯂꯗꯨꯅ ꯇꯥꯔꯗꯨꯅ, "ꯀꯩꯗꯧꯔꯒꯦꯅꯦ ꯏꯃꯥ?" ꯍꯥꯏꯗꯨꯅ ꯐꯨꯛ ꯍꯧꯒꯠꯂꯒ ꯆꯦꯟꯁꯤꯜꯂꯛꯏ꯫ ꯃꯍꯥꯛꯀꯤ ꯅꯨꯄꯤꯅ ꯃꯀꯣꯛ ꯅꯣꯏꯕꯤꯗꯨꯅ ꯂꯩꯔꯝꯃꯤ꯫ ꯃꯃꯥ ꯑꯗꯨꯁꯨ ꯀꯤꯅ ꯃꯍꯥꯛꯀꯤ ꯅꯨꯄꯤꯗꯨꯗ ꯌꯦꯡꯂꯤꯕꯅꯤ꯫ "ꯀꯩꯗꯧꯔꯦ ꯂꯣꯏꯇꯥꯡ? ꯏꯃꯥꯕꯨ ꯀꯩꯗꯧꯔꯒꯦꯅꯦ?" "ꯏꯃꯥ, ꯅꯁꯥꯗꯨꯕꯨ ꯌꯥꯝ ꯅꯨꯡꯉꯥꯏꯇ꯭ꯔꯕ꯭ꯔꯣ?" ꯃꯃꯥꯅ ꯈꯨꯝꯗ꯭ꯔꯤꯉꯩꯗ ꯃꯃꯧ ꯅꯨꯄꯤꯗꯨꯅ ꯁꯠ, "ꯇꯥꯗ, ꯀꯩꯁꯨ ꯇꯧꯗꯦꯗ꯫ ꯃꯣꯏ ꯇꯥꯗ ꯀꯔꯤꯁꯨ ꯇꯧꯗꯤꯌꯦ꯫ ꯏꯃꯥꯁꯦ ꯃꯃꯪ ꯃꯍꯥ ꯅꯨꯡꯉꯥꯏꯇꯕ ꯃꯥꯜꯂꯦ ꯈꯪꯂꯤꯕ꯫" "ꯑꯣ, ꯐꯖꯅꯅꯦ ꯏꯃꯥꯗꯨ ꯄꯣꯊꯥꯍꯜꯂꯣ꯫ ꯑꯩ ꯇꯨꯝꯅꯤꯡꯕꯅ ꯉꯥꯎꯔꯕꯅꯤ꯫ ꯍꯟꯗꯛꯇꯤ ꯏꯃꯥ ꯈꯪꯍꯜꯂꯅꯨꯀꯣ꯫ ꯐꯖꯅ ꯁꯦꯕꯥ ꯇꯧꯕꯤꯒꯗꯕꯅꯤ꯫ ꯆꯪꯉꯦꯀꯣ?" ꯂꯣꯏꯇꯥꯡꯅ ꯃꯅꯦꯝꯕꯣꯛꯇꯨꯒꯤ ꯃꯃꯥꯏ ꯃꯄꯥ ꯑꯗꯨꯗ ꯈꯟꯖꯟꯅ ꯐꯝꯂꯒ ꯂꯩꯔꯕꯅꯤꯅ ꯃꯃꯥꯅ ꯄꯥꯈꯠ ꯊꯛꯀꯠꯂꯤꯕꯗꯨ ꯎꯈꯤꯗ꯭ꯔꯤꯗꯨ ꯃꯆꯥꯅꯤꯄꯥ ꯁꯦꯂꯨꯡꯕꯅꯗꯤ ꯋꯥꯍꯩ ꯑꯃꯠꯇꯁꯨ ꯍꯥꯏꯕ ꯉꯝꯗ ꯍꯅꯨꯕꯤ ꯑꯗꯨ ꯂꯩꯍꯧꯔꯦ꯫ ꯁꯨꯝ ꯇꯧꯅ ꯍꯅꯨꯕꯤ ꯑꯗꯨ ꯀꯤꯅ ꯃꯃꯧ ꯅꯨꯄꯤꯗꯨꯗ ꯂꯀꯛ ꯂꯀꯛ ꯌꯦꯡꯂꯤ꯫ ꯍꯟꯗꯛꯇꯤ ꯃꯃꯧ ꯅꯨꯄꯤꯁꯨ ꯋꯥ ꯀꯔꯤꯃꯠꯇ ꯍꯥꯏꯗꯦ꯫ ꯃꯈ꯭ꯌꯥꯛꯇ ꯏꯁꯥꯡ ꯁꯥꯡꯗꯕ ꯃꯈꯩ ꯈꯤ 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 ꯂꯥꯎꯅ ꯅꯣꯛꯂꯒ ꯃꯃꯤꯠ ꯑꯗꯨꯅ ꯃꯨꯅ ꯃꯃꯥ ꯑꯗꯨꯗ ꯌꯦꯡꯂꯒ ꯂꯩꯔꯤ꯫ ꯃꯀꯣꯛ ꯅꯣꯏꯕꯒꯤ ꯆꯥꯡꯗꯁꯨ ꯌꯥꯝꯅ ꯅꯨꯡꯉꯥꯏꯍꯜꯂꯛꯄ ꯇꯥꯟꯖꯥꯅꯤ꯫ ꯃꯗꯨꯗꯒꯤꯗꯤ ꯍꯅꯨꯕꯤꯗꯣ ꯈ꯭ꯔꯣꯛ ꯈ꯭ꯔꯣꯛ ꯅꯥꯀꯧ ꯃꯈꯩ ꯇꯨꯝꯊꯈ꯭ꯔꯦꯗꯣ꯫ ꯑꯍꯤꯡ ꯆꯕꯨꯛꯀꯤ ꯃꯇꯝꯅꯤ꯫ ꯄꯨꯡ 12ꯒ ꯇꯥꯔꯛꯄ ꯄꯨꯡꯖꯥꯗꯨ ꯌꯧꯁꯤꯜꯂꯛꯂꯕꯅꯤ꯫ ꯃꯇꯝ ꯑꯁꯤꯗ ꯆꯞ ꯍꯦꯛ ꯆꯥꯉꯩ ꯍꯅꯨꯕꯤ ꯑꯗꯨ ꯃꯃꯤꯠ ꯁꯤꯡꯉꯛꯏ꯫ ꯃꯃꯤꯠ ꯁꯤꯡꯉꯛꯄ ꯃꯇꯝꯗ ꯉꯁꯥꯏ ꯃꯃꯧ ꯅꯨꯄꯤ ꯃꯅꯥꯛꯇ ꯂꯩꯍꯧꯈꯤꯕꯗꯨ ꯅꯤꯡꯁꯤꯡꯂꯛꯏ꯫ ꯍꯨꯠ ꯍꯨꯠ ꯂꯩꯗꯨꯅ ꯌꯦꯡꯉꯤ, ꯑꯗꯨꯕꯨ ꯃꯅꯥꯛꯇꯗꯤ ꯀꯅꯥꯁꯨ ꯂꯩꯔꯝꯗꯦ꯫ ꯐꯃꯨꯡꯒꯤ ꯀꯥꯡꯈꯜ ꯑꯗꯨꯁꯨ ꯊꯥꯗꯗꯕꯤ ꯂꯩꯔꯝꯃꯤ꯫ ꯍꯅꯨꯕꯤ ꯑꯗꯨ ꯄꯥꯈꯠꯄꯣꯏ ꯀꯩꯕꯣꯏ ꯀꯥꯡꯈꯟꯗꯣ ꯐꯠ ꯐꯠ ꯊꯥꯗꯔꯦ꯫ ꯑꯗꯨꯒ ꯐꯝꯗꯣ ꯌꯦꯞꯁꯤꯟꯕ ꯍꯧꯕꯒ ꯑꯣꯌꯥ ꯑꯁꯣꯝꯗꯒꯤꯁꯨ ꯀꯥꯡꯈꯟꯗꯣ ꯃꯊꯟꯇ ꯆꯞ ꯆꯞ ꯌꯦꯞꯁꯤꯜꯂꯛꯏ꯫ ꯍꯅꯨꯕꯤꯗꯣ ꯄꯥꯈꯠꯅ ꯌꯦꯡꯂꯨꯕꯗ ꯈꯨꯌꯥ ꯑꯗꯨꯗ ꯆꯞꯇꯤꯡ ꯇꯤꯡꯉꯩ ꯃꯃꯧ ꯅꯨꯄꯤꯗꯣ ꯂꯦꯞꯂꯒ ꯀꯥꯡꯈꯜ ꯑꯗꯨ ꯌꯦꯞꯁꯤꯟꯕꯤꯔꯛꯂꯝꯃꯤ꯫ ꯃꯌꯥꯒꯤ ꯏꯍꯤ ꯍꯤꯒꯠꯄ ꯃꯈꯩ ꯃꯁꯝꯒ ꯐꯥꯔꯤ ꯐꯥꯔꯤ ꯃꯉꯣꯟꯗ ꯌꯦꯡꯂꯒ, "ꯀꯔꯤꯅꯣ ꯇꯧꯔꯤꯕ ꯐꯤꯕꯝꯁꯤꯕꯣ? ꯀꯔꯤ ꯗꯤꯍꯦꯅꯣ ꯑꯣꯏꯔꯤꯕꯁꯤꯕꯣ? ꯏꯕꯨꯡꯉꯣ, ꯏꯕꯨꯡꯉꯣ!" ꯁꯣꯜꯂꯤ꯫ ꯃꯇꯝ ꯑꯁꯤꯗ ꯈꯪꯍꯧꯗꯅ ꯃꯍꯥꯛꯀꯤ ꯍꯦꯛ ꯅꯥꯀꯜꯗ, "ꯏꯃꯥ, ꯇꯨꯝꯃꯁꯤꯗꯅ꯫" "ꯏꯃꯥ!" ꯍꯥꯏꯗꯅ ꯈꯪꯄ꯭ꯔꯦꯛ ꯈꯪ ꯌꯦꯡꯂꯨꯕꯗ ꯃꯃꯧ ꯅꯨꯄꯤꯗꯣ ꯃꯃꯤꯠ ꯇꯔꯥꯎ ꯇꯔꯥꯎ ꯄꯥꯡꯂꯒ ꯍꯤꯞꯄꯒ ꯂꯩꯔꯝꯃꯤ ꯃꯍꯥꯛꯀꯤ ꯅꯥꯀꯜ ꯑꯗꯨꯗ꯫ "ꯀꯔꯤꯅꯣ ꯇꯧꯔꯤꯕꯁꯤꯕꯣ? ꯏꯕꯦꯝꯃ, ꯑꯩꯒꯤ ꯊꯋꯥꯏꯗꯗꯤ ꯀꯟꯕꯤꯌꯨ꯫ ꯑꯩꯒꯤ ꯊꯋꯥꯏꯗꯗꯤ ꯀꯟꯕꯤꯌꯨ꯫" "ꯏꯃꯥ, ꯀꯩꯗꯧꯔꯒꯦ? ꯁꯦ, ꯏꯃꯥꯅ ꯃꯇꯥꯏ ꯊꯪꯂꯒ ꯍꯤꯞꯄꯗꯣ ꯅꯨꯡꯉꯥꯏꯇ꯭ꯔꯕꯗꯤ ꯃꯅꯨꯡ ꯊꯪꯕꯤꯔꯣ ꯂꯥꯛꯑꯣ꯫" "ꯑꯩ ꯃꯇꯥꯏ ꯊꯪꯖꯒꯦ꯫ ꯏꯕꯦꯝꯃ, ꯑꯩꯒꯤ ꯊꯋꯥꯏꯗꯗꯤ ꯀꯟꯕꯤꯌꯨ, ꯀꯩꯗꯧꯔꯕꯒꯦ? ꯑꯩꯒꯤ ꯊꯋꯥꯏꯗꯗꯤ ꯀꯟꯕꯤꯌꯨ꯫" "ꯏꯃꯥ, ꯏꯃꯥꯕꯨ ꯀꯩꯗꯧꯕꯤꯔꯒꯦ? ꯐꯔꯦꯁꯦ, ꯏꯃꯥꯅ ꯌꯥꯝꯅ ꯅꯨꯡꯉꯥꯏꯔꯣꯏꯗꯕ ꯇꯥꯔꯒꯗꯤꯅꯦ, ꯏꯃꯥ ꯏꯊꯟꯗ ꯇꯨꯝꯕꯤꯍꯧꯔꯣ꯫ ꯑꯩ ꯆꯠꯂꯒꯦ꯫" ꯋꯥ ꯉꯥꯡꯗꯦ, ꯂꯀꯛ ꯂꯀꯛ ꯃꯃꯧ ꯅꯨꯄꯤꯗꯨꯗ ꯌꯦꯡꯂꯤ꯫ ꯂꯣꯏꯇꯥꯡ ꯐꯨꯛ ꯍꯧꯒꯠꯂꯦ ꯍꯥꯏꯔꯒ ꯃꯍꯥꯛ ꯊꯣꯛꯈ꯭ꯔꯦ꯫ ꯃꯍꯥꯛ ꯃꯈꯣꯏꯒꯤ ꯀꯥꯗ ꯆꯪꯈ꯭ꯔꯦ꯫ ꯃꯗꯨꯗꯗ ꯃꯍꯥꯛꯀꯤ ꯃꯁꯥꯁꯨ ꯋꯥꯏ ꯁꯪꯕꯒꯨꯝ ꯈꯪꯌꯥꯡ ꯌꯥꯡꯕꯒꯨꯝ ꯇꯧꯍꯧꯔꯦꯗꯣ ꯍꯅꯨꯕꯤ ꯑꯗꯣ꯫ ꯃꯊꯪꯒꯤ ꯑꯌꯨꯛ ꯌꯦꯟꯗꯥ ꯑꯉꯟꯕꯗꯅꯤ꯫ ꯉꯔꯥꯡꯗꯤ ꯇꯨꯝꯕꯣꯏ ꯇꯨꯝꯗꯕꯣꯏ ꯑꯍꯜ ꯑꯗꯨ ꯀꯤꯕꯣꯏ ꯄꯥꯈꯠꯄꯣꯏ ꯇꯧꯈꯤꯕꯅꯤꯅ ꯍꯧꯖꯤꯛꯇꯤ ꯈ꯭ꯔꯣꯛ ꯈ꯭ꯔꯣꯛ ꯅꯥꯀꯣꯡꯉꯩ ꯇꯨꯝꯂꯤ꯫ ꯅꯣꯡꯄꯣꯛ ꯃꯥꯏꯀꯩꯗꯒꯤꯁꯨ ꯅꯨꯃꯤꯠ ꯃꯍꯥꯛꯇꯣ ꯌꯥꯀꯥꯏꯔꯛꯂꯤ꯫ ꯂꯣꯏꯇꯥꯡꯁꯨ ꯉꯟꯅ ꯍꯧꯒꯠꯆꯔꯒ ꯏꯃꯨꯡꯒꯤ ꯊꯕꯛ ꯏꯪꯈꯥꯡꯁꯤꯡ ꯇꯧꯔꯤ꯫ ꯃꯇꯝ ꯑꯁꯤꯗ ꯁꯦꯂꯨꯡꯕꯁꯨ ꯍꯧꯒꯠꯂꯛꯂꯒ, "ꯅꯨꯄꯤ, ꯑꯩꯕꯨ ꯃꯪꯍꯥ ꯌꯥꯝ ꯅꯨꯡꯉꯥꯏꯇꯦꯅꯦ ꯉꯁꯤꯁꯦ꯫ ꯀꯔꯤꯒꯨꯝꯕ ꯑꯌꯨꯛꯁꯤꯗ ꯁꯕꯥꯎ ꯂꯥꯟꯕꯥꯎꯒꯨꯝꯕ ꯑꯃꯗꯤ ꯇꯥꯗꯧ ꯃꯥꯜꯂꯤꯁꯦ꯫" ꯁꯨꯝꯅ ꯍꯥꯏꯔꯤꯉꯩꯗ, "ꯏꯇꯥꯎ!" ꯏꯇꯥꯎ" ꯍꯥꯏꯅ ꯊꯣꯡꯒꯥꯜꯂꯣꯝꯗꯒꯤ ꯀꯧ ꯀꯧꯗꯨꯅ ꯂꯥꯛꯂꯦꯗꯣ꯫ "ꯑꯩ, ꯏꯇꯥꯎ ꯏꯕꯣꯌꯥꯏ ꯅꯠꯇ꯭ꯔꯅꯦ ꯃꯈꯣꯟꯁꯤꯕꯣ?" "ꯃꯥꯜꯂꯦ ꯃꯄꯥ, ꯊꯣꯛꯑꯒ ꯍꯪꯕꯤꯌꯨ꯫" "ꯏꯇꯥꯎ, ꯏꯇꯥꯎ ꯏꯕꯣꯌꯥꯏ, ꯀꯔꯤ ꯂꯩꯔꯦ? ꯍꯥꯊꯨ ꯍꯥꯊꯨꯅ ꯊꯣꯡꯒꯥꯜꯗꯒꯤ ꯀꯧ ꯀꯧ ꯆꯪꯉꯛꯏꯗꯨꯕꯣ?" ꯈꯨꯗꯩ ꯑꯃ ꯁꯦꯠꯂꯒ ꯂꯦꯡꯌꯥꯟ ꯈꯨꯗꯩ ꯃꯆꯥ ꯑꯃꯁꯨ ꯏꯜꯂꯤ꯫ ꯑꯗꯨꯒ, "ꯏꯇꯥꯎ, ꯂꯥꯛꯑꯣꯅꯦ, ꯅꯪꯕꯨ ꯇꯥꯗ꯭ꯔꯤꯕꯔꯣ? ꯌꯥꯍꯧ ꯑꯗꯨꯛ ꯌꯥꯝ ꯊꯦꯡꯉꯤꯗꯨꯕꯨ ꯀꯔꯤꯒꯤꯅꯣ?" "ꯀꯔꯤ ꯇꯧꯔꯒꯦꯅꯦ ꯏꯇꯥꯎ?" "ꯏꯇꯥꯎ ꯆꯥꯎꯕꯤꯍꯜꯗꯣ ꯂꯩꯇ꯭ꯔꯦ ꯍꯥꯏꯅꯦ꯫ ꯅꯣꯡꯉꯥꯜꯂꯝꯗꯥꯏꯗꯨꯗ ꯀꯟꯅ ꯀꯟꯅ ꯅꯥꯍꯦꯔꯝꯂꯒ ꯃꯆꯤꯟꯗ ꯆꯣꯔꯣꯟ ꯄꯔꯣꯟ ꯂꯣꯜꯂꯒ ꯇꯠꯂꯦ ꯍꯥꯏꯅꯦ꯫ ꯑꯃꯨꯛꯇꯪ ꯌꯧꯕꯤꯔꯨꯁꯤ ꯂꯥꯎꯗꯅ꯫" "ꯀꯔꯤ ꯍꯥꯏꯕ? ꯏꯇꯥꯎ ꯆꯥꯎꯕꯤꯍꯜꯕꯣ?" "ꯑꯩ, ꯂꯣꯏꯇꯥꯡ꯫" "ꯇꯥꯔꯦ, ꯇꯥꯔꯦ, ꯃꯣꯏ ꯇꯥꯗ꯫" "ꯏꯃꯥꯒ ꯐꯖꯅ ꯂꯩꯔꯝꯃꯨꯀꯣ꯫ ꯏꯃꯥꯁꯨ ꯊꯦꯡꯁꯨ ꯊꯦꯡꯂꯦ, ꯍꯧꯗꯣꯛꯄꯤꯔꯝꯂꯣ꯫ ꯏꯇꯥꯎ ꯆꯥꯎꯕꯤꯍꯜꯗꯣ ꯂꯩꯇ꯭ꯔꯦ ꯍꯥꯏꯌꯦ, ꯑꯃꯨꯛꯇ ꯌꯧꯕꯤꯔꯨꯈꯤꯒꯦ꯫" "ꯍꯣꯏ, ꯃꯣꯏ ꯇꯥꯗ꯫" ꯄ꯭ꯔꯞ ꯄ꯭ꯔꯞ ꯃꯇꯥꯎ ꯏꯕꯣꯌꯥꯏꯒ ꯇꯧꯔꯒ ꯁꯦꯂꯨꯡꯕ ꯆꯠꯈꯤꯔꯝꯃꯤ꯫ ꯑꯁꯤꯕꯒꯤ ꯍꯛꯆꯥꯡ ꯑꯗꯨ ꯄꯨꯊꯣꯔꯛꯂꯦ ꯍꯥꯏꯔꯒ ꯃꯥꯡꯒꯣꯜ ꯑꯗꯨꯗ ꯊꯝꯃꯤ꯫ ꯑꯁꯣꯝꯗ ꯀꯨ ꯆꯟꯅꯕ ꯀꯟꯅ ꯀꯣꯛ ꯀꯥꯛ ꯀꯣꯛ ꯀꯥꯛ ꯂꯩꯀꯥꯏꯒꯤ ꯅꯤꯄꯥ ꯅꯍꯥ ꯀꯌꯥ ꯑꯗꯨꯅ ꯇꯧꯔꯤ꯫ ꯐꯤꯕꯝ ꯑꯗꯨ ꯌꯦꯡꯕꯗ ꯃꯁꯥꯗꯨ ꯊꯨꯛ ꯂꯥꯎꯕ ꯑꯃꯗꯤ ꯐꯥꯎꯏꯗꯣ꯫ ꯀꯅꯥꯕꯨ ꯁꯦꯂꯨꯡꯕ? ꯏꯕꯣꯌꯥꯏꯁꯨ ꯃꯆꯤꯜꯗꯨ ꯈꯨꯝꯖꯤꯜꯂꯒ, "ꯍꯩꯁ, ꯐꯤꯕꯝ ꯑꯃꯅꯤ ꯁꯤꯗꯤ, ꯃꯅꯝꯁꯨ ꯌꯥꯝꯅ ꯆꯦꯜꯂꯤ꯫ ꯉꯁꯤꯗ ꯂꯩꯇꯕꯅꯤ ꯍꯥꯏꯔꯒ ꯀꯔꯤꯅꯣ ꯃꯅꯝ ꯑꯁꯨꯛ ꯌꯥꯝꯅ ꯆꯦꯜꯂꯤꯕꯁꯤꯅ?" ꯁꯦꯂꯨꯡꯕꯁꯨ ꯃꯃꯤꯠꯇ ꯃꯄꯤ ꯏꯔꯥ ꯆꯦꯜꯂꯤ ꯍꯥꯏꯔꯒ ꯃꯇꯥꯎ ꯆꯥꯎꯕꯤꯍꯜꯒꯤ ꯃꯅꯥꯛ ꯆꯪꯁꯤꯜꯂꯒ ꯈꯨꯔꯨ ꯀꯨꯟꯊꯔꯒ, "ꯏꯇꯥꯎ, ꯅꯨꯡꯉꯥꯏꯅ ꯏꯪꯅ ꯆꯤꯛꯅ ꯂꯩꯔꯣꯀꯣ" ꯍꯥꯏꯔꯒ ꯃꯇꯥꯎ ꯆꯥꯎꯕꯤꯍꯜꯒꯤ ꯃꯁꯥꯗ ꯃꯃꯥꯏꯗ ꯍꯥꯏꯐꯦꯠ ꯅꯥꯜꯂꯨꯏ꯫ ꯃꯇꯝ ꯑꯗꯨꯗ ꯃꯁꯥꯗ ꯁ꯭ꯋꯥꯏ ꯁ꯭ꯋꯥꯏ ꯂꯥꯎꯕ ꯑꯃꯗꯤ ꯐꯥꯎꯈꯤ꯫ ꯑꯁꯨꯝ ꯇꯧꯅ ꯆꯥꯎꯕꯤꯍꯜꯒꯤ ꯃꯁꯥꯗꯨ ꯀꯨꯗꯨꯗ ꯍꯥꯞꯂꯒ ꯄꯨꯊꯣꯔꯛꯂꯦ ꯍꯥꯏꯔꯒ ꯑꯔꯣꯏꯕ ꯃꯊꯧ ꯃꯉꯝ ꯇꯧꯔꯝꯃꯤ꯫ ꯃꯪꯗꯒꯤ ꯀꯥꯔꯛꯂꯤ ꯃꯁꯥꯗꯨ ꯄꯨꯡꯂꯨꯞ ꯂꯨꯞꯄ ꯃꯈꯩ꯫ ꯑꯗꯨꯒ ꯃꯩ ꯑꯣꯛꯊꯣꯛꯂꯒ ꯐꯖꯅ ꯏꯔꯨ ꯁꯥꯗꯦꯡꯂꯤꯗꯣ꯫ ꯃꯗꯨ ꯂꯣꯏꯔꯕ ꯃꯇꯨꯡꯗ ꯁꯦꯂꯨꯡꯕ ꯃꯍꯥꯛꯀꯤ ꯆꯥꯛ ꯑꯗꯨ ꯊꯥꯡꯗꯣꯛꯂꯒ ꯆꯥꯛ ꯆꯥꯔꯣ ꯍꯥꯏꯗꯅ ꯍꯥꯏꯔꯤ꯫ "ꯃꯣꯏꯇꯥꯡ, ꯑꯩ ꯆꯥꯛꯀ ꯏꯆꯥ ꯆꯥꯅꯤꯡꯗ꯭ꯔꯦꯗ꯫" "ꯀꯩꯗꯧꯔꯒꯦꯅꯦ ꯃꯣꯏ ꯇꯥꯗ? ꯏꯁꯥꯗꯨꯕꯨ ꯍꯪꯒꯣꯏꯕ ꯑꯃ ꯄꯣꯛꯂꯤꯕ꯭ꯔꯥ?" "ꯆꯥꯛꯃꯥꯡꯗꯕꯨꯗꯤ ꯐꯝꯃꯤ ꯍꯥꯏꯕꯕꯨ ꯑꯩ ꯊꯨꯛ ꯊꯨꯛ ꯂꯥꯎꯔꯦꯗ ꯅꯨꯄꯤ꯫ ꯃꯥꯒꯤ ꯃꯁꯥꯗꯨꯕꯨ ꯉꯔꯥꯡꯗ ꯁꯤꯕꯁꯨ ꯅꯠꯇꯦ, ꯉꯁꯥꯏ ꯑꯌꯨꯛꯇꯪ ꯅꯣꯡꯉꯥꯜꯂꯝꯗꯥꯏꯗ ꯂꯩꯈꯤꯗꯕꯅꯤ꯫ ꯃꯅꯝꯁꯨ ꯌꯥꯝꯅ ꯆꯦꯜꯂꯤ꯫ ꯄꯣꯠꯂꯣꯏꯕꯗꯒ ꯅꯝꯂꯤꯕ ꯃꯅꯝꯗꯨꯗꯤ ꯑꯈꯥꯛꯄ ꯍꯥꯏꯕꯗ ꯀꯥꯟꯅꯗꯦ꯫ ꯎꯆꯤ ꯑꯄꯨꯝꯕꯗꯒꯤ ꯍꯦꯟꯅ ꯅꯝꯊꯤ ꯍꯥꯏ ꯋꯥꯅꯤ꯫ ꯑꯩ ꯆꯥꯛꯁꯦ ꯆꯥꯔꯔꯣꯏꯒꯦꯗ, ꯄꯨꯁꯜꯂꯣ꯫" "ꯍꯩ, ꯑꯗꯣ ꯃꯪ ꯀꯥꯔꯛꯄ ꯑꯩꯒꯤ ꯆꯥꯛꯅꯦ ꯇꯝꯈ꯭ꯔꯕꯁꯦ ꯅꯈꯣꯏꯗꯤ ꯁꯣꯛꯂꯨꯔꯅꯨ, ꯊꯦꯡꯉꯨꯔꯅꯨꯀꯣ꯫ ꯑꯩꯅ ꯍꯣꯔꯦꯟ ꯑꯃꯨꯛ ꯆꯥꯅꯤꯡꯉꯒ ꯆꯥꯔꯕꯗꯤ ꯐꯔꯦ꯫ ꯀꯔꯤꯒꯨꯝꯕ ꯆꯥꯗꯕ ꯇꯥꯔꯒꯗꯤ ꯏꯔꯦꯟꯖꯅꯕꯁꯦ ꯍꯨꯏꯗ ꯌꯦꯟꯗ ꯉꯥꯅꯨꯗ ꯀꯩꯗ ꯊꯥꯅꯕ ꯃꯐꯝ ꯑꯃꯗ ꯐꯖꯅ ꯊꯝꯈ꯭ꯔꯣꯀꯣ꯫ ꯅꯈꯣꯏꯅ ꯊꯦꯡꯉꯨ ꯁꯣꯛꯎꯔꯅꯨ ꯆꯥꯛ ꯌꯦꯟꯁꯥꯡꯁꯦ꯫" "ꯍꯣꯏ ꯃꯣꯏ ꯇꯥꯗ, ꯑꯗꯣ ꯌꯥꯝ ꯀꯥ ꯍꯦꯟꯅꯁꯨ ꯈꯟꯖꯤꯜꯂꯨꯒꯅꯨꯗ꯫ ꯃꯅꯤꯡꯒꯤ ꯎꯃꯪꯒꯤ ꯂꯥꯏ ꯑꯣꯛ ꯇꯤꯟ ꯑꯣꯛꯄꯁꯦ ꯑꯗꯨꯃꯥꯏꯅ ꯁꯨꯝ ꯇꯧꯅꯩꯌꯦꯅ ꯍꯥꯏꯕꯅꯤ꯫ ꯅꯍꯥꯟꯋꯥꯏꯁꯨ ꯑꯩꯈꯣꯏꯒꯤ ꯑꯕꯣꯛ ꯇꯝꯐꯥꯅꯁꯨ ꯑꯩꯉꯣꯟꯗ ꯌꯥꯝꯅ ꯍꯥꯏꯕꯤ꯫" "ꯑꯩ ꯉꯥꯏꯍꯥꯛ ꯏꯔꯦꯟꯖꯅ ꯄꯣꯊꯥꯔꯨꯒꯦ꯫ ꯏꯃꯥꯗꯤ ꯃꯋꯥ ꯈꯣꯜ ꯃꯅꯤꯜ ꯈꯣꯜ ꯇꯥꯗꯦꯗ, ꯀꯗꯥꯏ ꯆꯠꯈ꯭ꯔꯦ?" "ꯍꯣꯏ, ꯏꯃꯥꯁꯨꯅꯦ, ꯆꯥꯛꯇꯣ ꯆꯥꯅꯤꯡꯗ꯭ꯔꯦ, ꯍꯣꯔꯦꯟ ꯃꯣꯏ ꯇꯥꯗ ꯂꯥꯛꯂꯒ ꯆꯥꯒꯦ ꯍꯥꯏꯔꯝꯕꯗꯒꯤ ꯇꯨꯝꯊꯈꯤꯕꯗꯒꯤ ꯍꯧꯖꯤꯛ ꯐꯥꯎꯕ ꯍꯧꯗ꯭ꯔꯤ꯫ ꯆꯥꯛꯆꯥ ꯃꯥꯡꯅ ꯇꯨꯝꯁꯟꯈꯤꯅꯨ ꯍꯥꯏꯕꯨ ꯌꯥꯗꯦ꯫ ꯑꯗꯨꯕꯨ ꯃꯣꯏ ꯇꯥꯗ, ꯏꯃꯥꯁꯦ ꯍꯟꯗꯛꯇꯤ ꯑꯩꯉꯣꯟꯗ ꯌꯥꯝꯅ ꯅꯨꯡꯉꯥꯏꯇꯕ꯭ꯔꯥ ꯈꯪꯗꯦ꯫ ꯑꯩꯉꯣꯟꯗ ꯃꯍꯥꯛ ꯇꯥꯊꯤ ꯇꯥꯊꯤꯅ ꯋꯥꯉꯥꯡ ꯈꯔ ꯉꯥꯡꯉꯤ꯫" "ꯑꯦ, ꯃꯁꯥ ꯅꯨꯡꯉꯥꯏꯇꯗꯅ ꯇꯧꯔꯤꯕꯅꯤꯗ, ꯌꯥꯝ ꯀꯥ ꯍꯦꯟꯅ ꯈꯟꯖꯤꯜꯂꯨꯅꯨ꯫ ꯐꯔꯦ, ꯏꯃꯥꯗꯣ ꯍꯧꯗꯣꯛꯄꯤꯔꯝꯂꯒꯦ꯫ ꯏꯃꯥꯁꯦ ꯆꯥꯛ ꯈꯔ ꯄꯤꯖꯅꯕ ꯇꯧꯁꯤ꯫" "ꯍꯣꯏ꯫" "ꯏꯃꯥ, ꯏꯃꯥ!" ꯃꯃꯥꯒꯤ ꯀꯥꯗ ꯆꯪꯉꯒ ꯍꯧꯗꯣꯛꯂꯦ꯫ ꯑꯐꯤꯡ ꯑꯐꯥꯏ ꯑꯣꯏꯅ, "ꯑꯩ ꯏꯕꯨꯡꯉꯣ꯫" "ꯀꯩꯗꯧꯔꯒꯦꯅꯦ ꯏꯃꯥ? ꯑꯩꯅꯤꯅꯦ꯫" "ꯀꯔꯤ ꯃꯪ ꯃꯪꯂꯨꯔꯒꯦ ꯏꯃꯥꯕꯣ? ꯃꯇꯝꯁꯤ ꯑꯥ ꯌꯧꯈ꯭ꯔꯦ꯫ ꯆꯥꯛ ꯆꯥꯊꯣꯛꯅꯕ ꯍꯧꯒꯠꯄꯤꯔꯛꯂꯣ꯫" "ꯑꯁ ꯏꯕꯨꯡꯉꯣ, ꯅꯪ ꯂꯥꯛꯄ ꯌꯥꯝ ꯐꯔꯦꯗ꯫ ꯑꯩꯁꯦ ꯃꯪꯂꯥꯛꯅꯔꯨꯔꯤꯕꯅꯤꯅꯦ꯫" "ꯀꯔꯤ ꯃꯪꯅꯣꯅꯦ ꯏꯃꯥꯅ ꯃꯪꯕꯤꯔꯨꯕꯗꯨꯕꯣ?" "ꯏꯃꯧ ꯅꯨꯄꯤꯅ ꯑꯩꯁꯦ ꯉꯛꯁꯝꯁꯤ ꯃꯦꯠꯂꯒ ꯍꯥꯠꯀꯗꯧꯔꯤꯕꯅꯤ ꯍꯥꯏꯗꯅ ꯇꯧꯔꯝꯂꯤꯕꯅꯤ ꯃꯈ꯭ꯌꯥꯒ ꯆꯤꯛꯇꯅ ꯃꯪꯗꯨꯗ꯫ ꯑꯗꯨꯅꯤ꯫" "ꯑꯣ, ꯁꯦ ꯐꯔꯦ꯫ ꯃꯪꯃꯛꯀꯤ ꯃꯪꯗꯥꯅꯤ ꯏꯃꯥ꯫ ꯆꯥꯛꯆꯥ ꯃꯥꯡ ꯑꯌꯨꯛꯁꯤꯗ ꯇꯨꯝꯁꯤꯜꯂꯨꯕꯒꯤ ꯑꯣꯏꯔꯤꯅꯤ꯫ ꯆꯥꯛꯁꯤ ꯆꯥꯊꯣꯛꯄꯤꯔꯣ ꯂꯥꯛꯑꯣ꯫ ꯑꯩꯗꯤ ꯆꯥꯅꯤꯡꯗ꯭ꯔꯦ, ꯍꯣꯔꯦꯟ ꯑꯣꯏꯅ ꯆꯥꯔꯒꯦꯗꯅ ꯆꯥꯗ꯭ꯔꯤ꯫" "ꯐꯔꯦ, ꯐꯔꯦ ꯏꯕꯨꯡꯉꯣ, ꯑꯩꯁꯨ ꯁꯤꯗ ꯆꯥꯔꯒꯦ꯫ ꯏꯃꯧꯗꯨꯗ ꯊꯥꯡꯖꯤꯜꯍꯜꯂꯛꯂꯣ꯫" "ꯍꯩ, ꯇꯥꯔꯤꯕ꯭ꯔꯥ? ꯆꯥꯛꯇꯨ ꯊꯥꯡꯖꯜꯂꯣꯅꯦ ꯏꯃꯥ, ꯁꯤꯗ ꯆꯥꯔꯒꯦ ꯍꯥꯏꯅꯦ꯫" "ꯍꯣꯏ, ꯍꯣꯏ, ꯇꯥꯔꯦ ꯃꯣꯏ ꯇꯥꯗ꯫" ꯑꯁꯨꯝꯅ ꯃꯇꯝꯗꯤ ꯍꯧꯈꯤ꯫ ꯉꯁꯤꯒꯤꯁꯨ ꯅꯨꯃꯤꯗꯥꯡꯒꯤ ꯃꯇꯝ ꯍꯥꯏꯕꯗꯨ ꯑꯣꯏꯁꯤꯜꯂꯛꯂꯅꯤ꯫ ꯅꯨꯃꯤꯗꯥꯡꯒꯤ ꯃꯇꯝ ꯑꯣꯏꯔꯛꯀꯅꯤ ꯈꯟꯕꯗꯗ ꯑꯍꯜ ꯑꯣꯏꯔꯤꯕꯤ ꯃꯍꯥꯛꯇꯤ ꯁꯥꯗꯣꯟ ꯅꯤꯛꯂꯤ꯫ ꯑꯗꯨꯅ ꯃꯍꯥꯛ ꯀꯔꯝ ꯇꯧꯅ ꯃꯃꯧ ꯅꯨꯄꯤꯁꯤꯕꯨ ꯃꯥꯏꯕꯒꯤ ꯃꯅꯥꯛꯇ ꯄꯨꯔꯒ ꯌꯦꯡꯍꯟꯁꯤꯒꯦꯗꯅ ꯋꯥꯈꯜ ꯑꯃ ꯈꯜꯂꯤ꯫ ꯌꯥꯆꯪꯂꯛꯄꯒꯤ ꯃꯇꯝ ꯑꯁꯤꯗ ꯑꯁꯣꯝꯗꯅ ꯑꯃꯨꯛ ꯀꯝꯗꯧꯔꯤ? ꯏꯕꯣꯌꯥꯏ ꯑꯗꯨꯅꯤ꯫ ꯑꯩꯁꯤ ꯏꯁꯥꯁꯤ ꯀꯌꯥ ꯅꯨꯡꯉꯥꯏꯇꯦꯗ꯫ ꯅꯨꯃꯤꯗꯥꯡꯒꯤ ꯃꯇꯝꯗꯤ ꯑꯣꯏꯁꯤꯜꯂꯛꯂꯦ꯫ ꯀꯝꯗꯧꯗꯣꯔꯤꯕꯅꯣ ꯃꯁꯤꯕꯣ? ꯅꯨꯄꯤ, ꯑꯩꯕꯨ ꯏꯁꯥꯁꯤ ꯌꯥꯝ ꯅꯨꯡꯉꯥꯏꯇꯦꯅꯦ ꯅꯪꯕꯣ꯫ ꯀꯔꯤ ꯇꯧꯕꯤꯔꯕꯒꯦ? ꯑꯩ ꯏꯁꯥꯁꯤ ꯌꯥꯝ ꯅꯨꯡꯉꯥꯏꯇꯦ꯫ ꯉꯁꯥꯏ ꯎ ꯈꯔ ꯍꯣꯜꯂꯨꯕꯗꯨꯗ ꯀꯔꯤꯅꯣ? ꯑꯩꯅꯗꯤ ꯍꯥꯏꯖꯕꯅꯤ, ꯃꯅꯤꯡꯒꯤ ꯎꯃꯪꯗꯨꯗ ꯆꯪꯂꯨꯔꯅꯨ ꯍꯥꯏꯗꯅ꯫ ꯁꯦꯜ ꯌꯥꯝꯅ ꯄꯥꯝꯃꯜꯂꯤꯅꯦ꯫ ꯃꯤꯅꯕꯨ ꯁꯦꯜ ꯄꯤꯅꯤ ꯍꯥꯏꯔꯕꯗꯤ ꯍꯦꯛꯇ ꯆꯪꯉꯤꯅꯦ꯫ ꯀꯅꯥ ꯀꯅꯥꯅꯣ ꯎ ꯍꯣꯜꯂꯤꯕꯗꯨꯕꯨ ꯃꯅꯤꯡꯒꯤ ꯎꯃꯪꯗꯒꯤ? ꯍꯥ, ꯇꯥ ꯇꯣꯟꯗꯥꯡꯒ ꯑꯩꯒ ꯈꯛꯇꯅꯤꯗ꯫ ꯎꯗꯨꯁꯨ ꯍꯣꯟꯕꯕꯨꯗꯤ ꯂꯣꯏꯔꯝꯃꯦ꯫ ꯁꯦꯟꯁꯨ ꯐꯪꯂꯛꯂꯤꯗꯅ ꯑꯩꯁꯨ꯫ ꯑꯗꯨ ꯏꯁꯥꯁꯤ ꯌꯥꯝ ꯅꯨꯡꯉꯥꯏꯇꯦꯅꯦ꯫ ꯇꯥ ꯇꯣꯟꯗꯥꯡꯗ ꯀꯩꯝꯇ ꯇꯧꯗꯕ꯭ꯔꯥ ꯈꯪꯗꯦ꯫ ꯅꯇꯥꯎ ꯆꯥꯎꯕꯤ ꯍꯜꯇ ꯉꯁꯥꯏ ꯑꯌꯨꯛꯇ ꯄꯣꯠꯂꯣꯏꯈꯤꯕꯗ ꯉꯥꯏꯔꯤ꯫ ꯅꯨꯄꯥ ꯅꯪꯅꯀꯣ ꯁꯦꯜ ꯌꯥꯝꯅ ꯄꯥꯝꯃꯤ꯫ ꯑꯩꯅꯒ ꯃꯔꯣꯟ ꯑꯃ ꯏꯁꯥꯁꯦ ꯅꯨꯡꯉꯥꯏꯇꯕꯅꯦ꯫ ꯑꯩ, ꯐꯔꯦꯁꯦ, ꯇꯨꯝꯅꯕ ꯇꯧꯁꯤ꯫ ꯑꯩꯅꯦ, ꯋꯥ ꯌꯥꯝ ꯉꯥꯡꯅꯤꯡꯗꯦ ꯅꯪꯀꯣ꯫ ꯅꯁꯥꯗꯤ ꯍꯦꯟꯅ ꯐꯠꯇ꯭ꯔꯤꯗꯤ꯫ ꯑꯩꯅ ꯅꯣꯡ ꯐꯥꯗꯣꯛ ꯁꯨꯃꯥꯏꯅ ꯅꯨꯡꯉꯥꯏꯔꯛꯇꯕꯗꯤ ꯀꯔꯤꯁꯨ ꯂꯩꯇꯅ ꯈꯜꯂꯤꯅꯦ ꯍꯥ? ꯅꯪꯅ ꯀꯨꯝ ꯄꯨꯕꯤ ꯑꯣꯏꯗꯅ ꯉꯥꯏꯍꯥꯛ ꯂꯩꯇ ꯅꯥꯕꯗꯗꯤ ꯑꯩꯅ ꯁꯦꯟꯅꯕꯤꯔꯤꯅꯦ ꯇꯨꯝꯕꯣꯏ ꯇꯨꯝꯗꯕꯣꯏ ꯇꯧꯔꯒ꯫ ꯀꯩꯝꯇ ꯍꯥꯏꯖꯔꯔꯣꯏ ꯑꯩ꯫ ꯇꯨꯝꯃꯣ, ꯇꯨꯝꯃꯣ, ꯑꯩꯁꯨ ꯇꯨꯝꯃꯦ꯫ ꯑꯁꯨꯝꯅ ꯃꯇꯩ ꯃꯅꯥꯎꯗꯨ ꯈꯔ ꯉꯥꯡꯅ, ꯈꯔ ꯏꯟꯅ ꯇꯥꯔꯒ ꯇꯨꯝꯅꯈ꯭ꯔꯦꯗꯣ꯫ ꯅꯥꯀꯜ ꯑꯃꯔꯣꯝꯗꯅ ꯆꯥꯛꯆꯥ ꯇꯣꯛꯂꯒ ꯇꯨꯝꯅꯕ ꯃꯇꯝꯅꯤ꯫ ꯃꯤ ꯑꯃꯁꯨ ꯍꯨꯃꯥꯡ ꯑꯅꯞꯄꯤ ꯀꯥꯈꯩ ꯀꯥꯡꯒꯜꯗꯨ ꯆꯦꯠꯅ ꯐꯝꯖꯤꯜ ꯑꯗꯨꯗ ꯌꯦꯞꯁꯤꯜꯂꯦ ꯍꯥꯏꯔꯒ ꯐꯅ ꯀꯨꯏꯅ ꯐꯃꯨꯡ ꯃꯌꯥꯏꯗꯨꯗ ꯐꯝꯃꯒ ꯂꯩꯔꯤ꯫ ꯃꯍꯥꯛꯀꯤ ꯆꯪꯐꯝꯒꯤ ꯊꯣꯡꯖꯤꯟ ꯄꯥꯟꯗꯨꯗ ꯃꯨꯟꯅ ꯃꯨꯟꯅ ꯌꯦꯡꯂꯒ ꯀꯔꯤꯁꯨ ꯇꯧꯔꯛꯇ꯭ꯔꯕꯗ ꯄꯨꯡ 10ꯒ ꯇꯥꯔꯝꯗꯥꯏꯗꯨꯗ ꯃꯥ ꯎꯏꯔꯨꯝ ꯎꯏꯔꯨꯝ ꯇꯧꯊꯔꯛꯄ ꯃꯇꯝꯅꯤ꯫ ꯃꯇꯝ ꯑꯁꯤꯗ ꯈꯣꯡꯊꯥꯡ ꯃꯈꯣꯜ ꯑꯃ ꯃꯍꯥꯛꯀꯤ ꯀꯥ ꯑꯁꯤꯗ ꯄ꯭ꯔꯞ ꯄ꯭ꯔꯞ ꯆꯪꯂꯛꯄꯒꯤ ꯃꯈꯣꯜꯗ ꯃꯃꯤꯠ ꯐꯠ ꯂꯥꯎꯅ ꯄꯥꯡꯊꯣꯛꯂꯨꯕꯗ, "ꯏꯃꯥ!" ꯍꯥꯏꯗꯅ ꯈꯪꯀꯧ ꯀꯧꯔꯛꯏ꯫ "ꯀꯔꯤꯅꯣꯅꯦ? ꯀꯅꯥ?" "ꯏꯃꯥ, ꯑꯩꯅꯦ꯫ ꯀꯔꯤꯅꯣ ꯏꯃꯥꯅ ꯑꯗꯨ ꯈꯪꯕꯤꯔꯤꯕꯗꯨꯕꯣ? ꯀꯩꯗꯧꯅꯣ ꯅꯪꯅ ꯑꯍꯤꯡ ꯑꯁꯤꯗ ꯆꯪꯉꯛꯏꯕꯁꯤꯕꯣ?" "ꯏꯃꯥ, ꯑꯍꯤꯡ ꯅꯠꯇꯤꯌꯦ꯫ ꯄꯨꯡ 10ꯃꯨꯛ ꯇꯥꯕꯗ ꯉꯥꯏꯔꯤ꯫ ꯇꯨꯝꯃꯝꯗꯥꯏꯁꯤꯗꯅꯦ, ꯑꯩ ꯂꯥꯏ ꯊꯥꯎꯃꯩ ꯑꯃꯨꯛꯇꯪ ꯊꯥꯔꯝꯒꯦꯗꯅ ꯆꯪꯉꯛꯂꯤꯕꯅꯤ꯫" "ꯀꯔꯤ? ꯇꯨꯝꯃꯝꯗꯥꯏꯗꯕꯨ ꯂꯥꯏ ꯊꯥꯎꯃꯩ ꯊꯥꯅꯕ꯭ꯔꯅꯦ, ꯏꯕꯦꯝꯃ?" ꯍꯣꯏ ꯏꯃꯥ, ꯑꯩꯈꯣꯏ ꯑꯕꯣꯛ ꯇꯝꯐꯥꯅ ꯍꯥꯏꯕꯗꯗꯤ ꯑꯌꯨꯛ ꯑꯃ, ꯅꯨꯡꯊꯤꯜ ꯑꯃ, ꯅꯨꯃꯤꯗꯥꯡ ꯋꯥꯏꯔꯝ ꯑꯃ, ꯑꯗꯨꯒ ꯇꯨꯝꯃꯝꯗꯥꯏꯗꯁꯨ ꯑꯃꯨꯛ ꯉꯝꯂꯕꯗꯤ ꯊꯥꯎ ꯍꯥꯏꯌꯦ꯫ ꯑꯗꯨꯒꯤ ꯊꯥꯕ ꯆꯪꯂꯛꯂꯤꯕꯅꯤ꯫ ꯏꯕꯦꯝꯃ, ꯉꯁꯤꯅꯤ ꯉꯁꯤ ꯑꯣꯏꯈ꯭ꯔꯦ꯫ ꯅꯊꯃꯣꯏ ꯁꯦꯡꯅ ꯊꯥꯔꯝꯃꯨ꯫ ꯍꯌꯦꯡꯗꯒꯤꯗꯤ ꯇꯨꯝꯃꯝꯗꯥꯏꯗꯗꯤ ꯊꯥꯕꯤꯔꯅꯨꯀꯣ ꯏꯕꯦꯝꯃ꯫ ꯑꯩꯈꯣꯏ ꯃꯥꯁꯤꯗꯤ ꯍꯥꯏꯔꯒ ꯂꯥꯏ ꯊꯥꯎꯃꯩ ꯊꯥꯔꯝꯂꯦ ꯍꯥꯏꯔꯒ ꯄ꯭ꯔꯞ ꯄ꯭ꯔꯞ ꯊꯣꯛꯈꯤ꯫ ꯑꯁ, ꯋꯥꯏ ꯁꯪꯉꯤꯗ꯫ ꯑꯩꯗꯤ ꯃꯤꯍꯨꯟꯒꯁꯦ ꯑꯥ ꯌꯧꯔꯨꯔꯦ꯫ ꯇꯨꯝꯕꯒ ꯌꯥꯔꯔꯣꯏꯗ, ꯑꯩ ꯃꯤꯍꯨꯜ ꯆꯦꯟꯈꯠꯈ꯭ꯔꯦꯗ꯫ ꯑꯃꯨꯛ ꯌꯦꯡꯂꯨꯕ ꯃꯇꯝꯗ ꯃꯃꯧ ꯅꯨꯄꯤꯗꯨꯅ ꯊꯣꯡꯖꯤꯟ ꯄꯥꯟꯗꯨꯗ ꯂꯨꯝꯃꯒ ꯃꯉꯣꯟꯗ ꯈꯤ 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 ꯅꯣꯛꯁꯤꯟꯅ ꯌꯦꯡꯂꯒ ꯂꯩꯔꯝꯃꯤ꯫ ꯑꯃꯨꯛꯀꯁꯨ ꯈꯪꯉꯤ꯫ ꯃꯃꯤꯠꯇꯣ ꯑꯃꯨꯛ ꯅꯣꯏꯔꯒ ꯌꯦꯡꯂꯨꯕꯗ ꯀꯅꯥꯁꯨ ꯂꯩꯔꯝꯗ꯭ꯔꯤ꯫ ꯅꯨꯃꯤꯗꯥꯡꯒꯤ ꯃꯇꯝ ꯑꯁꯤꯗ ꯁꯨꯡꯇꯨꯝ ꯇꯨꯝꯗ꯭ꯔꯤꯗꯣ ꯀꯅꯥꯕꯨ? ꯑꯍꯜꯒꯤ ꯃꯇꯝ ꯑꯣꯏꯔꯂꯤꯕ ꯃꯅꯦꯝꯕꯣꯛ ꯑꯁꯤ꯫ ꯋꯥꯈꯜ ꯃꯣꯟ ꯃꯣꯟ ꯈꯜꯂꯤ꯫ ꯑꯃꯨꯛꯇꯪꯗꯤ ꯃꯥꯏꯕ ꯋꯥꯡꯊꯧꯒꯤ ꯃꯅꯥꯛꯇ ꯄꯨꯔꯒ ꯌꯦꯡꯍꯟꯒꯦ, ꯌꯦꯡꯍꯟꯒꯦꯗꯅ ꯃꯍꯥꯛ ꯋꯥꯈꯜ ꯑꯁꯤꯅ ꯂꯥꯏꯃꯟ ꯑꯣꯏꯈ꯭ꯔꯦ꯫ ꯑꯗꯨꯅ ꯍꯌꯦꯡ ꯑꯌꯨꯛ ꯌꯦꯟꯗꯥꯗꯗꯤ ꯃꯍꯥꯛ ꯃꯍꯥꯛꯀꯤ ꯉꯝꯅꯕ ꯄꯥꯝꯕꯩ ꯑꯃ ꯇꯧꯔꯒ ꯃꯃꯧ ꯅꯨꯄꯤꯁꯤꯕꯨ ꯃꯥꯏꯕ ꯋꯥꯡꯊꯧꯒꯤ ꯃꯅꯥꯛꯇ ꯁꯣꯏꯗꯅ ꯄꯨꯔꯒꯦꯗꯅ ꯆꯞ ꯌꯨꯡꯅ ꯂꯦꯞꯈ꯭ꯔꯦꯗꯣ꯫ ꯅꯣꯡꯉꯥꯜꯂꯝꯗꯥꯏꯒꯤ ꯃꯇꯝꯗꯨꯗ ꯎꯏꯔꯨꯝ ꯎꯏꯔꯨꯝ ꯇꯧꯔꯤ꯫ ꯑꯗꯨꯕꯨ ꯃꯍꯥꯛ ꯃꯁꯥꯅ ꯎꯏꯔꯨꯝ ꯎꯏꯔꯨꯝ ꯇꯧꯕꯗꯨ ꯐꯅꯅꯕꯅꯤ, ꯇꯨꯝꯅꯤꯡꯕꯗꯨ ꯐꯅꯅꯕꯅꯤ ꯍꯥꯏꯗꯅ ꯊꯣꯔꯛꯂꯒ ꯁꯨꯃꯥꯡꯗꯨꯒꯤ ꯑꯀꯣꯏꯕꯗ ꯀꯣꯏꯂꯤ ꯀꯣꯏꯂꯤ ꯀꯣꯏꯅ ꯃꯍꯥꯛ ꯆꯠꯄ ꯁꯥꯟꯅꯔꯤ꯫ ꯃꯇꯝ ꯑꯁꯤꯗ ꯃꯈꯣꯏꯒꯤ ꯌꯦꯅꯈꯥ ꯂꯨꯈꯥ ꯑꯁꯤꯗꯒꯤ ꯀꯅꯥꯒꯨꯝꯕ ꯃꯤꯑꯣꯏ ꯑꯃꯅ ꯃꯉꯣꯟꯗ ꯂꯨꯝꯃꯒ ꯌꯦꯡꯂꯛꯄꯒꯨꯝ ꯃꯁꯥꯗꯗꯤ ꯃꯇꯣꯏꯅ ꯐꯥꯎꯏ꯫ ꯑꯃꯨꯛꯁꯨ ꯀꯤꯔꯗꯨꯅ ꯆꯪꯂꯦ ꯍꯥꯏꯔꯒ ꯃꯥꯡꯒꯣꯜꯗꯨꯗ ꯐꯝꯃꯦꯟ ꯐꯛꯇꯨ ꯊꯥꯔꯦ ꯍꯥꯏꯔꯒ ꯑꯃꯨꯛ ꯐꯝꯂꯤ꯫ ꯁꯨꯝꯅ ꯍꯧꯈꯤꯕꯅ ꯅꯣꯡ ꯃꯄꯨꯡ ꯐꯥꯅ ꯉꯥꯜꯂꯤ꯫ ꯃꯆꯥꯅꯤꯄꯥꯗꯨ ꯉꯟꯇꯥꯅ ꯍꯧꯒꯠꯂꯛꯄ ꯃꯇꯝꯗ ꯈꯪꯄ꯭ꯔꯦꯛ ꯈꯪꯂꯨꯔꯦ꯫ ꯃꯃꯥꯅ ꯃꯃꯥꯏ ꯃꯃꯤꯠꯀ ꯏꯄꯣꯝ ꯄꯣꯝꯉꯩ ꯃꯥꯡꯒꯣꯜꯗꯨ ꯐꯝꯂꯒ ꯂꯩꯔꯝꯕꯗꯨꯗ꯫ "ꯏꯃꯥ, ꯏꯃꯥꯗꯤ ꯀꯩꯗꯧꯔꯤꯕ ꯁꯤꯗ?" "ꯏꯕꯨꯡꯉꯣ, ꯑꯩ ꯀꯔꯤꯁꯨ ꯇꯧꯗꯦ꯫ ꯑꯩ ꯁꯨꯝ ꯏꯁꯥꯁꯦ ꯑꯣꯂꯥꯡ ꯑꯣꯟꯁꯥꯡꯅꯩ ꯍꯥꯏꯗꯅ ꯅꯣꯡꯉꯥꯜꯂꯝꯗꯥꯏꯗ ꯊꯣꯛꯂꯛꯂꯒ ꯐꯝꯕꯅꯤ꯫" "ꯐꯔꯦ ꯏꯃꯥ, ꯑꯗꯣ ꯑꯩꯁꯨ ꯏꯁꯥ ꯏꯔꯨꯁꯦ ꯑꯃꯨꯛꯇꯪꯗꯤ ꯁꯦꯡꯗꯣꯛꯂꯒ ꯏꯇꯥꯎ ꯃꯅꯤ ꯍꯣꯏꯗ ꯆꯠꯂꯨꯈꯤꯒꯦ꯫ ꯑꯗꯨꯒ ꯍꯟꯗꯛ ꯑꯩꯈꯣꯏ ꯐꯧ ꯃꯔꯨꯞ ꯍꯧꯁꯦꯅ ꯍꯥꯏꯅꯕꯅꯤ, ꯑꯗꯨꯒꯤ ꯋꯥ ꯈꯟꯅꯔꯨꯈꯤꯒꯦ꯫" ꯁꯨꯝꯅ ꯍꯥꯏꯔꯤꯉꯩꯗ ꯑꯃꯨꯛ ꯅꯤꯄꯥ ꯃꯆꯥ ꯑꯃ ꯆꯦꯜꯂꯛꯂꯤ꯫ ꯑꯗꯨꯒ ꯇꯝꯂꯔꯦꯗꯣ ꯁꯦꯂꯨꯡꯕꯒꯤ ꯃꯐꯝꯗ ꯏꯕꯣꯌꯥꯏꯗꯣ ꯂꯩꯇ꯭ꯔꯦ ꯍꯥꯏꯗꯅ꯫ ꯃꯗꯨ ꯇꯥꯕꯗ ꯁꯦꯂꯨꯡꯕꯗꯤ ꯑꯃꯨꯛꯇ ꯑꯣꯏꯕ ꯃꯤꯍꯨꯜ ꯑꯥ ꯌꯧꯈ꯭ꯔꯦ꯫ ꯃꯃꯥ ꯏꯕꯦꯝꯃꯗꯨꯁꯨ ꯃꯉꯥꯏꯔꯦ, ꯄꯥꯈꯠꯄꯅ ꯑꯃꯨꯛꯇ ꯑꯣꯏꯕ ꯂꯣꯏꯈ꯭ꯔꯦ꯫ "ꯀꯔꯤ? ꯏꯇꯥꯎ ꯏꯕꯣꯌꯥꯏ ꯂꯩꯇ꯭ꯔꯦ ꯍꯥꯏꯕ? ꯃꯍꯥꯛꯇꯤ ꯀꯝꯗꯧꯅꯅꯣ? ꯑꯁ ꯏꯃꯥ, ꯑꯩꯕꯨ ꯏꯁꯥꯁꯤ, ꯏꯕꯨꯡꯉꯣ, ꯃꯍꯥꯛꯄꯨ ꯀꯔꯤ ꯑꯣꯏꯅ ꯅꯥꯕꯅꯣꯅꯦ? ꯉꯔꯥꯡꯇꯁꯨ ꯀꯧꯈꯤꯕꯒꯨꯝ ꯃꯈꯣꯜ ꯑꯃꯗꯤ ꯇꯥꯏꯗ꯫" "ꯏꯃꯥ, ꯀꯔꯤꯁꯨ ꯇꯧꯗꯕꯅꯤ꯫ ꯉꯔꯥꯡ ꯏꯇꯥꯎ ꯆꯥꯎꯕꯤꯍꯜꯒꯤ ꯄꯣꯠꯂꯣꯏꯕ ꯐꯥꯎ ꯆꯠꯃꯤꯟꯅꯔꯤꯕꯅꯤ, ꯌꯥꯎꯔꯤꯕꯅꯤ ꯏꯕꯥꯅꯤ꯫" "ꯄꯣꯠꯂꯣꯏꯕ ꯌꯥꯎꯔꯤꯕꯒꯤ ꯑꯣꯏꯔꯤꯕ꯭ꯔꯥ? ꯑꯁ, ꯑꯩ ꯀꯤꯈꯠꯂꯛꯂꯦꯗ ꯏꯃꯥ꯫ ꯑꯩ ꯄꯣꯠꯂꯣꯏꯕꯁꯤꯕꯨ ꯆꯠꯂꯔꯣꯏꯁꯤꯔ ꯈꯪꯗꯦꯗ꯫" "ꯍꯩ, ꯄꯣꯠꯂꯣꯏꯕ ꯌꯥꯎꯔꯒꯕꯨ ꯑꯗꯨꯝꯅ ꯃꯤ ꯁꯤꯅꯕ꯭ꯔꯅꯦ ꯍꯩ? ꯆꯠꯂꯨ, ꯈꯔ ꯊꯨꯅ ꯆꯠꯂꯨ꯫ ꯅꯇꯥꯎꯒꯤ ꯑꯗꯨꯒꯨꯝꯕ ꯑꯃ ꯊꯣꯛꯑꯒ ꯅꯪ ꯆꯠꯇ꯭ꯔꯕꯗꯤ ꯃꯇꯨ ꯃꯆꯥꯅ ꯑꯃꯨꯛ ꯋꯥꯔꯧꯈꯤꯅꯤ꯫" "ꯍꯣꯏ ꯏꯃꯥ, ꯑꯩ ꯉꯥꯏꯍꯥꯛ ꯌꯥꯎꯕꯤꯔꯨꯈꯤꯒꯦ꯫" "ꯆꯠꯂꯨꯀꯣ, ꯈꯔ ꯊꯨꯅ ꯆꯠꯂꯨ꯫" ꯃꯆꯤꯟ ꯃꯌꯥꯗꯨ ꯁꯦꯡꯗꯣꯛꯂꯦ ꯍꯥꯏꯔꯒ ꯄ꯭ꯔꯞ ꯄ꯭ꯔꯞ ꯆꯠꯈꯤ꯫ ꯃꯇꯝ ꯑꯁꯤꯗ ꯃꯃꯥ ꯑꯣꯏꯕꯤ ꯃꯍꯥꯛꯁꯨ ꯇꯥꯟ ꯑꯃ ꯆꯥꯔꯦ ꯈꯜꯂꯤ꯫ ꯃꯆꯥꯅꯤꯄꯥꯁꯤ ꯂꯩꯇ꯭ꯔꯤꯉꯩ ꯃꯃꯧ ꯅꯨꯄꯤꯁꯤ ꯄꯨꯔꯒ ꯆꯠꯂꯒꯦꯗꯅ ꯈꯜꯂꯤ ꯃꯥꯏꯕ ꯋꯥꯡꯊꯧꯒꯤ ꯃꯅꯥꯛꯇ꯫ ꯑꯗꯨꯝꯅ ꯃꯍꯥꯛꯅ ꯄ꯭ꯔꯞ ꯄ꯭ꯔꯞ ꯆꯪꯂꯒ ꯃꯃꯧ ꯅꯨꯄꯤ ꯃꯁꯥ ꯃꯔꯨ ꯏꯔꯨ ꯖꯥꯏꯊꯕ ꯂꯣꯏꯔꯦ ꯍꯥꯏꯔꯒ ꯆꯥꯛꯈꯨꯝꯗ ꯑꯦꯟꯁꯥꯡ ꯃꯟꯗꯨꯅ ꯂꯩꯔꯤꯕꯗꯨꯒꯤ ꯃꯅꯥꯛ ꯆꯪꯁꯤꯜꯂꯒ, "ꯏꯕꯦꯝꯃ, ꯏꯃꯥꯒ ꯊꯕꯛ ꯑꯃ ꯆꯠꯃꯤꯟꯅꯔꯨꯁꯤ ꯂꯥꯎ꯫" "ꯀꯗꯥꯏꯗꯅꯣ ꯏꯃꯥ?" "ꯆꯥꯛꯁꯦ ꯊꯣꯡꯒ ꯂꯣꯏꯁꯤꯜꯂꯛꯈꯤꯒꯦ, ꯑꯗꯨꯒ ꯆꯠꯂꯁꯦ꯫" "ꯍꯥꯏ, ꯆꯥꯛꯇꯣ ꯁꯨꯝ ꯌꯥꯏꯁꯜꯂꯝꯃꯣ ꯂꯥꯛꯑꯣ꯫ ꯅꯪꯕꯨ ꯆꯥꯛꯇꯨꯕꯨ?" "ꯏꯃꯥ, ꯆꯥꯛꯄꯨꯗꯤ ꯃꯍꯤ ꯊꯥꯡꯒꯠꯇ ꯉꯥꯏꯔꯤꯌꯦ, ꯆꯦꯡ ꯁꯨꯖꯟꯗ꯭ꯔꯤꯌꯦ꯫" "ꯂꯥꯛꯑꯣ, ꯈꯔ ꯊꯨꯅ ꯆꯠꯁꯤ꯫ ꯃꯩꯒꯗꯣ ꯍꯣꯔꯦꯟ ꯆꯨꯈꯠꯂꯒ ꯐꯖꯅ ꯊꯣꯡꯉꯁꯤ ꯂꯥꯛꯑꯣ꯫ ꯏꯕꯨꯡꯉꯣꯁꯨꯅꯦ, ꯃꯇꯥꯎ ꯏꯕꯣꯌꯥꯏꯒꯤ ꯄꯣꯠꯂꯣꯏꯕ ꯌꯥꯎꯕ ꯆꯠꯈꯤ꯫" "ꯀꯔꯤ?" "ꯍꯣꯏ, ꯌꯥꯔꯦꯁꯦ, ꯃꯗꯨꯒꯤ ꯋꯥꯗꯨꯃ ꯇꯣꯉꯥꯟꯅ ꯊꯝꯈ꯭ꯔꯣ꯫ ꯏꯕꯣꯌꯥꯏꯗꯨꯁꯨ ꯂꯩꯇ꯭ꯔꯦ ꯍꯥꯏꯕꯅꯤ꯫ ꯂꯥꯛꯑꯣ, ꯏꯃꯥꯒ ꯊꯕꯛꯁꯤ ꯃꯇꯪ ꯊꯨꯅ ꯆꯠꯂꯨꯔꯁꯤ꯫ ꯅꯪꯍꯧꯔꯔꯣꯏꯅꯦ ꯏꯃꯥꯒꯤ ꯏꯕꯦꯝꯃ꯫" "ꯍꯣꯏ ꯏꯃꯥ, ꯐꯔꯦ, ꯆꯠꯂꯁꯤ꯫" ꯑꯁꯨꯝꯅ ꯃꯃꯥꯒ ꯃꯍꯥꯛꯀ ꯂꯥꯛꯃꯤꯟꯅꯔꯤꯗꯣ꯫ ꯑꯌꯨꯛꯀꯤ ꯃꯇꯝꯅꯤꯅ ꯃꯃꯧ ꯅꯨꯄꯤꯁꯤꯒ ꯆꯠꯃꯤꯟꯅꯕꯗꯁꯨ ꯃꯍꯥꯛ ꯀꯥ ꯍꯦꯟꯅ ꯑꯀꯤꯕ ꯍꯥꯏꯕꯗꯨꯗꯤ ꯑꯣꯏꯗꯦ꯫ ꯁꯨꯝ ꯁꯨꯝ ꯂꯥꯛꯂꯦ, ꯁꯨꯝ ꯁꯨꯝ ꯂꯥꯛꯂꯦ꯫ ꯀꯗꯥꯏꯗꯅꯣ ꯍꯪꯕꯗꯁꯨ ꯁꯨꯡꯈꯨꯝ ꯈꯨꯝꯗꯦ꯫ ꯃꯃꯧ ꯅꯨꯄꯤ ꯑꯁꯤꯅ ꯁꯥꯎꯔꯥꯡꯅꯅ ꯃꯃꯥꯏꯗꯨ ꯁꯨꯛꯇꯣꯛꯂꯒ ꯃꯃꯥꯒꯤ ꯃꯇꯨꯡ ꯏꯟꯅꯔꯛꯂꯤ꯫ ꯑꯁꯨꯝ ꯇꯧꯅ ꯑꯃꯥꯏꯕ ꯋꯥꯏꯊꯧ ꯅꯠꯇ꯭ꯔꯒꯅ ꯋꯥꯡꯊꯧ ꯍꯥꯏꯗꯅ ꯈꯪꯅꯔꯤꯕꯁꯤꯒꯤ ꯃꯌꯨꯝ ꯌꯧꯔꯛꯂꯤꯗꯣ꯫ "ꯕꯦꯝꯃ, ꯂꯥꯎ ꯆꯪꯁꯤ꯫" "ꯏꯃꯥ, ꯑꯩ ꯆꯪꯕ ꯉꯝꯃꯣꯏ꯫ ꯏꯃꯥ, ꯑꯩ ꯆꯪꯕ ꯉꯝꯂꯣꯏ꯫" ꯁꯨꯝꯅ ꯇꯧꯔꯤꯉꯩ ꯍꯅꯨꯕꯤ ꯑꯁꯤꯅ, "ꯑꯃꯥꯏꯕ ꯋꯥꯏꯊꯧ, ꯑꯃꯥꯏꯕ ꯋꯥꯡꯊꯧ, ꯀꯅꯥ ꯀꯅꯥ ꯂꯩꯕꯒꯦ? ꯏꯃꯧ ꯅꯨꯄꯤꯁꯤꯕꯨ ꯑꯃꯨꯛꯇꯪ ꯁꯨꯝꯅ ꯍꯥꯏꯕꯗꯒꯤ ꯑꯂꯥꯏꯒꯤ ꯊꯧꯒꯜ ꯇꯧꯅꯕ ꯑꯃꯥꯏꯕ ꯋꯥꯡꯊꯧꯒꯤ ꯃꯅꯥꯏꯔꯣꯏ ꯈꯔ ꯂꯩꯔꯤꯕꯗꯨ ꯃꯅꯥꯏꯔꯣꯏ ꯅꯨꯄꯤꯁꯤꯡꯗꯨ ꯊꯣꯔꯛꯍꯜꯂꯦ ꯍꯥꯏꯔꯒ, ꯁꯦꯂꯨꯡꯕꯒꯤ ꯅꯨꯄꯤ ꯂꯣꯏꯇꯥꯡꯁꯤꯕꯨ ꯃꯅꯦꯝꯕꯣꯛꯅ ꯑꯌꯥꯕ ꯄꯤꯗꯨꯅ ꯃꯈꯨꯗꯥꯡ ꯄꯥꯏꯔꯒ ꯆꯤꯡꯂꯒ ꯄꯨꯁꯤꯜꯂꯛꯂꯦ꯫ ꯑꯗꯨꯒ ꯐꯛꯁꯥꯡ ꯑꯗꯨꯗ ꯐꯝꯍꯜꯂꯤ, ꯅꯥꯀꯜ ꯅꯥꯀꯜꯗ ꯃꯈꯨꯠ ꯐꯥꯔꯒ ꯃꯃꯤꯠ ꯈꯥꯅ ꯌꯦꯡꯂꯤ꯫ ꯂꯣꯏꯇꯥꯡꯅ ꯃꯅꯦꯝꯕꯣꯛ ꯑꯁꯤꯗ, ꯃꯅꯦꯝꯕꯣꯛ ꯅꯥꯀꯜꯗ ꯂꯦꯞꯂꯤꯕꯗꯨꯗ "ꯎꯝ, ꯎꯝ" ꯍꯥꯏꯗꯨꯅ ꯁꯪꯒꯠꯅꯁꯨ ꯃꯍꯥꯛ ꯃꯅꯦꯝꯕꯣꯛꯇ ꯃꯃꯤꯠ ꯉꯥꯡꯁꯪ ꯉꯥꯡꯅ ꯌꯦꯡꯂꯤ꯫ ꯑꯃꯥꯏꯕ ꯋꯥꯏꯊꯧꯅ, "ꯏꯁ, ꯀꯔꯤꯅꯣ ꯇꯧꯔꯤꯕꯁꯤꯗꯤ? ꯁꯤꯗꯤ ꯄꯨꯡꯂꯣꯏ ꯂꯣꯏꯔꯦꯗꯅ꯫ ꯏꯅꯦ ꯏꯕꯦꯝꯃ, ꯀꯔꯤꯅꯣ ꯅꯪꯒꯤ ꯅꯃꯧ ꯅꯨꯄꯤꯁꯤꯗ ꯇꯧꯔꯤꯕꯁꯤꯕꯣ? ꯑꯁ, ꯋꯥꯗꯧꯔꯤꯗ, ꯋꯥꯗꯧꯔꯤ꯫" ꯃꯅꯥꯏꯔꯣꯏꯕꯤ ꯃꯉꯥ ꯇꯔꯨꯛꯅ ꯅꯥꯀꯟ ꯅꯥꯀꯟꯗ ꯍꯦꯛꯇ ꯃꯈꯨꯠ ꯃꯁꯥ ꯐꯥꯕꯗꯨꯕꯨ ꯉꯝꯁꯤꯜꯂꯛꯇ꯭ꯔꯦ꯫ ꯁꯞꯇ꯭ꯔ ꯐꯨꯗꯣꯛꯄ ꯍꯧꯔꯛꯂꯦꯗꯣ ꯂꯣꯏꯇꯥꯡ꯫ ꯀꯦꯅ ꯃꯃꯧ ꯅꯨꯄꯤꯗꯨꯅ ꯃꯤꯠ ꯆꯥꯅꯕ ꯉꯝꯗꯅ ꯃꯅꯦꯝꯕꯣꯛ ꯑꯗꯨꯗꯤ ꯑꯃꯥꯏꯕ ꯋꯥꯏꯊꯧꯒ ꯂꯣꯠꯅ ꯅꯥꯀꯜ ꯑꯃꯗ ꯊꯩꯗꯣꯛꯂꯒ ꯋꯥꯔꯤ ꯁꯥꯟꯅꯔꯤ꯫ ꯋꯥꯏꯊꯧꯅ, "ꯏꯅꯦ ꯏꯕꯦꯝꯃ, ꯅꯃꯧ ꯅꯨꯄꯤ ꯑꯁꯤ ꯍꯧꯖꯤꯛ ꯈꯛꯇꯗ ꯂꯥꯏ ꯈꯣꯏꯔꯝꯂꯒ ꯌꯥꯔꯣꯏꯗꯧꯔꯤꯅꯦ꯫ ꯃꯁꯤ ꯅꯨꯃꯤꯠ 7ꯅꯤ ꯆꯪꯅ ꯐꯤꯖꯪ ꯇꯔꯦꯠꯀꯤ ꯃꯔꯨꯝꯗ ꯊꯝꯂꯦ ꯍꯥꯏꯔꯒ ꯀꯥ ꯑꯃꯗ ꯂꯥꯏꯊꯧ ꯇꯧꯗꯕ ꯌꯥꯔꯣꯏꯗꯧꯔꯤ, ꯅꯨꯃꯤꯠ ꯃꯉꯥꯜ ꯐꯪꯍꯟꯗꯅ꯫ ꯅꯠꯇ꯭ꯔꯕꯗꯤ ꯃꯁꯥ ꯑꯁꯤꯗ ꯇꯣꯡꯁꯤꯟꯈ꯭ꯔꯤꯕꯁꯦ ꯃꯁꯤꯕꯨ ꯂꯧꯊꯣꯛꯄꯗꯤ ꯉꯝꯂꯣꯏꯗꯧꯔꯤꯅꯦ꯫" "ꯀꯔꯤ ꯍꯥꯏꯕ ꯃꯥꯏꯕ? ꯀꯔꯤꯅꯣ ꯃꯉꯣꯟꯗ ꯇꯣꯡꯂꯤꯕ ꯆꯣꯡꯁꯤꯜꯂꯤꯕꯁꯤꯕꯣ?" "ꯁꯦꯡ ꯁꯦꯡꯅ ꯍꯥꯏꯔꯕꯗ, ꯅꯈꯣꯏ ꯈꯨꯜꯒꯤ, ꯑꯩꯈꯣꯏ ꯈꯨꯜꯒꯤꯁꯨ ꯃꯅꯤꯡ ꯑꯣꯏꯔꯤꯕ ꯃꯅꯤꯡꯒꯤ ꯎꯃꯪꯒꯤ ꯂꯥꯏ ꯇꯣꯡꯁꯥ ꯑꯣꯛꯅꯕꯅꯤꯅꯦ ꯁꯤꯗꯤꯅꯦ꯫" "ꯀꯔꯤ? ꯂꯥꯏ ꯇꯣꯡꯁꯥ?" ꯃꯅꯦꯝꯗꯣ ꯂꯋꯥꯏ ꯂꯤꯄꯨ ꯁꯥꯠꯈ꯭ꯔꯦ꯫ "ꯃꯥꯅꯤ ꯏꯅꯦ, ꯃꯅꯤꯡꯒꯤ ꯎꯃꯪꯁꯤꯗ ꯊꯥꯏꯅꯗꯒꯤ ꯍꯧꯅ ꯏꯅꯦꯅꯁꯨ ꯍꯦꯟꯅ ꯈꯪꯕꯤꯔꯤꯕꯗꯨꯅꯤ꯫ ꯐꯠꯇꯕ ꯂꯥꯏ ꯀꯌꯥ ꯀꯥꯏꯗꯣꯡꯗꯨꯅ ꯆꯥꯛꯇꯥꯗꯨꯅ ꯂꯩ ꯍꯥꯏꯕ ꯍꯟꯗꯛꯇꯤ ꯃꯊꯤꯁꯨ ꯅꯧꯅ ꯐꯣꯡꯅꯔꯛꯂꯕꯅꯤ꯫ ꯑꯗꯨꯕꯨ ꯂꯥꯏ ꯇꯣꯡꯁꯥ ꯍꯥꯏꯕꯁꯤꯅ ꯃꯈꯣꯏ ꯎꯃꯪ ꯑꯗꯨꯒꯤ ꯈ꯭ꯋꯥꯏꯗꯒꯤ ꯇꯝꯊꯤꯕ, ꯈ꯭ꯋꯥꯏꯗꯒꯤ ꯂꯥꯏꯀꯣꯛ ꯄꯨꯀꯣꯛ ꯑꯣꯏꯔꯤꯕꯗꯨꯅꯤ꯫ ꯃꯍꯥꯛ ꯑꯁꯤꯅꯅꯤ ꯅꯃꯧ ꯅꯨꯄꯤ ꯑꯁꯤꯗ ꯀꯥꯏꯗꯣꯡꯗꯨꯅ ꯂꯩꯕꯅꯅꯤ ꯅꯈꯣꯏ ꯈꯨꯜꯒꯤꯗꯁꯨ ꯉꯔꯥꯡꯁꯨ ꯉꯁꯤꯁꯨ ꯃꯤꯑꯣꯏ ꯃꯊꯪ ꯃꯊꯪ ꯂꯩꯔꯛꯇ꯭ꯔꯤꯕꯁꯤ꯫ ꯂꯥꯏ ꯇꯣꯡꯁꯥꯁꯤ ꯈꯥꯏꯗꯣꯛꯇ꯭ꯔꯤꯕ ꯃꯈꯩ ꯅꯈꯣꯏ ꯈꯨꯜꯒꯤ ꯃꯤ ꯅꯣꯡꯃ ꯅꯣꯡꯃ ꯀꯥꯡꯗꯅ ꯑꯗꯨꯃꯛ ꯁꯣꯏꯗꯅ ꯁꯤꯔꯛꯀꯅꯤ꯫ ꯅꯆꯥ ꯅꯤꯄꯥꯁꯨ ꯆꯦꯛꯁꯤꯟꯅ ꯂꯩꯍꯜꯂꯨꯀꯣ꯫ ꯀꯝꯗꯧꯅꯤ ꯑꯁꯤꯗ? ꯑꯩ ꯐꯪꯉꯦ꯫ ꯏꯊꯟꯗꯅꯗꯤ ꯃꯁꯤꯗꯤ ꯂꯝꯕꯥꯅꯕ ꯌꯥꯔꯣꯏ꯫ ꯂꯝ ꯑꯊꯥꯞꯄꯗꯒꯤ ꯑꯃꯥꯏꯕ ꯁꯂꯥꯏꯗꯨ ꯀꯧꯗꯕ ꯌꯥꯔꯣꯏꯗꯧꯔꯤ꯫ ꯏꯇꯥꯎ ꯑꯃꯥꯏꯕ ꯁꯂꯥꯏ ꯏꯕꯥꯅꯤ ꯆꯪꯂꯒ ꯂꯥꯏꯊꯧ ꯑꯁꯤ ꯄꯥꯡꯒꯗꯕꯅꯤ꯫ ꯏꯊꯟꯅꯇꯗꯤ ꯃꯁꯤ ꯃꯥꯏ ꯄꯨꯅꯕ ꯉꯝꯂꯣꯏꯅꯦ꯫" "ꯑꯗꯨꯗꯤ ꯏꯕꯨꯡꯉꯣ, ꯀꯝꯗꯧꯅꯤ ꯁꯤꯗꯤ? ꯑꯩꯕꯨ ꯌꯨꯝꯗ ꯍꯜꯂꯦ ꯍꯥꯏꯔꯒ ꯏꯆꯥ ꯅꯤꯄꯥꯗꯨꯒ ꯇꯥꯟꯅꯔꯨꯕꯅ ꯐꯔꯣꯏꯗ꯭ꯔꯥ? ꯏꯔꯝ ꯇꯛꯂꯝꯗꯕ ꯏꯃꯧꯁꯤ ꯄꯨꯔꯛꯄꯅꯤ꯫ ꯃꯍꯥꯛꯁꯨ ꯃꯃꯥꯟꯅꯕ ꯑꯃ ꯂꯩꯈꯤꯗꯕꯗꯨꯒꯤ ꯄꯣꯠꯂꯣꯏꯕ ꯌꯥꯎꯕ ꯆꯠꯈꯤ꯫ ꯀꯔꯤꯅꯣꯅꯦ ꯍꯥꯏꯕꯤꯔꯤꯕꯁꯤꯕꯨ ꯏꯅꯦ? ꯅꯆꯥ ꯅꯤꯄꯥꯒ ꯇꯥꯟꯅꯗꯅ ꯅꯃꯧ ꯅꯨꯄꯤꯁꯤꯕꯨ ꯅꯝꯖꯥ ꯅꯝꯊꯦꯛ ꯄꯨꯕꯤꯔꯛꯏ ꯍꯥꯏꯕ? ꯃꯁꯤ ꯑꯣꯏꯔꯕꯗꯤ ꯏꯅꯦ, ꯑꯩꯒꯤ ꯑꯣꯏꯅꯗꯤ ꯌꯨꯝꯗ ꯍꯜꯍꯟꯅꯤꯡꯈꯤꯗ꯭ꯔꯦ꯫ ꯌꯨꯝꯗ ꯍꯟꯕꯗ ꯈꯨꯗꯣꯡ ꯆꯥꯗꯕ ꯀꯌꯥꯁꯨ ꯊꯣꯛꯂꯛꯄ ꯌꯥꯏ꯫ ꯏꯕꯨꯡꯉꯣ ꯑꯃꯥꯏꯕ ꯋꯥꯏꯊꯧ, ꯅꯪꯅ ꯄꯥꯝꯕꯩ ꯑꯃ ꯅꯠꯇ꯭ꯔꯒ ꯑꯃ ꯇꯧꯗꯨꯅ ꯏꯃꯧꯁꯤꯒ ꯑꯩꯒꯗꯗꯤ ꯌꯨꯝꯗꯗꯤ ꯑꯃꯨꯛꯇꯗꯤ ꯍꯜꯍꯟꯕꯤꯌꯨ꯫ ꯑꯩꯈꯣꯏ ꯑꯅꯤꯅ ꯌꯨꯝꯗ ꯍꯜꯂꯨꯔꯦ ꯍꯥꯏꯔꯒꯅꯦ, ꯏꯆꯥ ꯅꯤꯄꯥꯗꯣ ꯃꯗꯨꯒ ꯀꯨꯞꯊꯅ ꯇꯥꯟꯅꯔꯒꯦ, ꯃꯍꯥꯛꯅ ꯌꯥꯗꯕꯁꯨ ꯌꯥꯔꯣꯏ꯫ ꯑꯗꯨꯒ ꯍꯣꯔꯦꯟ ꯍꯦꯛ ꯌꯧꯕꯒ ꯑꯃꯨꯛ ꯂꯥꯛꯆꯒꯦ, ꯆꯥꯛꯀ ꯆꯥꯗ꯭ꯔꯕꯁꯨ ꯁꯤꯗ ꯑꯣꯏꯔꯕꯁꯨ ꯆꯥꯖꯔꯒꯦ꯫ ꯑꯁ, ꯏꯅꯦ ꯏꯕꯦꯝꯃ, ꯑꯩꯗꯤ ꯆꯠꯍꯟꯅꯤꯡꯈꯤꯗ꯭ꯔꯦꯗ꯫ ꯏꯕꯨꯡꯉꯣ, ꯆꯠꯂꯨꯗꯕꯗ ꯂꯥꯟꯖꯥꯎ ꯊꯣꯛꯀꯗꯧꯔꯤꯅꯦ ꯇꯧꯔꯤꯁꯦ꯫ ꯐꯔꯦ, ꯅꯃꯧ ꯅꯨꯄꯤ ꯑꯁꯤꯗ ꯑꯩ ꯀꯔꯤꯒꯨꯝꯕ ꯂꯪꯂꯥ ꯑꯃ ꯈꯨꯗꯥꯡꯁꯤꯗ ꯀꯤꯕꯤꯔꯒꯦ꯫ ꯃꯁꯤꯃꯛꯅ ꯃꯤꯀꯨꯞ ꯄꯨꯡꯖꯥ ꯈꯔꯒꯤꯗꯤ ꯃꯉꯣꯟꯗꯒꯤ ꯉꯥꯛꯊꯣꯛꯄ ꯉꯝꯒꯅꯤ꯫ ꯃꯍꯥꯛꯀꯤ ꯃꯁꯥꯁꯦ ꯁꯥꯐꯣꯡꯂꯛꯇꯅꯕ ꯌꯥꯏꯅꯤ꯫ ꯑꯗꯨꯅ ꯏꯅꯦ, ꯊꯨꯅꯃꯛ ꯆꯠꯂꯦ ꯍꯥꯏꯔꯒ ꯌꯥꯔꯤꯕ ꯃꯈꯩ ꯊꯨꯅ ꯍꯟꯕꯤꯔꯛꯂꯣ꯫ ꯑꯩꯒꯤꯁꯨ ꯃꯤꯑꯣꯏ ꯑꯃꯈꯛ ꯌꯥꯎꯍꯟꯖꯔꯛꯀꯦ꯫ ꯕꯦꯝꯃ꯫ ꯇꯥꯏꯌꯦ, ꯑꯃꯥꯏꯕ꯫ ꯅꯪꯒꯅꯦ, ꯏꯅꯦꯁꯤꯒ ꯃꯃꯧ ꯅꯨꯄꯤꯁꯤꯒ ꯃꯌꯨꯝ ꯐꯥꯎꯗꯪ ꯆꯠꯃꯤꯟꯅꯔꯨꯁꯨ꯫ ꯑꯃꯥꯏꯕ, ꯑꯁꯨꯛ ꯀꯜꯂꯕ ꯂꯥꯏ ꯇꯣꯡ ꯁꯥ ꯇꯣꯡꯂꯤꯕꯤ ꯅꯨꯄꯤ ꯑꯁꯤꯒ ꯀꯔꯝꯅ ꯃꯌꯨꯝ ꯐꯥꯎ ꯆꯠꯃꯤꯟꯅꯔꯨꯒꯗꯕꯅꯣ? ꯑꯩꯗꯤ ꯉꯝꯖꯔꯣꯏ꯫ ꯅꯪ ꯉꯝꯂꯔꯣꯏ? ꯐꯔꯦ꯫ ꯑꯗꯨꯗꯤ, ꯏꯕꯦꯝꯃ ꯂꯧꯕꯨꯛ ꯂꯩ, ꯅꯪꯒ ꯇꯧꯔꯒꯅꯦ ꯑꯃꯨꯛꯇꯪ ꯆꯠꯄꯤꯔꯨꯁꯨ꯫ ꯍꯥꯏꯕꯤꯔꯤꯕꯁꯤꯕꯨ ꯏꯄꯥ ꯃꯥꯏꯕ? ꯅꯈꯣꯏ ꯀꯅꯥ ꯑꯃꯠꯇ ꯌꯥꯔꯔꯣꯏꯗ꯭ꯔꯥ ꯂꯧꯕꯨꯛ ꯂꯩꯅ? ꯍꯣꯏ, ꯑꯩꯒ ꯆꯠꯆꯔꯨꯔꯒꯦ꯫ ꯁꯣꯝꯅ ꯂꯋꯥꯏ ꯂꯤꯟꯐꯨ ꯑꯗꯨꯗ ꯂꯣꯏꯇꯥꯡꯒꯤ ꯂꯩꯋꯥ ꯑꯃꯈꯛ ꯁꯣꯜꯂꯔꯦꯗꯣ ꯑꯃꯥꯏꯕ ꯋꯥꯏꯊꯧꯅ꯫ ꯄꯨꯡꯖꯥ ꯈꯔ ꯐꯥꯊꯕꯤꯕ ꯌꯥꯅꯕꯅꯤ ꯍꯥꯏꯗꯨꯅ ꯂꯪꯂꯥ ꯑꯗꯨꯃꯁꯨ ꯁꯤꯖꯤꯟꯕꯤꯔꯦ ꯑꯣꯏ ꯊꯪꯕ ꯈꯨꯗꯥꯡ꯫ ꯑꯗꯨꯒ ꯂꯧꯕꯨꯛ ꯂꯩ, ꯂꯣꯏꯇꯥꯡ ꯑꯃꯗꯤ ꯃꯅꯦꯝꯕꯣꯛ ꯃꯈꯣꯏ ꯑꯍꯨꯝꯗꯣ ꯂꯥꯛꯂꯤꯗꯣ ꯀꯦꯀ꯭ꯔꯨ ꯈꯨꯜꯒꯤ ꯃꯥꯏꯀꯩ ꯇꯝꯂꯗꯨꯅ꯫ ꯂꯣꯏꯇꯥꯡ ꯑꯗꯣ ꯃꯅꯦꯝꯕꯣꯛ ꯑꯗꯨꯗ ꯃꯃꯤꯠ ꯈꯥꯅ ꯈꯥꯅ ꯌꯦꯡꯂꯤ꯫ ꯂꯕꯨꯛ ꯂꯩꯅ ꯂꯣꯏꯇꯥꯡꯕꯨ ꯁꯝꯕꯤꯔꯒ ꯂꯥꯛꯂꯤ꯫ ꯃꯅꯦꯝ ꯏꯕꯦꯝꯃꯗꯨꯅ ꯃꯃꯥꯡ ꯈꯖꯤꯛꯇꯪ ꯆꯠꯈꯠꯂꯒ ꯆꯠꯂꯤ꯫ ꯁꯨꯝ ꯁꯨꯝ ꯂꯥꯛꯂꯤ꯫ ꯈꯨꯜ ꯑꯅꯤꯒꯤ ꯇꯥꯏꯅꯐꯝꯗꯨ ꯌꯧꯔꯛꯂꯤ꯫ ꯃꯇꯝ ꯑꯁꯤꯗ ꯈꯪꯍꯧꯗꯅ ꯂꯕꯨꯛ ꯂꯩ ꯃꯕꯨꯛꯇꯨ ꯈꯪꯊꯤꯟ ꯊꯤꯟꯒꯠꯂꯛꯂꯝꯃꯤ꯫ "ꯉꯥꯏꯈꯣ, ꯉꯥꯏꯈꯣ, ꯑꯃꯨꯛꯇ ꯉꯥꯏꯈꯣ" ꯍꯥꯏꯗꯅ ꯂꯝꯕꯤ ꯃꯇꯥꯏꯗꯨꯗ ꯃꯍꯥꯛ ꯄꯥꯛꯊꯔꯒ ꯔꯣꯛ ꯔꯣꯛ ꯍꯥꯏꯗꯅ ꯑꯣꯊꯔꯤ꯫ ꯃꯇꯝ ꯑꯁꯤꯗ ꯃꯅꯦꯝꯕꯣꯛ ꯑꯣꯏꯔꯤꯕꯤꯗꯨꯁꯨ ꯃꯃꯥꯏ ꯂꯩꯊꯣꯛꯑꯒ ꯌꯦꯡꯉꯛꯄ ꯃꯇꯝꯗ ꯃꯃꯧ ꯅꯨꯄꯤꯒꯤ ꯐꯤꯕꯝ ꯑꯗꯨ ꯑꯁꯨꯛꯀꯤ ꯃꯇꯤꯛ ꯃꯑꯣꯡ ꯃꯔꯤꯜ ꯑꯃꯗ ꯂꯩꯔꯝꯂꯤ꯫ ꯑꯗꯨꯒ ꯈꯪꯍꯧꯗꯅ ꯐꯜ ꯂꯥꯎꯅ ꯆꯣꯡꯁꯤꯜꯂꯛꯂꯦ ꯍꯥꯏꯔꯒ ꯃꯅꯦꯝꯕꯣꯛ ꯑꯗꯨꯒꯤ ꯃꯉꯛꯁꯝ ꯆꯔꯝ ꯑꯗꯨꯗ ꯃꯈꯨꯠ ꯑꯅꯤ ꯆꯪꯗꯨꯅ ꯃꯦꯠꯈ꯭ꯔꯦ꯫ ꯐ꯭ꯔꯤꯡ ꯐ꯭ꯔꯤꯡ ꯍꯥꯏꯗꯨꯅ ꯍꯅꯨꯕꯤ ꯑꯗꯨ ꯀꯥꯎꯕꯅꯤ꯫ "ꯀꯟꯕꯤꯌꯨ, ꯀꯟꯕꯤꯌꯨ" ꯍꯥꯏꯗꯨꯅ ꯃꯈꯣꯡꯗꯨ ꯀꯥꯎꯔꯤꯕꯅꯤ꯫ ꯑꯗꯨꯕꯨ ꯂꯝꯕꯤꯒꯤ ꯅꯥꯀꯜꯗ ꯂꯩꯔꯤꯕ ꯆꯥꯎꯔꯞ ꯇꯧꯔꯕ ꯂꯧꯈꯣꯡ ꯑꯗꯨꯗ ꯅꯝꯁꯤꯜꯂꯦ ꯍꯥꯏꯔꯒ ꯍꯦꯛꯇ ꯂꯧꯕꯨꯛ ꯂꯩꯅꯥꯡ ꯉꯥꯛꯇ ꯂꯩꯔꯤꯕꯗꯨꯗ ꯅꯝꯁꯤꯜꯂꯒ ꯈꯨꯗꯛꯇ ꯃꯊ꯭ꯋꯥꯏ ꯂꯧꯔꯤꯗꯣ ꯃꯅꯦꯝ ꯑꯗꯨꯒꯤ꯫ ꯐꯅ ꯀꯨꯏꯅ ꯐ꯭ꯔꯤꯡ ꯐ꯭ꯔꯤꯡ ꯀꯥꯎꯔꯝꯕꯅꯤ꯫ ꯇꯥꯟꯖꯥꯗꯨꯗ ꯁꯣꯝꯗ ꯂꯧꯕꯨꯛ ꯂꯩꯗꯨꯁꯨ ꯍꯦꯛꯇ ꯃꯕꯨꯛꯇꯨꯗ ꯌꯥꯎꯕ ꯑꯔꯩꯕ ꯏꯈꯦꯡꯉꯩ ꯂꯣꯏꯅ ꯃꯕꯨꯛ ꯊꯤꯟꯀꯠꯄ ꯃꯈꯩ ꯃꯃꯤꯠ ꯃꯃꯥꯏ ꯃꯃꯤꯠꯇ ꯉꯥꯡꯁꯪ ꯉꯥꯡꯉꯦ ꯔꯣꯛ ꯔꯣꯛ ꯑꯣꯊꯔꯒ ꯂꯩ꯫ ꯃꯅꯦꯝꯕꯣꯛꯀꯤ ꯑꯁꯤꯕ ꯍꯛꯆꯥꯡꯗꯨꯕꯨ ꯂꯧꯈꯣꯡꯒꯤ ꯏꯔꯣꯜꯅꯨꯡ ꯑꯗꯨꯗ ꯅꯝꯁꯤꯜꯂꯝꯂꯤ꯫ ꯐꯥꯎꯒꯠꯂꯛꯇꯅꯕꯅꯤ ꯍꯥꯏꯗꯅ ꯂꯧꯈꯣꯡ ꯃꯇꯥꯏ ꯑꯗꯨꯗ ꯂꯩꯕꯥꯛ ꯂꯩꯇꯨꯝ ꯑꯆꯧ ꯑꯆꯧꯕ ꯐꯛꯂꯤ ꯍꯥꯏꯔꯒ ꯅꯟꯁꯤꯜꯂꯝꯃꯤ꯫ ꯀꯥꯈꯠꯂꯛꯄ ꯃꯇꯝꯗꯗꯤ ꯍꯦꯛꯇ ꯎꯄ꯭ꯔꯥꯡ ꯎꯞꯂꯒ ꯇꯥꯔꯒ ꯂꯩꯔꯝꯂꯦꯗꯣ ꯂꯧꯕꯨꯛ ꯂꯩꯁꯨ꯫ ꯈꯤ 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 ꯅꯣꯛꯂꯤ ꯂꯣꯏꯇꯥꯡ꯫ ꯃꯤꯍꯨꯜ ꯌꯥꯎꯗ꯭ꯔꯦ ꯂꯧꯕꯨꯛ ꯂꯩꯁꯨ꯫ ꯃꯕꯨꯛ ꯑꯗꯨꯗ ꯑꯌꯥꯎꯕ ꯊꯤꯕꯣꯡ ꯊꯤꯔꯤꯟ ꯐꯥꯎꯕ ꯂꯣꯏꯅꯃꯛ ꯑꯣꯊꯣꯛꯂꯒ ꯎꯞꯁꯜꯂꯒ ꯇꯥꯔꯒ ꯂꯩꯍꯧꯔꯦ꯫ ꯈꯦꯡꯅꯩꯃꯨ ꯃꯔꯛ ꯑꯗꯨꯗ ꯐꯤꯕꯝ ꯇꯥꯗꯅ ꯂꯣꯏꯇꯥꯡꯁꯨ ꯂꯩꯈꯣꯝ ꯂꯩꯅꯥꯡ ꯀꯌꯥ ꯑꯗꯨꯒ ꯂꯣꯏꯅꯅ ꯃꯌꯨꯝ ꯇꯝꯅ ꯂꯥꯛꯂꯝꯃꯤ꯫ ꯁꯣꯝꯗ ꯃꯊꯥ ꯁꯥꯅ ꯃꯀꯣꯛ ꯄꯥꯏꯔꯒ ꯃꯃꯥꯁꯨ ꯃꯍꯥꯛꯀꯤ ꯂꯣꯏꯅꯕꯤꯁꯨ ꯂꯩꯔꯝꯗꯕꯒ ꯃꯇꯥꯎ ꯏꯕꯣꯌꯥꯏ ꯂꯩꯈꯤꯗꯕꯒꯤ ꯃꯊꯥꯒ ꯁꯥꯕꯅꯤ꯫ ꯁꯦꯂꯨꯡꯕꯁꯨ ꯙꯔꯤꯗꯨ ꯃꯈꯣꯡ ꯌꯥꯟꯊꯔꯒ ꯐꯝꯃꯒ ꯂꯩꯔꯝꯃꯤ꯫ ꯃꯇꯝ ꯑꯁꯤꯗ ꯂꯣꯏꯇꯥꯡ ꯃꯁꯥꯗꯨ ꯄꯨꯡꯆꯣ ꯆꯣꯔꯣ ꯃꯈꯩ ꯆꯪꯉꯛꯂꯤ꯫ ꯀꯗꯥꯏꯋꯥꯏꯗꯒꯤ ꯆꯥꯝꯊꯣꯔꯛꯂꯤꯕꯅꯣ ꯈꯪꯗꯦ, ꯉꯁꯥꯏ ꯂꯩꯈꯣꯝ ꯀꯌꯥ ꯇꯩꯈꯤꯕꯗꯣ ꯍꯧꯖꯤꯛ ꯀꯔꯤꯁꯨ ꯇꯩꯔꯛꯇ꯭ꯔꯦ꯫ "ꯑꯦ, ꯅꯪꯗꯤ ꯀꯗꯥꯏ ꯆꯠꯂꯨꯔꯤꯕꯅꯣꯅꯦ? ꯑꯩꯅ ꯁꯣꯝꯗ ꯏꯃꯥꯒ ꯅꯪꯒ ꯂꯩꯇꯦꯗꯅ ꯊꯤꯔꯤ꯫" "ꯃꯣꯏ ꯇꯥꯗ, ꯑꯩꯁꯨ ꯇꯥ ꯏꯕꯣꯌꯥꯏꯒꯤ ꯁꯤꯐꯝ ꯌꯧꯔꯨꯕꯅꯤ꯫ ꯃꯣꯏ ꯇꯥꯗꯁꯨ ꯑꯩꯅ ꯀꯧꯕ ꯇꯥꯗꯈꯩ ꯑꯗꯨꯃꯛ ꯆꯠꯄꯤꯈ꯭ꯔꯦ꯫ ꯇꯨꯔꯦꯜꯗ ꯏꯔꯨꯞꯂꯒ ꯂꯥꯛꯂꯤꯕꯁꯤ꯫" "ꯑꯦ, ꯑꯗꯨꯒ ꯅꯪꯕꯨ ꯐꯤꯖꯣꯜꯒꯗꯨꯕꯨ ꯌꯨꯝꯗ ꯁꯦꯠꯅꯕ ꯐꯤꯖꯣꯜ ꯁꯦꯠꯂꯒ ꯆꯠꯂꯤꯕ꯭ꯔꯥꯅꯦ?" "ꯑꯁ, ꯃꯁꯤꯒ ꯀꯥꯎꯏꯗ ꯃꯣꯏꯇꯥꯗ꯫ ꯅꯨꯡꯉꯥꯏꯃꯟꯗꯗꯅ ꯑꯩꯁꯨ ꯍꯦꯛ ꯂꯥꯛꯂꯤꯕꯅꯤ꯫" "ꯏꯃꯥꯗꯤ?" "ꯈꯪꯗꯦ꯫ ꯏꯃꯥꯁꯨ ꯑꯗꯨꯃꯛ ꯂꯩꯍꯧꯕꯅꯤ꯫" "ꯏꯃꯥ ꯂꯩꯇꯕ꯭ꯔꯣ ꯍꯥꯏꯁꯤꯕꯣ?" "ꯏꯃꯥꯗꯨ ꯂꯩꯔꯝꯗꯦꯅꯦ꯫ ꯀꯔꯥꯏ ꯆꯠꯈ꯭ꯔꯕ ꯃꯥꯗꯤ? ꯑꯩ ꯐꯤꯔꯣꯜꯁꯦ ꯑꯃꯨꯛꯇ ꯍꯣꯡꯗꯣꯛꯈꯤꯒꯦ꯫ ꯃꯩ ꯑꯃꯨꯛꯇꯪ ꯑꯣꯛꯊꯣꯛꯆꯔꯛꯀꯦ꯫" ꯁꯤ ꯍꯥꯏꯗꯅ ꯃꯪꯒꯣꯜ ꯙꯔꯤ ꯃꯆꯤ ꯑꯃꯗ ꯂꯩꯔꯤꯕ ꯆꯦ ꯈꯔ ꯂꯧꯊꯣꯛꯂꯦ ꯍꯥꯏꯔꯒ ꯃꯩꯈꯦꯠꯇꯨꯒ ꯃꯩ ꯑꯣꯛꯊꯣꯛꯂꯒ ꯏꯔꯨ ꯆꯥꯏꯊꯔꯒ ꯃꯇꯩ ꯃꯅꯥꯎ ꯆꯥꯛꯈꯨꯝꯗ ꯆꯪꯂꯒ ꯆꯥꯛ ꯊꯣꯡꯀꯠꯂꯤ꯫ ꯃꯅꯦꯝ ꯑꯗꯨ ꯍꯥꯠꯂꯝꯕꯒꯤ ꯃꯁꯥꯗ ꯀꯔꯤꯁꯨ ꯑꯍꯣꯡꯕ ꯏꯊꯤꯜ ꯑꯃꯠꯇꯁꯨ ꯂꯩꯇꯦ, ꯃꯥꯏꯊꯣꯡ ꯃꯃꯤ ꯑꯃꯠꯇꯁꯨ ꯇꯥꯗꯦ꯫ ꯀꯌꯥꯗ ꯉꯛꯂꯤꯔꯕꯅꯣ ꯂꯣꯏꯇꯥꯡꯁꯦ꯫ ꯃꯇꯝ ꯑꯁꯤꯗ ꯅꯣꯡ ꯃꯃꯤꯁꯨ ꯈꯥꯛꯅ ꯅꯣꯡ ꯃꯪꯁꯤꯟꯕ ꯍꯧꯔꯛꯂꯤ꯫ ꯁꯦꯂꯨꯡꯕꯅ, "ꯏꯃꯥꯗꯨꯕꯨ ꯀꯗꯥꯏ ꯆꯠꯈ꯭ꯔꯕꯖꯥꯠꯅꯣ? ꯑꯩ ꯑꯁ꯭ꯋꯥꯏꯐꯥꯎ ꯊꯣꯛꯑꯒ ꯌꯦꯡꯉꯨꯒꯦꯅꯦ꯫ ꯅꯣꯡꯁꯨ ꯃꯪꯁꯤꯜꯂꯛꯂꯦ꯫" "ꯃꯣꯏꯇꯥꯗ, ꯆꯠꯄꯤꯔꯨꯔꯒꯅꯨꯗ꯫ ꯏꯃꯥꯗꯣ ꯉꯔꯥꯡꯗꯒꯤ ꯃꯄꯥꯝꯗ ꯆꯠꯇꯕ ꯀꯨꯏꯔꯦꯗꯅ ꯍꯥꯏꯔꯒ ꯂꯩꯕꯅꯤ꯫ ꯑꯗꯣꯝꯗ ꯌꯧꯔꯝꯕꯁꯨ ꯌꯥꯏꯗ꯫ ꯃꯁꯥꯒ ꯅꯨꯡꯉꯥꯏꯇꯕꯅꯤ꯫ ꯅꯣꯡ ꯐꯥꯗꯣꯛ ꯆꯠꯄꯗ ꯑꯩꯈꯣꯏꯅ ꯀꯣꯏꯊꯤ ꯊꯤꯗꯅ ꯀꯣꯏꯍꯨꯝ ꯍꯨꯝꯗꯅ ꯇꯧꯕꯤꯔꯔꯣꯏ ꯁꯤꯗ꯫ ꯏꯃꯥꯅ ꯂꯥꯛꯅꯤꯡꯕ ꯀꯥꯟꯗ ꯍꯦꯛ ꯂꯥꯛꯆꯔꯁꯤꯅꯤ꯫" "ꯑꯗꯨꯕꯨꯕ, ꯐꯖꯅ ꯅꯥꯠ ꯄꯨꯠ ꯇꯥꯅ ꯍꯥꯏꯔꯝꯂꯕꯗꯤ ꯐꯩꯗꯅ꯫ ꯑꯍꯜꯒ ꯑꯣꯏꯔꯛꯄꯅꯦ ꯑꯩꯈꯣꯏ ꯏꯃꯥꯁꯤꯕꯨ ꯄꯦꯡꯒ ꯆꯣꯏꯔꯛꯂꯕ꯭ꯔꯥ ꯈꯪꯗꯦꯅꯦ꯫" "ꯑꯗꯨꯝꯅꯁꯨ ꯍꯥꯏꯕꯤꯅꯨꯗ ꯃꯣꯏꯇꯥꯗ꯫ ꯏꯃꯥꯅ ꯃꯁꯥ ꯅꯨꯡꯉꯥꯏꯖꯗꯅꯕꯨ ꯍꯥꯏꯔꯕꯗꯤ ꯏꯃꯥꯅ ꯂꯩꯅꯤꯡꯕ ꯃꯐꯝꯗ ꯂꯩꯕꯗ ꯑꯀꯥꯏꯕ ꯂꯩꯇꯦ ꯀꯩꯅꯣ꯫" "ꯑꯣ, ꯐꯔꯦ, ꯐꯔꯦ꯫ ꯑꯗꯨꯅꯤꯅꯦ, ꯅꯪ ꯆꯥꯛꯇꯣ ꯂꯣꯏꯁꯤꯜꯂꯛꯂꯣ꯫ ꯑꯩꯅꯦ, ꯃꯌꯥꯏ ꯀꯥꯁꯤꯗ ꯐꯛꯇꯤ ꯊꯥꯔꯒ ꯉꯥꯏꯍꯥꯛꯇꯪ ꯍꯤꯞꯂꯨꯈꯤꯒꯦ꯫" "ꯍꯣꯏ, ꯍꯣꯏ, ꯐꯔꯦ꯫" ꯁꯨꯝꯅ ꯑꯌꯨꯛ ꯑꯗꯨꯒꯤ ꯆꯥꯛꯇꯨ ꯂꯣꯏꯁꯤꯜꯂꯦ ꯍꯥꯏꯔꯒ ꯃꯇꯩ ꯃꯅꯥꯎ ꯆꯥꯃꯤꯟꯅꯔꯤ꯫ ꯑꯗꯨꯕꯨ ꯃꯍꯥꯛ ꯎꯗ꯭ꯔꯤꯉꯩ ꯃꯍꯥꯛꯀꯤ ꯃꯇꯨꯡ ꯑꯗꯣꯝꯗ ꯃꯍꯥꯛꯀꯤ ꯂꯣꯏꯇꯥꯡꯅ ꯅꯣꯛꯂꯤꯕ ꯃꯤꯅꯣꯛ, ꯌꯦꯡꯂꯤꯕ ꯃꯤꯠꯌꯦꯡ ꯑꯍꯣꯡꯕ ꯀꯌꯥ ꯑꯁꯤꯗꯤ ꯃꯍꯥꯛ ꯀꯔꯤꯁꯨ ꯈꯪꯂꯝꯗꯦ, ꯎꯔꯝꯗꯦ꯫ ꯀꯔꯤꯕꯨ ꯊꯣꯛꯂꯒꯗꯧꯔꯤꯕ, ꯀꯔꯤꯕꯨ ꯇꯧꯔꯛꯀꯗꯧꯔꯤꯕ ꯈꯪꯕ ꯉꯝꯗꯦ꯫ ꯌꯨꯝ ꯑꯁꯤꯗ ꯃꯤ ꯑꯅꯤ ꯂꯩꯔꯤꯉꯩ ꯃꯇꯝꯗꯗꯤ ꯑꯁꯣꯟꯕ ꯑꯍꯜ ꯑꯗꯨꯗ ꯃꯤꯇꯥꯗꯨꯅꯇ ꯂꯩꯔꯝꯕꯅꯤ ꯂꯣꯏꯇꯥꯡꯒꯤ ꯃꯁꯥꯗ ꯆꯪꯂꯤꯕ ꯊꯋꯥꯏ ꯑꯁꯤꯅ꯫ ꯑꯗꯨꯕꯨ ꯑꯁꯣꯟꯕꯗꯨꯁꯨ ꯍꯥꯠꯈ꯭ꯔꯕꯅꯤꯅ ꯍꯧꯖꯤꯛ ꯀꯅꯥꯗꯨꯅ ꯃꯤꯇꯥꯔꯛꯀꯗꯧꯔꯤꯕ? ꯁꯦꯂꯨꯡꯕꯗ ꯃꯤꯇꯥꯔꯛꯄ ꯇꯥꯕꯅꯤ꯫ ꯅꯨꯡꯊꯤꯜ ꯑꯗꯨꯃ ꯃꯁꯥꯗꯨ ꯏꯇꯦꯛ ꯇꯦꯛꯏ ꯍꯥꯏꯗꯅ ꯁꯦꯂꯨꯡꯕ ꯃꯍꯥꯛꯀꯤ ꯐꯃꯨꯡ ꯑꯗꯨꯗ ꯍꯤꯞꯇꯨꯅ ꯂꯩꯔꯤ꯫ ꯑꯁꯣꯝꯗꯅ ꯅꯣꯡ ꯈꯔ ꯈꯔ ꯈꯤꯛꯄ ꯍꯧꯔꯛꯂꯕ ꯃꯇꯝ ꯑꯗꯨꯗ ꯂꯧꯈꯣꯡ ꯑꯆꯧꯕꯗꯨꯗ ꯃꯁꯥ ꯇꯥꯎꯈꯠꯂꯛꯄ ꯉꯝꯗꯈꯩ ꯑꯍꯜ ꯑꯣꯏꯔꯤꯕ ꯃꯍꯥꯛꯀꯤ ꯑꯁꯤꯕ ꯍꯛꯆꯥꯡꯗꯨ ꯂꯩꯈ꯭ꯔꯦ ꯏꯔꯣꯜ ꯅꯨꯡ ꯏꯅꯩ ꯃꯔꯛ ꯑꯗꯨꯗ꯫ ꯂꯧꯕꯨꯛ ꯂꯩꯒꯤ ꯃꯁꯥꯗꯨꯅ ꯎꯄ꯭ꯔꯥꯡ ꯎꯞꯂꯒ ꯑꯗꯨꯃꯛ ꯇꯥꯔꯒ ꯂꯩꯔꯤ꯫ ꯁꯨꯝꯅ ꯂꯩꯔꯤꯉꯩ ꯃꯇꯝ ꯑꯁꯤꯗ ꯂꯣꯏꯇꯥꯡ ꯃꯍꯥꯛꯀꯤ ꯅꯨꯄꯥꯅ ꯇꯨꯝꯂꯤꯕ ꯐꯃꯥꯡ ꯑꯗꯨꯗ ꯂꯦꯞꯂꯦ ꯍꯥꯏꯔꯒ ꯃꯍꯥꯛꯀꯤ ꯃꯄꯨꯔꯣꯏꯕꯁꯤꯕꯨ ꯃꯍꯥꯛ ꯀꯔꯤꯒꯨꯝꯕ ꯃꯑꯣꯡ ꯑꯃꯗ ꯃꯌꯥꯒ ꯀꯥꯊꯣꯛꯄ ꯃꯈꯩ ꯆꯥꯗꯣꯏꯈꯩ ꯌꯦꯡꯂꯤ꯫ ꯃꯃꯤꯠ ꯐꯠ ꯐꯪꯂꯛꯏ꯫ "ꯑꯦ, ꯅꯪꯗꯤ ꯀꯩꯗꯧꯔꯤꯕ? ꯅꯪꯁꯨ ꯍꯤꯞꯅꯤꯡꯉꯗꯤ ꯉꯥꯏꯍꯥꯛ ꯍꯤꯞꯄꯨ ꯂꯥꯎꯗꯅ꯫ ꯏꯁꯥꯁꯤ ꯏꯅꯨꯡ ꯅꯨꯡꯉꯥꯏꯇꯦꯅꯦ ꯅꯨꯄꯤ ꯅꯪꯕꯣ꯫ ꯏꯇꯥꯎ ꯏꯕꯣꯌꯥꯏꯒꯤ ꯃꯤꯁꯤꯗꯣ ꯃꯔꯩꯒꯗꯣ ꯁꯥꯡꯅ ꯇꯤꯡꯊꯣꯛꯂꯦ ꯍꯥꯏꯔꯒ, ꯉꯔꯥꯡꯒꯤ ꯏꯇꯥꯎ ꯆꯥꯎꯕꯤꯍꯜꯒꯤ ꯈꯨꯁꯤꯒꯗꯤ ꯃꯥꯟꯅꯗꯦ꯫ ꯃꯅꯝꯗꯤ ꯆꯞ ꯃꯥꯟꯅꯩ, ꯅꯝꯊꯤꯕꯗ ꯂꯣꯏꯔꯦ꯫ ꯑꯁ, ꯑꯗꯨ ꯃꯤꯠꯇ ꯑꯗꯨꯝ ꯎꯔꯒ ꯂꯩꯔꯦꯅꯦ꯫ ꯄꯥꯡꯊꯣꯔꯛꯄꯒ ꯅꯪ ꯑꯃꯨꯛ ꯂꯦꯞꯄꯒ ꯂꯩꯔꯝꯃꯤ꯫ ꯀꯌꯥꯗꯤ ꯃꯤꯍꯨꯜꯁꯦ ꯑꯥ ꯌꯧꯔꯨꯔꯦ꯫ ꯂꯥꯎ, ꯂꯥꯎ, ꯍꯤꯞꯄꯨ ꯂꯥꯎ꯫" "ꯃꯄꯥ, ꯑꯩ ꯍꯤꯞꯅꯤꯡꯗꯦꯗ꯫ ꯑꯗꯣ ꯃꯄꯥ, ꯑꯩꯈꯣꯏꯒꯤꯁꯨ ꯁꯤꯡꯁꯦ ꯂꯣꯏꯁꯤꯜꯂꯛꯀꯗꯧꯔꯦ꯫ ꯃꯅꯤꯡꯒꯤ ꯎꯃꯪꯗꯒꯤ ꯁꯤꯡ ꯈꯔ ꯆꯜꯍꯧꯕꯅ ꯐꯔꯣꯏꯗ꯭ꯔꯥ? ꯅꯣꯡꯖꯨ ꯄꯟꯊꯥ ꯂꯥꯛꯂꯕꯗꯤ ꯁꯤꯡꯁꯦ ꯋꯥꯠꯂꯒꯅꯤꯗ, ꯁꯤꯡꯗꯤ ꯂꯩꯔꯛꯇ꯭ꯔꯦ꯫" "ꯑꯁ, ꯃꯅꯤꯡꯒꯤ ꯎꯃꯪꯗꯣ ꯄꯜꯂꯛꯀꯅꯨꯗ ꯅꯨꯄꯤ꯫ ꯃꯗꯨꯒꯤ ꯎꯃꯪꯗꯨꯗ ꯆꯪꯂꯨꯕꯗꯒꯤꯅꯤꯅꯦ ꯏꯇꯥꯎ ꯑꯅꯤꯒꯤ ꯊꯋꯥꯏ ꯃꯥꯡꯈ꯭ꯔꯤꯕꯁꯦ꯫ ꯑꯩ ꯃꯗꯨꯗꯒ ꯆꯪꯕ ꯉꯝꯂꯣꯏꯀꯣ꯫" ꯃꯔꯝ ꯆꯥꯗꯅ ꯈꯪꯁꯥꯎ ꯁꯥꯎꯒꯠꯂꯛꯂꯒ ꯂꯣꯏꯇꯥꯡꯅ, "ꯑꯗꯨꯗꯤ ꯑꯩꯈꯣꯏ ꯆꯥꯛ ꯊꯣꯡꯗꯕꯤ ꯇꯣꯛꯂꯁꯤ ꯍꯥꯏꯔꯤꯕ꯭ꯔꯣ?" ꯃꯍꯥꯛꯀꯤ ꯅꯨꯄꯤꯗꯨꯗ ꯑꯉꯛꯄ ꯑꯃꯒ ꯂꯣꯏꯅꯅ ꯌꯦꯡꯂꯤ꯫ ꯂꯣꯏꯇꯥꯡ ꯑꯃꯨꯛꯀꯁꯨ ꯇꯞꯊꯅ, "ꯃꯣꯏꯇꯥꯗ, ꯑꯩ ꯌꯥꯎꯔꯤꯕꯁꯤꯗꯤ ꯀꯔꯤꯕꯨ ꯇꯧꯔꯨꯅꯤꯒꯦ? ꯃꯊꯟ ꯃꯊꯟꯇ ꯆꯪꯂꯨꯕꯗꯨꯗ ꯊꯣꯛꯄ ꯑꯣꯏꯔꯝꯒꯅꯤ꯫" "ꯑꯗꯨ ꯑꯣꯏꯔꯕꯁꯨ ꯑꯩ꯫" "ꯃꯣꯏꯇꯥꯗ, ꯑꯩꯅ ꯍꯥꯏꯔꯤꯕꯁꯤꯅꯤ, ꯁꯤꯡ ꯈꯔꯗꯤ ꯆꯜꯍꯧꯗꯕ ꯌꯥꯔꯣꯏ꯫" ꯁꯤ ꯍꯥꯏꯔꯒ ꯐꯦꯠ ꯂꯥꯎꯔꯒ ꯊꯣꯛꯈ꯭ꯔꯤ꯫ ꯀꯔꯤꯅꯣꯅꯦ ꯃꯁꯤꯒꯤ ꯅꯨꯄꯤꯁꯤꯕꯣ? ꯃꯥꯒꯤꯁꯤꯕꯨ ꯃꯑꯣꯡ ꯃꯔꯤꯜ ꯇꯥꯗꯕ ꯑꯃꯗꯤ ꯇꯧꯏꯁꯦ꯫ ꯁꯨꯝ ꯆꯝꯅ ꯂꯦꯝꯅꯗꯅ ꯂꯩꯕ ꯅꯨꯄꯤ ꯑꯁꯤꯁꯨ ꯅꯣꯡ ꯐꯥꯗꯣꯛ ꯁꯥꯎꯗꯣꯔꯛꯄꯗꯗꯤ ꯅꯥꯞ ꯌꯥꯝꯅ ꯆꯥꯗꯕ ꯖꯥꯠꯅꯤꯗ, ꯃꯔꯝ ꯆꯥꯗꯉꯩ ꯁꯥꯎꯔꯤꯕꯁꯤ꯫ ꯀꯥꯟꯅꯗꯦꯗ, ꯉꯥꯏꯍꯥꯛꯇꯪ ꯍꯤꯞꯀꯦ ꯍꯥꯏꯗꯅ ꯃꯃꯥꯏꯗꯣ ꯐꯛꯂꯥꯡꯂꯣꯝꯗ ꯑꯣꯟꯁꯤꯜꯂꯒ ꯈ꯭ꯔꯣꯛ ꯈ꯭ꯔꯣꯛ ꯅꯥꯀꯣꯡꯉꯩ ꯁꯦꯂꯨꯡꯕꯗꯤ ꯇꯨꯝꯂꯤ꯫ ꯁꯣꯝꯗꯅ ꯅꯣꯡꯅ ꯖꯝ ꯖꯝ ꯆꯨꯊꯔꯛꯂꯕ ꯃꯇꯝ ꯑꯁꯤꯗ ꯂꯣꯏꯇꯥꯡꯗꯤ ꯑꯉꯛꯄ ꯑꯃ ꯐꯟꯅ ꯃꯁꯝꯒꯗꯣ ꯏꯐꯥ ꯐꯥꯔꯦ ꯍꯥꯏꯔꯒ ꯗꯥꯔꯤ ꯑꯗꯨꯗ ꯐꯝꯂꯒ ꯖꯨꯔꯤ ꯃꯈꯥꯗ ꯃꯈꯣꯡ ꯌꯥꯟꯊꯔꯒ ꯃꯈꯣꯡꯗꯨ ꯐ꯭ꯔꯪ ꯐ꯭ꯔꯪ ꯀꯥꯎꯔꯒ ꯈꯤ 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 ꯅꯣꯛꯂꯤ꯫ ꯃꯝꯁꯤꯜꯂꯛꯂꯕꯅꯤ ꯄꯨꯡꯃꯝ, ꯅꯣꯡ ꯆꯨꯊꯔꯛꯂꯤꯕꯗꯨꯁꯨ ꯅꯣꯡ ꯃꯪꯕꯒꯤ ꯃꯝꯂꯤꯕꯅꯤ꯫ ꯑꯗꯨ ꯐꯥꯎꯕ ꯀꯔꯤꯁꯨ ꯇꯥꯈꯤꯗ꯭ꯔꯦ, ꯇꯨꯝꯈ꯭ꯔꯦ ꯁꯦꯂꯨꯡꯕꯗꯨꯗꯤ꯫ ꯌꯥꯆꯪꯂꯛꯄꯒꯤ ꯃꯇꯝ ꯑꯣꯏꯔꯛꯄ ꯃꯇꯝꯗ ꯅꯣꯡ ꯍꯥꯡꯈ꯭ꯔꯦ꯫ ꯅꯣꯡꯖꯥꯕꯤꯅ ꯆꯤꯡꯌꯥ ꯊꯦꯡꯕ ꯃꯈꯩ ꯉꯥꯡꯁꯪ ꯉꯥꯡꯉꯩ ꯊꯣꯛꯂꯤ꯫ ꯃꯇꯝ ꯑꯁꯤꯗ ꯁꯦꯂꯨꯡꯕꯁꯨ ꯉꯁꯥꯏ ꯃꯈꯩ ꯄꯣꯊꯥꯔꯨꯕꯗꯨ ꯍꯧꯒꯠꯂꯛꯂꯤ꯫ ꯑꯗꯨꯒ ꯃꯃꯥꯗꯨꯕꯨ ꯍꯧꯖꯤꯛ ꯂꯥꯛꯂꯕ ꯖꯥꯠꯂꯥ ꯍꯥꯏꯗꯅ ꯃꯃꯥꯒꯤ ꯀꯥꯗ ꯆꯪꯉꯒ ꯌꯦꯡꯉꯤ꯫ ꯍꯧꯖꯤꯛ ꯐꯥꯎꯕꯗꯤ ꯃꯃꯥꯗꯨ ꯂꯥꯛꯂꯝꯗ꯭ꯔꯤ꯫ ꯑꯩꯈꯣꯏ ꯏꯃꯥꯁꯦ ꯍꯧꯖꯤꯛ ꯐꯥꯎꯕ ꯂꯥꯛꯂꯝꯗ꯭ꯔꯤꯅꯦꯁꯦ꯫ ꯍꯅꯨ ꯍꯅꯨꯔꯒ ꯑꯩꯈꯣꯏ ꯏꯃꯥꯁꯤ ꯃꯄꯦꯡꯁꯤ ꯀꯟꯅ ꯁꯣꯏꯈꯠꯂꯛꯂꯤ꯫ ꯂꯣꯏꯇꯥꯡ! ꯂꯣꯏꯇꯥꯡ! ꯇꯥꯗꯦꯅꯦ ꯃꯁꯤꯕꯨ꯫ ꯀꯔꯥꯏꯗ ꯑꯃꯨꯛ ꯂꯩꯈ꯭ꯔꯕ ꯖꯥꯠꯅꯣ? ꯄ꯭ꯔꯞ ꯄ꯭ꯔꯞ ꯊꯣꯛꯂꯛꯏ꯫ ꯑꯦ, ꯂꯩꯇꯦꯅꯦ꯫ ꯀꯗꯥꯏꯗꯅꯣ ꯁꯤ ꯅꯨꯄꯤꯁꯤꯅ? ꯑꯩꯉꯣꯟꯗ ꯆꯠꯀꯦ ꯈꯣꯠꯀꯦꯁꯨ ꯍꯥꯏꯔꯝꯗꯅ꯫ ꯃꯅꯤꯡ ꯃꯌꯥ ꯀꯣꯏꯌꯦꯡ ꯌꯦꯡꯉꯤ, ꯂꯩꯇꯦ꯫ ꯃꯃꯥꯡꯒꯤ ꯃꯇꯧꯒꯨꯝ ꯃꯃꯥꯡ ꯁꯪꯗ ꯃꯈꯣꯡ ꯍꯥꯝꯊꯗꯅ ꯑꯃꯨꯛ ꯂꯩꯔꯝꯗꯅꯀꯣ, ꯑꯃꯥꯡ ꯁꯪꯗꯨꯗ ꯌꯦꯡꯂꯨꯕꯗꯁꯨ ꯂꯩꯇꯦ꯫ ꯊꯣꯡꯒꯥꯜꯂꯣꯝꯗꯁꯨ ꯊꯣꯛꯂꯛꯏ, ꯂꯩꯇꯦ꯫ ꯃꯝꯗꯤ ꯃꯝꯁꯤꯜꯂꯛꯀꯗꯧꯔꯦ꯫ ꯅꯠꯇ꯭ꯔꯒꯅ ꯑꯩꯉꯣꯟꯗ ꯉꯁꯥꯏ ꯍꯥꯏꯔꯝꯕꯗ ꯑꯩꯅ ꯇꯨꯝꯂꯤꯉꯩꯗ ꯇꯥꯗ꯭ꯔꯕ ꯖꯥꯠꯂꯣ? ꯃꯁꯤ ꯅꯨꯄꯤꯁꯤꯅ ꯇꯧꯊꯣꯔꯛꯄꯁꯦ ꯅꯥꯕ ꯑꯃ ꯏꯆꯥ ꯆꯥꯔꯛꯇ꯭ꯔꯤ ꯍꯟꯗꯛꯁꯤ꯫ ꯑꯁ, ꯑꯩꯁꯨ ꯀꯥꯟꯅꯗꯦꯗ, ꯃꯥꯡꯒꯣꯜꯗ ꯑꯣꯏꯅ ꯐꯝꯃꯒ ꯉꯥꯏꯒꯦꯗ꯫ ꯂꯣꯏꯇꯥꯡꯗꯤ ꯑꯁꯣꯝꯗ ꯁꯨꯛꯂꯕ ꯃꯝꯂꯔꯕ ꯑꯀꯤꯕꯅ ꯄꯤꯛ ꯊꯜꯂꯔꯕ ꯎꯃꯪ ꯑꯗꯨꯗ ꯎꯖꯥꯎꯔꯦꯜ ꯑꯃꯒꯤ ꯃꯈꯣꯡꯗ ꯂꯦꯞꯂꯦ ꯍꯥꯏꯔꯒ ꯃꯍꯥꯛ ꯎꯇꯣꯜ ꯇꯝꯅ ꯌꯦꯡꯈꯠꯂꯒ ꯂꯩꯔꯤ꯫ ꯃꯇꯝ ꯑꯁꯤꯗ ꯃꯍꯥꯛꯀꯤ ꯑꯀꯣꯏꯕꯗ ꯃꯨꯁꯤꯟ ꯃꯨꯁꯤꯟ ꯃꯨꯔꯕ, ꯐꯤꯕꯝ ꯃꯑꯣꯡ ꯃꯔꯤꯜ ꯇꯥꯗ꯭ꯔꯕ ꯂꯥꯏ ꯐꯠꯇꯕ ꯀꯌꯥꯁꯨ ꯉꯔꯪ ꯉꯔꯪ ꯉꯪꯅꯔꯒ ꯂꯩꯔꯤ꯫ ꯂꯣꯏꯇꯥꯡꯒꯤ ꯃꯁꯥ ꯑꯁꯤꯗ ꯇꯣꯡꯂꯝꯕ ꯇꯣꯡꯁꯥꯗꯨꯁꯨ ꯐꯜ ꯂꯥꯎꯅ ꯆꯣꯡꯊꯣꯛꯈ꯭ꯔꯦ꯫ ꯑꯗꯨꯒ ꯎꯖꯥꯎ ꯎꯔꯦꯜꯗꯨꯒꯤ ꯃꯁꯥ ꯑꯃꯗ ꯅꯞꯇꯨꯅ ꯂꯩꯈ꯭ꯔꯦ꯫ ꯍꯦꯛ ꯆꯣꯡꯊꯣꯛꯈꯤꯕꯒ ꯂꯣꯏꯇꯥꯡꯁꯨ ꯃꯁꯥꯗꯣ ꯄꯗ꯭ꯔꯥꯛ ꯄꯗ꯭ꯔꯥꯛ ꯇꯥꯅ ꯂꯩꯃꯥꯏꯗꯨꯗ ꯍꯪ ꯌꯥꯎꯗ꯭ꯔꯒꯨꯝ ꯇꯥꯔꯒ ꯋꯥꯈꯜ ꯃꯥꯡꯈ꯭ꯔꯦ꯫ ꯑꯀꯤꯕ ꯐꯪꯂꯕ ꯇꯣꯡꯁꯥ ꯍꯥꯏꯔꯤꯕ ꯈꯣꯌꯨꯝ ꯐꯠꯇꯕꯁꯤꯅ ꯑꯀꯣꯏꯕꯗꯨꯗ ꯂꯩꯔꯤꯕ ꯇꯤꯟꯃꯨ ꯂꯩꯃꯨ ꯃꯌꯥꯝ ꯑꯗꯨꯗ ꯑꯀꯤꯕ ꯈꯣꯟꯖꯦꯜ ꯑꯃꯗ ꯉꯔꯪ ꯉꯔꯪ ꯉꯪꯅ ꯋꯥꯍꯩ ꯀꯌꯥ ꯃꯈꯣꯏꯒꯤ ꯈꯪꯅꯕꯤ ꯂꯣꯟꯗꯥꯗ ꯍꯥꯏꯔꯤ꯫ ꯃꯗꯨꯗꯒꯤ ꯈꯪꯍꯧꯗꯅ ꯇꯤꯟꯃꯨ ꯂꯩꯃꯨ ꯃꯌꯥꯝꯗꯣ ꯖꯔ ꯖꯔ ꯑꯀꯣꯏꯕꯗꯨꯗꯒꯤ ꯆꯥꯏꯊꯣꯛꯅꯈ꯭ꯔꯦ, ꯑꯗꯨꯒ ꯃꯐꯝ ꯈꯪꯗꯅ ꯃꯥꯡꯈ꯭ꯔꯦ꯫ ꯃꯗꯨꯒꯤ ꯃꯇꯨꯡꯗ ꯃꯍꯥꯛꯅ ꯇꯣꯡꯂꯤꯕ ꯎꯖꯥꯎ ꯎꯔꯦꯜꯗꯨꯕꯨ ꯄ꯭ꯔꯦꯛ ꯄ꯭ꯔꯦꯛ ꯇꯦꯛꯊꯔꯛꯇꯨꯅ ꯂꯣꯏꯇꯥꯡꯅ ꯍꯤꯛ ꯍꯤꯞꯂꯤꯕꯗꯨꯒꯤ ꯅꯥꯀꯜꯗ ꯕꯣꯝ ꯂꯥꯎꯅ ꯇꯥꯈꯤ꯫ ꯂꯣꯏꯇꯥꯡ ꯃꯁꯥꯗ ꯊꯪꯅꯕ ꯃꯤꯀꯨꯞꯇ ꯐꯜ ꯂꯥꯎꯅ ꯇꯣꯡꯁꯥꯗꯨꯅ ꯆꯣꯡꯁꯤꯟꯈ꯭ꯔꯦ꯫ ꯃꯃꯤꯠ ꯄꯥꯡꯊꯣꯔꯛꯏ, ꯈꯤꯈꯤ ꯅꯣꯛꯂꯒ ꯐꯨꯛ ꯂꯥꯎꯅ ꯍꯧꯒꯠꯂꯛꯈꯤ꯫ ꯅꯥꯀꯜ ꯑꯃꯔꯣꯝꯗꯅ ꯀꯝꯗꯧꯔꯤ? ꯈꯥꯛ ꯂꯥꯎꯔꯕ ꯃꯔꯛ ꯑꯗꯨꯗ ꯃꯁꯥꯗꯨ ꯑꯀꯤꯕ, ꯅꯨꯡꯉꯥꯏꯕ, ꯍꯔꯥꯎꯕ ꯍꯥꯏꯕꯗꯨ ꯄꯨꯝꯅꯃꯛ ꯊꯥꯗꯣꯛꯂꯗꯨꯅ ꯕꯣꯠꯆꯧ ꯃꯍꯥꯛꯀꯤ ꯃꯜꯂꯔꯕ ꯀꯣꯛꯐꯥꯏ ꯀꯥꯔꯕ ꯂꯩꯀ꯭ꯔꯛ ꯆꯠꯂꯕ ꯃꯪꯒꯣꯜ ꯎꯈꯣꯡ ꯇꯦꯟ ꯑꯗꯨꯗ ꯉꯥꯏꯔꯒ ꯈꯤ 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 ꯃꯊꯟꯇ ꯅꯣꯛꯂꯤ꯫ ꯃꯀꯣꯛꯀꯁꯨ ꯑꯃꯨꯛ ꯃꯨꯛ ꯈꯣꯠꯂꯒ, "ꯏꯆꯥ ꯊꯣꯏꯕꯤ, ꯏꯆꯥ ꯊꯣꯏꯕꯤ, ꯈꯤ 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 ꯈꯤ" ꯍꯥꯏꯗꯨꯅ ꯅꯣꯛꯂꯤ꯫ ꯕꯣꯠꯆꯧ ꯍꯧꯖꯤꯛꯇꯤ ꯃꯊꯟꯇ ꯅꯥꯏꯇꯣꯝ ꯇꯥꯕ ꯄꯨꯟꯁꯤ ꯍꯥꯏꯕꯗꯨ ꯑꯣꯏꯕꯗ ꯅꯠꯇꯅ ꯋꯥꯈꯜ ꯃꯄꯨꯡ ꯐꯥꯅ ꯉꯥꯎꯕ ꯍꯥꯏꯕꯗꯨ ꯑꯣꯏꯔꯕꯅꯤ꯫ ꯆꯍꯤ ꯑꯁꯨꯛ ꯌꯥꯝꯅ ꯌꯥꯝꯂꯔꯕꯁꯦ ꯃꯌꯣꯛꯅꯕꯤ ꯑꯃꯥꯏꯕꯤ ꯇꯝꯐꯥꯒꯤ ꯃꯅꯥꯛꯇ ꯂꯥꯛꯇꯅ ꯃꯆꯥꯅꯨꯄꯤꯒꯤ ꯋꯥꯁꯨ ꯅꯣꯡꯃꯇ ꯍꯪꯂꯗ꯭ꯔꯦ꯫ "ꯏꯆꯥ ꯊꯣꯏꯕꯤ, ꯏꯆꯥ ꯇꯣꯝꯕꯤ" ꯍꯥꯏꯕ ꯋꯥꯍꯩꯁꯤꯗꯤ ꯑꯉꯥꯎꯕꯅꯤꯅ ꯃꯊꯟꯇ ꯄꯨꯡꯁꯣꯟꯗ ꯁꯣꯜꯂꯤ꯫ ꯃꯇꯝ ꯑꯁꯤꯗ ꯈꯪꯍꯧꯗꯅ ꯃꯍꯥꯛꯀꯤ ꯃꯁꯥꯗ ꯀꯔꯤꯒꯨꯝꯕ ꯏꯊꯤꯜ ꯑꯃ ꯐꯥꯎꯕꯒꯨꯝ ꯇꯧꯏ꯫ ꯃꯗꯨꯗꯒꯤ ꯕꯣꯠꯆꯧ ꯍꯜ ꯂꯥꯎꯅ ꯃꯪꯒꯣꯜꯗꯨꯗꯒꯤ ꯁꯨꯃꯥꯡꯗ ꯆꯣꯡꯊꯔꯛꯂꯒ ꯅꯣꯡꯖꯥꯕꯤꯁꯤꯡ ꯅꯣꯡꯆꯨꯞ ꯃꯥꯏꯀꯩꯗ ꯊꯣꯔꯛꯂꯤꯕꯗꯨꯕꯨ ꯌꯦꯡ꯫ ꯃꯗꯨꯗꯒꯤ ꯍꯧ ꯊꯥ ꯃꯈꯩ ꯇꯨꯛ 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 ꯃꯅꯤꯡ ꯑꯗꯣꯝꯗ ꯆꯦꯜꯂꯛꯂꯤ꯫ ꯀꯗꯥꯏꯋꯥꯏꯗꯅꯣ ꯃꯥꯅ ꯆꯦꯜꯂꯛꯂꯤꯕ? ꯃꯅꯤꯡ ꯎꯃꯪ ꯑꯁꯣꯝꯗꯅꯤ꯫ ꯃꯅꯤꯡ ꯎꯃꯪ ꯌꯧꯔꯝꯗꯥꯏꯗꯨꯗ ꯂꯃꯥꯡ ꯑꯗꯨꯗꯤ ꯂꯦꯞꯂꯤ ꯍꯥꯏꯔꯒ ꯃꯍꯥꯛ ꯃꯤꯠꯌꯦꯡ ꯑꯃꯗ ꯌꯦꯡꯂꯤ꯫ ꯎꯔꯤ꯫ ꯁꯥꯡꯂꯔꯕ ꯆꯥꯎꯔꯔꯕ ꯎꯖꯥꯎ ꯎꯔꯦꯜꯗꯨ ꯃꯔꯦꯡꯕꯥꯜꯗꯨꯗ ꯍꯥꯞꯂꯤ ꯍꯥꯏꯔꯒ ꯅꯨꯄꯤ ꯑꯃꯅ ꯃꯁꯝ ꯏꯐꯥ ꯐꯥ ꯃꯈꯩ ꯄꯨꯔꯒ ꯀꯦꯀ꯭ꯔꯨ ꯈꯨꯜ ꯇꯝꯅ ꯆꯠꯈ꯭ꯔꯤꯕꯗꯨ꯫ "ꯏ, ꯏ, ꯏꯆꯥ ꯊꯣꯏꯕꯤ, ꯏꯆꯥ ꯊꯣꯏꯕꯤ, ꯏ, ꯏ" ꯍꯥꯏꯗꯨꯅ ꯁꯣꯜꯂꯝꯂꯒ ꯃꯌꯨꯝꯂꯣꯝꯗ ꯑꯃꯨꯛ ꯕꯣꯠꯆꯧ ꯆꯦꯟꯁꯤꯟꯈꯤ꯫ ꯀꯔꯤꯅꯣ ꯃꯍꯥꯛꯀꯤ ꯃꯁꯥꯗ ꯐꯥꯎꯔꯤꯕ? ꯃꯍꯥꯛꯇꯤ ꯃꯃꯥꯡꯒꯤ ꯃꯇꯝꯗꯒꯤ ꯑꯗꯨꯃꯛ ꯃꯅꯤꯡꯒꯤ ꯎꯃꯪꯗ ꯎ ꯌꯥꯟꯗꯨꯅ ꯆꯥꯔꯝꯕ ꯃꯤꯑꯣꯏ ꯑꯃꯈꯛ꯫ ꯑꯗꯨꯕꯨ ꯅꯣꯡꯃꯇ ꯃꯍꯥꯛ ꯐꯠꯇꯕ ꯈꯣꯌꯨꯝ ꯂꯥꯏꯅ ꯌꯦꯜꯂꯛꯈꯤꯗꯦ꯫ ꯍꯥꯏꯅꯕꯗꯨ ꯆꯨꯝꯕ ꯖꯥꯠꯅꯤ, ꯑꯍꯜ ꯂꯃꯟꯅ ꯉꯥꯡꯅꯕꯗꯨ꯫ ꯋꯥꯈꯜ ꯇꯥꯗ꯭ꯔꯕ, ꯃꯤꯒ ꯃꯤꯃꯥꯟꯅꯗ꯭ꯔꯕ, ꯋꯥꯈꯜ ꯆꯣꯏꯔꯕ ꯃꯤꯑꯣꯏꯁꯤꯡꯗꯤ ꯂꯥꯏꯅ ꯆꯥꯜꯂꯤ꯫ ꯂꯥꯏ ꯑꯐꯕꯅꯁꯨ ꯐꯠꯇꯕꯅꯁꯨ ꯃꯈꯣꯏꯗ ꯌꯦꯠꯄ ꯉꯝꯗꯦ ꯍꯥꯏꯕꯗꯨ ꯆꯨꯝꯂꯤꯕ ꯖꯥꯠꯂꯥ? ꯕꯣꯆꯧ ꯑꯉꯥꯎꯕꯗꯣ ꯌꯨꯝꯗ ꯑꯃꯨꯛ ꯃꯌꯨꯝ ꯀꯣꯛꯐꯥꯏ ꯀꯥꯕꯗꯨꯗ ꯑꯃꯨꯛ ꯆꯦꯟꯁꯤꯟꯈ꯭ꯔꯦ꯫ ꯁꯣꯝꯗꯅ ꯁꯦꯂꯨꯡꯕꯅ ꯋꯥꯈꯜ ꯃꯪꯗꯅ ꯃꯍꯥꯛ ꯃꯥꯡꯒꯣꯜꯗꯨꯗ ꯂꯩꯔꯤꯉꯩꯗ ꯕꯣꯝ ꯂꯥꯎꯕ ꯑꯍꯧꯕ ꯈꯣꯟꯖꯦꯜ ꯑꯃꯈꯛ ꯃꯈꯣꯏꯒꯤ ꯈꯥ ꯊꯪꯕ ꯌꯦꯅꯈꯥꯗꯨꯗ ꯇꯥꯈꯤ꯫ ꯄ꯭ꯔꯣꯛ ꯆꯦꯟꯊꯣꯔꯛꯏ꯫ ꯎꯔꯦ, ꯆꯥꯎꯔꯕ ꯎꯖꯥꯎ ꯎꯔꯦ꯫ ꯃꯁꯥ ꯃꯔꯦꯜꯗꯤ ꯑꯝꯇ ꯌꯥꯎꯗꯈꯩ ꯃꯈꯣꯡꯗꯒꯤꯅ ꯃꯇꯣꯜ ꯐꯥꯎꯕ ꯁꯥꯡꯇ꯭ꯔꯣꯡ ꯁꯥꯡꯕ ꯌꯦꯅꯈꯥꯗꯨꯗ ꯊꯝꯂꯤꯕ꯫ ꯀꯔꯤꯅꯣ? ꯀꯗꯥꯏꯗꯒꯤꯅꯣ ꯁꯤꯗꯤ? ꯀꯧꯏꯂꯤꯌꯥ ꯄꯥꯝꯕꯤꯅꯤꯅ ꯁꯤꯗꯤ꯫ ꯀꯌꯥꯗ ꯆꯥꯎꯈ꯭ꯔꯕꯅꯣ ꯃꯤ ꯑꯃ ꯑꯣꯟꯕ ꯊꯨꯡꯂꯣꯏꯗꯕꯁꯤꯕꯣ? ꯀꯔꯤꯅꯣ ꯁꯤꯕꯣ? ꯑꯩꯈꯣꯏꯒꯤ ꯏꯪꯈꯣꯜꯗꯁꯨ ꯍꯧꯗꯦ꯫ ꯁꯨꯝꯅ ꯂꯩꯔꯤꯉꯩ ꯃꯥꯡꯒꯣꯜ ꯑꯁꯣꯝꯗꯒꯤ, "ꯃꯣꯏ ꯇꯥꯗ, ꯃꯣꯏ ꯇꯥꯗ" ꯍꯥꯏꯗꯅ ꯀꯧꯔꯛꯏ꯫ ꯄ꯭ꯔꯣꯞ ꯆꯦꯟꯁꯤꯜꯂꯛꯏ꯫ ꯃꯍꯥꯛꯀꯤ ꯅꯨꯄꯤꯗꯣ ꯍꯨꯃꯥꯡ ꯑꯅꯞꯄꯤꯒ ꯀꯥꯈꯩ ꯏꯁꯤꯡ ꯈꯨꯖꯥꯏ ꯑꯃ ꯄꯨꯊꯣꯔꯛꯂꯦ꯫ "ꯃꯣꯏ ꯇꯥꯗ, ꯁꯦ, ꯏꯁꯤꯡꯁꯦ ꯈꯔ ꯊꯛꯆꯤꯟꯕꯤꯌꯨ꯫" ꯏꯁꯤꯡ ꯈꯧꯔꯥꯡꯗꯨꯅ ꯂꯩꯔꯝꯕꯅꯤꯀꯣ ꯁꯦꯂꯨꯡꯕꯁꯨ꯫ ꯃꯍꯥꯛꯀꯤ ꯅꯨꯄꯤꯗꯨꯗ ꯉꯛꯅ ꯌꯦꯡꯂꯤ ꯃꯌꯥ ꯀꯥꯈꯩ꯫ ꯏꯁꯤꯡꯗꯣ ꯃꯈꯨꯠ ꯑꯗꯨꯅ ꯄꯥꯏꯔꯒ ꯒ꯭ꯔꯨ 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 ꯆꯤꯡꯂꯤ ꯍꯥꯏꯔꯒ, "ꯅꯪꯗꯤ ꯉꯁꯥꯏ ꯃꯈꯩ ꯀꯗꯥꯏ ꯆꯠꯂꯨꯕ? ꯑꯗꯨꯒ ꯃꯈꯥ ꯊꯪꯕ ꯌꯦꯅꯈꯥꯁꯤꯗ ꯂꯩꯔꯤꯕ ꯎꯖꯥꯎ ꯎꯔꯦꯜꯁꯤꯅ ꯀꯅꯥꯅ ꯄꯨꯔꯛꯂꯤꯕ, ꯀꯅꯥꯅ ꯊꯝꯂꯝꯂꯤꯕ?" "ꯃꯣꯏ ꯇꯥꯗꯅ ꯌꯥꯕꯤꯗꯕꯗꯨꯗ ꯅꯅꯥꯎ ꯑꯣꯏꯕꯤ ꯑꯩꯅ ꯆꯟꯖꯔꯨꯕꯅꯤ ꯀꯩꯅꯣ ꯃꯅꯤꯡꯒꯤ ꯎꯃꯪꯗꯒꯤ꯫" "ꯍꯥ? ꯀꯔꯤ ꯍꯥꯏꯕ?" ꯃꯈꯣꯡꯗꯣ ꯃꯅꯤꯡꯗ ꯈꯣꯡ ꯈꯣꯡ ꯈꯔ ꯍꯜꯂꯤ꯫ "ꯌꯥꯔꯦ ꯏꯕꯨꯡꯉꯣ, ꯉꯥꯛꯄꯤꯔꯒꯅꯨ꯫ ꯑꯩꯅ ꯉꯝꯕꯣꯏ ꯉꯝꯗꯕꯣꯏ ꯇꯧꯔꯒ ꯊꯥꯡꯂꯒ ꯄꯨꯔꯛꯂꯤꯕꯅꯤ꯫" ꯉꯛꯈ꯭ꯔꯦ ꯁꯦꯂꯨꯡꯕ, ꯑꯉꯛꯄ ꯄꯥꯈꯠꯄ ꯊꯥꯖꯗꯕꯅ ꯑꯃꯨꯛꯇꯣꯏꯕ ꯉꯥꯛ ꯊꯟꯈ꯭ꯔꯦ꯫ "ꯌꯥꯔꯦ, ꯈꯨꯖꯥꯏꯗꯣ ꯄꯤꯔꯛꯑꯣ꯫" ꯈꯨꯖꯥꯏꯗꯣ ꯇꯥ ꯄꯥꯏꯔꯦ ꯍꯥꯏꯔꯒ ꯏꯃꯨꯡꯗ ꯄ꯭ꯔꯞ ꯄ꯭ꯔꯞ ꯆꯪꯈ꯭ꯔꯦ꯫ ꯁꯦꯂꯨꯡꯕ ꯍꯧꯖꯤꯛꯇꯗ ꯀꯣꯛꯆꯥꯎꯕꯤ ꯀꯥꯅ ꯃꯍꯥꯛ ꯃꯃꯥꯅ ꯍꯥꯏꯔꯝꯈꯤꯕꯗꯨ ꯅꯤꯡꯁꯤꯡꯂꯛꯏ꯫ "ꯏꯕꯨꯡꯉꯣ, ꯏꯃꯧ ꯅꯨꯄꯤꯁꯦ ꯀꯔꯤꯒꯨꯝꯕ ꯑꯃ ꯇꯧꯏ꯫ ꯅꯪ ꯏꯃꯧ ꯅꯨꯄꯤꯁꯤꯗꯤ ꯐꯖꯅ ꯑꯃꯨꯛꯇꯪꯗꯤ ꯑꯃꯥꯏꯕ ꯋꯥꯏꯊꯧꯗ ꯌꯦꯡꯊꯣꯛꯍꯟꯅꯤꯡꯏ" ꯍꯥꯏꯔꯝꯈꯤꯕ꯫ ꯆꯞ ꯌꯨꯡꯅ ꯈꯟꯈ꯭ꯔꯦ, ꯑꯃꯥꯏꯕ ꯋꯥꯏꯊꯧꯒꯤ ꯃꯅꯥꯛꯇ ꯄꯨꯔꯒ ꯃꯍꯥꯛꯀꯤ ꯅꯨꯄꯤꯁꯤ ꯌꯦꯡꯊꯣꯛꯍꯜꯂꯒꯦ ꯍꯥꯏꯗꯨꯅ ꯏꯃꯨꯡꯗ ꯆꯪꯂꯛꯏ꯫ ꯑꯗꯨꯒ ꯃꯍꯥꯛꯀꯤ ꯐꯃꯨꯡꯗꯨꯗ ꯇꯨꯃꯤꯟꯅ ꯐꯝꯂꯒ ꯂꯩꯔꯤꯗꯣ꯫ ꯃꯄꯨꯡ ꯐꯥꯅ ꯃꯝꯁꯤꯟꯈ꯭ꯔꯦ, ꯅꯨꯃꯤꯗꯥꯡ ꯑꯣꯏꯁꯤꯟꯈ꯭ꯔꯦ ꯍꯧꯖꯤꯛꯇꯤ꯫ ꯃꯇꯝ ꯑꯁꯤꯗ ꯃꯍꯥꯛꯀꯤ ꯅꯨꯄꯤꯁꯨ ꯆꯪꯉꯛꯂꯦ ꯍꯥꯏꯔꯒ ꯐꯃꯨꯡꯗ ꯐꯜ ꯂꯥꯎꯅ ꯆꯣꯡꯈꯠꯈ꯭ꯔꯦ꯫ ꯑꯗꯨꯒ ꯐꯩꯖꯨꯞ ꯁꯨꯞꯂꯒ ꯇꯨꯝꯃꯒ ꯂꯩꯈꯤ꯫ ꯁꯦꯂꯨꯡꯕꯅ, "ꯂꯣꯏꯇꯥꯡ, ꯂꯣꯏꯇꯥꯡ꯫" "ꯀꯔꯤ ꯍꯥꯏꯕꯅꯣ? ꯑꯩ ꯉꯥꯏꯍꯥꯛꯇꯪ ꯇꯨꯝꯒꯦ꯫" "ꯑꯩꯁꯦ ꯏꯁꯥꯁꯨ ꯀꯌꯥ ꯅꯨꯡꯉꯥꯏꯇꯦ꯫ ꯑꯩꯒ ꯂꯣꯏꯅ ꯇꯤꯟꯅꯔꯝꯕꯁꯤꯡꯁꯨ ꯂꯣꯏꯅꯃꯛ ꯂꯩꯈꯤꯗ꯭ꯔꯦ꯫ ꯍꯌꯦꯡꯗꯤꯅꯦ, ꯑꯌꯨꯛ ꯉꯟꯇꯥꯗ ꯑꯃꯨꯛꯇꯪ ꯑꯃꯥꯏꯕ ꯋꯥꯏꯊꯧ ꯄꯜꯂꯛꯄꯒ ꯂꯣꯏꯇꯥꯡ ꯐꯨꯛ ꯍꯧꯒꯠꯂꯒ ꯃꯃꯤꯠ ꯈꯥꯅ ꯁꯤꯂꯨꯡꯕꯗ ꯌꯦꯡꯉꯤ꯫ ꯁꯤꯂꯨꯡꯕ ꯈꯪꯄ꯭ꯔꯦꯛ ꯈꯪꯉꯤ꯫ "ꯀꯩꯗꯧꯔꯒꯦ ꯅꯪꯅ ꯌꯦꯡꯉꯛꯂꯤꯕꯗꯨꯕꯣ?" "ꯑꯩ ꯏꯁꯥꯁꯦ ꯅꯨꯡꯉꯥꯏꯇꯦ, ꯃꯥꯏꯕꯗ ꯑꯃꯨꯛꯇꯪ ꯌꯦꯡꯂꯨꯁꯤ ꯍꯥꯏꯕꯅꯤ꯫" ꯃꯃꯤꯠ ꯈꯥꯅ ꯌꯦꯡꯉꯤ, ꯋꯥꯍꯩ ꯑꯃꯠꯇ ꯍꯥꯏꯔꯛꯇꯦ꯫ ꯁꯦꯂꯨꯡꯕꯅ, "ꯑꯩ ꯏꯁꯥꯁꯦ ꯅꯨꯡꯉꯥꯏꯇꯦ ꯍꯥꯏꯔꯒ ꯅꯪꯅ ꯑꯩꯉꯣꯟꯗ ꯑꯃꯨꯛ, ꯉꯥꯏꯈꯣꯅꯦ ꯂꯣꯏꯇꯥꯡ, ꯅꯪꯕꯨ ꯑꯩꯕꯨ ꯀꯔꯤꯁꯨ ꯅꯨꯡꯁꯤꯕ ꯐꯥꯎꯗ꯭ꯔꯕ꯭ꯔꯥ? ꯍꯟꯗꯛꯇꯤ ꯅꯪꯒꯤ ꯅꯐꯝꯗꯒꯤ ꯑꯍꯣꯡꯕ ꯀꯌꯥ ꯑꯩꯅꯁꯨ ꯎꯕ ꯐꯪꯏ꯫ ꯍꯥꯏꯌꯨ, ꯑꯩꯁꯤ ꯅꯪ ꯀꯔꯤꯁꯨ ꯅꯨꯡꯁꯤꯗ꯭ꯔꯕ꯭ꯔꯥ?" ꯂꯣꯏꯇꯥꯡ ꯅꯤꯡꯁꯥ ꯁꯣꯔ ꯑꯃ ꯍꯣꯟꯇꯣꯛꯂꯒ, "ꯀꯔꯤꯒꯤ ꯅꯨꯡꯁꯤꯔꯣꯏꯗꯣꯔꯤꯕꯅꯣ? ꯑꯩ ꯇꯥ ꯁꯦꯂꯨꯡꯕꯕꯨ ꯊꯃꯣꯏ ꯁꯦꯡꯅ ꯅꯨꯡꯁꯤꯗꯨꯅ ꯅꯍꯥꯛꯀꯤ ꯅꯇꯨꯡ ꯏꯜꯂꯛꯈꯤꯕ ꯅꯠꯇ꯭ꯔꯥ? ꯍꯣꯏ, ꯌꯥꯏ, ꯅꯪꯅ ꯆꯠꯂꯨꯁꯤ ꯍꯥꯏꯔꯕꯕꯨꯗꯤ ꯆꯠꯂꯨꯕ ꯌꯥꯏ꯫ ꯑꯗꯨꯕꯨ ꯑꯩꯗꯤ ꯆꯠꯄ ꯇꯜꯂꯤ꯫ ꯅꯍꯥꯛ ꯑꯗꯨꯝ ꯆꯠꯄꯤꯔꯨꯔꯣ, ꯑꯩ ꯌꯨꯝ ꯁꯪꯂꯝꯂꯒꯦ꯫" ꯁꯦꯂꯨꯡꯕꯅꯗꯤ ꯃꯍꯥꯛꯀꯤ ꯃꯁꯥ ꯅꯨꯡꯉꯥꯏꯇꯦ ꯍꯥꯏꯖꯤꯜꯂꯒ ꯃꯍꯥꯛꯀꯤ ꯅꯨꯄꯤꯁꯤ ꯄꯨꯔꯒ ꯌꯦꯡꯍꯟꯒꯦꯗꯅ ꯈꯟꯕꯅꯤ꯫ ꯑꯗꯨꯕꯨ ꯃꯍꯥꯛꯀꯤ ꯅꯨꯄꯤꯅ ꯍꯥꯏꯗꯣꯔꯛꯂꯤꯕ ꯋꯥꯁꯤꯗ ꯈꯪꯂꯤ, ꯀꯔꯤꯒꯨꯝꯕ ꯑꯃꯗꯤ ꯁꯨꯡꯁꯣꯏ ꯁꯣꯏꯗꯅ ꯃꯍꯥꯛꯀꯤ ꯅꯨꯄꯤꯁꯤꯗ ꯂꯩꯔꯤ ꯍꯥꯏꯕꯗꯨ꯫ "ꯂꯣꯏꯇꯥꯡ, ꯅꯪꯒꯤ ꯅꯄꯥꯡꯒꯜꯗꯨꯒ ꯁꯥꯃꯨ 10ꯅ ꯄꯨꯔ ꯐꯥꯎꯕ ꯂꯨꯝꯒꯗꯕ ꯆꯥꯎꯔꯕ ꯀꯧꯕꯤꯂꯤꯌꯥ ꯄꯥꯝꯕꯤꯁꯤꯕꯨ ꯏꯁꯥꯡ ꯁꯥꯡꯕ ꯃꯈꯩ ꯄꯨꯔꯒ ꯂꯥꯛꯂꯤ ꯍꯥꯏꯔꯤꯕꯁꯤꯕꯨ, ꯃꯁꯤꯕꯨ ꯊꯥꯖꯕ ꯌꯥꯔꯤꯕ꯭ꯔꯣ? ꯍꯥꯏꯌꯨ, ꯅꯪꯅ ꯑꯩꯕꯨ ꯊꯃꯣꯏ ꯁꯦꯡꯅ ꯅꯨꯡꯁꯤꯔꯕꯗꯤ ꯅꯪꯒꯤ ꯅꯁꯥꯁꯤꯗ ꯂꯩꯔꯤꯕ ꯄꯣꯠꯁꯛꯇꯨ ꯀꯔꯤꯅꯣ? ꯍꯥꯏꯌꯨ, ꯅꯪꯒꯤ ꯅꯁꯥꯗꯨꯗ ꯂꯩꯔꯤꯕ ꯄꯣꯠꯁꯛꯇꯨ ꯀꯔꯤꯅꯣ?" ꯂꯣꯏꯇꯥꯡ ꯈꯨꯝꯗꯦ, ꯃꯃꯤꯠ ꯃꯨꯟꯅ ꯌꯦꯡꯉꯤ꯫ ꯁꯥꯎꯕꯒꯤ ꯃꯥꯏꯊꯣꯡꯁꯨ ꯅꯠꯇꯦ, ꯍꯔꯥꯎꯕ ꯅꯨꯡꯉꯥꯏꯕꯒꯤ ꯃꯥꯏꯊꯣꯡ ꯅꯣꯛꯈꯤꯕꯁꯨ ꯅꯠꯇꯦ꯫ ꯁꯛꯐꯝ ꯀꯥꯏꯗꯅ ꯆꯨꯝꯗ꯭ꯔꯤꯡꯅ ꯃꯨꯔꯇꯤ ꯑꯃꯒꯨꯝ ꯃꯍꯥꯛꯀꯤ ꯅꯨꯄꯥꯁꯤꯗ ꯌꯦꯡꯂꯤ꯫ ꯁꯨꯝꯅ ꯇꯧꯔꯤꯉꯩꯗ, "ꯆꯥꯊꯣꯏꯕꯤ! ꯆꯥꯊꯣꯏꯕꯤ!" ꯃꯄꯥꯜꯗꯩ ꯀꯧꯔꯛꯏ꯫ ꯈꯪꯄ꯭ꯔꯦꯛ ꯈꯪꯕꯅꯤ ꯈꯣꯟꯖꯦꯜꯗꯨ ꯇꯥꯕꯗ ꯁꯦꯂꯨꯡꯕꯗꯤ꯫ ꯃꯥꯒꯤ ꯅꯨꯄꯤꯅ ꯌꯦꯡꯂꯕ ꯃꯤꯠꯌꯦꯡꯗꯨꯒ ꯀꯤꯔꯨꯝ ꯀꯤꯔꯨꯝ ꯇꯧꯔꯝꯃꯒ ꯐꯨꯛ ꯍꯧꯒꯠꯂꯦ꯫ "ꯑꯦ, ꯀꯅꯥꯅꯣ ꯂꯥꯛꯂꯤꯕꯁꯤ?" ꯄ꯭ꯔꯞ ꯄ꯭ꯔꯞ ꯊꯣꯛꯈꯤ꯫ ꯊꯣꯡꯗꯣ ꯍꯥꯡꯗꯣꯛꯂꯒ ꯌꯦꯡꯂꯨꯕꯗ ꯂꯥꯔꯇꯦꯟ ꯊꯥꯎꯃꯩꯗꯨ ꯄꯨꯊꯣꯛꯂꯒ ꯎꯔꯤ ꯃꯈꯥꯗꯨꯗ ꯃꯁꯝ ꯃꯀꯣꯏ ꯏꯁꯥꯡ ꯁꯥꯡꯕ ꯑꯉꯥꯎꯕꯒꯤ ꯐꯤꯕꯝ ꯃꯥꯟꯕ ꯑꯃꯈꯛ ꯂꯦꯞꯂꯝꯃꯤ꯫ ꯃꯗꯨ ꯎꯕꯗ ꯈꯪꯂꯣꯏ꯫ ꯃꯇꯝ ꯑꯁꯤꯗ ꯂꯣꯏꯇꯥꯡ ꯊꯣꯔꯛꯂꯒ, "ꯀꯅꯥꯅꯣ?" ꯑꯩ ꯈꯪꯗ꯭ꯔꯕꯔꯥ ꯏꯆꯥ ꯊꯣꯏꯕꯤ? ꯅꯪꯒꯤ ꯅꯄꯥ ꯕꯣꯆꯧꯅꯤ꯫ ꯑꯩꯒꯤ ꯏꯆꯥ ꯊꯣꯏꯕꯤ, ꯑꯩꯒꯤ ꯏꯆꯥ ꯊꯣꯏꯕꯤ ꯂꯣꯏꯇꯥꯡ꯫" ꯀꯔꯝ ꯇꯧꯅ ꯕꯣꯆꯧꯅ ꯃꯆꯥꯅꯨꯄꯤꯅꯦꯗꯅ ꯈꯪꯂꯤꯕ ꯂꯣꯏꯇꯥꯡꯁꯤꯕꯨ? ꯉꯁꯥꯏ ꯑꯌꯨꯛꯀꯤ ꯃꯇꯝ ꯉꯟꯇꯥꯅ ꯑꯃꯥꯏꯕꯤ ꯃꯥꯌꯣꯛꯅꯕꯤꯗꯨ ꯂꯥꯛꯂꯦ ꯍꯥꯏꯔꯒ ꯃꯍꯥꯛ ꯃꯁꯥꯁꯨ ꯌꯥꯝꯅ ꯁꯣꯟꯖꯜꯂꯤ꯫ ꯕꯣꯆꯧꯒꯤ ꯃꯐꯝꯗ ꯋꯥꯍꯩ ꯑꯗꯨꯃꯛ ꯍꯥꯏꯗ꯭ꯔꯕꯗꯤ ꯃꯍꯥꯛ ꯁꯣꯏꯗꯅ ꯄꯥꯞ ꯄꯨꯔꯒꯅꯤ ꯍꯥꯏꯗꯅ ꯁꯦꯡꯅ ꯍꯥꯏꯔꯝꯕꯅꯤ꯫ ꯑꯉꯥꯎꯕ ꯑꯣꯏꯔꯕꯁꯨ ꯃꯆꯥꯕꯨ ꯅꯨꯡꯁꯤꯕ ꯐꯥꯎꯔꯛꯄꯒꯨꯝꯅ ꯃꯍꯥꯛ ꯀꯣꯏꯊꯤ ꯊꯤꯔꯒ ꯂꯣꯏꯇꯥꯡꯒꯤ ꯃꯅꯥꯛꯇ ꯂꯥꯛꯂꯤꯕꯅꯤ꯫ ꯉꯁꯥꯏ ꯎ ꯍꯣꯟꯈꯤꯕꯗꯨꯁꯨ ꯃꯆꯥꯅꯨꯄꯤꯅꯦꯗꯅ ꯃꯍꯥꯛꯅ ꯈꯪꯈꯤ꯫ ꯑꯗꯨꯕꯨ ꯑꯉꯥꯎꯕ ꯍꯥꯏꯔꯦꯗꯅ ꯃꯍꯥꯛ ꯃꯆꯥꯅꯨꯄꯤꯁꯤꯅ ꯎꯖꯥꯎ ꯍꯣꯟꯈꯤꯕꯗꯨ ꯀꯔꯤ ꯀꯔꯤꯒꯤꯅꯣ ꯍꯥꯏꯕꯗꯤ ꯃꯍꯥꯛ ꯃꯨꯟꯅ ꯈꯪꯂꯨꯗꯦ꯫ ꯂꯣꯏꯇꯥꯡ ꯃꯨꯟꯅ ꯌꯦꯡꯉꯤ ꯑꯉꯥꯎꯕ ꯅꯨꯄꯥꯗꯨꯗ꯫ ꯕꯣꯆꯧꯅ, "ꯅꯄꯥꯅꯤꯅꯦ, ꯅꯪꯕꯨ ꯄꯤꯛꯂꯤꯉꯩꯗ ꯃꯥꯌꯣꯛꯅꯕꯤ ꯑꯃꯥꯏꯕꯤ ꯇꯝꯐꯥꯅ ꯅꯁꯥ ꯅꯥꯕ ꯐꯅꯕ ꯄꯨꯈꯤꯒꯦ ꯍꯥꯏꯗꯅ ꯄꯨꯈꯤꯕꯗꯒꯤ ꯏꯄꯥꯒꯤ ꯐꯝꯗ ꯑꯃꯨꯛ ꯍꯟꯅ ꯏꯆꯥꯕꯨ ꯁꯤꯟꯅꯔꯛꯇ꯭ꯔꯤ꯫ ꯑꯗꯨꯕꯨ ꯑꯩ ꯍꯧꯖꯤꯛ ꯏꯆꯥꯒꯤ ꯂꯤꯈꯨꯜ ꯂꯤꯗꯨꯅ ꯂꯥꯛꯂꯤꯕꯅꯤ꯫ ꯏꯆꯥ ꯊꯣꯏꯕꯤ, ꯏꯄꯥꯅꯦ, ꯏꯄꯥꯅꯦ" ꯍꯥꯏꯗꯨꯅ ꯀꯧꯔꯤ꯫ ꯈꯪꯁꯥꯎ ꯁꯥꯎꯔꯛꯂꯗꯨꯅ ꯁꯦꯂꯨꯡꯕꯅ, "ꯍꯩ ꯑꯉꯥꯎꯕ, ꯆꯠꯈ꯭ꯔꯣ ꯆꯠꯂꯣ꯫ ꯑꯃꯨꯛ ꯍꯟꯅ ꯅꯍꯥꯛ ꯑꯁꯤꯗ ꯂꯥꯛꯀꯅꯨ꯫ ꯀꯗꯥꯏꯗꯒꯤ ꯅꯆꯥꯅꯨꯄꯤꯅꯣ? ꯑꯩꯒꯤ ꯅꯨꯄꯤꯁꯤꯒꯤ ꯃꯃꯤꯡꯈꯛ ꯈꯪꯉꯒ ꯑꯃꯥꯏꯕꯤ ꯃꯥꯌꯣꯛꯅꯕꯤ ꯇꯝꯐꯥꯒꯤ ꯃꯃꯤꯡꯒ ꯄꯜꯂꯒ ꯍꯦꯛꯇ ꯌꯥꯔꯒꯗ꯭ꯔꯣ? ꯑꯩꯒꯤ ꯅꯨꯄꯤꯁꯦ ꯍꯧꯖꯤꯛ ꯃꯄꯨꯔꯣꯏꯕ ꯑꯩꯒꯤ ꯏꯈꯥꯗ ꯂꯩꯔꯕꯅꯤ꯫ ꯑꯉꯥꯎꯕꯅ ꯅꯨꯃꯤꯗꯥꯡꯁꯤꯗ ꯂꯥꯛꯂꯒ ꯃꯆꯥꯅꯤ ꯍꯥꯏꯖꯤꯟꯕ ꯌꯥꯕ꯭ꯔꯣ? ꯆꯠꯂꯨ꯫ ꯑꯗꯨꯒꯨꯝꯕ ꯅꯕꯨꯛꯆꯦꯜ ꯆꯦꯠꯄ ꯉꯥꯎꯁꯤꯟꯅꯔꯒ ꯅꯨꯄꯤ ꯑꯉꯥꯡꯗ ꯀꯔꯟ ꯇꯥꯒꯦ ꯈꯟꯕ ꯅꯪ ꯅꯊ꯭ꯋꯥꯏꯗꯨ ꯂꯧꯔꯥ? ꯆꯠꯂꯨ!" ꯕꯣꯆꯧ ꯂꯦꯞꯄꯒ ꯌꯦꯡꯉꯒ ꯂꯩꯍꯧꯏ꯫ ꯃꯗꯨꯗꯒꯤ ꯂꯣꯏꯇꯥꯡ ꯃꯍꯥꯛꯀꯤ ꯃꯄꯨꯔꯣꯏꯕꯕꯨ ꯄꯨꯁꯟꯈ꯭ꯔꯦ ꯍꯥꯏꯔꯒ ꯊꯣꯡ ꯂꯣꯟꯁꯤꯜꯂꯒ ꯆꯪꯈ꯭ꯔꯦ꯫ ꯕꯣꯆꯧꯁꯨ ꯃꯄꯤ ꯆꯗꯨꯝ ꯆꯗꯨꯝ ꯇꯥꯅ ꯃꯍꯥꯛ ꯊꯣꯛꯈꯤ꯫ ꯊꯣꯡꯒꯥꯜ ꯑꯗꯨꯗꯗꯤ ꯑꯗꯨꯃꯛ ꯐꯝꯂꯒ ꯀꯞꯄꯒ ꯂꯩꯔꯤ ꯕꯣꯆꯧ꯫ ꯃꯇꯝꯗꯤ ꯑꯗꯨꯃꯛ ꯊꯦꯡꯖꯤꯜꯂꯦ, ꯑꯍꯤꯡꯒꯤ ꯃꯇꯝ ꯍꯥꯏꯕꯗꯨ ꯑꯣꯏꯈ꯭ꯔꯦ꯫ ꯍꯧꯖꯤꯛꯇꯤ ꯁꯦꯂꯨꯡꯕꯁꯨ ꯈ꯭ꯔꯣꯛ ꯈ꯭ꯔꯣꯛ ꯅꯥꯈꯣꯛꯇꯨꯅ ꯇꯨꯝꯂꯛꯄ ꯃꯇꯝꯅꯤ꯫ ꯃꯇꯝ ꯑꯁꯤꯗ ꯈꯪꯍꯧꯗꯅ ꯂꯣꯏꯇꯥꯡ ꯇꯨꯝꯂꯝꯕꯗꯒꯤ ꯐꯨꯛ ꯂꯥꯎꯅ ꯍꯧꯒꯠꯂꯛꯂꯦ ꯍꯥꯏꯔꯒ ꯃꯍꯥꯛꯀꯤ ꯃꯄꯨꯔꯣꯏꯕꯁꯤꯗ ꯃꯍꯥꯛ ꯃꯨꯟꯅ ꯃꯃꯤꯠ ꯈꯥꯅ ꯌꯦꯡꯂꯤ꯫ ꯑꯗꯨꯒ ꯃꯁꯥ ꯇꯞꯅ ꯍꯧꯒꯠꯂꯛꯂꯦ ꯍꯥꯏꯔꯒ ꯃꯍꯥꯛꯀꯤ ꯈꯣꯡꯄꯥꯛ ꯑꯅꯤꯗꯨꯅ ꯃꯄꯨꯔꯣꯏꯕꯒꯤ ꯃꯊꯕꯥꯛ ꯌꯦꯠ ꯑꯣꯏꯗ ꯇꯞꯅ ꯀꯥꯈꯠꯂꯒ ꯘꯦꯠ ꯂꯥꯎꯅ ꯃꯄꯨꯔꯣꯏꯕꯒꯤ ꯃꯊꯕꯥꯛ ꯑꯗꯨꯗ ꯃꯈꯣꯡ ꯑꯅꯤꯗꯨꯅ ꯀꯟꯅ ꯅꯝꯁꯤꯜꯂꯤ ꯃꯦꯠꯁꯤꯜꯂꯤ꯫ "ꯏꯛ, ꯏꯛ, ꯏꯛ" ꯍꯥꯏꯗꯅ ꯁꯦꯂꯨꯡꯕꯗꯨ ꯇꯧꯔꯤ꯫ ꯇꯨꯝꯂꯒ ꯇꯨꯝꯕꯅꯤ, ꯃꯪꯂꯥꯛꯅꯕ ꯑꯣꯏꯅ ꯇꯧꯔꯤ꯫ ꯃꯈꯣꯡ ꯑꯅꯤꯗꯨꯅ ꯁꯦꯂꯨꯡꯕꯒꯤ ꯃꯊꯕꯥꯛ ꯑꯅꯤꯗꯨꯗ ꯅꯦꯠꯁꯤꯜꯂꯦ ꯍꯥꯏꯔꯒ, ꯃꯈꯨꯠ ꯑꯅꯤꯗꯨꯅ ꯁꯦꯂꯨꯡꯕꯒꯤ ꯃꯉꯛꯁꯝꯗꯨꯗ ꯃꯦꯠꯂꯒ ꯁꯦꯂꯨꯡꯕꯕꯨ ꯍꯥꯠꯀꯗꯕꯒꯤ ꯍꯣꯠꯅꯔꯤ꯫ ꯊꯪꯅꯕ ꯃꯤꯀꯨꯞꯁꯤꯗ ꯂꯣꯏꯇꯥꯡ, "ꯃꯣꯏꯇꯥꯗ, ꯃꯣꯏꯇꯥꯗ" ꯍꯥꯏꯗꯨꯅ ꯃꯆꯤꯜꯗꯨꯗ ꯁꯣꯜꯂꯒ ꯃꯄꯤ ꯑꯣꯔꯣ ꯑꯣꯔꯣ ꯇꯥꯉꯩ ꯀꯞꯂꯤ꯫ ꯑꯗꯨꯕꯨ ꯃꯍꯥꯛꯀꯤ ꯃꯁꯥ ꯑꯁꯤꯗꯗꯤ ꯇꯣꯡꯁꯥ ꯍꯥꯏꯔꯤꯕ ꯈꯣꯌꯨꯝ ꯂꯥꯏꯗꯨ ꯇꯣꯡꯕꯅꯤꯅ, ꯆꯪꯈ꯭ꯔꯕꯅꯤꯅ ꯃꯍꯥꯛꯅ ꯄꯨꯝꯅꯃꯛ ꯈꯨꯗꯨꯝ ꯆꯟꯈ꯭ꯔꯦꯗꯣ꯫ ꯃꯈꯨꯠ ꯑꯅꯤꯃꯛꯇꯨꯅ ꯁꯦꯂꯨꯡꯕꯕꯨ ꯀꯟꯅ ꯃꯦꯠꯁꯤꯜꯂꯤ꯫ ꯑꯗꯨꯒ ꯃꯈꯣꯡ ꯈꯣꯡꯄꯥꯛꯇꯨꯅ ꯑꯔꯩꯕ ꯃꯈꯩ ꯅꯝꯊꯕꯅꯤꯅ ꯈꯨꯗꯛꯇ ꯁꯦꯂꯨꯡꯕ ꯃꯊꯕꯥꯛꯀꯤ ꯁꯔꯨꯗꯨ ꯐꯨꯠꯆꯜꯂꯒ ꯇꯦꯛꯂꯦ ꯍꯥꯏꯔꯒ ꯃꯉꯛꯁꯝ ꯃꯦꯠꯊꯠꯂꯒ ꯁꯤꯔꯤ꯫ ꯅꯣꯡ ꯀꯟꯅ ꯀꯟꯅ ꯈꯥꯛꯂꯛꯏ꯫ ꯕꯣꯖꯧꯁꯨ ꯃꯇꯝ ꯑꯁꯤꯗ ꯑꯃꯨꯛꯀꯁꯨ ꯌꯨꯝ ꯑꯗꯣꯝꯗ ꯑꯣꯟꯁꯤꯜꯂꯛꯄꯅꯤ꯫ ꯃꯁꯥꯗ ꯀꯔꯤꯒꯨꯝꯕ ꯁꯃꯤꯜ ꯑꯃ ꯐꯪꯕꯒꯨꯝꯅ ꯃꯃꯤꯠ ꯃꯅꯥ ꯂꯪꯈꯠꯂꯦ ꯍꯥꯏꯔꯒ ꯄꯔꯞ ꯄꯔꯞ ꯌꯨꯝ ꯑꯗꯣꯝꯗ ꯆꯪꯉꯛꯏ꯫ ꯌꯨꯝꯒꯤ ꯊꯣꯡ ꯑꯗꯨ ꯐꯠ ꯂꯥꯎꯅ ꯃꯍꯥꯛꯅ ꯅꯝꯈꯥꯏꯔꯒ ꯆꯪꯂꯨꯕ ꯃꯇꯝꯗ, ꯑꯀꯣꯏꯕꯗꯨꯗ ꯌꯦꯡꯕꯗ ꯀꯔꯤꯒꯨꯝꯕ ꯑꯃꯈꯛ ꯏꯃꯨꯡꯁꯤꯗ ꯂꯩꯔꯦ ꯍꯥꯏꯕꯗꯨ ꯈꯪꯂꯦ꯫ "ꯆꯥꯊꯣꯏꯕꯤ! ꯆꯥꯊꯣꯏꯕꯤ!" ꯀꯧ ꯀꯧꯗꯨꯅ ꯆꯦꯟꯁꯤꯜꯂꯛꯏ꯫ ꯎꯔꯤ꯫ ꯕꯣꯖꯧ ꯃꯃꯤꯠꯃꯛꯅ ꯁꯦꯂꯨꯡꯕꯗꯨꯕꯨ ꯃꯉꯛ ꯁꯝꯃꯦꯜꯂꯒ ꯃꯆꯥꯅꯨꯄꯤ ꯂꯣꯏꯇꯥꯡꯅ ꯑꯀꯤꯕ ꯁꯑꯣꯡ ꯑꯃ ꯂꯥꯡꯂꯦ ꯍꯥꯏꯔꯒ, ꯍꯧꯖꯤꯛ ꯐꯥꯎꯕ ꯁꯤꯔꯕ ꯁꯦꯂꯨꯡꯕꯗꯨꯒꯤ ꯃꯊꯛꯇ ꯇꯣꯡꯂꯦ ꯍꯥꯏꯔꯒ ꯃꯉꯛꯁꯝ ꯀꯟꯅ ꯃꯦꯠꯂꯤꯕꯗꯨ, "ꯆꯥꯊꯣꯏꯕꯤ!" ꯍꯥꯏꯗꯨꯅ ꯀꯧꯏ꯫ ꯂꯣꯏꯇꯥꯡ ꯃꯃꯤꯠ ꯃꯃꯥꯏ ꯐꯠ ꯑꯣꯟꯊꯣꯔꯛꯏ꯫ ꯃꯌꯥ ꯏꯍꯦꯛ ꯍꯦꯛ ꯉꯛꯉꯩ, ꯃꯈ꯭ꯌꯥꯠ ꯏꯁꯥꯡ ꯁꯥꯡ, ꯃꯃꯤꯠ ꯉꯥꯡꯁꯪ ꯉꯥꯡꯈꯩ, ꯄꯤꯛꯏꯉꯩꯗ ꯌꯦꯅꯈꯥꯗ ꯑꯣꯛꯅꯈꯤꯕ ꯈꯣꯌꯨꯝ ꯐꯠꯇꯕ ꯂꯥꯏ ꯇꯣꯡꯁꯥꯗꯨꯒꯤ ꯃꯁꯛ ꯃꯑꯣꯡ ꯍꯛꯊꯦꯡꯅꯅ ꯂꯧꯔꯦ ꯍꯥꯏꯔꯒ ꯑꯣꯟꯁꯤꯜꯂꯛꯏ꯫ ꯃꯗꯨ ꯎꯕꯗ ꯕꯣꯖꯧ ꯃꯅꯤꯡ ꯍꯜꯂꯤ꯫ "ꯍꯤ, ꯍꯤ, ꯍꯤ" ꯍꯥꯏꯗꯨꯅ ꯃꯅꯤꯡ ꯍꯜꯂꯤ꯫ ꯊꯣꯡ ꯑꯗꯣꯝꯗ ꯊꯣꯛꯈꯤꯅꯕ ꯇꯧꯏ꯫ ꯈꯪꯍꯧꯗꯅ ꯊꯣꯡ ꯑꯗꯨ ꯒꯝ ꯂꯥꯎꯅ ꯂꯣꯟꯁꯤꯟꯈ꯭ꯔꯦ꯫ ꯃꯥꯏ ꯐꯠ ꯂꯩꯊꯣꯔꯛꯄꯗ ꯃꯃꯥꯡꯗ ꯋꯥꯡꯊ꯭ꯔꯪ ꯋꯥꯡꯕ ꯃꯈꯩ ꯃꯆꯥꯅꯨꯄꯤꯒꯤ ꯍꯛꯆꯥꯡꯗꯨꯅ ꯑꯣꯟꯊꯣꯔꯛꯂꯕ ꯇꯣꯡꯁꯥꯒꯤ ꯑꯁꯦꯡꯕ ꯑꯀꯤꯕ ꯐꯪꯂꯔꯕ ꯁꯛꯇꯝ ꯑꯗꯨ ꯂꯦꯞꯄꯒ ꯂꯩꯔꯝꯃꯤ꯫ ꯕꯣꯖꯧ "ꯌꯥ!" ꯍꯥꯏꯗꯨꯅ ꯑꯔꯣꯏꯕ ꯑꯣꯏꯅ ꯀꯟꯅ ꯂꯥꯎꯈꯤ꯫ ꯈꯨꯗꯛꯇ ꯕꯣꯖꯧꯕꯨꯁꯨ ꯌꯨꯝ ꯑꯗꯨꯗ ꯃꯉꯛꯁꯝ ꯑꯗꯨ ꯃꯦꯠꯊꯠꯂꯦ ꯍꯥꯏꯔꯒ ꯃꯁꯥꯗꯨ ꯐꯗꯤ ꯆꯨꯝꯉꯩ ꯁꯨꯝꯇꯠꯂꯦ ꯍꯥꯏꯔꯒ ꯍꯥꯠꯇꯣꯛꯂꯦ꯫ ꯅꯍꯥꯟ ꯃꯈꯩ ꯐꯠꯇꯕ ꯈꯣꯌꯨꯝ ꯂꯥꯏꯅ ꯃꯁꯥꯗ ꯀꯔꯤꯁꯨ ꯇꯧꯈꯤꯗꯕꯅꯤ꯫ ꯑꯗꯨꯕꯨ ꯉꯁꯤꯗꯤ ꯕꯣꯆꯧꯒꯤꯁꯨ ꯃꯇꯝ ꯌꯧꯔꯛꯂꯗꯨꯅ ꯃꯆꯥꯒꯤ ꯃꯈꯨꯠꯇ ꯃꯊ꯭ꯋꯥꯏ ꯊꯥꯕ ꯍꯥꯏꯕꯗꯨ ꯑꯣꯏꯔꯔꯦ꯫ ꯅꯥꯀꯜ ꯑꯁꯣꯝꯗꯅ ꯑꯍꯤꯡ ꯑꯁꯤꯗ ꯑꯃꯥꯏꯕ ꯋꯥꯏꯊꯧ ꯐꯨꯛ ꯂꯥꯎꯅ ꯍꯧꯒꯠꯂꯛꯂꯦ ꯍꯥꯏꯔꯒ ꯅꯤꯡꯁꯥꯁꯨ ꯃꯄꯤ ꯍꯣꯜꯂꯤ꯫ ꯀꯔꯤꯅꯣ ꯑꯩꯅ ꯎꯔꯤꯕꯗꯨꯕꯣ? ꯂꯧꯕꯨꯛꯂꯩ, ꯏꯆꯥ ꯂꯧꯕꯨꯛꯂꯩꯒꯤ ꯐꯤꯕꯝꯁꯨ ꯎꯕ꯫ ꯉꯁꯥꯏ ꯌꯥꯆꯪꯂꯛꯄ ꯃꯇꯝꯗꯗ ꯏꯆꯥꯒꯤ ꯍꯛꯆꯥꯡ ꯊꯦꯡꯅꯕꯅꯤ꯫ ꯂꯥꯛꯇ꯭ꯔꯦ, ꯂꯥꯛꯇ꯭ꯔꯦ ꯍꯥꯏꯔꯒ ꯅꯣꯡ ꯅꯤꯅꯤꯁꯤꯒꯤ ꯃꯅꯨꯡꯗ ꯂꯥꯛꯀꯗ꯭ꯔꯥ ꯍꯥꯏꯗꯅ ꯏꯅꯦ ꯑꯗꯨꯒ ꯃꯃꯧ ꯅꯨꯄꯤ ꯑꯗꯨꯒ ꯉꯥꯏꯕꯅꯤ꯫ ꯑꯗꯨꯕꯨ ꯑꯩꯒꯤ ꯏꯆꯥ ꯂꯧꯕꯨꯛꯂꯩꯒꯤ ꯑꯁꯤꯕ ꯍꯛꯆꯥꯡ ꯑꯣꯏꯅ ꯊꯦꯡꯅꯕ꯫ ꯐꯔꯦ꯫ ꯈꯨꯜ ꯑꯅꯤ ꯀꯥꯔꯛꯁꯤꯒꯤ ꯂꯝꯕꯤꯗ ꯃꯤꯑꯣꯏ ꯑꯃꯠꯇ ꯇꯣꯏꯅ ꯆꯠꯅꯗꯕꯅ ꯑꯁꯤꯕ ꯍꯛꯆꯥꯡꯗꯨ ꯈꯪꯗꯕꯅꯤ꯫ ꯆꯠꯈꯤꯕ ꯅꯨꯃꯤꯠꯇꯨꯗ ꯁꯤꯕꯅꯤ꯫ ꯉꯁꯤꯗꯤ ꯑꯩ ꯂꯩꯊꯧ ꯄꯥꯡꯊꯣꯛꯂꯒ ꯑꯩꯅ ꯉꯝꯕ꯭ꯔꯥ ꯅꯪꯅ ꯉꯝꯕ꯭ꯔꯥ ꯌꯦꯡꯅ ꯇꯣꯡꯁꯥ, ꯈꯣꯌꯨꯝ ꯐꯠꯇꯕ ꯇꯣꯡꯁꯥ ꯅꯪꯕꯨꯁꯨ ꯑꯃꯗꯤ ꯂꯣꯏꯇꯥꯡ ꯀꯧꯕꯤ ꯅꯨꯄꯤꯖꯥ ꯅꯪꯕꯨꯁꯨ ꯅꯈꯣꯏ ꯑꯅꯤ ꯄꯨꯂꯞꯅ ꯑꯩꯅ ꯂꯣꯏꯁꯤꯜꯂꯒꯦ, ꯅꯊ꯭ꯋꯥꯏ ꯂꯧꯔꯒꯦ꯫ ꯐꯨꯛ ꯂꯥꯎꯅ ꯍꯧꯒꯠꯂꯛꯏ꯫ ꯌꯥ, ꯌꯥ ꯍꯥꯏꯗꯅ ꯃꯍꯥꯛꯀꯤ ꯃꯝꯂꯕ ꯂꯥꯏꯊꯧ ꯇꯧꯕꯒꯤ ꯀꯥ ꯑꯗꯨꯗ ꯆꯪꯂꯛꯂꯦꯗꯣ ꯑꯃꯥꯏꯕ ꯋꯥꯏꯊꯧ꯫ ꯈꯣꯡꯒ꯭ꯔꯥꯏ ꯆꯟꯅ ꯐꯝꯂꯔꯦ ꯍꯥꯏꯔꯒ ꯅꯥꯀꯜ ꯑꯗꯨꯗꯒꯤ ꯌꯥꯡꯀꯣꯛ ꯄꯨꯊꯣꯔꯛꯏ꯫ ꯃꯤꯑꯣꯏꯕꯒꯤ ꯃꯤꯇꯝ ꯅꯨꯄꯤꯒꯤ ꯁꯕꯥꯟ ꯃꯥꯟꯕ ꯑꯃ ꯁꯥꯔꯒ ꯂꯩꯔꯤꯕꯁꯤꯡꯗꯨꯗꯒꯤ ꯑꯃ ꯂꯧꯊꯣꯔꯛꯂꯤ꯫ ꯑꯗꯨꯒ ꯃꯍꯥꯛ ꯌꯦꯇꯨꯝ ꯇꯔꯦꯠꯅ ꯃꯤꯇꯝ ꯑꯗꯨꯒꯤ ꯃꯁꯥꯒꯤ ꯑꯀꯣꯏꯕꯗ ꯊꯤꯟꯖꯤꯜꯂꯤ꯫ ꯁꯤ ꯈꯛꯇꯁꯨ ꯅꯠꯇꯅ ꯅꯥꯀꯜ ꯑꯗꯨꯗ ꯃꯍꯥꯛꯀꯤ ꯑꯀꯣꯏꯕꯗ ꯆꯨꯊꯦꯛ ꯃꯔꯤꯗ ꯃꯩ ꯃꯔꯤ ꯊꯣꯛꯅ ꯍꯧꯔꯦ ꯀꯥꯈꯨꯗꯨꯗ꯫ ꯃꯍꯥꯛꯀꯤ ꯃꯁꯥꯒꯤ ꯑꯀꯣꯏꯕꯗ ꯑꯀꯟꯕ ꯂꯥꯏꯁꯣꯜ ꯀꯌꯥ ꯁꯣꯟꯇꯣꯛꯂꯤ꯫ ꯃꯁꯥ ꯄꯨꯝꯅꯃꯛ ꯂꯪ ꯑꯍꯤꯡꯕ ꯑꯉꯧꯕꯗꯨꯅ ꯂꯥꯏ ꯆꯪꯗꯅꯕꯅꯤ ꯍꯥꯏꯗꯨꯅꯁꯨ ꯌꯦꯠꯁꯤꯟꯖꯩ꯫ ꯑꯗꯨꯒ ꯃꯃꯤꯠ ꯆꯦꯅ ꯎꯏꯁꯜꯂꯦ ꯍꯥꯏꯔꯒ ꯃꯆꯤꯟꯅ ꯂꯥꯏꯁꯣꯜ ꯑꯀꯟ ꯑꯀꯟꯕ ꯂꯥꯏꯔꯣꯟ ꯇꯤꯔꯣꯟ ꯀꯌꯥ ꯂꯣꯟꯅ ꯁꯣꯟꯕ ꯍꯧꯔꯛꯏ꯫ ꯕ꯭ꯔꯪ ꯕ꯭ꯔꯪ ꯍꯥꯏꯗꯅ ꯌꯨꯝ ꯀꯥꯁꯤ ꯍꯦꯛꯇ ꯃꯩꯁꯥ ꯋꯪ ꯋꯪ ꯐꯪꯕꯅꯤ ꯀꯥ ꯈꯨꯗꯤꯡꯃꯛꯇ꯫ ꯃꯇꯝ ꯑꯁꯤꯗ ꯈꯪꯍꯧꯗꯅ ꯃꯍꯥꯛꯀꯤ ꯇꯨꯡ ꯑꯗꯣꯝꯗ ꯀꯔꯝ ꯇꯧꯅ ꯐꯥꯎꯖꯤꯜꯂꯛꯂꯤꯕ, ꯀꯔꯝ ꯇꯧꯅ ꯂꯥꯛꯂꯤꯕꯅꯣ ꯈꯪꯗꯦ, ꯇꯣꯡꯁꯥꯒꯤ ꯁꯑꯣꯡ ꯁꯗꯥꯟ ꯆꯪꯂꯔꯕ ꯂꯣꯏꯇꯥꯡꯗꯨ ꯃꯨꯅ ꯃꯉꯣꯟꯗ ꯌꯦꯡꯂꯒ ꯂꯦꯞꯄꯒ ꯂꯩꯔꯔꯦ꯫ ꯈꯪꯍꯧꯗꯅ ꯂꯣꯏꯇꯥꯡ ꯑꯃꯥꯏꯕ ꯋꯥꯏꯊꯧꯒꯤ ꯃꯅꯥꯛꯇ ꯅꯦꯛ ꯐꯝꯊꯔꯛꯏ꯫ ꯃꯗꯨ ꯐꯥꯎꯕ ꯁꯃꯤꯟ ꯐꯪꯉꯤ ꯋꯥꯏꯊꯧ꯫ ꯃꯁꯥꯅ ꯑꯗꯨꯕꯨ ꯃꯃꯤꯠ ꯄꯥꯡꯊꯣꯛꯇꯦ, ꯂꯥꯏꯔꯣꯟ ꯇꯤꯔꯣꯟ ꯀꯌꯥ ꯁꯣꯜꯂꯒ ꯂꯩꯔꯤ꯫ ꯃꯇꯝ ꯑꯁꯤꯗ ꯂꯣꯏꯇꯥꯡꯅ ꯅꯥꯀꯟ ꯅꯥꯀꯟꯗ ꯍꯧꯔꯤꯕ ꯃꯩꯕꯨꯜꯁꯤꯡ ꯑꯗꯨ ꯃꯩꯅꯝ ꯇꯥꯞ ꯇꯥꯞ ꯃꯈꯨꯠ ꯑꯅꯤꯗꯨꯅ ꯄꯥꯏꯔꯦ ꯍꯥꯏꯔꯒ ꯃꯌꯥ ꯈꯤ ꯈꯤꯒꯠꯄ ꯃꯈꯩ ꯑꯃꯥꯏꯕ ꯋꯥꯏꯊꯧꯒꯤ ꯅꯥꯀꯣꯡ ꯌꯦꯠ ꯑꯣꯏ ꯑꯗꯨꯗ ꯁꯥꯄꯣꯒꯅ ꯖ꯭ꯔꯛ ꯍꯥꯏꯗꯨꯅ ꯊꯤꯟꯖꯤꯟꯕꯅꯤ꯫ ꯑꯃꯥꯏꯕ ꯋꯥꯏꯊꯧꯅ ꯉꯁꯥꯏ ꯃꯈꯩ ꯇꯧꯔꯨꯔꯤꯕ ꯂꯥꯏꯊꯧ ꯇꯤꯟꯊꯧ ꯀꯔꯤꯁꯨ ꯑꯃꯠꯇ ꯇꯦꯡꯕꯥꯡꯗ꯭ꯔꯦ, ꯑꯔꯦꯝꯕ ꯉꯥꯛꯇ ꯇꯥꯔꯦ꯫ ꯃꯩꯍꯨꯝꯗꯨꯅ ꯃꯩ ꯆꯨꯅ ꯅꯥꯀꯜ ꯅꯥꯀꯜꯗꯒꯤ ꯃꯅꯥꯀꯣꯡꯗ ꯂꯦꯡꯁꯤꯜꯂꯛꯄꯅ ꯃꯀꯣꯛ ꯅꯥꯀꯟ ꯅꯥꯀꯟꯗꯨ ꯃꯩꯍꯨꯝ ꯑꯅꯤꯗꯨꯒꯤ ꯃꯇꯣꯜ ꯃꯇꯣꯜ ꯐꯥꯎꯗꯣꯛꯂꯒ ꯈꯨꯗꯛꯇ ꯃꯔꯩ ꯁꯥꯡꯅ ꯇꯤꯡꯊꯣꯛꯂꯒ ꯑꯃꯥꯏꯕ ꯋꯥꯏꯊꯧꯁꯨ ꯎꯞꯁꯤꯜꯂꯒ ꯇꯥꯅ ꯑꯔꯣꯏꯕ ꯑꯣꯏꯈꯤꯔꯝꯃꯤ꯫ ꯃꯇꯝ ꯑꯁꯤꯗ ꯀꯟꯅ ꯑꯍꯧꯕ ꯈꯣꯟꯖꯦꯜ ꯑꯃ ꯅꯣꯛꯂꯝꯂꯒ ꯇꯣꯡꯁꯥ ꯂꯥꯏ ꯐꯠꯇꯕ ꯆꯪꯂꯔꯕ ꯂꯣꯏꯇꯥꯡ ꯃꯐꯝ ꯑꯗꯨꯗꯒꯤ ꯃꯩꯈꯣꯏ ꯃꯅꯤꯜ ꯌꯨꯝ ꯑꯗꯨꯒꯤ ꯁꯥꯏꯖꯤꯟ ꯁꯥꯌꯥ ꯑꯗꯨꯗ ꯂꯤꯊꯣꯛꯂꯒ ꯄꯥꯏꯊꯣꯛꯈ꯭ꯔꯦ꯫ ꯃꯇꯝ ꯑꯁꯤꯗ ꯑꯃꯥꯏꯕ ꯋꯥꯏꯊꯧꯒꯤ ꯃꯆꯥ ꯃꯁꯨ ꯌꯨꯝ ꯑꯁꯤꯗ ꯂꯩꯔꯤ ꯇꯨꯝꯂꯤ ꯍꯤꯞꯂꯤꯔꯤꯕ ꯀꯌꯥ ꯑꯗꯨ ꯆꯦꯟꯁꯤꯜꯂꯛꯂꯤ ꯍꯥꯏꯔꯒ ꯂꯥꯎ ꯈꯣꯡꯅ ꯁꯤꯔꯤꯕ ꯋꯥꯏꯊꯧ ꯑꯗꯨꯕꯨ ꯌꯦꯡꯅ ꯀꯞꯅꯔꯝꯃꯤ꯫ ꯅꯥꯀꯜ ꯑꯁꯣꯝꯅ ꯃꯩꯈꯣꯏ ꯃꯅꯤꯜꯂꯣꯏ ꯈꯥꯡꯅ ꯈꯥꯡꯅ ꯅꯣꯛꯂꯒ ꯄꯥꯏꯔꯛꯂꯦ ꯍꯥꯏꯔꯒ ꯂꯣꯏꯇꯥꯡꯒꯤ ꯃꯁꯥꯗ ꯆꯪꯂꯔꯕ ꯇꯣꯡꯁꯥ ꯃꯅꯤꯡꯒꯤ ꯎꯃꯪ ꯑꯗꯨ ꯇꯝꯅ ꯄꯥꯏꯁꯟꯈꯤ꯫ ꯂꯣꯏꯇꯥꯡꯒꯤ ꯃꯁꯥꯗꯨꯁꯨ ꯄꯨꯂꯞꯅ ꯂꯥꯏ ꯐꯠꯇꯕ ꯇꯣꯡꯁꯥꯅ ꯈꯨꯗꯨꯝ ꯆꯟꯈ꯭ꯔꯦ꯫ ꯑꯁꯨꯝ ꯇꯧꯅ ꯎꯃꯪ ꯑꯁꯤꯗ ꯆꯪꯅ ꯑꯍꯥꯟꯕ ꯕꯣꯆꯧꯅ ꯎ ꯌꯥꯟꯈꯤꯕ ꯅꯨꯃꯤꯠꯇꯨꯗꯒꯤ ꯃꯍꯥꯛꯀꯤ ꯃꯁꯥꯗ ꯇꯣꯡꯁꯥꯒꯤ ꯃꯩꯈꯣꯏ ꯃꯅꯤꯜꯂꯣꯏ ꯂꯣꯏꯅꯔꯛꯂꯗꯨꯅ ꯃꯍꯥꯛꯀꯤ ꯏꯅꯥꯎꯄꯨꯔꯣꯏꯕꯤ ꯃꯦꯝꯃꯒꯤ ꯃꯁꯥꯗ ꯆꯣꯡꯁꯤꯟꯈꯤꯕꯅꯤ꯫ ꯑꯗꯨꯝꯅ ꯄꯨꯛꯅꯤꯡꯗ ꯌꯥꯎꯔꯤꯕ ꯂꯣꯏꯇꯥꯡ ꯇꯥꯏꯕꯪ ꯐꯥꯎꯗ꯭ꯔꯤꯕꯗꯨꯗ ꯇꯣꯡꯁꯥꯒꯤ ꯊꯋꯥꯏꯅ ꯈꯨꯗꯨꯝ ꯆꯟꯈꯤ꯫ ꯄꯣꯛꯂꯛꯇ꯭ꯔꯤꯉꯩ, ꯇꯥꯏꯕꯪ ꯐꯥꯎꯔꯛꯇ꯭ꯔꯤꯉꯩꯗꯒꯤ ꯈꯨꯗꯨꯝ ꯆꯟꯈꯤꯕꯗꯨꯅ ꯍꯧꯖꯤꯛ ꯃꯌꯨꯝ ꯃꯩꯀꯩ ꯄꯥꯜꯂꯕꯁꯤꯐꯥꯎ ꯈꯨꯗꯨꯝ ꯆꯟꯅ ꯃꯄꯨꯡ ꯐꯥꯅ ꯈꯨꯗꯨꯝ ꯆꯟꯁꯤꯟꯕ ꯍꯥꯏꯕꯗꯨ ꯑꯣꯏꯈꯤꯗꯨꯅ ꯂꯣꯏꯇꯥꯡ ꯇꯣꯡꯁꯥꯒꯤ ꯁꯥꯗꯣꯡ ꯑꯣꯏꯅ ꯇꯤꯟꯈ꯭ꯔꯦꯗꯣ, ꯃꯅꯤꯡꯒꯤ ꯎꯃꯪꯗꯨꯗ ꯌꯥꯇꯥꯈ꯭ꯔꯦꯗꯣ꯫ ꯄꯨꯝꯅꯃꯛ ꯑꯁꯤꯕꯨ ꯂꯣꯏꯅꯃꯛ ꯊꯥꯗꯣꯛꯂꯝꯗꯨꯅ ꯆꯠꯈꯤꯕ ꯃꯦꯝꯃꯗꯤ ꯉꯁꯤꯁꯨ ꯃꯃꯤꯠꯇ ꯃꯄꯤ ꯏꯔꯥ ꯇꯥꯅ ꯃꯍꯥꯛꯅ ꯃꯆꯥ ꯎꯅꯈꯤꯕ ꯃꯄꯨꯔꯣꯏꯕꯒ ꯅꯨꯡꯁꯤꯅ ꯂꯦꯟꯈꯤꯕ ꯑꯗꯨꯕꯨ ꯅꯤꯡꯁꯤꯡ ꯅꯤꯡꯁꯤꯡꯅ ꯑꯍꯜꯒꯤ ꯃꯇꯝ ꯑꯣꯏꯔꯦ ꯃꯍꯥꯛ ꯑꯗꯨ ꯁꯤꯕ ꯉꯥꯏꯅ ꯃꯄꯥꯝ ꯂꯝꯗꯝ ꯑꯗꯨꯗ ꯂꯦꯟꯈꯤ꯫ ꯃꯇꯥꯡ ꯑꯁꯤꯗ ꯃꯅꯤꯡꯒꯤ ꯎꯃꯪ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯃꯨꯛꯀ ꯍꯟꯅ ꯕꯤꯀꯥꯁ NBSꯅ ꯃꯌꯥꯝꯕꯨ ꯈꯨꯔꯨꯝꯖꯔꯤ꯫